Manipur Story Babs ki Beer Singamadi subscriber singbo ahan maktada channel asigi maikai dagi noluk pu uchari. Ngasi so mayam na thoidok hindong na pambiriba pabung BK Panji mayong gi khujek dagi ana wari ima muk puduna lakchari. Mayam gi damak mathang manong naina sandok na bagi damak miyam na kushin na naba haiduna puduna lakchari. Phono gi sagol marum. Haina mamangayda khungang amada atangba kauba angang ama leiram sahardagi thapna leibana khungang adugi miyoi singna nongmata sahar yauna chatpa phangnade atangba mama mapana amatta pokchaba macha nupani phanu kuina macha yaroktraba matungda kaina thangda macha ama phangjare yamna tangna poi haiduna mama mapana atangba atang mahaina mingthole mi aman haibada hekta thajaganba yamna chamjaba atopada akaiba tawdaba mina mangonda aran ahui tawraklabaso atangbana nongmata waroba sauningba uttaba angang amakhangni mabuk yamna senge oidaba ngangdi yamna kigandaba masagi mathawdadi pukning changdaba angang amakhangni mamanaba pumba Mahai tampham sang chat mahai tam atang badi loisang chat luhaiba sukya yadi adabo mama mapa ki badagi nongma numit amadi atang ba mama na bagi matung inaduna mahai tampham sang chat pa hore atang mana yam na hainade pung kaya phan mathak ta phamduna wajana ta ko parado tabada yamna wajaba hainingdaba tumningba uiningba phaw atangba wajana para hek takpa hobaga uiraga le wajana pan hek thokhibaga mamit sing thangnaba mamaraba singna wajada hek takthoni atangbadi uiduna le wajana takpa tadre wajana phui wajana phumanduna atangba loisang chatlo yadi mama mapana amuksu phubi atangba mathawna maring jendi yamna le chaina amatta phawdabagum phurabasu thau isa sade yengbadadi atangbagi masak ase nungsiba sakta mahai tamphamda phangi para thawa yauna tadabagi amuk phuri yumda phangi mahai tamba chatlo yadabagi hekta phui atangba nungaiba punchi marel haibado phangdre adu handakti atangba mama mapana hainaba tawdana yamna gyan tana masa matomta matam chana mahai tamba chatle machage honguma tawdu ubda mamaso mapaso pungangna school da su nongmata uikhide wajana takpa para yamna thawai yaw mamit lawna pangthoktuna ojagi mamaida munna yengladuna mahai tamba do yawri oja punamak atang magi matawdo thajanade oja masen ngangi atang basi bab yamna tare hojikti larik takpada thawai yauna changbase manabu hen heleda oja singna satrada phuchai dina kihanba masisu kanaba jani dana matam chan school challe nongmat school kadaba yawdi mama mapaso machagi hong malakpa da ubada harau chare mama mapana made ojana khalliba punamak una taina wangaktani nongmata atangba para phaw haibada phade ojana takliba singado mana kari siloksin thawai yauna mamit kuptaba makhai ojaga mayoknabagi wan takliba singado mabudida hanjin banate wajana kari takhibano haiba mahakna pareng ama phawba khangde sundrang amadan magi waka mahai tamphamda pukning chang langdab angang ni haiduna oja pummana atangbabu luna tawi mahai tambade
ꯅꯨꯡꯇꯤꯒꯤ ꯆꯠꯂꯤ ꯄꯥꯔꯥꯗꯤ ꯅꯣꯡꯃꯇ ꯐꯥꯗꯦ ꯌꯨꯝꯗꯁꯨ ꯑꯇꯥꯡꯕ ꯂꯥꯏꯔꯤꯛ ꯄꯥꯔꯣꯗꯅ ꯃꯃꯥ ꯃꯄꯥꯅ ꯍꯥꯏꯔꯕꯁꯨ ꯂꯥꯏꯔꯤꯛ ꯄꯨꯊꯣꯛꯇꯨꯅ ꯐꯥꯛꯇꯨꯅ ꯂꯥꯏꯔꯤꯛ ꯊꯋꯥꯏ ꯌꯥꯎꯕ ꯄꯥꯕ ꯃꯥꯜꯂꯤ ꯃꯥꯜꯍꯟꯕ ꯈꯛꯇꯅꯤ ꯄꯥꯕꯗꯤ ꯁꯨꯛꯄꯥ ꯄꯥꯗꯦ ꯃꯌꯦꯛ ꯑꯃ ꯐꯥꯎꯕ ꯆꯠꯇ꯭ꯔꯤꯕ ꯑꯉꯥꯡ ꯑꯣꯖꯥꯁꯤꯡꯅ ꯉꯛꯏ ꯊꯋꯥꯏ ꯑꯗꯨꯛ ꯌꯥꯎꯕ ꯑꯇꯥꯡꯕꯅ ꯅꯣꯡꯃꯇ ꯄꯔꯥ ꯐꯥꯗꯦ ꯄꯔꯥ ꯄꯥꯔꯛꯎ ꯑꯇꯥꯡꯕꯅ ꯍꯥꯏꯕꯗ ꯑꯃꯠꯇ ꯈꯪꯗꯦ ꯃꯍꯥꯛ ꯐꯥꯗꯦ ꯇꯥꯏ ꯋꯥꯍꯪ ꯍꯪꯉꯤ ꯐꯝꯗꯨꯅ ꯂꯩ ꯈꯪꯗ꯭ꯔꯕꯗꯤ ꯍꯧꯒꯠꯂꯨꯗꯅ ꯍꯥꯏꯕꯗꯁꯨ ꯍꯦꯛꯇ ꯂꯦꯞꯈꯠꯂꯤ ꯃꯍꯩ ꯇꯝꯐꯝ ꯑꯁꯤꯒꯤ ꯑꯉꯥꯡ ꯄꯨꯝꯅꯃꯛꯅ ꯋꯥ ꯅꯣꯛꯁꯤꯜꯂꯤ ꯑꯗꯨꯕꯨ ꯃꯍꯥꯛꯅ ꯀꯔꯤꯁꯨ ꯊꯋꯥ ꯁꯥꯕꯤꯕ ꯅꯠꯇꯦ ꯑꯣꯖꯥꯅ ꯃꯃꯥ ꯃꯄꯥꯗ ꯇꯣꯏꯅ ꯄꯥꯎ ꯄꯤꯔꯤ ꯏꯇꯩꯃ ꯑꯇꯥꯡꯕꯁꯤ ꯊꯋꯥꯏ ꯌꯥꯝꯅ ꯌꯥꯎꯕ ꯁꯥꯇ꯭ꯔꯅꯤ ꯑꯉꯥꯡꯁꯦ ꯌꯨꯝꯗꯁꯨ ꯈꯔ ꯍꯣꯠꯅꯍꯟꯕꯤꯌꯨ ꯏꯇꯩꯃ ꯐꯥꯔꯤꯕ꯭ꯔꯥ ꯐꯥꯗ꯭ꯔꯤꯕ꯭ꯔꯥ ꯈꯪꯗꯦ ꯅꯣꯡꯃꯇ ꯄꯔꯥ ꯃꯇꯦꯛ ꯑꯃꯠꯇ ꯄꯥꯎ ꯌꯥꯗꯦ ꯃꯍꯥꯛꯅ ꯂꯥꯏꯔꯤꯛ ꯇꯝꯕ ꯂꯥꯛꯄꯒꯤ ꯆꯥꯡꯗꯤ ꯑꯉꯥꯡ ꯄꯨꯝꯅꯃꯛꯇꯒꯤ ꯑꯇꯥꯡꯕ ꯃꯍꯥꯛꯅ ꯏꯍꯦꯟ ꯍꯦꯜꯂꯤꯗꯣ ꯏꯇꯩꯃ ꯌꯨꯝꯗꯗꯤ ꯂꯥꯏꯔꯤꯛꯀ ꯑꯣꯔꯥꯏꯕ ꯅꯠꯇꯦꯗ ꯑꯣꯖꯥ ꯈꯪꯂꯤꯗ ꯑꯣꯖꯥ ꯅꯨꯡꯇꯤꯒꯤ ꯂꯥꯏꯔꯤꯛ ꯐꯥꯛꯇꯣꯛꯇꯨꯅ ꯄꯪꯄꯥꯗ ꯄꯥꯏ ꯊꯕꯛ ꯑꯃꯠꯇ ꯌꯥꯎꯍꯟꯕ ꯅꯠꯇꯦ ꯏꯁꯥꯁꯨ ꯃꯊꯟꯇꯅꯤ ꯃꯉꯣꯟꯗ ꯀꯔꯤꯁꯨ ꯁꯨꯍꯟꯕꯁꯨ ꯅꯠꯇꯦ ꯑꯩꯈꯣꯏꯁꯨ ꯚꯥꯞ ꯇꯥꯗꯦ ꯃꯥꯒꯤ ꯃꯑꯣꯡꯁꯤ ꯅꯥꯇ꯭ꯔꯪ ꯑꯃ ꯏꯇꯧ ꯇꯧꯏ ꯇꯧ ꯍꯥꯏꯕꯗꯨꯗꯪ ꯇꯧꯏ ꯃꯁꯥꯅ ꯈꯪꯅ ꯀꯔꯤꯝꯇꯁꯨ ꯇꯧꯗꯦ ꯃꯇꯣꯝꯇ ꯇꯨꯃꯤꯟꯅ ꯄꯪꯂꯩꯗ ꯂꯩ ꯃꯃꯥꯟꯅꯕꯁꯤꯡꯅ ꯂꯛꯅꯕꯤꯕ ꯇꯥꯕꯗ ꯑꯩꯈꯣꯏꯁꯨ ꯏꯁꯥꯅꯤꯅ ꯅꯨꯡꯉꯥꯏꯇꯦ ꯃꯃꯥꯟꯅꯕ ꯅꯠꯇꯕ ꯃꯉꯣꯟꯗꯒꯤ ꯌꯥꯝꯅ ꯑꯉꯥꯡ ꯑꯣꯏꯕ ꯁꯥꯇ꯭ꯔꯁꯤꯡ ꯑꯄꯪ ꯁꯣꯅꯣ ꯁꯨꯕ ꯍꯥꯏꯗꯅ ꯃꯈꯣꯏꯅꯁꯨ ꯍꯦꯛ ꯍꯦꯛ ꯂꯛꯅꯕꯤꯔꯤꯕꯅꯤ 이때마 땅것이 아파봐 앙앙디 오해닝에이디 마하이 로이샹드 닐콩디 아토빠 마마나바 까까까까 따우디 이때마 얌나 마루 오이리바 마나 마하이 슈마학디 땀바 숭랩랩디 오자싱나 마마 마빠나 아파바 오해닝라바소 아땅바디 라릭다 우라할로이 마하이 땀마 짰다바 누미따디 라이카이 라나 사나바 짤리 사나바 호크라바디 짝짝하니 탁하니 웅까우까우 마마나 꿰까우까우니 마마나소 마싱 나이드나 푸이 그리수 타와 사비디 마하이 땀마 짰바기 람비다 마학나 우디바 뽀짝 턱독 와톡 헥 탱나보다 이행두나 헥다 라이투이 ahal anihum phamduna wari sanaram labasu mana thangatuna taaduna leithoi madugumbadadi pukning chan kaugande ahan namana adu haihowi mi amana thabak adu tahowi anuwa paw ama tabada mama mapada hochinna tam paw tambadadi marichum parikha haidokpu khuding bisoy amata mai pakpa ngamte wajana mabu nungsiduna mahaki pangpam thokpa saruk adubu hek hek bibiduna mathangi mahaigi thakso amuk kahalib mana iramba parikya gi sedo oja masel punsindana yeng pakhung kudimak chapman oja masel phangni oja gi so sagol yekra oja gi so sagol yekra ye ai gi su ye parikya gi wahang chedo han yengludi thawai tana yamna pukning changna sagol ama yeknabagidamak hotnaba sitani atangba mahigi thak asum wangkhalakli sagol yeklaga mahigi thak wangkhalhanba do haujikti yarakte atangbagi yekpagi haisingba da oja punamang ngai yamna mana ꯅꯤꯡꯊꯤꯅ ꯁꯒꯣꯜ ꯑꯗꯨ ꯃꯈꯜ ꯃꯊꯦꯜꯒꯤ ꯃꯆꯨ ꯁꯤꯖꯤꯟꯅꯗꯨꯅ ꯌꯦꯡꯕꯗ ꯐꯖꯕ ꯁꯒꯣꯜ ꯑꯃ ꯑꯣꯏꯅ ꯎꯍꯜꯂꯤ ꯁꯥꯡꯂꯕ ꯄꯔꯤꯈ꯭ꯌꯥꯒꯤ ꯄꯨꯡꯁꯤꯡ ꯑꯗꯨ ꯁꯒꯣꯜ ꯌꯦꯛꯅꯕ ꯍꯣꯠꯅꯕꯗ ꯃꯇꯝ ꯍꯦꯛꯇ ꯀꯣꯟꯅꯈꯤ ꯃꯃꯩꯊꯪꯗꯗꯤ ꯄꯔꯤꯈ꯭ꯌꯥ ꯈꯨꯗꯤꯡꯒꯤ ꯁꯒꯣꯜ ꯅꯠꯇꯕ ꯄꯥꯎꯈꯨꯝ ꯑꯃ ꯏꯔꯝꯕꯗꯒꯤ ꯁꯤꯅꯨ ꯑꯣꯏꯅ ꯆꯥꯎꯅ ꯄꯤꯕ ꯍꯧꯔꯛꯂꯤ ꯑꯣꯖꯥꯁꯤꯡ ꯁꯥꯎꯕꯅ ꯈꯝ ꯊꯦꯡꯂꯤ atangbu kihanbu oina hu chaiba horagi asumna matam kaya hokri atangba makok bera leibugum bab tahan mangamdri ojana phuba henmanduna atangba mahai tamba chatlu yadri yumda so
Mama mapana, mahi tamma chatlo yade haiduna atangba yamna thina phubire. Atangba gi masa pumba phumanduna chairam ngaktang hai. Mama na hangi. Hai, ibungo. Nananggandagi chairam mayamsidi kanana phuribano. Namanabaga khanaba yaubro. Ima, aigi parikha gi chedo satra mayam da ulle. Oja na supui. Oja loin aibu phui ima. Du, yengu to ima. Aigi khubak se. Pikliba isagi khutsidab. Mari tatkai phuriba sibu karigi. Atangba, nang hayingdagi nahay tamba satto chatlura. Isabu amuk hana puhalaroi. Ima, aidi mahita machatpaje. Aidi thokpa pamdi ima. Mahita machatpana aidi yam nungai ima. Mahita machatrabadi yumda laibana hena wai ima. Moina puning pujajanu. Hanagumna atangba mahi tamba mu chatpa hore. Maman haijabadagi atangba oja amatana fu chaiba tawkidre. Haujikte oja singsu khangle. Atangwase angang atay manadaba ama leire haiba ado. Mahi tamfamda oja singna atangmagi maramda pukning changbidre. Luna nungsina yenglamba tokre. La ilakte para phai phade nongmata hangbidre. Oja singna atangba lakpa hek ubada sono phono haina lakna biba hore. Marakta che nung leitumna mananganda thaduna lakna bide. Angang amatana tangbabu usit bidre. Sono phono haina yamna hanthana yengbide. Atangba karisuna sungbide. Sauksu saubide. Angang kharana atangbada sono phono haiduna laknabada tabadagi angang loina sono phono haina kaubire. Atangba haiba maming takidre. Sono phono haiduna adumak atangba gi ming onkre. Mayumdasu mama mapana asumna hehek mabu chairi. Hey, sono phono oina tawrodana. Gyan yaudaba apangba. Hey, but. Nangbu, namanaba pumbana phono haina kaubiribadu matik kapchai ko nangbu tangna phangi haidana atangba kaurubasigi sono phono kaubuduna matik chai ko nang haribasigi nang. Mahi tampamda ojana atangba lakpra haina nong phadok hangbada satra makhaina atangbudi lakte sono di lai khumlam mayam wa hekta nuksan Matau oduda oja singsu nokpa yaure. Haujikte atangba ojana phubidre. Parasu hangbidre ma yamna nungai. Oja phawna sono haina kauduna laknaba yaure. Kadai da buleram doino nanguma ngangsibo. Amatta pokpada sabirai thungi haibadu. Angang amatta poktabana pharamban. Isa amatang mito uba phangjarabadi haidana lai khurumkibado asidi pu pelida. Nang pasikhraga phani waisinabani. Atangba karisu nuaitaba tawdi. Thau suksa sade. Pijare sagani pijadre tokani. Atangbagi punsi topa tongan mahing. Mahi tampamda sanabungda mamanabasingna kakka manada makokta leitumna kukapina mataman siemada sagolama yeklaga yerum mama kuirok koini yeklaga phonogi mananganda thechilli aduga madu yenglaga mayamna hauna wa noi phonogi sagol marum chawi he phonogi sagol marum chawi ko haiduna paglakta laknabi phono thau sade Nangi sagol haina palakpada atangwana sawbudi lairadana haraubugum taw. Haujikte atangba haiba maming pura mut. Phono haina mayamna khangnak. Mahaki maming angang ahan khaktana phono haina kauk. Mayumdasu mama mapa phawwa phono haina kaubagi haina bi oikre.
ꯆꯥꯛ ꯆꯥꯕ ꯀꯧꯔꯕꯁꯨ ꯃꯃꯥꯅ ꯑꯁꯨꯝꯅ ꯍꯦꯛꯇ ꯀꯧꯏ. ꯍꯩ ꯐꯣꯅꯣ ꯇꯊꯤꯕꯨꯡ ꯆꯥꯔꯣ ꯂꯥꯛꯑꯣ ꯌꯥꯝ ꯌꯥꯝ ꯆꯥꯁꯤꯜꯂꯨ ꯁꯣꯅꯣ ꯆꯨꯕ ꯍꯦꯟꯅꯕ ꯆꯥꯁꯤꯜꯂꯨ. ꯐꯣꯅꯣꯒꯤ ꯅꯣꯡꯃꯒꯤ ꯁꯣꯏꯕ ꯌꯥꯗ꯭ꯔꯕ ꯃꯊꯧ ꯍꯥꯏꯕꯕꯨ ꯆꯤꯡꯌꯥꯗꯒꯤ ꯁꯤꯡ ꯃꯄꯨꯟ ꯃꯆꯥ 2-3 ꯅꯨꯃꯤꯗꯥꯡ ꯋꯥꯏꯔꯝ ꯍꯦꯛ ꯂꯧꯁꯤꯟꯕ ꯑꯗꯨꯒ ꯁꯪꯒꯣꯏꯗ ꯊꯝꯕ ꯃꯁꯤꯅ ꯂꯣꯏꯔꯦ. ꯆꯠꯄ ꯌꯥꯕ ꯁꯥꯟꯅꯕ ꯌꯥꯕ ꯁꯥꯟꯅꯔꯨꯔꯕꯁꯨ ꯁꯤꯡ ꯂꯧꯁꯤꯟꯕꯗꯤ ꯀꯥꯎꯗꯦ. ꯐꯣꯅꯣꯒꯤ ꯄꯨꯟꯁꯤ ꯃꯔꯦꯜ ꯑꯁꯤ ꯑꯉꯥꯡ ꯑꯃꯠꯇꯅ ꯇꯝꯕ ꯉꯝꯕ. ꯃꯥꯒꯤ ꯅꯤꯡꯉꯥꯏꯗꯕ ꯃꯤꯅ ꯍꯥꯏꯕ ꯈꯨꯗꯤꯡ ꯍꯦꯛꯇ ꯊꯥꯖꯕ, ꯁꯥꯎꯒꯟꯗꯕ, ꯀꯅꯥꯗꯁꯨ ꯑꯀꯥꯏꯕ ꯇꯧꯗꯕ ꯑꯁꯤ. ꯄꯥꯈꯣꯟ ꯁꯤꯕ ꯍꯦꯛꯇ ꯌꯥꯏ. ꯇꯧ ꯍꯥꯏꯕꯗꯨ ꯇꯧꯗꯅ ꯇꯣꯛꯇꯦ. ꯍꯣꯏ ꯆꯠꯂꯨꯒꯦ ꯄꯨꯔꯛꯀꯦ ꯃꯁꯤ ꯉꯥꯛꯇꯅꯤ. ꯅꯣꯡꯃꯗꯤ ꯐꯣꯅꯣꯒ ꯈꯔ ꯍꯦꯟꯅ ꯅꯛꯁꯤꯟꯅꯅ ꯇꯤꯟꯅꯖꯕ ꯃꯃꯥꯟꯅꯕ, 마부 카라 농시비바 마이로의 어머나. 보노, 넌기 서골 마룬 꼬끄다바 그냥 왔리. 아이기디 서곤 실랬더나. 넌구 서골 마룬 우러브로. 우디, 넌구 우러브로. 아이디 서곤디 우래. 사골기 와리 사로보다 보노 사골기 말함다 몬정 사나바 호락리. 사골 아무땅 레이라부디 누가이가니다 간자드나 tumba 파오바 사골기 망악다니 망리바. 마망다 포노나 사골 마짜마가 람항다 팜드나 꾸시엔 시에나라미. 사골니 마타오도 포노나 마틴 쪼바 마카이 누가이니 앵자라미. 사골기 마라이박 빠이드나 난기 핵다오바가 미컵 캉톡토이. 포노 마투아이 누가이람디. 마망다 우키바 사골 마짜도 마기 마미따 우두나 딸레이람. 포노 마치 마치다 웅두나 팜바. 사골기 사옹차다 마마이 마나 마밋 와칼 따오드나 누가이따나 라가 아마다 레이토이. 마마 마빠나 마짜기 마따오드다 포노부 ngaurabra nangbo hangjari. Pono kari supo kumpidi. Mama mapana sinarama thabakti mahak soide. Larik tau haibadani mahak na yadriba. Mama ithangda larik suoi oiraroi haiduna Pono mahai tamba chalandre. Nungtigi mama mapagi pakhol leitaba matamda laikai yum mamada hekta sanaduna leithoi. 싱카이바 욤사바 탱나바 아마다 타와이타나 옌두나 레이트이. 아드기 뽀치 레이루소 마싱을 학다 빠요. 마시 아묵다 뿌라오 로이네예. 누밋따레 욤다 찰라게 하이로이 마데. 마마나 거록티바 마카이 아둠 레토칸. 포노 나마나 거우레해 찰로다나 하이라가 헥다 찰키. ꯅꯪ ꯉꯁꯥꯏ ꯃꯈꯩ ꯀꯗꯥꯏ ꯂꯩꯔꯨꯏ? ꯀꯔꯤ ꯇꯧ ꯂꯩꯔꯤꯕꯅꯣ? ꯂꯩꯕꯥꯛ ꯄꯩꯔꯨꯏ ꯑꯗꯨꯒ ꯁꯤꯡꯁꯨ ꯄꯩꯔꯨꯏ. ꯁꯤꯡ ꯂꯧꯁꯤꯜꯂꯨꯔꯕ꯭ꯔꯥ ꯆꯤꯡꯌꯥꯗꯒꯤ? ꯍꯣꯏ, ꯂꯧꯁꯤꯜꯂꯨꯔꯒꯦ. ꯃꯃꯥ ꯃꯄꯥꯅ ꯁꯥꯎꯕꯅ ꯈꯝꯊꯦꯡ. ꯃꯥꯒꯤ ꯆꯝꯖꯕ ꯄꯪꯖꯕ ꯃꯇꯧ ꯑꯗꯨꯗ ꯑꯃꯨꯛꯁꯨ ꯅꯨꯡꯁꯤꯔꯤ. ꯑꯣꯟꯊꯣꯛꯄꯅꯤꯗꯀꯣ ꯑꯩꯒꯤ ꯏꯆꯥꯁꯦ. ꯐꯨꯔꯦ, ꯆꯩꯔꯦ, ꯉꯥꯡꯂꯦ. ꯀꯣꯟ ꯍꯦꯛꯇ ꯅꯨꯡꯉꯥꯏꯇꯕ. ꯃꯁꯥꯒꯤ ꯑꯣꯏꯖꯕ ꯈꯪꯗꯦ, ꯃꯤꯒꯤ ꯃꯄꯣꯠꯇꯤ ꯅꯣꯡꯃꯇ ꯍꯨꯔꯥꯟꯗꯦ. ꯑꯣꯏꯗꯕ ꯃꯤꯅꯝꯕ ꯋꯥ ꯉꯥꯡꯂꯒ ꯃꯥꯒꯤ ꯃꯔꯥꯜ ꯀꯨꯞꯁꯤꯟꯕꯒꯤ ꯇꯥꯠ ꯍꯩꯇꯦ. ꯁꯤ ꯍꯥꯏꯔꯗꯤ ꯑꯩꯕꯨ ꯐꯨꯕꯤꯅꯤ, ꯆꯩꯕꯤꯅꯤ ꯈꯟꯗꯦ. ꯑꯁꯨꯝ ꯑꯗꯨꯗ ꯍꯥꯏꯅꯤ. ꯑꯁꯨꯝ ꯃꯇꯝꯗꯤ ꯍꯧꯖꯤꯟꯈ꯭ꯔꯦ. ꯐꯣꯅꯣ ꯆꯍꯤ 10ꯃꯨꯛ ꯍꯥꯏꯔꯝꯂꯅꯤ. ꯅꯣꯡꯃꯒꯤ ꯃꯅꯨꯡꯗ ꯐꯣꯅꯣ ꯃꯤꯅ ꯆꯩꯕꯤꯗꯕ ꯌꯥꯎꯗꯦ. ꯌꯨꯝꯗ ꯂꯩꯔꯦ, ꯃꯃꯥ ꯃꯄꯥꯅ ꯆꯩꯅꯤ, ꯉꯥꯡꯅꯤ. ꯊꯕꯛ ꯇꯧꯅ ꯃꯤꯋꯥ ꯇꯥꯒꯅꯤ. ꯂꯩꯀꯥꯏꯗ ꯁꯥꯟꯅꯕ ꯆꯠꯂꯦ, ꯃꯃꯥꯟꯅꯕꯁꯤꯡꯅ ꯅꯤꯡꯊꯤ ꯅꯨꯡꯉꯥꯏꯅ ꯇꯧꯕꯤꯔꯣꯏ. ꯂꯛꯅꯕꯒ ꯏꯟꯊꯨꯕꯤꯕꯒ ꯑꯉꯛꯄꯅꯤ. ꯐꯣꯅꯣ ꯑꯉꯥꯎꯕ ꯁꯒꯣꯜ ꯃꯔꯨꯝ ꯀꯣꯛꯂꯕ꯭ꯔꯥ? ꯋꯥ ꯅꯣꯛꯄꯤꯕ, ꯂꯩꯇꯨꯝ ꯊꯥꯕꯤꯕ, ꯃꯅꯪꯒꯟꯗ ꯈꯣꯔꯤ ꯈꯣꯔꯥꯡ ꯈꯣꯠꯄꯤꯕ ꯃꯁꯤ ꯉꯥꯛꯇꯅꯤ. ꯅꯣꯡꯃꯗꯤ ꯐꯣꯅꯣ ꯑꯗꯨ ꯃꯈꯣꯏꯒꯤ ꯌꯨꯝꯒꯤ ꯑꯋꯥꯡꯂꯣꯝꯗ ꯌꯨꯝꯂꯣꯟ 4-5 ꯀꯥꯟꯅꯔꯒ ꯂꯩꯕ ꯃꯇꯣꯟ ꯑꯃꯒꯤ ꯃꯌꯨꯝꯗ ꯆꯠꯂꯤ. ꯃꯇꯣꯟ ꯑꯗꯨꯅꯗꯤ ꯐꯣꯅꯣꯕꯨ ꯂꯨꯅ ꯇꯧꯕꯤ. ꯆꯩ ꯉꯥꯡꯕ ꯂꯛꯅꯕ ꯇꯧꯗꯦ.
Hai, Pono, nangbu nahan makai ude kadai de chatlure. Sidalau. Nahak pu lairik tambaga chatli bro. Iton, aidi marak-marakta iton ay sumang pawag na chatlina. Iton di laisulit na yumda. Oh ho. Ay say, numitara mga nirom at hapada lang pa'y chatluba nine. Hay, Pono, nahak si ay niyam na nung sibasani ko. Iton, ay su, iton ba yan na nung sida? Iton di ay ngundat nung matalang na di. Puso po di. Saan na siyang lagti. Mi atay di ay buuraga lang na rin. Chay na ihekta. Laytum na sutara iton. Karigin iton. Makoy na ingwanda asum na hekta taro lisya. Ha iton. Makoy ay napuga daw ribin. Kana-kanano, masak tao ito anda. Nahag nagkarisu tao da na nangwanda lagna ba sayrak pa, purak pa, kangganiya ba. Makoy nagkarigong ba ay gimang de hektarok labak ko, ay tawgiyong, ito ang tawgi. Se, Pono, ay nahay ba ilo ko, ay nanang busoy din nungayhan gani. Ito ang ginagta nung tigilao, at sa atagpisya gani. Nung tigi ay gawariwatay siya na doon na, ahaw at humsasada na, nungay na lay gadoy nini. Hoy iton, ay nung tigilaki. Yengo, ay koy maning da hawli ba, song li ba napi mayamase, ay koy ani na singtok patay. Yay ko Pono. Iton, ay yaye. Iton ay di, iton na haibag ko ding loy ni ini. Hagjik, hita palo na sila iton. Oh ho. Nahak na yara ba di yam na pare. Hawji maghawa magti hawki gumsiko. Ado, yeng tuklo ba di yay. Lao, haipit yeng lurasi. Maningda hauriba napi wangla ba mayam ado yengminnare. Hauriba napi mayam ado sengtoktaba chahi mari mangarom de pharaba napi ngaktan. Aya, iton, napi miyam si di. Yengo iton, ada wasa marakta pali ba si karino? Ahum sui ne. Mari mga sui. Pasahe iton, chawi he. Kaday no ni. Ay di ubu-udi ne. Tu ada pali ba si iton tu. Mari chali ba si. Kaday no ni udi ne. Karino si ba iton? Hay ma, asibo nang buwang ta udri bro. Nahak si asipaw bagkang daba. Ay, nang si tiyam na pangibo. Muniyeng. Iton, karino kang diya si di. Era Pono, nakoy ginamana ba singdi loy na kanglam ganito? Ay di, imana pokpadagi udri iton. Ay nahaydok laga nang nalawge harak labadi. Ay napamdrabadi, lawgi hayro da iton. Pamlabadi hay niye. Asibu, kari ko bagay iton. Ay di iton hayba kuding, loy na ingani, hayri ba di. Hayeng nga ta na lao. Takpi, ito na soy na natakani ko. Hausik di hayba yata ba? Ado na ni. Hay Pono! Hay! Pono nang kay dauriya, ha? Nanado tadra nang hawsik pawa singlaw ba sa bro? Iton, ay chale ko iton. Kaday no ni. Ay di ubu-udi ne. Tu ada palib si iton tu. Mari chali ba si. Kaday no ni udi ne. Karino si ba iton? Hay ma, asibo nang buwang ta udri bro. Nahak si asipaw bagkang daba. Ay, nang si tiyam na pangibo. Muniyeng. Iton, karino kang diya si di. Era Pono, nakoy ginamana ba singdi loy na kanglam ganito? Ay di, imana pokpadagi udri iton. Ay nahaydok laga nang nalawge harak labadi. Ay napamdrabadi, lawgi hayro da iton. Pamlabadi hay niye. Asibu, kari ko bagay iton. Ay di iton hayba kuding, loy na ingani, hayri ba di. Hayeng nga ta na lao. Takpi, ito na soy na natakani ko. Hausik di hayba yata ba? Ado na ni. Hay Pono! Hay! Pono nang kay dauriya, ha? Nanado tadra nang hawsik pawa singlaw ba sa bro? Iton, ay chale ko iton.
오, 시부로 포노. 사골 마룸네. 오, 포노, 낭부 딸이브로. 사골 마룸. Sagol marum ni Haina, kangpan palagpaduda, atang ba, chap lepi. Kari haiba ito? Asibu, sagol marum. Hay pono, nang asidi, nanang kay purage. Lakjibra, lao. Atang ba, matum marang haukri. Ba min tada ba makay, mamagi tabak adu nang na ba, parak jelay. Chatna khali. Sagol marum. Ito na ay sagol marum karak labadi. Nungay kanida. Pero kanida, ito na ay bu, nungsibi ba bu. Ay nasu, mana haiba, o inilibani. Sagol marum si, panayam na sawa dyan niya. Lumsulum lang gani. Masado, chatna, itaw ba makay, nungay ba raga amada, ungaw kri. Pono, Tawak ama taw krabade mamutana khoijang na tawjaban namit adude tarang ama chatkre sing pubagi awaba laikidre chatna mang le khudi toina thi mayong gi konthong phawba hendoktuna chatlure amuk hanjilaktuna phonona sing adubu sangoi kachinda tharamlaga imungna changlaga phamungda longkhak long hiptharaga mondrang sanakre adabu phono changlakpa adudi mama hanade uhouramdre Karino ne khoi pono dubu hoksik phau sanglakchiba zalane asuk thenglasi phauba chakti loidore se karaida kari tawdana leiram doribano ne amu moi mapa angang halakchi male Ay, mama nang bumaray na laksanida. Lambida thengna ba pandana laithokan manine. Khwaidagi mo maru oiriba na kibiba sunnate do mate. Ay, nasano pagi damakta wabi ba hongna deko. Karino ni isa dubu hoksik phau halakchiba sibu karam toklaga ba pangsakraba isa nito mina saibi ngangbiba hubiba tati tawoina tawraga lairaba isa chakti loire ay ramidana aduga mana kadayda layriba patanungda toklabadi karam tumisidi momoy mapa amugda thokpirao angang do aswai phawda yingbiru lawo Ima hepe mama nang sidi. Maray da halaksani mi nang ba. hamungda hipnaga layba salane ay hamungda yingluchi amukta bu yingloki masigi mapasisu masasiga chabek manaidago masa mangkrairaga thawa isa sadan hek leithokpa ngami hay mai ba yuni he hamung asiga longka hipda layramise kakninga sidi he masigi ngasi masya sono phono nang asai makai ay nganglibudu taraga tumina layri karigino adunabu nangbu mina angawba phono haribu natro tawri singun he mina ngangisi manasi tada kai leithok ngamini sya hey phono Ima! Pedorage ima! nangay nang asai makai kawri si tada Ima! Ay sukta tadiye! Haujikta tarisine! nang di nanasu pangledana hawgalo sak oirabani nathibong lu saro law haibani masi sagan si pairaga het laktan chingida masya Chak pizaronu da mama. Madugi ngangdo. Mathong maram su khangdaba. Mi mandaba. Sa sunataba. Ngawba su hek manba. Ngawdaba su hek manba. Mahakki damakta nang nakarigi wabiri nyo ne mama. Phono chak hektok paga makut hampatringaida hanagum phamungda muk changlaga longkhak longna hiptuna laik masado tumina mamaduna sangduna ying mamit chapu muk launa panglaga nongthakta mamit kuptaba makai yenglaga lairibada ubada mamado wajarami aigi sasibu chingyada singlo sinba satpada laiga oknakraba sala thabum taradaw puduna wahana yoksaraklaba isase
ꯂꯦꯝꯅ ꯍꯦꯛ ꯃꯥꯡꯕꯗ ꯇꯥꯔꯕ꯭ꯔꯅꯦ ꯁꯤꯡ ꯆꯠꯂꯨꯁꯨ ꯍꯥꯏꯗꯅ ꯆꯤꯡꯌꯥꯗ ꯊꯥꯗꯣꯛꯄꯗ ꯋꯨꯠ ꯕ꯭ꯔꯦꯗ ꯍꯦꯂꯣꯏꯒ ꯑꯣꯛꯅꯔꯝꯕ ꯁꯣꯏꯗꯦ ꯃꯃꯥꯗꯣ ꯑꯍꯤꯡ ꯐꯅ ꯊꯦꯡꯂ ꯐꯥꯎꯕ ꯇꯨꯝꯊꯕ ꯌꯥꯗ꯭ꯔꯦ ꯃꯆꯥꯗꯨꯒꯤ ꯋꯥꯈꯜꯗ ꯑꯍꯤꯡꯗ ꯑꯃꯨꯛ ꯍꯧꯒꯠꯇꯨꯅ ꯌꯦꯡꯖꯩ ꯍꯥꯟꯅꯒꯨꯝ ꯃꯃꯤꯠ ꯄꯥꯡꯊꯣꯛꯂꯒ ꯁꯨꯟꯗ꯭ꯔꯪ ꯑꯃꯗ ꯌꯦꯡꯕꯒꯨꯝ ꯌꯦꯡꯗꯨꯅ ꯂꯩꯔꯝꯃꯤ ꯃꯗꯨ ꯎꯕꯗ ꯃꯃꯥꯗꯣ ꯂꯩꯐꯝ ꯈꯪꯗ꯭ꯔꯦ ꯐꯣꯅꯣꯗꯤ ꯁꯒꯣꯜ ꯃꯔꯨꯝꯒꯤ ꯃꯪꯂꯥꯟꯗ tumba yadre. Sagol marumdagi macha olakpa, machadagi mu mapi parakpa, marum kolakpa, adagi marumdagi mu macha olakpa. Masing tingamdaba sagol kaya aigi lairani ko. Ado sagol marum laiba hunabrane. Sagol marum lainida. Phono nong ngalhan ningbana loy. Kaya da langtak naraba. Suktum hiktum dana ahing adu hawkre. Mangan lakpo urakle. Nong ngalamane phono phuk hawgatuna machin maya siengle. Wakalde ayawkre. Thawaina matongi yummadada masana mayumda. Matongi thabak napi siengba sat phat tawthokpa. Sagol marum yengba piyo haiba ama pirakpa. Nungayba manglangi sanglaba thogong kayan. Nung nganpha tringaida mamana pukri sieng. Ngasidi chathok khuthok pa yade hairaklam. Madu tabda phonogi lawai lempuda nungthangna thomagum chaina phawkre. Mamli tawri. Han chongthaduna pukri aduda leiba kang makhai tankot kothoi. Angak pathabak kusuni. Loining mana handana makhut macha ani duna sayeng thabak kunana kang sieng badade jagat ki sonatana kanana suram. Chamjaba pangjaba mathaw. Mi mangnaba tawdaba atopagi mathwai sokhandaba hingsa tawdaba. Isona thawdan birakpasu kanana khangba. Awaba khangde lamba pokde. Sagol marum aduta uduna lei. Siengba hek loibaga kabak taithokpoi chamthokpoi tawraga awang longge maton hoida chatle hairamaga thuna yang chenkre sumang yophatringaida kau yade ko nang Kadai dunu changba yade hari buiton. Sagol marum paliba jaga siro. phono adadi sieng haidokte warak aduda lin kharo matei manau kuire lerakliba uchi yenau tin kang phaduna chauraba sanglabalin anidu lerakpa koi mama machana thengnaba phana yamne maduna maram oiduna maningi wapan makhong aduna napin pumyo myongkib chahi khudingi torbot pale kanana su hekpidi chahi khuding pale ta aduna mangi phonogi thabak khusu adu thukre torbot makhong yawning bana waba khangde phono nangbu wadribaro ngahaktang poda siro Aidi wade iton wardi adum pothawo ai tawge. asum torokpa aduna lin makon laifam yorokadori khegaiba thingaiba sokpa panba ayo haidi phonogi matawdu ubada maton adu nungsa thirak karigumba kharog matay manawani eduna migi sahunga phangidana amuk paithoraklabadi phono bu sojina chikpiganidana aisibo phono da su hana hayawdogumda hayawdaba yadre maside mahagna mukiba pokrabadi thabakasi tawsi yaraklar Iton, nangna munna yengi dubu karigino. phono karisu tawdeda iton se khara uwai adu phono nangdi thabak taw yamna haine aduga thusu othong thukre se lao nang suatang botharo law kidorage iton wa haigi bako Iton, adum hayo. Ay thabak tawge. he phono mayak botha silaw kidorage nangba hidangak te pham silaw ni nangba phono
Matun aduna anirak hairakpadagi pothaba oina matun adugi manakta laktuna phamle. Iton, Sagol maramsi yam bajaibo. Phono na torobot te yengi. Matun aduna napi marakta ye. Phono da khudo mi thindana tai. Phono, tu, adagi asongo marak asi hubra. Masigi mafam ase ikon bada tawsiko. Karigino Iton, aswaisi Sagol maramda sokani natra. Iton adugidi tapna tawraga loire. Phono, mafam masidine aina tawsi haiba numit natrabadi nang changluba yadeko. Tawdu lerebadi barbat tawrase. Imana aibo hekta korokaniye. Iton atam famlaga pothao. Ai tapna tawbiraki Iton. Iton, Sagol maramse karamba kandi hekani. Watli, makhoi kendri. Torbot marido phono na chingbada yaurai. Hai, Phono, maridu parin ni nangba. Asibu karino. O Sagol gi khoiri ne. Aima, aina thana kaklamnida. Iton nang ahana harakpa yadra. Itona swaisi sangba phanba yade hairi dudi. Khoiri shokani na nangwa phasna hairi dudi Phono. Madubu nang hek thadatlubada. Sagol marum adong kela adong. Maduna ne, hayeng masa on mangamloi doribane. Madu tabada tapna mari edo hanagi phibamda leinaba sem saje. Lana thajakraba phonogi pangjaba matawada magi matona do mathamoida nungai taba phaw. Aina oidaba kaya hajinduna angang asina chummani khallibase. Aise phatrabani ko. Iton, aidi Itona tawnu haibado. Sutaw tawroi. Taw haibada atum tawgani Iton. Ado Iton, aigisu Sagol marum amakakti pibiyu ko. Ko Iton. Kaidobo Phono. Oh, piganida. Nangi amadi soidana pigaduini ne natona. Adudi Phono. Sagol marum kaya pali haibado masing amta tiro. Haibra yenge. Ama, ani, ahum, mari, mangan Iton. Manga. Oh, adu oiradine nangi apamba mo khanjaro. Kariba, aigi makhandoiba. Adudi, Iton, maya ithang thangba khara achawbasi pame. Khwaidagi awangbada palise. Pinida. Karisu wagano. Nangi apambado natuna soidana piradaban. Kayam kuiraga hekpa yani Iton. Hekpa yare haibado aina dum hairakani. Nangi amadi soidana piradawne. Mi ataidadi piba yapoteko. Nang oibagi piraduini ko Phono. Do Phono, ngasigidi napi sengbasi toklasiko. Itongi thabak atay tawgadaba tawrasi. Thabak atay amata laitre ko. Nang sanagera ama tawgera tawjaruro. Hayeng ngantana dum koiro ko. Ito ano ersi korake ko. Iton na koroktrabasu ay atum lake. Iton, nang yaungan hanggot charamu. Ngasagi da tingmali. Hoy ni. Hayeng di yahongan batana batare dana. Phono na yum hek yaubaga machu kangru ma puthokna Sagol ye. Ayek pa Sagol ado matom te yenglaga nungai chi. Marumsu mana ye. Ningsing lai. Wajana magi parikya gi pakhum seda man yekli ba Sagol manakta koiro koiba me action ba do Sagol adugi marum wajana hapchen bani haid. Man yek pada sitha ba do wajana minsin bibagum khanki. Matung dadi man Sagol yekpa khuding marum ama yekpa tokti. Phono na yekpa Sagol macha do asukki matik man na yekal. Aseng ba Sagol gi masak. Man yekpa Sagol adu yenglaga nungai je. Sagol marum ama magi maton aduna soidana pirakani khallubada angang oiriba Phono haifang khangdana harauje.
ꯅꯪ ꯉꯁꯤ ꯑꯌꯨꯛ ꯉꯟꯇꯥꯗꯒꯤ ꯀꯗꯥꯏꯗ ꯂꯩꯔꯨꯏ? 이마, 아왕기 이돈 군도 모이다 레이루예. ꯂꯥꯏꯔꯤꯛ ꯇꯝꯗ꯭ꯔꯕ ꯅꯪꯅ ꯆꯦ ꯀꯂꯝ ꯄꯥꯏꯗꯨꯅ ꯏꯔꯤꯕ ꯀꯔꯤꯒꯤꯅꯣ? ꯆꯦ ꯀꯂꯝ ꯄꯥꯏꯕ ꯌꯥꯗ꯭ꯔꯦ. ꯂꯥꯏꯔꯤꯛꯇꯤ ꯇꯝꯅꯤꯡꯗꯅ ꯀꯗꯥꯏ ꯄꯤꯔꯛ? ꯅꯪꯅ ꯍꯌꯦꯡ ꯆꯥꯎꯔꯒ ꯊꯕꯛ ꯁꯨꯔꯒ ꯅꯁꯥꯒꯤ ꯆꯥꯅꯅꯕ ꯅꯊꯤꯕꯣꯡꯒꯤ ꯁꯦꯜ ꯇꯥꯜꯂꯨ. 이마, 세, ꯑꯦ ꯁꯒꯣꯜꯒ ꯌꯦꯛꯏꯅꯤ. ꯍꯦ ꯁꯒꯣꯜꯗ ꯉꯥꯎꯕ, ꯅꯍꯩ ꯇꯝꯍꯜꯂꯤ ꯁꯒꯣꯜ ꯍꯦꯛꯇ ꯃꯌꯦꯛꯏ. ꯁꯒꯣꯜ ꯌꯦꯛꯄ ꯅꯠꯇꯅ ꯀꯔꯤꯕꯨ ꯍꯩꯔꯤꯕꯒꯦ? ꯑꯩꯈꯣꯏꯕꯨ ꯃꯤꯃꯥꯡꯗ ꯃꯥꯏ ꯈꯨꯍꯟꯕ, ꯃꯤ ꯑꯣꯏꯅꯕ ꯍꯣꯠꯅꯔꯒ ꯁꯣꯅꯣ ꯁꯨꯕ, ꯃꯤꯁꯤ ꯆꯪꯕ ꯑꯄꯨꯝꯕ ꯍꯧꯍꯥꯝ. ꯆꯠꯂꯣ ꯁꯤꯡ ꯂꯧꯁꯤꯜꯂꯨꯆꯣ. ꯃꯃꯥꯅ ꯍꯥꯏꯕ ꯊꯕꯛ ꯑꯗꯨ ꯊꯨꯅ ꯌꯥꯡꯅ ꯆꯦꯟꯗꯨꯅ ꯇꯧꯊꯣꯛꯂꯨꯏ. ꯍꯜꯂꯛꯂꯒ ꯆꯦ ꯀꯂꯝ ꯄꯥꯏꯕ ꯀꯤꯗꯨꯅ ꯆꯩꯇꯦꯛ ꯑꯃ ꯄꯥꯏꯔꯒ ꯂꯩꯃꯥꯏꯗ ꯁꯒꯣꯜ ꯌꯦꯛꯇꯨꯅ ꯁꯥꯟꯅꯩ. ꯅꯨꯃꯤꯠ ꯇꯥꯔꯦ. ꯆꯥꯛ ꯆꯥꯔꯒ ꯐꯃꯨꯡꯗ ꯆꯪꯉꯤ. ꯐꯣꯅꯣ ꯇꯨꯝꯃꯒ ꯃꯪꯉꯤ. ꯃꯃꯪ ꯑꯗꯨꯗ ꯃꯥꯒꯤ ꯃꯇꯣꯟ ꯑꯗꯨꯅ ꯁꯒꯣꯜ ꯃꯔꯨꯝ ꯑꯗꯨ ꯄꯤꯔꯛꯂꯝꯃꯤ. ꯃꯗꯨ ꯃꯥꯅ ꯊꯋꯥꯏ ꯌꯥꯎꯅ ꯀꯣꯟꯗꯨꯅ ꯃꯆꯥ ꯑꯃ ꯑꯣꯜꯂꯝꯃꯤ. ꯁꯒꯣꯜ ꯃꯆꯥ ꯑꯗꯨ ꯑꯁꯨꯛꯀꯤ ꯃꯇꯤꯛ ꯐꯖꯈ꯭ꯔꯦ. ꯅꯨꯡꯉꯥꯏꯔꯕ ꯃꯪ ꯑꯗꯨꯒ ꯏꯔꯣꯏꯅꯅ ꯐꯣꯅꯣ ꯌꯥꯍꯧꯒꯅꯤ ꯈꯪꯗ꯭ꯔꯦ. ꯄꯨꯡ 8 ꯍꯦꯜꯂꯦ. ꯐꯣꯅꯣ ꯐꯃꯨꯡꯗꯒꯤ ꯍꯧꯒꯠꯂꯦ. ꯃꯪꯑꯣꯏ ꯍꯥꯋꯣꯏ ꯃꯥꯒꯤ ꯃꯇꯣꯟ ꯑꯗꯨꯅ ꯀꯧꯕꯒꯤ ꯃꯈꯣꯜ ꯇꯥꯔꯝꯃꯤ. ꯐꯣꯅꯣ ꯃꯤꯀꯞ ꯈꯪꯊꯣꯛ ꯊꯣꯛꯏ. ꯐꯨꯛ ꯍꯧꯒꯠꯇꯨꯅ ꯃꯆꯤꯟ ꯃꯌꯥ ꯁꯤꯡꯗꯣꯛꯂꯒ ꯃꯇꯣꯟ ꯍꯣꯏꯗ ꯆꯦꯟꯈ꯭ꯔꯦ. ꯍꯣꯕꯦ ꯍꯣꯕꯦ ꯆꯦꯜꯂꯛꯄꯗ ꯃꯥꯒꯤ ꯃꯇꯣꯟ ꯑꯗꯨꯗꯤ ꯇꯨꯝꯕ ꯍꯧꯒꯠꯂꯝꯗ꯭ꯔꯤ. 이돈, 아이부 꺾드러. ꯍꯥ ꯀꯧꯗꯦꯅ ꯀꯅꯥꯅ ꯀꯧꯔꯤꯕ? 아이디 이돈을 까우리에드나 아까트나 찔레이브네. ꯐꯣꯅꯣꯒꯤ ꯃꯇꯧ ꯑꯗꯨꯗ ꯃꯇꯣꯟ ꯑꯗꯨ ꯅꯨꯡꯁꯤꯕ ꯐꯥꯎꯏ. ꯂꯥꯟꯅ ꯊꯥꯖꯍꯟꯈ꯭ꯔꯕ ꯐꯣꯅꯣ ꯑꯗꯨ ꯀꯔꯝꯅ ꯆꯨꯝꯊꯣꯛꯀꯅꯤ ꯈꯟꯕꯗ ꯀꯣꯟꯗꯨꯝ ꯃꯊꯥ ꯁꯥꯏ. 이돈, 투나 시행어봐. 야 시행어부 까박까박 시행어 야바도부 눅티기 시행도 레르바네. 나삐싱디 눅티기 시행가다바 나떼. 이돈디 뭐 카라레라가 랑파에 목 잣크라니. 어허허허 로레 포노. 아씨 낭시 타복 온통나 파크레다 포노. 헤이 낭 농아이니 헤이버. 이돈, 농아이니 하리세 저골물은 방박이러. 호이니 샤골 마룸 방라바디 낭세 닝터우가 차 마나나 농아이가 도리바니네. 이돈, 저골물은 핵부야 기로이 들어있던. 야키로 아수홍바 나삐 매암세 시행바 로이드리바 파우바디 야디코 포노. 제세 아두가 사골 마룸기 아수홍바 몽송 아두수네 장바 야드리. 아따이 꼬이바 싱아세 하나묵다 떠오키시. ꯐꯣꯅꯣ ꯊꯥꯡ ꯑꯗꯨ ꯄꯥꯏꯗꯨꯅ ꯌꯥꯟꯊꯠꯂꯤ. ꯏꯀꯣꯏ ꯀꯣꯏꯅ ꯌꯦꯔꯨꯝ ꯃꯆꯥ ꯈꯔ ꯐꯣꯅꯣꯅ ꯊꯦꯡꯅꯔꯛꯂꯝꯃꯤ. 이돈, 시대거리노. 또 이돈 또 이름 말라이래. 이돈, 우측 무릎 모이라 말래. 아 포노나 파리 시들린 마룸니드나. 하이하이 포노 모두 파리누나. 낭부 모두 파리누 랑토우니 포노 낭보. 헤이 라오 수아이데 토로우니 낭보 포노. 이돈, 딴 하워가 짜봐야니. 파네 미야메. 이마나 딴 하워가 나와이디 얌나 삐제. 아이디 예름나 딴 하워세 얌나 빠미 이돈. 오호호호호 아도 모두디 싸봐야 돼봐. 낭보부터 토로우 라오게 도록게 포노. 짜봐야다디 짜라금시. 이돈 회다 dum 탐진 크로. 마시기 마룸 시디 까나무타는 싸봐 야로이고. 두고 까리군바 낭나 마퉁다 나삐에 송고 마락다네. 마시군바 예룸 탱나라바디 군바야 되고 콜루도. 아두고 싸바수 싸르도. 낭 마두부 핵사라디 시즌이고 포노. 마시디 싸봐 야바 예룸 순나 때미 낭바. 이돈, 잡디만해 얘. 시나 크라디 픽테이. 마시부 우측 무릎 너트라네. 나떼 우식 마룸 수나떼 옌 나누기 마룸 수나떼. 어두디 혹동 무릎 너트라가 우치 무릎. 어도 이돈, 이마가 바바가나 하리바 서골 무릎 레이바 홍나데 하리바. 낭부 빵에드는 미나 빵하이다 하진 비락바니네. 어둑 저러바 낭나부
ꯀꯔꯤꯒꯤ ꯚꯥꯞ ꯇꯥꯗ꯭ꯔꯤꯕꯅꯣ ꯐꯣꯅꯣ? ꯑꯁ ꯐꯣꯅꯣ, ꯅꯪ ꯁꯒꯣꯜ ꯃꯔꯨꯝ ꯄꯥꯝꯗ꯭ꯔꯒꯅ ꯂꯧꯔꯅꯨ. ꯑꯩꯗꯤ ꯄꯥꯝꯃꯦ. ꯑꯩꯗꯤ ꯏꯇꯣꯟꯅ ꯍꯥꯏꯕꯗ ꯊꯥꯖꯩ. ꯏꯃꯥꯈꯣꯏꯅ ꯈꯪꯅ ꯇꯧꯔꯤꯅꯤ ꯏꯇꯣꯟ. ꯑꯣ, ꯅꯈꯣꯏꯒꯤ ꯏꯃꯥꯒ ꯄꯥꯕꯒꯗꯣ ꯃꯈꯣꯏꯗꯤ ꯑꯃꯨꯛꯇ ꯎꯖꯔꯝꯈꯤꯔꯣ. ꯃꯁꯤꯗꯤ ꯌꯥꯝꯅ ꯇꯥꯡꯅ ꯄꯥꯟꯕꯅꯤ. ꯂꯩꯕꯥꯛ ꯑꯁꯤꯗ ꯁꯒꯣꯜ ꯃꯔꯨꯝ ꯄꯥꯟꯕ ꯍꯥꯏꯕꯁꯦ ꯑꯩꯈꯣꯏꯒꯤ ꯑꯁꯤ ꯈꯛꯇꯅꯤ. ꯑꯇꯩ ꯀꯅꯥꯃꯠꯇ ꯄꯥꯟꯕ ꯅꯠꯇꯦꯅꯦ ꯐꯣꯅꯣ. ꯍꯩ, ꯑꯗꯨꯒ ꯃꯁꯤꯃꯁꯨ ꯇꯧꯋꯦ ꯐꯣꯅꯣ. ꯅꯪ ꯃꯤ ꯑꯇꯩꯗ ꯑꯩꯈꯣꯏꯗ ꯄꯥꯜꯂꯤꯗꯅ ꯍꯥꯏꯗꯣꯛꯄ ꯌꯥꯗꯦꯀꯣ. ꯍꯥꯏꯗꯣꯛꯀꯅꯨ. ꯃꯣꯏꯅꯅꯦ ꯁꯒꯣꯜ ꯃꯔꯨꯝꯁꯤꯡ ꯑꯁꯤꯕꯨ ꯂꯧꯒꯦ ꯍꯥꯏꯔꯛꯀꯗꯧꯔꯤꯕꯅꯤꯅꯦ. ꯒ꯭ꯌꯥꯟ ꯇꯥꯔꯦꯀꯣ? ꯍꯥꯏꯗꯣꯛꯑꯦ ꯏꯇꯣꯟ. ꯀꯅꯥꯝꯇꯗ ꯍꯥꯏꯔꯣꯏꯌꯦ. ꯑꯗꯨ ꯏꯇꯣꯟ, ꯌꯦꯡꯉꯣ, ꯃꯁꯤꯒꯤ ꯌꯦꯔꯨꯝ ꯑꯁꯤꯗ ꯌꯥꯎꯔꯤꯕꯁꯦ ꯇꯤꯟꯊ꯭ꯔꯣꯛ ꯃꯥꯟꯕ ꯃꯆꯥ ꯃꯆꯥ ꯌꯥꯎꯔꯤꯁꯦ ꯇꯤꯟꯊ꯭ꯔꯣꯛ ꯃꯔꯨꯝꯂꯣ ꯁꯤꯕꯣ ꯏꯇꯣꯟ? ꯃꯗꯨꯅꯅꯤꯅꯦ ꯏꯇꯣꯟꯅ ꯆꯥꯕ ꯌꯥꯗꯦꯅ ꯍꯥꯏꯔꯤꯗꯣ. ꯃꯔꯨꯝꯁꯤꯡ ꯑꯁꯤꯕꯨ ꯀꯣꯛꯄ ꯌꯥꯝꯅ ꯁꯥꯊꯤꯕ, ꯍꯩ, ꯃꯔꯥꯡ ꯃꯔꯥꯡ ꯇꯧꯕ, ꯆꯥꯎꯔꯕ, ꯌꯥꯝꯅꯁꯨ ꯁꯥꯡꯕ ꯃꯄꯤ ꯑꯅꯤ ꯂꯩꯔꯤꯌꯦ ꯐꯣꯅꯣ. ꯀꯔꯤ ꯃꯄꯤꯅꯣ ꯏꯇꯣꯟ? ꯑꯣ, ꯃꯔꯨꯝ ꯃꯁꯤꯒꯤ ꯃꯄꯤ ꯈꯥꯔꯧ ꯂꯤꯟꯖꯥꯎ. ꯅꯪꯕꯨ ꯂꯤꯟ ꯎꯗ꯭ꯔꯤꯕꯣ? ꯀꯌꯥꯝ ꯆꯥꯎꯒꯦ ꯏꯇꯣꯟ? ꯑꯁꯤꯗꯕꯨ ꯂꯩꯔꯝꯒꯗ꯭ꯔꯥꯅꯦ? ꯌꯦꯡꯁꯤꯅꯦ ꯑꯝꯇ. ꯑꯩꯗꯤ ꯀꯤ, ꯏꯇꯣꯟꯗꯤ ꯀꯤꯀꯣ. ꯃꯗꯨꯅꯒ ꯆꯤꯛꯂꯕ ꯑꯗꯨꯝ ꯁꯤꯔꯦ. ꯌꯥꯝꯅ ꯆꯤꯛꯀꯟꯕ꯭ꯔꯥ ꯏꯇꯣꯟ? ꯃꯥꯁꯤ ꯑꯩꯈꯣꯏꯅ ꯍꯧꯗ꯭ꯔꯕꯗꯤ ꯆꯤꯛꯀꯟꯗꯦ. ꯑꯗꯨꯅꯅꯤ ꯑꯩꯅ ꯅꯪꯉꯣꯟꯗ ꯖꯒꯥ ꯃꯐꯝ ꯑꯁ꯭ꯋꯥꯏꯁꯦ ꯆꯪꯂꯨꯅꯨꯅ ꯇꯠꯇꯅ ꯍꯥꯏꯔꯤꯕꯗꯣ. ꯑꯗꯨꯗꯤ ꯏꯇꯣꯟ ꯑꯗꯨꯝ ꯁꯣꯡꯍꯟꯕ ꯇꯥꯔꯦ. ꯁꯒꯣꯜ ꯍꯦꯛꯄꯁꯨ ꯌꯥꯔꯔꯣꯏ ꯑꯗꯨꯗꯤ. ꯑꯗꯨꯒ ꯏꯇꯣꯟ, ꯃꯔꯨꯝ ꯃꯆꯥ ꯃꯌꯥꯝꯁꯤꯅ ꯃꯆꯥ ꯑꯣꯜꯂꯛꯂꯕꯗꯤ ꯂꯤꯟ ꯃꯌꯥꯝ ꯑꯃ ꯊꯣꯔꯛꯑꯅꯤ. ꯌꯥꯝꯃꯟꯗꯨꯅ ꯏꯇꯣꯟ ꯃꯇꯣꯝꯇ ꯍꯥꯠꯄꯁꯨ ꯉꯝꯂꯔꯣꯏ. ꯍꯧꯖꯤꯛ ꯑꯅꯤꯈꯛꯇ ꯉꯥꯏꯔꯤꯉꯩꯗ ꯍꯥꯠꯇꯣꯛꯂꯁꯤ ꯏꯇꯣꯟ, ꯀꯣꯏꯊꯤ ꯊꯤꯔꯒ. ꯏꯇꯣꯟ, ꯅꯪ ꯁꯤꯃ ꯌꯥꯝꯅ ꯀꯤꯒꯟꯈ꯭ꯔꯦ. ꯑꯍꯟꯅꯕꯨ ꯆꯩꯇꯨꯞ ꯑꯃ ꯄꯥꯏꯔꯒ ꯄꯣꯛ ꯄꯣꯛ ꯊꯣꯝꯕꯗ ꯃꯔꯥꯏꯅ ꯁꯤꯖꯅꯤꯌꯦ. ꯑꯗꯨꯒ ꯏꯇꯣꯟ, ꯆꯩꯁꯥꯡ ꯑꯅꯤ ꯊꯤꯔꯒꯅꯦ ꯏꯇꯣꯟꯒ ꯑꯩꯒ ꯑꯃꯃꯝ ꯄꯥꯏꯔꯒ ꯍꯥꯠꯄꯗ ꯆꯦꯟꯕꯁꯨ ꯉꯝꯃꯣꯏ. ꯑꯗꯨꯒ ꯏꯇꯣꯟ, ꯌꯥꯝꯅ ꯒ꯭ꯌꯥꯟ ꯇꯥꯅ ꯇꯧꯗ꯭ꯔꯗꯤ ꯌꯥꯔꯣꯏ. ꯆꯦꯟꯈꯤꯕꯅ ꯍꯥꯟꯅꯤ. ꯏꯇꯣꯟ ꯑꯗꯣ ꯍꯧꯖꯤꯛꯄꯨ ꯂꯩꯔꯝꯒꯗ꯭ꯔꯥ? ꯐꯣꯅꯣ, ꯂꯩꯔꯝꯒꯅꯤ. ꯃꯈꯨꯟꯗ ꯆꯪꯂꯒ ꯂꯩꯔꯝꯒꯅꯤ ꯃꯈꯣꯏ. ꯑꯗꯨꯗꯤ ꯅꯥꯄꯤ ꯃꯌꯥꯝꯁꯦ ꯐꯥꯟꯊꯣꯛꯂꯁꯤ ꯍꯥꯟꯅ. ꯃꯈꯨꯟꯗ ꯊꯤꯔꯁꯤ ꯏꯇꯣꯟ. ꯍꯩ, ꯃꯈꯨꯟ ꯑꯍꯣꯕꯗꯨꯗꯒꯤ ꯄꯥꯏꯊꯣꯔꯛꯑꯗꯤ ꯀꯝꯗꯧꯕ? ꯃꯍꯨꯒꯥꯗꯨ ꯐ꯭ꯔꯤ ꯐ꯭ꯔꯤ ꯀꯥꯝꯗꯅ ꯇꯥꯟꯅꯔꯛꯂꯗꯤ ꯅꯪ ꯀꯝꯗꯧꯕ ꯐꯣꯅꯣ? ꯅꯪꯅ ꯈꯪꯗꯕ ꯑꯃ ꯂꯩ. ꯃꯁꯤꯒꯤ ꯂꯤꯟꯁꯦ ꯌꯥꯝꯅ ꯁꯥꯊꯤꯕ ꯂꯤꯟꯅꯤ ꯅꯪꯕꯣ. ꯏꯇꯣꯟ, ꯆꯩ ꯄꯥꯏꯔꯤꯁꯤꯗꯤ. ꯑꯣꯕ, ꯑꯗꯨꯕꯨ ꯑꯃꯨꯛ ꯊꯣꯡꯕꯗ ꯄꯥꯜꯍꯧꯗ꯭ꯔꯕꯗꯤ ꯄꯥꯏꯁꯤꯜꯂꯛꯀꯅꯤ ꯍꯥꯏꯋꯥꯅꯤ ꯅꯪꯕꯣ. ꯃꯈꯣꯏꯁꯦ ꯄꯥꯏꯕꯁꯨ ꯉꯝꯕ ꯖꯥꯠꯅꯤ. ꯍꯥꯠꯁꯨ ꯍꯥꯠꯍꯧꯗ ꯃꯇꯨꯡꯗ ꯑꯩꯈꯣꯏ ꯑꯅꯤ ꯃꯁꯛ ꯃꯨꯟꯅ ꯃꯈꯣꯏꯅ ꯈꯪꯈ꯭ꯔꯅꯤ. ꯑꯩꯈꯣꯏꯕꯨ ꯁꯦꯟꯅꯗꯨꯅ ꯑꯗꯨꯗꯒꯤꯗꯤ ꯑꯗꯨꯝ ꯂꯩꯈ꯭ꯔꯒꯅꯤ. ꯑꯩꯗꯤ ꯑꯁꯣꯡꯕ ꯑꯁꯦ ꯌꯥꯝꯅ ꯀꯤꯖꯩꯀꯣ ꯐꯣꯅꯣ. ꯏꯇꯣꯟ, ꯂꯤꯟꯅꯕꯨ ꯑꯩꯈꯣꯏ ꯃꯁꯛ ꯈꯪꯒꯗ꯭ꯔꯥꯅꯦ? ꯈꯪꯂꯣꯏꯗ. ꯑꯩꯗꯤ ꯅꯍꯥꯟ ꯃꯈꯩ ꯈꯪꯗꯦ. ꯏꯇꯣꯟꯗꯤ ꯌꯥꯝꯅ ꯀꯤꯒꯟꯕ ꯑꯣꯏꯔꯦ. ꯁꯤ ꯐꯣꯅꯣ, ꯏꯇꯣꯟ ꯋꯥ ꯍꯥꯏꯒꯦꯁꯦ, ꯃꯨꯟꯅ ꯇꯥ. ꯂꯤꯟꯒꯤ ꯃꯃꯤꯠꯇ ꯍꯦꯛ ꯇꯥꯈ꯭ꯔꯕ ꯁꯛꯇꯝ ꯑꯗꯣ ꯁꯨꯃꯨꯠ ꯃꯨꯠꯂꯔꯣꯏꯗꯕꯅꯤ. ꯂꯤꯟ ꯑꯗꯨꯅ ꯁꯤꯈ꯭ꯔꯕ ꯐꯥꯎꯕꯗ ꯃꯍꯥꯛꯀꯤ ꯃꯃꯤꯠ ꯑꯗꯨꯗ ꯇꯥꯈꯤꯕ ꯁꯛꯇꯝ ꯑꯗꯨꯗꯤ ꯃꯃꯤꯠ ꯑꯗꯣ ꯄꯨꯡꯇꯣꯏ ꯇꯣꯏꯅ ꯍꯦꯛ ꯊꯨꯒꯥꯏꯗ꯭ꯔꯤꯕ ꯃꯈꯩ ꯃꯥꯡꯂꯔꯣꯏꯗꯕꯅꯤꯅꯦ. ꯑꯩꯈꯣꯏꯅ ꯃꯣꯏ ꯍꯥꯠꯇꯧꯔꯤꯕꯁꯤꯗꯤ ꯏꯇꯣꯟ. ꯑꯣ, ꯑꯗꯨꯕꯨ ꯍꯥꯠꯇꯣꯛꯂꯕꯁꯨꯅꯦ ꯃꯥꯒꯤ ꯃꯃꯤꯠ ꯑꯗꯨꯕꯨ ꯁꯔꯕꯅꯥꯁꯥꯅ ꯅꯣꯏꯈꯥꯏꯗ꯭ꯔꯤꯕ ꯃꯈꯩ ꯎꯕ ꯐꯪꯒꯗꯧꯔꯤꯕꯅꯤꯅꯦ. ꯏꯇꯣꯟ, ꯁꯤꯔꯕ ꯂꯤꯟꯗꯨꯅꯕꯨ ꯀꯔꯤ ꯇꯧꯔꯛꯀꯗꯣꯏꯅꯣ? ꯂꯩꯍꯧꯔꯤꯕ ꯂꯤꯟ ꯑꯍꯤꯡꯕ ꯑꯃꯅ ꯑꯁꯤꯕ ꯂꯤꯟ ꯑꯗꯨꯒꯤ ꯃꯃꯤꯠ ꯑꯗꯨꯕꯨ ꯌꯦꯡꯂꯒꯅꯦ ꯈꯪꯒꯗꯧꯔꯤꯕꯅꯤꯅꯦ. ꯑꯗꯨꯒ ꯃꯈꯣꯏꯅ ꯑꯩꯈꯣꯏ ꯑꯅꯤꯕꯨ ꯊꯦꯡꯂꯕ ꯃꯐꯝꯗ ꯆꯤꯛꯇꯨꯅ ꯍꯥꯠꯅꯕ ꯍꯣꯠꯅꯔꯛꯀꯗꯧꯔꯤꯕꯅꯤꯅꯦ. ꯏꯇꯣꯟ, ꯍꯧꯖꯤꯛꯄꯨ ꯂꯩꯔꯝꯒꯗ꯭ꯔꯥꯅꯦ? ꯈꯪꯗꯦ, ꯂꯩꯔꯝꯕꯁꯨ ꯌꯥꯏ. ꯃꯆꯤꯟꯖꯥꯛ ꯊꯤꯕ ꯆꯠꯈꯤꯕꯁꯨ ꯃꯗꯨꯁꯨ ꯃꯌꯥꯔꯤ. ꯑꯗꯨꯕꯨ ꯃꯈꯣꯏ ꯍꯟꯗꯤ ꯁꯣꯏꯗꯅ ꯍꯜꯂꯛꯀꯅꯤꯗꯅ. ꯍꯧꯖꯤꯛꯁꯦ ꯃꯔꯨꯝ ꯀꯣꯟꯕ ꯃꯇꯝꯅꯤ. ꯂꯩꯔꯝꯒꯅꯤ ꯈꯜꯂꯤ ꯏꯇꯣꯟ. ꯍꯩ, ꯅꯍꯥꯛ ꯅꯛꯁꯤꯜꯂꯨꯅꯨꯀꯣ. ꯃꯈꯣꯏꯅꯒ ꯆꯥꯍꯨꯝ ꯐꯪꯈ꯭ꯔꯕꯗꯤ ꯍꯦꯛꯇ ꯂꯥꯛꯇꯅ ꯄꯥꯏꯊꯣꯔꯛꯀꯗꯧꯔꯤ ꯄꯣꯠꯅꯤꯀꯣ. ꯏꯇꯣꯟ, ꯄꯥꯏꯊꯣꯔꯛꯄꯒ ꯆꯩꯁꯥꯡ ꯑꯁꯤꯅ ꯄꯜ ꯂꯥꯎꯅ ꯊꯨꯝꯇꯠꯁꯤ. ꯏꯇꯣꯟ, ꯅꯪ ꯍꯟꯗꯣꯛꯂꯒ ꯂꯩꯌꯨꯀꯣ. ꯑꯩ ꯁ꯭ꯋꯥꯏꯁꯦ ꯆꯩꯁꯤꯅ ꯀꯟꯊꯠꯀꯦ. ꯐꯣꯅꯣꯅ ꯆꯩꯅ ꯀꯟꯗꯅ ꯅꯥꯄꯤ ꯎꯔꯤ ꯋꯥꯔꯤꯁꯤꯡ ꯑꯗꯨꯕꯨ ꯁꯦꯡꯗꯣꯛꯏ. ꯃꯥꯒꯤ ꯃꯇꯣꯟ ꯍꯥꯏꯕꯗꯒꯤ ꯈꯔ ꯃꯈꯩꯗꯤ ꯆꯦꯛꯁꯤꯟꯅꯗꯤ ꯇꯧꯔꯤ. ꯀꯣꯟꯗꯨꯝꯗꯤ ꯄꯥꯈꯠꯄꯅ ꯂꯣꯏꯔꯦ. ꯃꯔꯝꯗꯤ ꯃꯥꯗꯤ ꯊꯣꯔꯛꯄ ꯆꯪꯈꯤꯕ ꯀꯌꯥꯔꯛ ꯎꯈ꯭ꯔꯕꯅꯤ.
ꯁꯒꯣꯜ ꯃꯔꯨꯝ ꯈꯔ ꯊꯨꯅ ꯐꯪꯅꯅꯕ ꯐꯣꯅꯣꯗꯤ ꯅꯥꯄꯤ ꯃꯌꯥꯝ ꯑꯗꯨꯕꯨ ꯀꯣꯛ ꯀꯣꯛꯅ ꯁꯦꯡꯗꯣꯛꯅꯤꯡꯂꯦ. ꯐꯣꯅꯣ, ꯅꯃꯤꯠ ꯈꯔ ꯁꯤꯡꯉꯨꯍꯦ. ꯑꯩꯗꯤꯅꯦ ꯍꯦꯛꯇ ꯆꯦꯟꯈꯤꯒꯗꯕꯅꯤꯀꯣ. ꯐꯣꯅꯣꯗꯤ ꯊꯧꯋꯥ ꯁꯥꯗꯦ. ꯆꯩ ꯄꯥꯏꯗꯨꯅ ꯐꯗ꯭ꯔꯠ ꯀꯜꯂꯤ. ꯅꯥꯄꯤ ꯑꯅꯦꯝꯕ ꯃꯆꯥꯁꯤꯡ ꯃꯗꯨꯇꯃꯛ ꯃꯉꯥꯏꯔꯦ. ꯊꯥꯡꯒꯣꯜ ꯄꯥꯏꯗꯨꯅ ꯐꯝꯇꯛ ꯐꯥꯟꯕ ꯍꯧꯔꯛꯂꯦꯗꯣ. ꯉꯥꯏꯈꯣꯅꯦ ꯐꯣꯅꯣ ꯅꯪꯕꯣ. ꯂꯦꯞꯂꯒ ꯇꯧꯅꯦ. ꯐꯝꯒꯅꯨ. ꯍꯩ, ꯐꯝꯕ ꯌꯥꯗꯦꯀꯣ. ꯅꯪꯒꯤ ꯁꯒꯣꯜ ꯃꯔꯨꯝ ꯑꯗꯣ ꯁꯣꯏꯗꯅ ꯐꯪꯒꯅꯤ. ꯍꯩꯃꯥ, ꯑꯁꯣꯡꯕ ꯑꯁꯤ ꯄꯨꯡꯀꯣꯛ ꯀꯣꯛꯂꯦꯗꯅ. ꯍꯥꯏ ꯐꯣꯅꯣ, ꯃꯈꯨꯜ ꯑꯍꯣꯕ ꯊꯦꯡꯅꯕ꯭ꯔꯥ ꯌꯦꯡꯂꯛꯎꯍꯦ. ꯃꯈꯨꯟ ꯃꯅꯥꯛꯇ ꯂꯦꯞꯇꯨꯅ ꯂꯩꯊꯣꯛꯀꯅꯨꯀꯣ ꯅꯪ. 이돈 마쿤 하이부 깨암라고 마쿤노 레이테다 레이레디 파도니 ꯆꯩꯇꯨꯞ ꯑꯗꯨꯅ ꯆꯛ ꯂꯩꯃꯥꯏꯗ ꯊꯤꯟꯗꯨꯅ ꯌꯦꯡ. ꯎ ꯄꯥꯝꯕꯤ ꯑꯆꯧꯕ ꯑꯃ ꯍꯧꯔꯤꯕ ꯑꯗꯨꯒꯤ ꯃꯈꯣꯡꯗ ꯃꯈꯨꯟ ꯑꯃꯗꯤ ꯎꯔꯛꯂꯦ. 이돈 마쿤 나마디 레이레. ꯍꯩ, ꯐꯣꯅꯣ, ꯊꯣꯔꯛꯑꯣꯅꯦ ꯅꯪꯕꯨ ꯑꯃꯨꯛꯇ. ꯁ꯭ꯋꯥꯏꯗ ꯍꯟꯗꯣꯔꯛꯎꯅꯦ ꯅꯪꯕꯨ. ꯃꯁꯤꯒꯤ ꯑꯉꯥꯡꯁꯤꯗꯤ ꯑꯩꯗꯤ ꯑꯔꯦꯝꯕꯗ ꯊꯕꯛꯀ ꯇꯧꯍꯜꯂꯣꯏ. ꯍꯥꯏ ꯐꯣꯅꯣ, ꯅꯪꯕꯨ ꯑꯃꯨꯛꯇ ꯊꯣꯛꯂꯛꯎꯅꯦꯍꯦ. 이돈 그것이 떠오르다. 아이씨 이빠빠 갈래 이돈. 이돈 린 마쿠 상바 마 레이레. ꯍꯥ, ꯀꯔꯤ ꯍꯥꯏꯕ? ꯍꯥꯏ ꯐꯣꯅꯣ, ꯅꯪꯕꯨ ꯁꯣꯝꯗ ꯑꯃꯨꯛꯇ ꯂꯥꯎꯅꯦ. 그리 떠오르 이돈. 또 마쿠 시우브라 이돈. kuidi tu maku huba ngarang ko huba oiram gadaba male ton asiguma maku sidi aidi bari da thengnari ton aina singlawa chatpada atum ure ado itona ki dubu maku dabu kaidabe ki deba aidi khullaga paidana sanaba bari da yawi itona aise ida ki hale maku lerebanina linnamadi sire natra iton asibabu kaidabe ki deba ꯑꯍꯤꯡꯕꯁꯨ ꯀꯤꯕꯤꯗꯦ. ꯍꯩꯃꯥ. ꯑꯣ ꯃꯀꯨ ꯑꯃ ꯍꯨꯔꯝꯂꯤꯕꯁꯦ ꯂꯤꯟ ꯑꯅꯤꯗꯨꯒꯤ ꯃꯔꯛꯇ ꯑꯃꯗꯤ ꯅꯍꯥ ꯑꯣꯟꯊꯣꯛꯈ꯭ꯔꯦ. ꯂꯤꯟꯗꯤ ꯃꯀꯨ ꯍꯨꯔꯒ ꯅꯍꯥ ꯑꯃꯨꯛ ꯑꯣꯟꯊꯣꯛꯂꯤꯕꯅꯤꯅꯦ ꯐꯣꯅꯣ. ꯑꯣ ꯃꯈꯣꯏꯗꯤ ꯁꯤꯕ ꯅꯥꯏꯗꯤꯌꯦ. ꯑꯗꯨꯗꯤ ꯏꯇꯣꯟ ꯍꯥꯠꯄꯒꯤ ꯀꯔꯤ ꯀꯥꯟꯅꯅꯤ? ꯑꯩꯅ ꯂꯝꯕꯤꯗ ꯊꯦꯡꯅꯗꯨꯅ ꯆꯩꯅ ꯀꯟꯗꯨꯅ ꯚꯥꯔꯤꯗ ꯍꯥꯠꯈ꯭ꯔꯦ. ꯃꯈꯣꯏ ꯑꯗꯨ ꯂꯣꯏꯅ ꯑꯃꯨꯛ ꯍꯤꯡꯒꯠꯂꯝꯒꯗ꯭ꯔꯥ ꯏꯇꯣꯟ? ꯍꯤꯡꯂꯝꯂꯔꯣꯏ ꯃꯈꯣꯏꯗꯤ. ꯃꯤꯅ ꯍꯥꯠꯇ꯭ꯔꯤꯕ ꯃꯈꯩ ꯁꯤꯕ ꯅꯥꯏꯗꯦ ꯍꯥꯏꯕꯒꯤ ꯋꯥꯇꯅꯤ. ꯖꯤꯕ ꯑꯇꯩꯗꯤ ꯃꯤꯅ ꯍꯥꯠꯇ꯭ꯔꯕꯁꯨ ꯃꯥꯒꯤ ꯃꯄꯨꯟꯁꯤ ꯑꯗꯨꯅ ꯂꯣꯏꯔꯕ ꯃꯇꯝꯗ ꯃꯔꯥꯏꯅ ꯁꯤꯖꯈꯤꯕꯅꯤ. ꯍꯧꯖꯤꯛ ꯃꯈꯨꯟ ꯑꯁꯤꯗ ꯂꯩꯕ ꯂꯤꯟ ꯑꯃꯗꯤ ꯅꯍꯥ ꯑꯣꯟꯊꯣꯛꯈ꯭ꯔꯦ. ꯉꯁꯥꯏꯒꯤ ꯃꯔꯨꯝꯗꯣ ꯃꯈꯣꯏꯒꯤ ꯃꯔꯨꯝꯅꯤꯅꯦ ꯐꯣꯅꯣ. ꯃꯀꯣꯟꯗ ꯃꯔꯨꯝ ꯃꯌꯥꯝ ꯑꯃꯁꯨ ꯂꯩꯔꯝꯒꯅꯤ. ꯃꯔꯨꯝꯁꯤꯡ ꯑꯗꯨꯗꯒꯤ ꯃꯆꯥꯁꯨ ꯃꯌꯥꯝ ꯑꯃ ꯑꯣꯜꯂꯛꯀꯅꯤ. ꯃꯆꯥ ꯍꯦꯛ ꯑꯣꯟꯈ꯭ꯔꯕ ꯂꯤꯟ ꯃꯁꯤꯡ ꯑꯗꯨꯝ ꯌꯥꯝꯂꯛꯂꯅꯤ. 이토나 나한 막이 린 아니 레이레 강르 파우보다 아동 탐리바 그리기노. ꯑꯩꯅ ꯍꯥꯠꯅꯅꯕ ꯆꯩ ꯑꯃ ꯄꯥꯏꯔꯒ ꯀꯜꯂꯨꯔꯦꯗꯅ ꯈꯜꯂꯣꯅꯦ. ꯃꯗꯨꯗ ꯁꯤꯍꯧꯗ꯭ꯔꯦ. ꯅꯥꯟꯊꯣꯛꯇꯨꯅ ꯆꯦꯟꯈ꯭ꯔꯕꯗꯤ ꯑꯩꯅ ꯂꯤꯕ ꯋꯥꯔꯤꯗꯣ ꯈꯪꯂꯤꯗꯅ. ꯅꯤꯡꯁꯤꯡꯂꯤꯀꯣ? ꯃꯈꯣꯏꯅ ꯑꯩꯕꯨ ꯂꯨꯝꯗꯨꯅ ꯁꯤꯡꯗꯨꯅ ꯂꯩꯒꯗꯧꯔꯤꯕꯅꯤ. ꯂꯤꯟ ꯃꯇꯩ ꯃꯅꯥꯎ ꯑꯗꯨꯕꯨ ꯄꯨꯟꯅ ꯑꯩꯈꯣꯏꯅ ꯍꯥꯠꯍꯧꯔꯕꯗꯤ ꯐꯩ. ꯑꯃ ꯍꯦꯛ ꯍꯥꯠꯂꯒ ꯑꯃ ꯍꯦꯛ ꯍꯤꯡꯍꯧꯕꯗ ꯑꯩꯉꯣꯟꯗ ꯂꯃꯟ ꯁꯣꯏꯗꯅ ꯈꯨꯝꯂꯛꯀꯗꯧꯔꯤꯕꯅꯤ. ꯃꯗꯨꯗꯒꯤ ꯑꯃꯨꯛ ꯁꯤꯈ꯭ꯔꯕ ꯑꯗꯨꯝ ꯁꯤꯔꯦ. ꯑꯃ ꯍꯥꯠꯂꯤꯉꯩꯗ ꯑꯃꯗꯣ ꯑꯗꯨꯃꯛ ꯆꯦꯟꯈꯤꯅꯤ. ꯍꯣꯔꯦꯟ ꯃꯥꯅ ꯑꯁꯤꯕ ꯑꯗꯨꯒꯤ ꯃꯃꯤꯠꯇꯨꯗ ꯁꯪꯗꯨꯅ ꯌꯦꯡꯂꯒ ꯑꯩꯕꯨ ꯃꯁꯛ ꯃꯨꯟꯅ ꯃꯈꯣꯏꯅ ꯈꯪꯗꯣꯛꯀꯅꯤ. ꯑꯩꯒꯤ ꯄꯨꯟꯁꯤ ꯑꯗꯨꯝ ꯑꯋꯥꯕ ꯑꯣꯏꯔꯦ. ꯍꯧꯖꯤꯛꯇꯤ 이톤과 아이가 미연이 쇼라버니나 마쿠에니 찌엔만 감라로이. 마쿤시 육박 빠라가 떠오르시 이톤. ꯐꯣꯅꯣ ꯅꯪꯕꯨ ꯌꯥꯔꯣꯏ ꯍꯥꯏ ꯋꯥꯅꯤꯅꯦ. ꯃꯈꯨꯟ ꯑꯁꯤ ꯅꯠꯇꯕ ꯃꯈꯨꯜ ꯑꯃ ꯁꯣꯏꯗꯅ ꯂꯩꯔꯝꯈꯤꯅꯤꯅꯦ ꯅꯪꯕꯣ. 그냥 얌나 레람거니 이톤. 얌나디 랄라모이다. ꯑꯁꯣꯡꯕ ꯖꯒꯥ ꯁ꯭ꯋꯥꯏꯗ ꯁꯣꯏꯗꯅ ꯂꯩꯔꯝꯅꯤꯌꯦ. ꯂꯣꯏꯅ ꯐꯥꯟꯗꯠꯈ꯭ꯔꯕꯅꯤꯅ ꯀꯣꯏꯊꯤ ꯊꯤꯔꯒ ꯂꯣꯏꯔꯦ ꯏꯇꯣꯟ. ꯐꯣꯅꯣꯅ ꯀꯣꯏꯌꯦꯡꯉꯤ. ꯀꯥꯏꯅꯊꯪꯗ ꯈꯔ ꯆꯠꯊꯣꯛꯂꯒ ꯎ ꯃꯆꯥ ꯑꯃꯒꯤ ꯃꯈꯣꯡꯗ ꯃꯈꯨꯟ ꯑꯃꯃꯨꯛ ꯊꯦꯡꯅꯔꯝꯃꯤ. 이톤, ꯃꯁꯤ ꯑꯣꯏꯔꯝꯒꯗ꯭ꯔꯥ ꯌꯦꯡꯉꯨꯅꯦ. ꯍꯥꯏ, ꯃꯥꯜꯂꯤꯅꯦ ꯐꯣꯅꯣ. ꯑꯣꯏꯔꯝꯕ ꯌꯥꯏꯅꯦ.
ꯃꯈꯨꯟ ꯃꯅꯥꯛꯁꯤꯗꯤ ꯅꯃꯤꯠꯅ ꯁꯤꯡꯅ ꯂꯦꯞꯇꯕ ꯌꯥꯗꯦꯀꯣ. ꯀꯔꯤꯒꯨꯝꯕ ꯃꯈꯨꯟꯅ ꯁꯤꯗꯒ ꯂꯩꯔꯝꯂꯕꯗꯤ ꯑꯩꯈꯣꯏ ꯑꯅꯤꯅ ꯉꯥꯡꯅꯔꯤꯕꯁꯦ ꯃꯈꯣꯏꯅ ꯂꯣꯏꯅ ꯇꯥꯔꯝꯒꯗꯧꯔꯤꯕꯅꯤ. ꯃꯈꯨꯟ ꯑꯅꯤꯁꯤꯒꯤ ꯃꯅꯨꯡꯗ ꯑꯃ ꯍꯦꯛꯇꯗ ꯃꯈꯣꯏꯅ ꯑꯩꯈꯣꯏꯕꯨ ꯈꯨꯗꯣꯡꯆꯥꯕ ꯌꯦꯡꯂꯒ ꯍꯦꯛꯇ ꯇꯥꯞ ꯂꯥꯎꯅ ꯄꯥꯏꯊꯣꯔꯛꯀꯗꯧꯔꯤꯕꯅꯤ ꯐꯣꯅꯣ ꯅꯪꯕꯣ. ꯑꯦꯔꯥ, ꯏꯇꯣꯟꯅ ꯍꯥꯏꯕꯗꯤ ꯆꯦꯛꯁꯤꯜꯂꯣ ꯍꯥꯏꯕꯅꯤꯅꯦ ꯅꯪꯕꯣ. 이돈 토락라수 ꯍꯧꯖꯤꯛꯇꯤ 이꼭 꼭라버니나 라이는 우라니에 핫바수 라이라니 잉안 갈래 마쿤 나마 직tum라 눅tum라 아마나 깐나 수실라세 마쿤 나마 메실라버니나 아토빠 마쿤나 솜다 지나바 소이다나 호나라까니 이돈 nga이두나 레이라가 자이뚝나 투엄라가 핫바 야니 이돈 오호호호호, năng 하이드도 맥다오라시고 포노. 포노나 मखुन नमगी मनाक लेप्तुना लेहलगा मागी मतोन अदुना मखुन अदुबु लेबाक अकन मखरना कन्न सुजिंदुना मेलम. हाय 포노, 토락프리 잉호이. 하이, 나미나 싱우코. 아이네 수진부기 샤호맥 펑키비다 린나니도. 그리고 뭐 시다가 레람라바디 신 토락드나 빠이 토락가도리비니. 야니 이돈 깐나 수러오 똑다 토락자누 에이 따오기용 अदो इतो ngसाइदगी इतो न सुरिदो कमदा थोरक्ते लाइट्र मालेदा लेरमगनी 포노 इसिंग होलो दुगु मखुनसे हाइजिनसि हो इतोन आई होलके पात्रम पाइदना पुखरीदगी इसिंग होंदना महाकी मतोन अदुना हाइबा हौरे. अस नाइखु इतोन आइना इसिंग होम चक्रिङैदा लिन अनिदा थोरक्लाबदि करम हालगा करम थादोखिने इतो पात्र चौबामदा हाना पिकथन हाइजलगा कल्लगा हाइरबदि अखोय अनि मखुन मनाक्तदा लैबा यारनी तो हाइमा यादि हाइ इतोना होरेन लिन अनिदो हालोगजबदि कमदौनिया अदुदि नंग सै पाइगेरा आइनि सिंग हाइरगे मधुना फै इतोनदि यामना किगल्ली. ओ फरे से नंग नाकल सिदा सै पाइरगा ngairo ai ising haiba hौरगे को. इसिंग पात्र अदुना लेप्तना हाइबा हौरे. असुम हाइरक्पा अदुना मखुन अदुदा इसिंग उबा हौरे. अस तंजाजिदा खोंग हामनिंगेनि तइसि. हाय फोनो, इतोनजि खोंग हामनिंगमने याद्रिनि नंगबो. से तू इसिंगसि थल्ले थोरक्लानि. हाय नंग इसिंग हाइरम्बा यादेको फोनो. इतोन खोंग हामबा चले हे. नंग इसिंग हाइरम्बा यादेको. याम सेक्सिना येंगुको. हो इतोन आई ngaइरगे मतोन अदु खोंग हांबा चक्रे. फोनोना चैसांग अमा पाइरगा मखुन होबा अदुदा चक थिल्ले. चैदु अमुक सतोइ अमुक थिल्ले. खंगहौदे लिन खारौ अमा जिरी मसोंग फंगतुना मरै हा कामदुना पाइथोरे. फोनोना अरैब पांगल पुथोक्तुना चैना थोमतले. फिद्रिंग चोंग अमा अमुक थोरे. मदुना खुलै थुना फोनोना मकोक्ता ओपो फुदे. लिन अनीदु हाइदुना खुदक्ता हातोक्रे. फोनोना हौना कौरे. इतोन लिन अनिमक सिरे इतोन सो ngasi hekti heklasiba. हाय नंगना यामना पामना लौखरगा अयें मसाओलु याद्रबदि कमदौनि फोनो. अदुदि नुमित अफबा मंगाइरसे इतोना लांफै चत्रिङैददि पिरमुको. लांफै चत्कदबदि वाटलिदा फोनो. इतोना नहांदि ngasi mari mangani leiraga chalani haikidaine. ओहो से ngasidi hekpa yadrebako. नंगना पांबा मदि खलमोस. अैगिदी नहाना मयाई थंगबा अचौबसी ओइने खनख्रदुनि कैनो इतोन काउर माले इतोनसे. होइने नंगना मयाई थंगबसी हाइख्रेको. अदुनदि ngasi नोमाइजिंग सगोलसेन. ओ से फोनो सुंदरसे सगोलसेन मितो ओइना लौरो. यादे. ओ से इराइदो ओइना तौरसे. इराइदी इतोन चखिबने हालनिए. अइमा कैदौबगी हानगदौरिमिनो फोनो नंगबो. अइना चटकदौरिबासे इराइ निमित्तनि हाइवानिने नंगबो.
이또한디 ngantana chatkrani aina mamlingayda lahogdrabadi ai sagol marum phanglaroi Ima, nangbu madugi wariro phono. Aina satpana hankrabasu nakoigi napukta sinaramlaga loiredana. Mayai thangba sagol marum ase phono da pibikro ek haramlaga loiredana. abokna piba yade haraklabadi Kaidawubagi hairakkadoinu phono nangbo. Aina horen noi bobo asida ima mayai thangba sagol marum asidi phono gi khankraban. Phono da pibikro. Maningi napi asongba mayam ado phono na ayamba loina phantatpani. Sagol marum ama pini haikrabani pikra siedana hairaga hek loiredana. O sese lin achawa kharo ani edusu mana hatpanida. Asibu hairabadi nui nabongla kaidawubagi haraura. Harau pirakkadorimni nangbo. Madudagidi maraina hoi hoi lauro adum hairakadorabani. Khanglabra phono. aduidi yare iton ai chatlage lakpadi nungtigi lakani ko marumdi irai numite heklabasu aduga aina nungtigi laktoise mine hekpra hektabra adagi kelapra yengnabani iton Hone. Lau kaidorage. Ho. Imana nganglamlaniye. Seiramlaniye. Chalo. Maramo ida. ho iton adude chatlagi ko iton ai chatle Aina tawribasi lanbadi lalidana. Onthokpan. Karisu khangjadraba angang asida torbot asibu sagol marumni hek haijillure. Hojikpu phono asidi torbot sagol marum natte. Aina phagi tawduna panghai haijillibani karamna hairun. Angang mak oijarabasu maksi ahanni haiduna oidaba panghaida haijinbiba haise yamna phatraba chaniko. Imada torbot asibu pinaba ai kanna hairage. Phono na ngasai makai kadai chatlui chak chagani thakani khangda makai kadai chatlui ha malem lumnaba pokpa sagai gi maitan asiba haibaduli nangse nasaktu su yengning nangbu isa oina phangan bi be hejaga gi mapu nanai gi karamba pap leibano mathong khoktraba angang mabu isa oina phangan biri ba kari gino phure saire kari su kanade nang chak chada nang sai kadai leiruge haibani ha sai ayukta gi nang isak hayang makai haplar khongban da haidokhi nangbu kari kanari bage changdan gi macha nangbu ne ima aidi awangi iton kundumoida napi phalobane lin hatminarubani ima kari napi phaliba lin hatliba nangna madu tawraga nangi kari kanariba ai sagol marum ama pini hai ima loire dana magi sono kususi dane miyamna sono phono hairibasi he sono phono sagol marum lebrani budu magi kodum haibasna isabu pangi haidana sagol marum pini haijinbiba mine pakai ta haijillada nangna thajariba nang khara leirabadi kai marum pini ga hairani nang apang sono suba naugda lambi sorokta chakhiba sunata isani na hatuk pasiyada ai pransi pro chaida ko ai thajadraga irai numita khangni ima irai numita itona pirani hai taning ko chalo yam thuna chalo singlo soluso nanang pekpa makai purakani na ngasinang phono thau isa sadana chingyadagi singloba chatki mamana phanakana ngangjarabsu phono de nungaiba raga amada numit paduna leiri irai numit ki ahing hogatuna kondum de mamaraba singa langphai chatkre ayuk yamna ngana phono na matol ni mayumda lakchai iton ai langli iton Hai, kanano? Nangandri angkau da kauri dubo. abo aine phono ne iton hawat kraba Ha, kari haiba. Phono. Nangi iton di ahing hawatuna lang phaisat kre. abok ta hair suyaye abo no ngale Kari gino. Nang na no ngandri ngay. Nangi iton manak talakli di. abo iton na aigi sagol marum ama pin Asidi, torobot ni niya. Nang napiyo, hairabani napirage.
ꯑꯣꯟꯊꯣꯛꯄꯅꯤꯗ ꯁꯒꯣꯜ ꯃꯔꯨꯝꯗꯤ ꯅꯠꯇꯦꯀꯣ ꯇꯣꯔꯣꯕꯣꯠ ꯍꯥꯏꯕꯅꯤ ꯁꯒꯣꯜ ꯃꯔꯝꯁꯤ ꯇꯣꯔꯕꯣꯠꯁꯨ ꯍꯥꯏꯕ ꯑꯣꯏꯔꯦ ꯐꯣꯅꯣ ꯅꯪꯅ ꯑꯄꯥꯝꯕꯗꯣ ꯍꯦꯛꯎ ꯍꯣꯏ ꯑꯕꯣ ꯃꯌꯥꯏ ꯊꯪꯕ ꯈꯔ ꯆꯥꯎꯕꯁꯤꯅꯦ ꯑꯕꯣ ꯇꯟꯖꯥ ꯑꯗꯨꯗ ꯀꯣꯟꯗꯨꯝ ꯄꯣꯠ ꯆꯩ ꯈꯔ ꯀꯥꯎꯔꯝꯂꯦ ꯍꯥꯏꯗꯨꯅ ꯃꯌꯨꯝꯗ ꯑꯃꯨꯛ ꯍꯟꯖꯤꯜꯂꯛꯏ ꯏꯃꯥ ꯑꯣ ꯏꯃꯥꯎ ꯑꯩꯒꯤ ꯄꯣꯠ ꯐꯤ ꯃꯌꯨꯝ ꯈꯔ ꯀꯥꯎꯔꯝꯂꯦꯍꯦ ꯏꯃꯥ ꯑꯃꯨꯛꯇ ꯊꯣꯛꯄꯤꯔꯛꯑꯣ ꯏꯃꯥ ꯑꯕꯣ ꯏꯇꯣꯟ ꯂꯥꯛꯂ ꯃꯥꯜꯂꯦ ꯍꯥꯏ ꯅꯄꯥ ꯊꯣꯔꯥꯏ ꯃꯆꯥ ꯅꯪꯅ ꯑꯄꯪꯕ ꯑꯉꯥꯡ ꯑꯁꯤꯗ ꯁꯒꯣꯜ ꯃꯔꯨꯝ ꯄꯤꯅꯤ ꯍꯥꯏꯗꯅ ꯃꯝꯂꯤꯉꯩꯗ ꯍꯧꯗꯣꯛꯂꯔꯦ ꯅꯪꯁꯦ ꯅꯥꯇꯩ ꯆꯥꯗꯦꯀꯣ ꯑꯉꯥꯡꯁꯤꯅ ꯀꯔꯤ ꯈꯪꯉꯤ ꯈ꯭ꯋꯥꯏꯒ ꯃꯤꯃꯥꯟꯅꯗ꯭ꯔꯕ ꯋꯥꯈꯜ ꯆꯣꯏꯔꯕ ꯑꯉꯥꯡꯁꯤꯗ ꯀꯔꯤꯒꯤꯅꯣ ꯑꯣꯟꯅ ꯇꯩꯅꯅ ꯄꯪꯍꯥꯏ ꯍꯥꯏꯖꯤꯟꯕꯤꯔꯤꯕ ꯀꯗꯥꯏꯗꯒꯤ ꯋꯥꯈꯜ ꯁꯣꯏꯕꯅꯣꯗ ꯏꯃꯥ ꯂꯝꯗꯝ ꯑꯁꯤꯗ ꯐꯣꯅꯣꯗꯒꯤ ꯍꯦꯟꯅ ꯒ꯭ꯌꯥꯟ ꯇꯥꯕ ꯑꯉꯥꯡ ꯑꯃꯠꯇꯁꯨ ꯂꯩꯔꯝꯂꯣꯏꯗ ꯅꯠꯇꯦ ꯁꯤ ꯏꯃꯥ ꯑꯉꯥꯡꯗꯤ ꯂꯥꯏꯔꯗꯅ ꯑꯍꯜ ꯃꯔꯣꯜꯗꯁꯨ ꯍꯥꯏꯒꯦ ꯏꯃꯥ ꯐꯣꯅꯣꯒꯤ ꯇꯣꯞ ꯇꯣꯞꯄ ꯒꯨꯟ ꯑꯃ ꯂꯩꯕꯅꯤ ꯏꯃꯥꯅ ꯈꯪꯗ ꯇꯧꯔꯤꯅꯦ 이야, 까리기노. 낭나 또르봇 아시부 사골 마rum니 하이진 비리바디. ꯐꯣꯅꯣ ꯍꯔꯥꯎꯅ ꯇꯣꯔꯕꯣꯠ ꯑꯗꯨ ꯃꯕꯨꯛꯀ ꯀꯣꯟꯅ ꯀꯣꯟꯅ ꯄꯝꯂꯗꯅ ꯅꯣꯛꯐꯦꯠ ꯇꯧꯔꯒ ꯃꯅꯤꯡꯂꯣꯝꯗꯒꯤ ꯊꯣꯔꯛꯏ ꯐꯣꯅꯣ ꯅꯪꯒꯤ ꯑꯄꯥꯝꯕ ꯄꯤꯔꯦꯀꯣ 이톤 락바 얌나 파라ꯕꯅꯦ ꯑꯩꯗꯤ 이톤ꯗ ꯍꯪꯒꯗꯕ ꯃꯌꯥꯝ ꯍꯪꯍꯧꯗ꯭ꯔꯦ ꯍꯪꯂꯣꯅꯦ ꯍꯪꯂꯣꯅꯦ ꯑꯩꯕꯨ ꯉꯥꯏꯗꯨꯅ ꯂꯩꯍꯧꯔꯕꯅꯤꯅꯦ ꯀꯔꯤ ꯍꯪꯒꯦ ꯍꯥꯏꯔꯤꯕꯅꯣ 이톤 ꯃꯔꯝꯁꯤ ꯀꯔꯝꯅ ꯀꯣꯟꯗꯣꯏꯅꯣ ꯀꯅꯥꯅ ꯀꯣꯟꯒꯅꯤ ꯑꯣ ꯑꯗꯨꯕꯨꯔꯣ ꯅꯪꯅ ꯀꯣꯟꯒꯗꯧꯕ ꯀꯅꯥꯃꯠꯇꯅ ꯀꯣꯜꯍꯟꯕ ꯌꯥꯗꯦꯀꯣ ꯁꯦ ꯑꯗꯨꯒ ꯐꯣꯅꯣ ꯂꯩꯕꯥꯛꯇ ꯇꯥꯍꯟꯕꯁꯨ ꯌꯥꯗꯦ ꯅꯨꯃꯤꯠ 15ꯅꯤꯔꯣꯝ ꯆꯦꯛꯁꯤꯟꯅ ꯀꯣꯜ ꯅꯪꯅ ꯀꯔꯤꯒꯨꯝꯕ ꯅꯣꯡꯃꯇꯪ ꯍꯦꯛ ꯀꯣꯜꯍꯧꯗꯕꯗ ꯑꯗꯨꯝ ꯑꯣꯜꯂꯔꯣꯏ ꯅꯨꯃꯤꯠ 15ꯉꯥꯅꯤ ꯁꯨꯕꯗ ꯑꯣꯟꯗ꯭ꯔꯕꯗꯤ ꯀꯌꯥꯅꯤꯗ ꯑꯣꯟꯒꯅꯤ ꯏꯇꯣꯟ ꯅꯣꯡꯃ ꯅꯤꯅꯤ ꯍꯨꯝꯅꯤ ꯂꯩꯔꯒ ꯑꯗꯨꯝ ꯑꯣꯜꯂꯛꯀꯅꯤꯗ ꯐꯣꯅꯣ ꯏꯇꯣꯟ ꯍꯥꯏꯔꯤꯕꯁꯤ ꯈꯪꯂꯅꯤꯀꯣ ꯅꯪ ꯑꯣ ꯐꯔꯦ ꯐꯔꯦ ꯐꯖꯅ ꯀꯣꯜꯂꯝꯃꯨꯀꯣ ꯏꯇꯣꯟ ꯆꯠꯂꯦ ꯑꯣꯍꯣ ꯌꯥꯔꯦꯅꯦ ꯌꯥꯔꯦꯅꯦ ꯄꯨꯔꯣꯅꯦ ꯄꯨꯔꯣꯅꯦ ꯑꯩꯅ ꯄꯤꯔꯛꯄꯅꯤꯗꯅ ꯍꯥꯏꯗꯣꯛꯄ ꯌꯥꯗꯦꯀꯣ ꯃꯤ ꯀꯅꯥꯃꯠꯇ ꯍꯥꯏꯕ ꯌꯥꯗꯦ ꯅꯍꯥꯛꯅ ꯀꯔꯤꯒꯨꯝꯕ ꯍꯦꯛ ꯍꯥꯏꯗꯣꯛꯂꯝꯂꯕ ꯑꯩꯅ ꯑꯃꯨꯛ ꯂꯧꯁꯤꯜꯂꯦ ꯈꯪ ꯍꯥꯏ ꯀꯥꯎꯕ ꯌꯥꯗꯦꯀꯣ ꯐꯣꯅꯣ ꯏꯇꯣꯟ ꯆꯠꯂꯦꯍꯦ 아이기 이사시부. 마통 혹대다고. 짤로네 꼰돔. 아다 낭붕 아이드나 레이람라니. 와리용 앙다나 레이리니. 하이, 포노 하이바 앙아오바. 낭수 짤로네. ꯑꯕꯣ ꯆꯠꯂꯒꯦ ꯑꯗꯨ ꯑꯕꯣ ꯍꯌꯦꯡ ꯑꯩꯒꯤ ꯁꯒꯣꯜ ꯃꯆꯥ ꯑꯣꯜꯂꯒ ꯌꯦꯡꯕ ꯂꯥꯛꯎꯀꯣ 하이, 나빠 야미 마짜. 라케네. ꯍꯔꯥꯎ ꯍꯔꯥꯎꯅ ꯇꯣꯔꯕꯣꯠ ꯑꯗꯨꯕꯨ ꯁꯦꯒ꯭ꯔꯥꯛꯇ ꯀꯣꯜꯂꯗꯨꯅ ꯐꯣꯅꯣꯅ ꯆꯦꯟꯁꯤꯜꯂꯛꯏ ꯃꯤ ꯇꯥꯈꯤꯅꯤ ꯍꯥꯏꯗꯨꯅ ꯄꯨꯗꯨꯅ ꯂꯥꯛꯏ ꯃꯆꯥꯅ ꯇꯣꯔꯕꯣꯠ ꯀꯣꯟꯗꯨꯅ ꯂꯥꯛꯄ ꯑꯗꯨ ꯎꯕꯗ ꯃꯃꯥꯗꯨꯅ ꯀꯗꯥꯏꯗꯒꯤ ꯇꯣꯔꯕꯣꯠꯅꯣ ꯍꯨꯔꯥꯜꯂꯛꯂꯤꯕ꯭ꯔꯥ ꯍꯥ ꯐꯣꯅꯣ ꯏꯃꯥ ꯑꯋꯥꯡꯒꯤ ꯏꯇꯣꯟꯅ ꯄꯤꯔꯛꯄꯅꯦ ꯑꯋꯥꯡꯒꯤ ꯀꯅꯥꯅꯣꯅꯦ ꯍꯥ ꯇꯨꯃꯤꯟꯅ ꯍꯦꯛꯂꯛꯏꯔꯥ ꯄꯤꯔꯛꯄ꯭ꯔꯥ ꯁꯦꯡꯅ ꯍꯥꯏꯌꯨ 이마 이토나 삐락바네 꾸이라바네 ꯑꯩꯉꯣꯟꯗ ꯄꯤꯅꯤꯅ ꯂꯩꯔꯛꯄ ꯏꯃꯥ ꯍꯨꯔꯥꯟ ꯆꯤꯟꯊꯤꯗꯤ ꯇꯧꯗꯕꯅꯤ ꯁꯤ ꯏꯆꯥꯁꯦ ꯍꯩ ꯆꯥꯛꯈꯨꯝꯗ ꯊꯝꯃꯨꯔꯣ ꯎꯇꯤ ꯆꯥꯔꯁꯤ ꯐꯔ ꯑꯗꯨꯝ ꯐꯔꯦ ꯎꯇꯤ ꯆꯥꯔꯁꯤ ꯇꯣꯔꯕꯣꯠ ꯎꯇꯤ ꯆꯥꯗꯕ ꯀꯨꯏꯔꯦ ꯌꯥꯗꯦ ꯁꯤꯗꯤ ꯁꯒꯣꯜ ꯃꯔꯨꯝꯅꯦ ꯌꯥꯝꯅ ꯇꯥꯡꯅ ꯋꯥꯅ ꯐꯪꯉꯤꯅꯦ ꯏꯃꯥ ꯍꯦ ꯑꯉꯥꯎꯕ ꯃꯥꯒꯤ ꯃꯃꯪ ꯃꯪꯕꯤꯁꯦ ꯑꯃꯨꯛ ꯍꯧꯔꯛꯑꯦꯅꯦ ꯃꯤꯒꯤ ꯃꯃꯥꯡꯗꯒ ꯍꯥꯏꯔꯛꯂꯛꯂꯛꯀꯅꯨꯀꯣ ꯇꯣꯔꯕꯣꯠ ꯑꯁꯤꯕꯨ ꯁꯒꯣꯜ ꯃꯔꯨꯝꯅꯤ ꯍꯥꯏꯔꯤꯕꯁꯤꯕꯨ ꯅꯪꯕꯨ ꯑꯉꯥꯎꯕꯅꯤ ꯍꯥꯏꯗꯅ ꯀꯔꯤꯅꯤ ꯍꯥꯏꯒꯅꯤ 이마 서골 머름네 시파오바 이또나 까나마다 비속보때 아이당 농시드나 삐럭박이 와니 이마 ꯀꯗꯥꯏꯗꯒꯤ ꯁꯒꯣꯜ ꯃꯔꯨꯝꯅꯣ ꯄꯪꯉꯤ ꯒ꯭ꯌꯥꯟ ꯌꯥꯎꯗꯤ ꯈꯪꯗꯨꯅ ꯅꯪꯉꯣꯟꯗ ꯂꯛꯅꯔꯒ ꯅꯪꯅ ꯆꯥꯅꯅ ꯂꯧꯔꯤꯕ ꯍꯧꯖꯤꯛꯀꯤ ꯏꯟꯁꯥꯡ ꯂꯩꯇꯦ ꯄꯨꯔꯛꯎ ꯎꯇꯤ ꯆꯥꯊꯣꯛꯁꯤ ꯐꯣꯅꯣꯅ ꯃꯃꯥꯅ ꯉꯥꯡꯕꯗꯨ ꯇꯥꯔꯝꯗꯅ ꯐꯃꯨꯡꯗ ꯇꯣꯔꯕꯣꯠ ꯑꯗꯨꯕꯨ ꯀꯣꯜꯂꯒ ꯍꯤꯞꯈ꯭ꯔꯦ ꯃꯃꯥꯅ 무름 무름 손두나 짜이버니 ꯉꯥꯡꯕꯅꯤ ꯇꯧꯗꯨꯅ ꯆꯥꯛꯈꯨꯝ ꯆꯪꯈ꯭ꯔꯦ ꯇꯟꯖꯥꯗꯨꯗ ꯃꯄꯥ ꯆꯪꯂꯛꯏ ꯍꯥꯏ ꯃꯃꯥ ꯎꯃꯃꯥꯎ ꯅꯆꯥꯅꯨꯄꯥ ꯐꯣꯅꯣꯗꯤ ꯐꯃꯨꯡꯗ ꯂꯩꯈꯤꯕꯅꯤ ꯍꯥꯏꯃ ꯃꯥꯗꯤ ꯍꯧꯖꯤꯛ ꯐꯥꯎ ꯐꯃꯨꯡꯗ ꯂꯩꯔꯤꯕ ꯑꯗꯨꯕꯨ ꯑꯩ
Masaga ngamdabra nang bomukta yingshindabro. Kadai masa ngamdabano ahing haugatuna satnuraga hausik waida torobot ama segrakto omduna puraklaganya phamung sangkre. Hay ma. Mahakti torbot kadayadagi hekluriba. Nate, mama. Migi apanbadagi tuminna hektuna puragliba jalane. Huranbadi mande. Magi matona mana pirakpani hai. Uti sarasi hairubabu sukya yade. Sagol marumni hairi. Sono suba sinanya mina pangai kaijilibasu man hekta laweba. Hai. Pono. O pono. Hai. Nang butari brane he. Nangi torboto onguta puthorone sida. Karino tum khrabrane siba. Tumamoy. Haujikta sangkhibada mangaire. Pasinadribani. Hai mai. Kaino mana torbot sibu thadokdaba makai chena kolaga tumliba sina. Hai. Pono. Nangbu torbot making aduna loirani haiwani de. Othokpani da ai isase. Hai. Mama. Karimata haibrana. Mana thokpa tawrasan. Magi aningba saranido. Chumbra. Lanbra. Tawjarasan. Chak loirebasu phono chak chagani khangde. Makhong hamgani khangde. Masaduna sada thaktabana sirani khalaktuna chingkhat khokhat tawraga phono chak ising chai. Adubu torobot adudi suktha thade. Ngai hakta phawba thammo karisu loroi hairebasu yaba kawba leite. Numidang waramgi singja lawba chatlu hairebasu torobot adubu segrakta omlaga mana thokpa ngamnaba singadu makokta thongatuna pore. Mahaki matona leibakta thamba yade haibado phonona sukaw kawde. Onthokku mataw. Nungtigi nonganbadagi numidang waram phawba phamungda konduna leiraga ngahak sing loksanba madutani phamungdagi haugatliba. Numit tarani muk sujinkre. Phonodi ngai ngamdre. Numit masing pana kon malepte. Torobot adu kon bada segrak nakal animak chathalle. Masagi mataudu ubada mamadu nungai jade. Masadu pibam mama sokre. Yengbada myoi bagi saktam madu mangkre. Ningthi nungai na chaba tumba taudrabanina mayengsho yamna tai. Mapana machagi sokchin phibam adu ubada singlawa chatpagi thabak ado mapana mahut sinnawa hairam adabo phonona yadi. Torbot adu konduna hekta chatki angakpa masing kha leiba angang numit 15 sugadaba numit nini humni ta ngaisilakle phonogi wakhal charang khoyangnaba mata amata ukre chak chasi yakidre mama mapana kauba takidre yamna thawai lupsina soidana makki olagani haibagi thajabaga loinana phonona torobot adubu chetna kol aduga magi nongmagi singlobagi mathawdi suktok tokte numit 15 suba numit adu phono chak chaw thau amatta yakidre makhong hamning phawba khangattuna khangle marakta torobot adudi yengi chekhairak prahaidana machi sukleng lengde torobot adudi sabna munbu mungadawre phonogi wakhalda soidana ongini haibagi thajaba madi leiri numitudi phono singlowgi wakhal kaukthokloire mapana khanglaw lawna haire Mosigi mahasandana se nangda sijakro haibasu yade ngawduna satkro haibasu yade. Hai nangbu kari khungaw none he phamumda kunduna leiba khungaw asiba. Hai phono hai sono nang mudine he haribase ngasai makai sukta ta deba. Hai nang singlaw libra ngasidi nangi torwat kado pukrida laktun lang thokani ko. Asi haina laurakpa aduda phuk haugatuna phono thoki masado ison sona toroi ngaroi torbot adubu takidanaba honaje
ꯆꯥꯗ ꯊꯛꯇꯕꯒꯤ ꯃꯁꯥꯗꯨ ꯍꯝꯆꯠ ꯍꯝꯕꯣꯏꯅꯔꯦ ꯃꯃꯤꯠ ꯃꯅꯥ ꯇꯔꯪ ꯆꯠꯂꯦ ꯁꯟꯒꯥꯅꯔꯛꯄꯒꯤ ꯁꯜ ꯁꯪꯒꯨ ꯁꯪꯒꯨ ꯆꯤꯡꯃꯥꯏꯗꯒꯤ ꯀꯨꯝꯊꯅꯔꯛꯏ ꯁꯒꯣꯜ ꯁꯪꯒꯨ ꯁꯪꯒꯨ ꯆꯤꯡꯌꯥꯗꯨꯗ ꯄꯨꯂꯞ ꯄꯨꯂꯞ ꯂꯩꯍꯧꯔꯤꯕ ꯑꯗꯨ ꯐꯣꯅꯣ ꯍꯟꯅ ꯍꯟꯅ ꯌꯦꯡꯗꯨꯅ ꯁꯤꯡ ꯂꯧꯕ ꯆꯠꯂꯤ ꯉꯁꯤꯗꯤ ꯐꯣꯅꯣ ꯋꯥꯕꯗ ꯂꯣꯏꯔꯦ ꯁꯒꯣꯜ ꯃꯆꯥ ꯑꯣꯟꯅꯕ ꯍꯣꯠꯅꯕꯗ ꯆꯥꯕ ꯊꯛꯄ ꯇꯧꯗ꯭ꯔꯦ ꯁꯤꯡ ꯑꯗꯨ ꯃꯈꯨꯠ ꯅꯥꯝꯃꯅ ꯄꯥꯏꯔꯒ ꯃꯀꯣꯛꯇ ꯊꯝꯃꯒ ꯊꯣꯡꯒꯠꯅꯕ ꯀꯟꯅ ꯍꯣꯠꯅꯖꯩ ꯁꯤꯡꯕꯨꯟ ꯑꯗꯨ ꯌꯨꯡꯂꯝꯕꯗꯒꯤ ꯄꯣꯞꯇ꯭ꯔꯦ ꯑꯃꯨꯛ ꯌꯨꯡꯈꯠꯂꯤ ꯑꯃꯨꯛ ꯊꯣꯟꯒꯠꯂꯤ ꯉꯝꯅꯕ ꯍꯣꯠꯅꯕꯗ ꯃꯨꯛꯄꯗ ꯁꯦꯒ꯭ꯔꯥꯛꯇꯒꯤ ꯇꯣꯔꯕꯣꯠ ꯑꯗꯨ ꯅꯥꯟꯊꯈꯤꯗꯨꯅ ꯄꯥꯏꯕ ꯅꯪꯍꯧꯗꯦ ꯐꯣꯅꯣ ꯁ꯭ꯋꯥꯏ ꯂꯥꯎꯏ ꯑꯉꯝꯕ ꯆꯤꯡꯃꯥꯏ ꯑꯗꯨꯗ ꯇꯣꯔꯕꯣꯠ ꯑꯗꯨ ꯊꯨꯅ ꯌꯥꯡꯅ ꯊꯔꯣ ꯊꯔꯣ ꯑꯣꯟꯊꯈꯤ ꯐꯣꯅꯣꯅ ꯀꯟꯅ ꯇꯥꯟꯅꯤ ꯐꯪꯕꯗꯤ ꯂꯥꯏꯔꯗꯅ ꯍꯦꯟꯅ ꯌꯥꯡꯅ ꯆꯦꯟꯊꯈꯤ ꯐꯣꯅꯣꯅ ꯀꯟꯅ ꯆꯦꯟꯊꯔꯛꯏ ꯑꯗꯨꯕꯨ ꯇꯣꯔꯕꯣꯠ ꯑꯗꯨ ꯃꯝꯂꯤ ꯃꯝꯂꯤ ꯇꯧꯕ ꯑꯗꯨꯗ ꯃꯁꯛꯁꯨ ꯎꯈꯤꯗ꯭ꯔꯦ ꯇꯣꯔꯕꯣꯠ ꯑꯗꯨꯅ ꯆꯦꯟꯊꯔꯛꯄ ꯑꯗꯨꯅ ꯁꯒꯣꯜ ꯃꯌꯥꯝ ꯄꯨꯟꯅ ꯂꯩꯔꯤꯕ ꯃꯔꯛꯇ ꯊꯔꯣ ꯊꯔꯣ ꯆꯦꯟꯊꯔꯛꯇꯨꯅ ꯁꯒꯣꯜ ꯑꯃꯗ ꯁꯥꯐꯨ ꯀꯟꯅ ꯊꯥꯗꯨꯅ ꯁꯒꯣꯜ ꯃꯌꯥꯝ ꯈꯪꯄ꯭ꯔꯦꯛ ꯈꯪꯅ ꯆꯦꯟꯈꯤ ꯁꯒꯣꯜ ꯃꯤꯔꯣꯟꯕꯤ ꯑꯃ ꯃꯇꯝ ꯁꯨꯗꯅ ꯋꯥꯅ ꯂꯦꯡꯉꯝ ꯁꯥꯡꯉꯝꯗꯅ ꯎꯏꯗꯨꯅ ꯂꯩꯖꯕꯅꯤ ꯈꯪꯕꯣꯏ ꯂꯥꯛꯄꯣꯏ ꯆꯦꯟꯕꯗ ꯁꯒꯣꯜ ꯃꯆꯥ ꯑꯗꯨ ꯁꯠ ꯄꯣꯛꯊꯣꯛꯏ ꯍꯧꯅ ꯆꯦꯟꯈꯤ ꯐꯣꯅꯣꯒꯤ ꯇꯣꯔꯕꯣꯠ ꯇꯪꯈꯥꯏ ꯇꯥꯅ ꯀꯥꯏꯗꯨꯅ ꯇꯣꯉꯥꯟ ꯇꯣꯉꯥꯟ ꯇꯥꯗꯨꯅ ꯂꯩꯍꯧ ꯄꯣꯛꯄꯗ ꯉꯥꯏꯔꯤꯕ ꯁꯒꯣꯜ ꯃꯆꯥ ꯑꯗꯨ ꯍꯦꯛ ꯎꯕꯗ ꯑꯩꯒꯤ ꯁꯒꯣꯜ ꯃꯔꯨꯝ ꯃꯆꯥ ꯑꯣꯜꯂꯦ ꯍꯥꯏꯗꯨꯅ ꯐꯣꯅꯣꯅ ꯊꯛ ꯄꯝꯈꯠꯇꯨꯅ ꯃꯌꯨꯝꯂꯣꯝꯗ ꯊꯨꯅ ꯌꯥꯡꯅ ꯂꯥꯛꯏ ꯃꯝꯁꯤꯜꯂꯛꯂꯦ ꯁꯣꯝꯗꯅ ꯐꯣꯅꯣ ꯍꯜꯂꯛꯇ꯭ꯔꯦ ꯍꯥꯏꯗꯨꯅ ꯃꯃꯥꯒ ꯃꯄꯥꯒꯅ ꯊꯥꯡꯃꯩ ꯑꯃ ꯄꯥꯏꯗꯨꯅ ꯊꯤꯕ ꯂꯥꯛꯏ ꯑꯉꯥꯡꯗꯣ ꯆꯥꯔꯝ ꯊꯛꯂꯝ ꯈꯪꯗ꯭ꯔꯦ ꯑꯉꯥꯎꯕꯒꯤ ꯃꯤꯍꯨꯜ ꯀꯥꯡꯕ ꯍꯦꯟꯖꯤꯜꯂ ꯃꯥꯜꯂꯦ ꯉꯁꯤ ꯅꯣꯡꯃ ꯅꯤꯅꯤꯗꯤ ꯆꯥꯎ ꯊꯛꯎ ꯌꯥꯗꯕꯅꯤ ꯀꯗꯥꯏꯗꯕꯨ ꯇꯨꯁꯤꯟꯗꯨꯅ ꯂꯩꯕꯖꯥꯠꯅꯣ ꯃꯥꯅꯤꯅꯦ ꯃꯃꯥ ꯑꯩꯅꯁꯨ ꯂꯥꯎ ꯈꯣꯡꯗꯨꯅ ꯈꯔ ꯆꯩꯔꯨꯔꯦ ꯉꯝꯗ ꯉꯝꯗꯅ ꯇꯣꯔꯕꯣꯠ ꯑꯗꯨꯒ ꯃꯥꯅ ꯆꯠꯈꯤꯕ ꯑꯗꯣ ꯀꯗꯥꯏꯗ ꯂꯩꯔꯝꯒꯗꯕ ꯑꯁꯨꯝꯅ ꯉꯥꯡꯅ ꯂꯥꯛꯄ ꯑꯗꯨꯅ ꯐꯅꯌꯥꯝ ꯁꯥꯡꯅ ꯂꯥꯛꯂꯝ ꯑꯃꯝꯕ ꯑꯗꯨꯗ ꯐꯣꯅꯣꯅ ꯁꯒꯣꯜ ꯃꯆꯥ ꯑꯃ ꯄꯝꯂꯒ ꯁꯣꯔ ꯊꯕꯦꯠ ꯊꯕꯦꯠ ꯍꯣꯟꯗꯨꯅ ꯂꯥꯛꯄ ꯑꯗꯨ ꯎꯕꯗ ꯎꯉꯛ ꯉꯛꯏ ꯐꯣꯅꯣ ꯀꯔꯤꯅꯣ ꯅꯪꯅ ꯇꯧꯔꯤꯕꯗꯨꯗꯤ 이마, 아이기 서울 무릎 올래 이마. ꯅꯪꯒꯤ ꯇꯣꯔꯕꯣꯠꯇꯤ ꯀꯗꯥꯏ ꯂꯩꯈ꯭ꯔꯦ 서울 마차 올라보네 이마. 싱디 뿌락드레. ꯀꯔꯤꯅꯣꯅꯦ ꯇꯧꯔꯤꯁꯤꯕꯣ ꯂꯥꯏ ꯆꯪꯂꯕ ꯆꯥꯠꯂꯅꯦ ꯃꯃꯥ ꯃꯄꯥ ꯑꯗꯨ ꯚꯥꯞꯃꯦꯟ ꯏꯇꯥ ꯇꯥꯗꯦ ꯃꯆꯥꯒꯤ ꯃꯥꯡ ꯊꯥꯗꯨꯅ ꯄꯨꯟꯅ ꯍꯜꯂꯛꯃꯤꯟꯅꯔꯦ ꯁꯪꯒꯣꯏꯗ ꯅꯤꯡꯊꯤꯅ ꯊꯝꯂꯦ ꯆꯔꯨ ꯆꯅꯥꯏ ꯕꯣꯔꯥ ꯁꯦꯒꯥꯏꯕ ꯄꯥꯏꯗꯨꯅ ꯐꯣꯅꯣꯅ ꯇꯛꯄꯒ ꯅꯥꯟꯕꯒ ꯑꯃꯨꯛꯇꯩꯕ ꯂꯣꯏꯔꯦ ꯃꯃꯥ ꯃꯄꯥꯗꯤ ꯕꯨꯙꯤ ꯇꯥꯗꯕ ꯃꯈꯩ ꯀꯔꯤ ꯍꯥꯏꯒꯗꯧꯕꯅꯣ ꯈꯪꯗ꯭ꯔꯦ ꯉꯥꯏꯈꯣꯅꯤ ꯃꯃꯥ ꯉꯁꯥꯏ ꯐꯣꯅꯣꯅ ꯁꯤꯡ ꯂꯧꯕ ꯆꯠꯈꯤꯕ ꯑꯗꯨꯕꯨ ꯅꯪꯕꯨ ꯎꯍꯧꯕ ꯅꯠꯇ꯭ꯔꯣ ꯎꯍꯧꯏ ꯃꯄꯥ ꯅꯠꯇꯦ ꯃꯥꯕꯨ ꯇꯣꯔꯕꯣꯠ ꯑꯗꯨꯕꯨ ꯀꯣꯟꯈꯤꯗ꯭ꯔꯣ ꯀꯣꯟꯈꯤꯕꯅꯤꯅꯦ ꯃꯄꯥ ꯊꯥꯖꯗꯦ ꯃꯃꯥ ꯐꯃꯨꯡꯗ ꯑꯝꯇ ꯌꯦꯡ ꯃꯥꯅ ꯀꯣꯟꯈꯤꯕꯗꯨ ꯑꯩ ꯎꯍꯧꯏ ꯃꯄꯥ ꯃꯁꯤꯕꯨ ꯃꯥꯒꯤ ꯇꯣꯔꯕꯣꯠ ꯑꯗꯨꯗꯒꯤ ꯇꯁꯦꯡꯅ ꯑꯣꯜꯂꯤꯕ ꯖꯥꯠꯂꯅꯦ ꯃꯄꯥ ꯍꯧꯖꯤꯛꯇ ꯄꯣꯛꯄ ꯃꯆꯥꯅꯤ ꯌꯦꯡꯕꯗ ꯅꯪꯁꯨ ꯈꯪꯂꯦꯗꯅ ꯑꯁ ꯃꯃꯥ ꯑꯩ ꯈꯪꯗ꯭ꯔꯦ ꯑꯩ ꯕꯨꯙꯤꯒ ꯂꯣꯏ ꯁꯣꯏꯔꯦ ꯃꯃꯥ ꯐꯣꯅꯣꯅ ꯍꯨꯃꯥꯡ ꯇꯥꯕ ꯃꯈꯩ ꯁꯒꯣꯜ ꯃꯆꯥ ꯑꯗꯨꯕꯨ ꯇꯛꯊꯣꯛꯄꯒ ꯅꯥꯟꯊꯣꯛꯄꯒ ꯎꯪꯂꯪ ꯂꯪꯏ ꯃꯅꯥ ꯃꯃꯤꯠ ꯃꯤꯄꯥꯟ ꯃꯈꯣꯡ ꯃꯔꯤ ꯃꯕꯨꯛ ꯃꯅꯪꯒꯟ ꯑꯃꯠꯇ ꯁꯤꯊꯗꯅ ꯇꯩꯊꯣꯛꯄ ꯅꯥꯟꯊꯣꯛꯄ ꯂꯣꯏꯔꯦ ꯁꯒꯣꯜ ꯃꯆꯥ ꯑꯗꯨ ꯌꯦꯡꯕꯗ ꯅꯨꯡꯁꯤꯕ ꯐꯖꯕ ꯃꯒꯨꯟꯅ ꯄꯤꯛ ꯊꯜꯂꯦ ꯐꯣꯅꯣꯒꯤ ꯃꯄꯥ ꯃꯃꯥꯗꯣ ꯃꯆꯥꯒꯤ ꯇꯧꯔꯤꯕ ꯃꯇꯧ ꯑꯗꯨ ꯊꯋꯥꯏ ꯌꯥꯎꯅ ꯌꯦꯡꯖꯩ ꯁꯒꯣꯜ ꯃꯆꯥ ꯑꯗꯨꯕꯨ ꯌꯦꯡꯂꯒ ꯌꯦꯡꯅꯤꯡꯕ ꯃꯤꯐꯝ ꯍꯣꯡꯅꯤꯡꯗꯕ ꯑꯃ ꯌꯥꯎꯔꯦ ꯐꯖꯈ꯭ꯔꯦꯗ ꯁꯥꯃꯛ ꯑꯣꯏꯔꯕꯁꯨ ꯅꯨꯡꯁꯤꯕ ꯑꯃ ꯐꯥꯎꯏ ꯑꯁꯨꯛ ꯐꯖꯕ ꯁꯒꯣꯜ ꯃꯆꯥ ꯄꯨꯟꯁꯤꯒꯤ ꯎꯗ꯭ꯔꯤ ꯃꯁꯤꯕꯨ ꯇꯁꯦꯡꯅ ꯇꯣꯔꯕꯣꯠ ꯑꯗꯨꯗꯒꯤ ꯑꯣꯜꯂꯛꯂꯤꯕ ꯑꯣꯏꯔꯤꯗꯔꯅꯦ
Ima, pi amon ba mapiyo. Yung silaga ay napamdoy ni. Mabuk sulalam na ni Ima. Sanggom pitak se. ꯀꯗꯥꯏꯗꯒꯤ ꯁꯪꯒꯣꯝꯅꯣ ꯍꯧꯖꯤꯛꯄꯣ ꯍꯌꯦꯡ ꯑꯩ ꯀꯅꯥꯗꯒꯤꯅꯣ ꯊꯤꯕꯤꯔꯒꯦ ꯍꯧꯖꯤꯛꯀꯤꯗꯤ ꯆꯐꯨ ꯆꯕꯣꯟ ꯑꯣꯏꯅ ꯄꯤꯊꯛꯂꯣ Adudi Ima, chak thongro. Pokpuda ngari banina mabuk lamamani Ima. Mamana, hobi thonglaga, chabon patra macha amarom lauraga, ponona, kharap bithai. Ngaihak ta thade, sagon machado. Angang pambadona, pamjay. Tumme, ponona pamungda, kunsinduna tumine. Sagol masado, asukki matik phajakre. Maray bakta, bindu amana, ngaw na kape. Makhong, mabuk, masa, nganglay na ba matuna yengbada, haining ngay laytana, phajawa haibado. Ubaga pamning ba, kuning ba pawi. Mamit aniduna, taru pangli. Sibo, sagol haiba jibado ni haiba, kaw bajan. Sagol adabo, mama mapana, sanggoy da thamna ba haibaso, pono na yade. Magi pabungda, hekta pusinki. Chak chaba matamda, sagol adu thamlaga chaw haiba, sukya yade. Pammaga hekta chay. Pono na, pena yengjay. Mama mapa phawba, sagol adu ubada, ngaw. Marakta, pono na, taru tanana sagol macha adabu, irujabi. Ponogi nungay jaba, gyan tarak ko manba aduda, mama mapaso, haraujay. ꯃꯄꯥ ꯑꯩꯈꯣꯏꯅꯤ ꯏꯆꯥꯁꯤ ꯑꯉꯥꯎꯕꯅꯤ ꯑꯄꯪꯕꯅꯤ ꯈꯜꯂꯨꯔꯤꯕꯁꯤꯗꯤ ꯂꯥꯜꯂꯦꯗꯅ ꯃꯥꯗꯤ ꯃꯥꯒꯤ ꯑꯅꯤꯡꯕ ꯑꯄꯥꯝꯕ ꯑꯃꯗ ꯋꯥꯈꯜ ꯆꯞ ꯌꯨꯡꯂꯨꯕꯖꯥꯠꯅꯤ Mama, ꯑꯩꯗꯤ ꯍꯧꯖꯤꯛꯁꯨ ꯕꯥꯞ ꯑꯃꯠꯇ ꯇꯥꯗꯦꯀꯣ ꯇꯣꯔꯕꯣꯠ ꯑꯗꯨꯗ ꯀꯔꯤ ꯂꯥꯏꯕꯨ ꯆꯪꯂꯗꯨꯅ ꯁꯒꯣꯜ ꯑꯣꯏꯅ ꯑꯣꯜꯂꯛꯂꯤꯕꯅꯣꯅꯦ ꯍꯩ ꯃꯃꯥ ꯑꯩ ꯀꯣꯛ ꯉꯥꯎꯏ ꯍꯥꯏꯔꯤꯕꯁꯤꯅꯤꯀꯣ ꯑꯩ ꯕꯥꯞ ꯇꯥꯗ꯭ꯔꯦ ꯑꯩꯁꯨ ꯉꯥꯎꯔꯦꯗ ꯃꯪꯂꯥ ꯍꯥꯏꯔ ꯇꯧꯔꯤꯁꯤꯕꯣ ꯑꯆꯨꯝꯕꯔꯥ ꯆꯨꯝꯗꯕꯔꯥ ꯃꯪꯂꯥ ꯇꯥꯏꯕꯪꯂꯥ ꯏꯆꯥꯒꯤ ꯍꯔꯥꯎꯖꯕ ꯕꯥꯞ ꯇꯥꯔꯛꯄ ꯑꯁꯦ ꯑꯩꯗꯤ ꯌꯥꯝꯅ ꯅꯨꯡꯉꯥꯏꯔꯦꯅꯦ ꯃꯃꯥ ꯇꯣꯔꯕꯣꯠ ꯑꯗꯨ ꯀꯣꯟꯗꯧ ꯁꯔꯨꯛ ꯁꯒꯣꯜ ꯃꯆꯥꯁꯤ ꯀꯣꯟꯖꯕꯅ ꯐꯔꯦ Haujikti, pono, masa tanana, masa king launa yengbada, jinglim. Magun layba haibado, oikre. Sagol masa adabu, yokpa, thakpa, pithakpa, taithokpa. Nanthokpa na chingma kudimak, mathaw oikre magi. Yumthang na layriba, khawang, maning mamang, nimphung tanay. Pono gi sagol macha layri. Marumdagi onmani hai, pono masana, onmani so ai. Awoy bera, hagira khangti, panghai da haini. Kungi angang amata, pono gi sagol macha ado, udaba yawti. Amana amuktam, shet kai. Angang kudingi machinda, ngangna daba yawti. Pono gi sagol marum, macha oin ole, pajazani. Pamiga kholiga, amuktaiba, angakpa oikri. Sanabungda, mahay tampamda, lamhangda. Sagolgi wari ngaktan. Angang amani, hekpunmada, sanaramliba wari asi, atay oidri. Ponogi, sagolgi wari ngaktan. Mayumda, mama mapana phawba, macha singi wari idu tabada, ngakpana loy. Ahanbadadi, angang singna ngangnaba wari idu taraga, pangchay da chayramban. Adabo, leptana, icha misa naidana, angang da ngangnaba taman madagi, karino handak marak asibu, angang punamaki machinda, punogi sagol machagi wari ngakta. Nongmagi asumasum, wari narakpagi, kul laikay pumba, sarasan ka. Punogi sagol machado, nongmagi, hajaba laithet, lang bukutlang, amukihena, mayeg siyang bahelay. Yeng magi pen manaydri. Punogi seba kutaw, loyna ba, pammaga pobaga, mida mi mangay. Singba na so, mata mo oil. Ngang matsayba, kauba, loyna kang. Puno na yamna, nung sina kauba kukawdi, sit hayna, hik hayrakpada, sagol matsado, mamay mana, pat hayraga, puno da makok na,
ngathu thengthu tawruduna mamit anidu tarau yengkhatchai honona yamna tangna nuksina kaujabadi atangbi haiba asini atangbi haiba mingo ase magi mamingni mabu kauribani khanglabani honogi sagol machagi warina matam lenba changai wari oinare ahan hanu hanthi phawba honogi sagol machagi warida ngau khre wari duda sananaga laik nutigi sagol macha yengba lakpa naha ahan nupi angangna krik inakre khungi angang pumba nongmagi sagol macha yeng haudrabadi hainadre angang yamna mari sagol yengba lakpa se phonona yamna harau jabani mama mapana kaugdri makhai phamduna yengba angangna kongai chatpa haitriba mamitta uriba angang phawba phana kanna kaplau lauduna khongduna themba ngamdrabaso phonogi yumda laktuna sagondu yenghalaga angang themna machabu themba ngamdaduna sagol macha yenghalaga themni lakpaga phonona sagol macha aduga poithokkhibada themba yadana hankibasu kongai phonobu yamna tathi tawaina usit thoibikidaba satra kaya phonogi sagol yengba laknare phono tamlamba mahei loisang adugi satra satri pumba sanagani kaukri machi ngahak hangbaga sagol adugi wari ngaktani sanakri kadai dagi lauruba sagol marumna phono de marai bak phai phono da hangadabasu hanadi ningthi nungaina tobi kidabanina kana so hangba ngamnade pambade amuk toiba angakpani mahai tamba laklaga tamdana laithokduna ngahak hangakpa adubu ngaingamdana sagol yengba yaunaragli ojana mahai takpa changlakpada angang masing khangan hantare ka khuding satra manga tara adum masing watpa se oja singna ure hai angang ataidi kadai chekre oja phono oida chalamganiye kari tauba ha phugela oja phonogi sagol macha yengbane karigino nakhoi chatriba ꯑꯩꯈꯣꯏꯗꯤ ꯍꯣꯔꯦꯟ ꯁꯤꯗꯒꯤ ꯍꯜꯂꯒ ꯑꯣꯏꯅ ꯌꯦꯡꯒꯗꯣꯏꯅꯤ ꯑꯣꯖꯥ ꯉꯁꯥꯏ ꯑꯌꯨꯛꯁꯨ ꯑꯃꯨꯛ ꯌꯦꯡꯉꯨꯔꯦ ꯑꯗꯨꯗꯤ ꯅꯈꯣꯏ ꯀꯅꯥ ꯁꯒꯣꯜꯒꯤ ꯃꯆꯥ ꯎꯔꯦ ꯑꯣꯖꯥ ꯑꯩꯈꯣꯏꯗꯤ ꯂꯣꯏꯅ ꯎꯔꯦ ꯃꯥꯒꯤ ꯁꯒꯣꯜ ꯃꯆꯥꯗꯣ ꯌꯥꯝꯅ ꯐꯖꯕꯅꯦ ꯑꯗꯨꯒ ꯅꯨꯡꯁꯨ ꯌꯥꯝꯅ ꯅꯨꯡꯁꯤꯕꯅꯦ ꯑꯣꯖꯥ ꯀꯔꯤꯅꯣꯅꯦ ꯍꯟꯇꯛ ꯃꯔꯛꯁꯤꯕꯨ ꯑꯉꯥꯡꯁꯤꯡꯁꯤꯅ ꯇꯧꯔꯤꯕꯁꯤꯕꯨ ꯊꯥꯗꯤ ꯊꯥꯖꯈꯤꯗ꯭ꯔꯦꯗ ꯀꯔꯤꯅꯣꯅꯦ ꯍꯟꯇꯛ ꯊꯣꯛꯂꯤꯕꯁꯤꯕꯨ ꯍꯦ ꯑꯗꯨꯅꯤ ꯉꯥꯏꯈꯣ ꯑꯉꯥꯡꯁꯥ ꯃꯥꯒꯤ ꯁꯒꯣꯜ ꯑꯗꯨ ꯀꯗꯥꯏꯗꯒꯤ ꯄꯨꯔꯛꯄꯅꯤ ꯍꯥꯏꯕ ꯈꯪꯕ꯭ꯔꯣ ꯅꯈꯣꯏꯕꯣ ꯑꯣꯖꯥ ꯃꯥꯒꯤꯗꯣ ꯁꯒꯣꯜ ꯃꯔꯨꯝꯗꯒꯤ ꯀꯣꯜꯂꯒ ꯄꯣꯛꯂꯛꯄꯅꯤ ꯍꯥꯏ ꯑꯣꯖꯥ ꯃꯈꯩ ꯑꯃꯒ ꯋꯥꯔꯤ ꯁꯥꯅꯩ ꯐꯨꯅꯣꯒꯤ ꯁꯒꯣꯜ ꯑꯗꯨꯕꯨ ꯃꯔꯨꯝꯗꯒꯤ ꯑꯣꯜꯂꯛꯄꯅꯤ ꯀꯔꯝꯕ ꯃꯔꯨꯝꯅꯣꯅꯦ ꯑꯣꯖꯥ ꯑꯣꯖꯥ ꯃꯥꯒꯤꯗꯨꯕꯨ ꯁꯒꯣꯜ ꯕꯤꯂꯥꯏꯇꯤ ꯑꯣꯏꯔꯕ ꯖꯥꯠꯂꯣ ꯁꯒꯣꯜꯗꯤ ꯃꯆꯥ ꯑꯣꯏꯅ ꯄꯣꯛꯄ ꯁꯥꯅꯤ ꯑꯣꯖꯥ ꯑꯩꯈꯣꯏꯅ ꯈꯪꯗꯕ ꯄ꯭ꯔꯤꯊꯤꯕꯤꯒꯤ ꯃꯐꯝ ꯑꯃꯗ ꯐꯪꯕ ꯁꯥ ꯃꯈꯜ ꯑꯃ ꯑꯣꯏꯔꯝꯕꯁꯨ ꯌꯥꯏꯗ ꯑꯣꯖꯥ ꯍꯣꯏꯅꯦ ꯑꯣꯖꯥ ꯑꯗꯨꯕꯨ ꯑꯩꯈꯣꯏꯁꯨ ꯅꯣꯡꯃꯗꯤ ꯌꯦꯡꯂꯨꯁꯤꯗꯅ ꯍꯥꯏꯕꯗꯤ ꯑꯩꯈꯣꯏ ꯑꯣꯖꯥꯁꯤꯡ ꯑꯁꯤ ꯂꯣꯏꯅ ꯄꯨꯟꯁꯤꯟꯅꯔꯒ ꯑꯗꯨꯅꯤ ꯑꯣꯖꯥ ꯆꯠꯄꯗꯤ ꯌꯥꯝꯅ ꯐꯖꯈ꯭ꯔꯖꯥꯠꯅꯤ ꯀꯥꯏꯅꯒ ꯁꯦꯡꯅ ꯈꯨꯝꯃꯨ ꯃꯔꯥꯏꯕꯛꯇ ꯊꯝꯕꯥꯜ ꯑꯃ ꯁꯥꯠꯂꯤ ꯃꯃꯩ ꯃꯇꯣꯟ ꯑꯗꯨꯗꯁꯨ ꯐꯖꯅ ꯂꯥꯡꯉꯤ ꯎꯕꯗ ꯉꯥꯎꯕ ꯆꯥꯅꯤ ꯑꯣꯖꯥ ꯅꯪꯅ ꯃꯌꯥꯝꯗꯒꯤ ꯆꯩ ꯃꯁꯤꯡ ꯍꯦꯟꯅ ꯐꯨꯕ ꯇꯥꯔꯦ ꯑꯣꯖꯥꯁꯨ ꯎꯔꯕꯗꯤ ꯄꯥꯝꯒꯅꯤ ꯈꯪꯂꯕ꯭ꯔꯥ ꯑꯣꯖꯥ ꯀꯔꯤ ꯍꯥꯏꯕ ꯑꯩꯁꯨ ꯎꯔꯗꯤ ꯄꯥꯝꯅꯤꯕ ꯍꯣꯏ ꯑꯣꯖꯥ ꯅꯈꯣꯏ ꯂꯣꯏꯅ ꯇꯥꯎ ꯑꯩꯅ ꯀꯗꯥꯏ ꯆꯠꯂꯨꯏꯅ ꯍꯪꯂꯒ ꯃꯥꯅ ꯀꯔꯤ ꯈꯨꯝꯃꯤ ꯆꯨꯝꯕ꯭ꯔꯥ ꯆꯨꯝꯗꯕ꯭ꯔꯥ ꯍꯥꯏꯌꯨ ꯋꯥꯍꯪꯒ ꯄꯥꯎꯈꯨꯝꯒ ꯆꯥꯟꯅꯕ꯭ꯔꯥ ꯆꯨꯝꯃꯤ ꯑꯣꯖꯥ ꯂꯣꯏꯅ ꯆꯨꯝꯃꯤ ꯃꯁꯤꯅ ꯍꯥꯏꯔꯤꯁꯤ ꯆꯨꯝꯕ꯭ꯔꯥ ꯍꯥꯏꯌꯨ ꯍꯥꯏꯌꯨ ꯅꯪ ꯃꯇꯥꯏ ꯐꯝꯕ ꯍꯥꯏꯌꯨ ꯌꯥꯝꯅ ꯆꯨꯝꯃꯤ ꯑꯣꯖꯥ ꯃꯈꯣꯏꯅ ꯇꯝꯕ ꯍꯩꯇꯗꯅ ꯇꯧꯔꯤꯅꯦ ꯑꯩꯈꯣꯏꯗꯤ ꯑꯉꯥꯡꯅꯤꯅ ꯇꯝꯐꯝ ꯈꯪꯗꯦ ꯑꯣꯖꯥ ꯑꯁ ꯑꯣꯖꯥ ꯃꯥꯒꯤ ꯁꯒꯣꯜꯗꯣ ꯐꯖꯕꯅꯤ ꯑꯣꯖꯥ ꯍꯥꯏ
ꯑꯉꯥꯡꯁꯤꯡꯁꯤ ꯂꯣꯏꯅ ꯁꯤꯔꯦ ꯆꯠꯂꯦꯗꯅ ꯄꯔꯤꯈ꯭ꯌꯥꯗ ꯑꯣꯏꯔꯗꯤ ꯅꯣꯏ ꯂꯣꯏꯅ ꯌꯦꯔꯨꯝ ꯐꯪꯂꯅꯤꯀꯣ ꯑꯣꯖꯥ ꯑꯩꯈꯣꯏꯒꯤꯁꯨ ꯄꯔꯤꯈ꯭ꯌꯥꯒꯤ ꯆꯦ ꯌꯦꯡꯕꯗ ꯐꯣꯅꯣꯒꯤꯗ ꯄꯤꯈꯤꯕ ꯑꯗꯨꯒꯨꯝ ꯌꯦꯔꯨꯝ ꯑꯃꯃꯝ ꯄꯤꯕꯤꯌꯨꯀꯣ ꯑꯣꯖꯥ ꯍꯦ ꯇꯨꯃꯤꯟ ꯂꯩꯌꯨ ꯅꯣꯏ ꯂꯥꯏꯔꯤꯛ ꯇꯝ ꯐꯪꯉꯣꯏꯒꯦꯔꯣ ꯑꯣꯖꯥ ꯃꯌꯥꯝꯅ ꯃꯔꯨꯝ ꯑꯃꯃꯝ ꯄꯤꯕꯤꯕꯗꯒꯤ ꯐꯣꯅꯣꯒꯤꯗꯤ ꯁꯒꯣꯜ ꯃꯆꯥ ꯐꯥꯎꯕ ꯑꯣꯟꯈ꯭ꯔꯦ ꯑꯣꯖꯥ ꯍꯥꯏ ꯀꯃꯥꯏꯅ ꯇꯧꯅꯤ ꯑꯉꯥꯡꯁꯤꯡꯁꯤꯗꯤ ꯍꯩꯃ ꯍꯩꯃ ꯂꯣꯏꯅ ꯁꯤꯔꯦ ꯆꯠꯂꯦꯗꯅ ꯀꯔꯤꯅꯣꯅꯦ ꯑꯉꯥꯡꯁꯤꯡꯁꯤꯕꯣ ꯑꯩꯕꯨ ꯀꯞꯀꯗꯣꯏꯔꯥ ꯅꯣꯛꯀꯗꯣꯏꯔꯥ ꯒ꯭ꯌꯥꯟ ꯃꯦꯟ ꯑꯃ ꯇꯥꯗ꯭ꯔꯦꯅꯦ ꯅꯣꯏꯁꯤꯡ ꯑꯁꯤ ꯐꯨꯕꯗꯤ ꯂꯥꯏꯔꯗꯅ ꯅꯨꯡꯁꯤꯔꯦꯅꯦꯍꯦ ꯅꯣꯏ ꯂꯣꯏꯅꯅꯦ ꯐꯝꯒꯦꯔꯥ ꯂꯦꯞꯀꯦꯔꯥ ꯇꯧꯔꯣ ꯉꯁꯤꯗꯤ ꯅꯣꯏ ꯍꯜꯂꯣ ꯌꯥꯔꯦ ꯉꯁꯤꯒꯤꯗꯤ ꯁ꯭ꯋꯥꯏꯗ ꯂꯣꯏꯁꯤꯜꯂꯁꯤꯀꯣ ꯑꯉꯥꯡꯁꯤꯡꯒꯤ ꯄꯥꯎ ꯇꯥꯕꯗ ꯑꯣꯖꯥꯗꯨ ꯐꯥꯎꯕ ꯎꯗ꯭ꯔꯤꯉꯩꯗ ꯍꯥꯟꯅ ꯄꯨꯡꯉꯥꯎ ꯉꯥꯎꯔꯦ ꯑꯣꯖꯥꯁꯤꯡꯁꯨ ꯌꯦꯡꯗꯤ ꯌꯦꯡꯅꯤꯡꯕ ꯄꯣꯛꯏ ꯑꯗꯨꯕꯨ ꯍꯥꯟꯅꯅ ꯌꯦꯡꯕ ꯆꯠꯀꯗꯕ ꯑꯗꯨ ꯍꯪꯒꯣꯏꯕ ꯄꯣꯛꯏ ꯁꯥꯇ꯭ꯔꯁꯤꯡꯗ ꯙꯝꯀꯥ ꯇꯧꯗꯨꯅ ꯀꯤꯍꯜꯂꯤ ꯃꯇꯨꯡ ꯃꯅꯥꯎ ꯃꯍꯩ ꯇꯝꯐꯝꯗꯒꯤ ꯂꯩꯊꯣꯛꯇꯨꯅ ꯆꯠꯄ ꯌꯥꯗꯦ ꯍꯥꯏꯅ ꯍꯥꯏꯖꯩ ꯍꯥꯏꯕꯗꯅꯤ ꯑꯗꯨꯝ ꯆꯠꯂꯤ ꯎꯄꯥꯏ ꯂꯩꯇ꯭ꯔꯦ ꯃꯃꯩꯗꯗꯤ ꯑꯉꯥꯡꯁꯤꯡꯒꯤ ꯃꯃꯥ ꯃꯄꯥꯗ ꯄꯥꯎ ꯂꯣꯏꯅ ꯄꯤꯈꯤ ꯗꯥꯗꯥ ꯅꯆꯥꯁꯤꯡꯁꯦ ꯂꯥꯏꯔꯤꯛ ꯇꯝꯕꯗ ꯊꯋꯥꯏ ꯌꯥꯎꯗ꯭ꯔꯦ ꯂꯥꯛꯍꯟꯗꯕꯅ ꯐꯔꯦꯗ ꯇꯥꯗ ꯃꯍꯩ ꯇꯝꯕ ꯂꯥꯛꯂꯒ ꯑꯣꯖꯥꯅ ꯇꯥꯛꯄ ꯑꯃꯠꯇ ꯌꯥꯎꯗ꯭ꯔꯦ ꯃꯈꯣꯏ ꯍꯌꯦꯡꯋꯥꯏ ꯑꯣꯖꯥꯁꯤꯡꯗ ꯕꯗꯅꯥꯝ ꯆꯥꯅꯕꯅꯤꯀꯣ ꯇꯥꯗ ꯍꯩꯃ ꯑꯣꯖꯥꯁꯤꯡꯕꯨ ꯐꯣꯅꯣꯒꯤ ꯁꯒꯣꯜ ꯃꯔꯨꯝ ꯑꯗꯨꯕꯨ ꯑꯃꯨꯛꯇ ꯌꯦꯡꯗ꯭ꯔꯤꯕ ꯑꯣꯏꯔꯤꯅꯦꯀꯣ ꯐꯣꯅꯣꯒꯤ ꯁꯒꯣꯜ ꯌꯦꯡꯕ ꯆꯠꯂꯤ ꯍꯥꯏꯕꯗꯤ ꯌꯦꯡꯐꯝ ꯊꯣꯛꯄꯒꯤ ꯆꯠꯄꯅꯤ ꯑꯣꯖꯥ ꯌꯦꯡꯅꯤꯡꯍꯟꯕ ꯑꯃ ꯐꯥꯎꯔꯤꯀꯣ ꯃꯍꯥꯛꯀꯤ ꯁꯒꯣꯜ ꯑꯗꯣ ꯑꯣꯖꯥ ꯍꯣꯏ ꯁꯥꯎꯕꯤꯕ ꯌꯥꯗꯦꯀꯣ ꯃꯁꯤꯒꯨꯝꯕ ꯄꯥꯎꯈꯨꯝ ꯑꯁꯤꯅꯦ ꯁꯥꯇ꯭ꯔꯒꯤ ꯃꯆꯤꯟꯗꯒꯤ ꯇꯥꯕ ꯁꯒꯣꯜ ꯃꯆꯥꯒꯤ ꯋꯥꯔꯤ ꯑꯗꯨꯅꯤ ꯑꯣꯖꯥꯁꯤꯡ ꯌꯦꯡꯅꯤꯡꯕ ꯎꯅꯤꯡꯕꯒꯤ ꯏꯈꯧ ꯂꯥꯡꯕ ꯍꯦꯟꯖꯤꯟꯈ꯭ꯔꯦ ꯎꯅꯤꯡꯕ ꯌꯦꯡꯅꯤꯡꯕꯅ ꯈꯧꯔꯥꯡꯕꯅ ꯆꯔꯝ ꯀꯪꯂꯕ ꯂꯩꯉꯣꯏ ꯂꯝꯗ ꯆꯠꯂꯤꯕ ꯋꯥꯔꯕ ꯖꯥꯇ꯭ꯔꯤꯛ ꯑꯃꯗꯒꯤ ꯍꯦꯟꯈ꯭ꯔꯦ ꯇꯨꯃꯤꯟꯅ ꯃꯈꯣꯏ ꯋꯥ ꯈꯟꯅꯔꯦ ꯍꯌꯦꯡꯗꯤ ꯑꯣꯖꯥ ꯃꯌꯥꯝ ꯐꯣꯅꯣꯒꯤ ꯁꯒꯣꯜ ꯃꯆꯥ ꯑꯗꯨꯕꯨ ꯌꯦꯡꯂꯨꯔꯁꯤ ꯍꯥꯏꯗꯅ ꯃꯊꯪꯒꯤ ꯅꯨꯃꯤꯠꯇ ꯑꯣꯖꯥꯁꯤꯡ ꯑꯗꯨ ꯍꯧꯅꯔꯗꯨꯅ ꯃꯍꯩ ꯇꯝꯐꯝ ꯌꯧꯔꯝꯂꯒ ꯐꯣꯅꯣꯒꯤ ꯌꯨꯝꯗ ꯂꯥꯛꯂꯦ ꯃꯇꯝ ꯑꯗꯨꯗ ꯐꯣꯅꯣꯗꯤ ꯁꯒꯣꯜ ꯃꯆꯥ ꯑꯗꯨ ꯁꯪꯒꯣꯝ ꯄꯤꯊꯛꯂꯦ ꯑꯣꯖꯥ ꯃꯌꯥꯝꯅ ꯍꯧꯅꯗꯨꯅ ꯑꯃꯠꯇ ꯁꯤꯊꯗꯅ ꯂꯥꯛꯄ ꯑꯗꯨꯗ ꯐꯣꯅꯣꯅ ꯇꯔꯥꯝꯅ ꯕꯦꯚꯥꯔ ꯇꯧꯗꯨꯅ ꯑꯣꯛꯆꯩ ꯑꯣꯖꯥꯁꯤꯡꯅ ꯐꯝꯅꯕ ꯐꯛ ꯑꯃꯒ ꯄꯨꯊꯣꯛꯇꯨꯅ ꯐꯝꯍꯟꯖꯩ ꯍꯥꯏꯒꯨꯝꯂꯗꯅ ꯑꯣꯖꯥꯁꯤꯡ ꯑꯗꯨ ꯃꯃꯤꯠ ꯀꯨꯞꯅꯗꯦ ꯁꯒꯣꯜꯒꯤ ꯃꯁꯥ ꯄꯨꯝꯕ ꯑꯃꯠꯇ ꯈꯥꯛꯇꯅ ꯌꯦꯡꯈ꯭ꯔꯦ ꯃꯃꯩꯗ ꯑꯃꯨꯛ ꯌꯦꯡꯉꯤ ꯃꯀꯣꯛꯇ ꯑꯃꯨꯛ ꯌꯦꯡꯉꯤ ꯑꯃꯨꯛꯁꯨ ꯃꯃꯩ ꯑꯃꯨꯛꯅ ꯃꯀꯣꯛ ꯃꯃꯤꯠ ꯃꯈꯣꯡ ꯍꯟꯖꯤꯟ ꯍꯟꯖꯤꯟ ꯌꯦꯡꯈꯤꯕ ꯖꯒꯥ ꯑꯗꯨ ꯍꯟꯅ ꯍꯟꯅ ꯌꯦꯡꯂꯦ ꯐꯅ ꯀꯨꯏꯅ ꯌꯦꯡꯂꯦ ꯑꯣꯖꯥ ꯑꯃꯠꯇ ꯆꯠꯂꯁꯤ ꯌꯥꯔꯦ ꯍꯥꯏꯅꯔꯛꯂꯦ ꯄꯪꯐꯝꯗ ꯐꯝꯃꯦ ꯄꯪꯌꯦꯡꯗ ꯌꯦꯡꯂꯦ ꯑꯉꯥꯡ ꯈꯔ ꯑꯃꯁꯨ ꯑꯣꯖꯥ ꯑꯃꯠꯇ ꯂꯩꯇꯦ ꯍꯥꯏꯅꯗꯨꯅ ꯃꯍꯩ ꯇꯝꯐꯝ ꯆꯪꯗ꯭ꯔꯦ ꯁꯒꯣꯜ ꯃꯆꯥ ꯌꯦꯡꯂꯁꯤ ꯍꯥꯏꯅꯗꯨꯅ ꯐꯣꯅꯣ ꯈꯣꯏꯗ ꯃꯔꯤ ꯃꯔꯤ ꯆꯪꯂꯛꯏ ꯁꯥꯇ꯭ꯔ ꯃꯌꯥꯝ ꯑꯗꯣ ꯈꯪꯄ꯭ꯔꯦ ꯈꯪꯉꯤ ꯑꯣꯖꯥꯁꯤꯡ ꯄꯨꯟꯅ ꯐꯛ ꯑꯃꯗ ꯐꯝꯂꯒ ꯈꯣꯡꯒ꯭ꯔꯥꯏ ꯇꯥꯗꯨꯅ ꯐꯝꯂꯝꯕ ꯑꯗꯨ ꯎꯕꯗ ꯑꯉꯥꯡ ꯈꯔ ꯆꯪꯂꯛꯄꯒꯤ ꯁꯥꯃꯤꯟ ꯐꯪꯗꯨꯅ ꯌꯦꯡꯊꯣꯛꯂꯨꯕꯗ ꯁꯥꯇ꯭ꯔ ꯃꯌꯥꯝ ꯂꯥꯛꯄ ꯑꯗꯨ ꯍꯦꯛ ꯎꯏ ꯑꯣꯖꯥꯁꯤꯡ ꯑꯗꯨ ꯍꯥꯏꯐꯝ ꯇꯧꯐꯝ ꯈꯪꯗꯅ ꯌꯦꯡꯂꯤ ꯑꯣꯖꯥꯁꯤꯡ ꯑꯗꯨ ꯍꯥꯏꯐꯝ ꯇꯧꯐꯝ ꯈꯪꯗꯅ ꯌꯦꯡꯁꯤꯜꯂꯧ ꯍꯥꯏꯗꯨꯅ ꯀꯧꯁꯤꯜꯂꯝ ꯁꯥꯇ꯭ꯔ ꯃꯈꯩ ꯅꯣꯛꯅꯤꯡꯕꯅ ꯃꯆꯤꯟ ꯃꯦꯜꯂꯗꯨꯅ ꯆꯦꯟꯅꯈꯤ ꯁꯥꯇ꯭ꯔ ꯂꯣꯏꯅ ꯆꯦꯟꯅꯈ꯭ꯔꯦ ꯑꯣꯖꯥ ꯃꯔꯤ ꯃꯉꯥ ꯑꯗꯨ ꯃꯍꯩ ꯇꯥꯛꯀꯅꯤ ꯇꯝꯕꯤꯒꯅꯤ ꯈꯟꯈꯤꯗ꯭ꯔꯦ ꯁꯒꯣꯜ ꯑꯗꯨꯗ ꯃꯇꯤꯟ ꯆꯣꯕ ꯃꯈꯩ ꯄꯦꯟꯅ ꯌꯦꯡꯉꯗꯨꯅ ꯂꯩꯈ꯭ꯔꯦ ꯐꯣꯅꯣꯅ ꯑꯣꯖꯥꯁꯤꯡ ꯑꯗꯨꯗ ꯁꯒꯣꯜ ꯃꯆꯥ ꯑꯗꯨꯕꯨ ꯂꯝꯍꯥꯡꯗ ꯉꯥꯏꯍꯥꯛ ꯄꯨꯔꯨꯅꯕ ꯁꯥꯖꯦꯟ ꯑꯣꯏꯅꯕ ꯍꯥꯏꯗꯨꯅ ꯍꯥꯏꯔꯛꯄ ꯀꯥꯟ ꯑꯗꯨꯗ ꯑꯣꯖꯥꯁꯤꯡ ꯑꯗꯨ ꯐꯣꯅꯣꯒꯤ ꯁꯒꯣꯜ ꯑꯗꯨꯕꯨ ꯊꯥꯒꯠꯄꯤꯔꯝꯂꯒ ꯆꯠꯂꯒꯦ ꯍꯥꯏꯔꯝꯗꯨꯅ ꯆꯠꯈꯤ ꯀꯌꯥꯗ ꯉꯛꯈ꯭ꯔꯕ ꯐꯣꯅꯣꯒꯤ ꯁꯒꯣꯜ ꯌꯦꯡꯕꯒꯤ ꯄꯦꯟꯕ ꯅꯥꯏꯗꯕ ꯅꯨꯡꯇꯤꯒꯤ ꯌꯦꯡꯅꯤꯡꯍꯟꯕ ꯃꯔꯥꯁꯤ ꯍꯥꯏꯕꯗ ꯇꯝꯕꯗ ꯊꯥꯖꯔꯔꯣꯏ
Satrasingna Iskulda Murum Tumin ngamni Ojasingsu Sagol yengba chatnare Aikhoida ngaglamba adusu Haujikti ngangdre Satrasing adu nungaire Mahai tamba leithokpada laktabada karisu saidre Marakta Ojana thabak chinbada natraga masa ngamdabagi laktrabasu Satrasingna haini Oja khara makhaidi phono khoida phamduna sagol macha yenglamlani ngarangsu oja balopsu aina ya sangbada phono khoida thengni asum warina nongmagi chausilakpana sajik chawa hairakle lamhang tumhangda chingyada nungtigi phonona sagol aduda punsi lele noi pina yengbada amuk toiba sagol macha adu pit launa mata matokri pungkhet kheni tambiduna fajahandaba yadi haiba matagum angakpa phono gi satheng mamai non thare hekta phajaba non khalle hekta phajaba inungda nungsiba ipakta pakjaba matau laptakna numidang waramgi chingya gi lampak aduda numit taramdai gi nungjabi gi mangal aduna ayengba kana yengbagi penba leite phonona phamlaga sagol adu hekta phamthai hogatle hekta hogatle chele hekta chele angakpa kumai amani phonona lamhangda sagol adu chatkrabadi akoibada babok oibinaba angang ahan wate phonogi masada chauthokpa yaudi icham chamna sagol macha adu harauna momona senajaba asi khakta phonona ngang sakpa loina khang marol thoktabage watani mipung khudingna kalakche pamje asiguma amatang phangjarabadi haiduna sonaba ngaktan nongmata phonogi manakta kana sulak piramdaba angauba sonu chubalakna biramba singado ngasidi phonoga tinajaba khangna ningba naksina ningba oina tahokre phonoda kana matana athiba wahai lakna biba karim kathaina ba loina mangkre phono lakpada khuda kundana khoiram de haibada mangai yamna hangoina kina chatnare nongmadi phono bo khara ningthina tawiba phono da tathi tawaina nongmata tawkhidraba mamana ba malai aduga phono da hai Itaw, aidi itaw yamna nungsibani ko. Nongmatasu nangonda chaikhide aidi. Aduga laksu laknade natra itaw. phono de mabu tathi tawaina tawkhiba singado nongmata mabuk nana khanjilloba laite Itaw, chap manaida ai sunangbu nungsiye loina nungsida Ado, itawgi sagol marum sibu kanana pirakpano. Hai itaw, itu namana pirakpane iton haibadi kana. itu na pirakpane haidokpadi yade haidokunu hai itaw kayarak khana kanadagi pirakpano hanglobada phonogi pakhum chapman itone pirakpani haidokpa yade masitani sagol masa adu pamba kalakpa angang makhai haifam khangdana ngaunare sagol marum sibu kadaidagi phangino kadaida lei hangbasu warakta chauna pali hekta hai sagol marum masibu kadaidagi phanglibano kadaida lei hanglabasu warakta chauna pali hekta hai makhut tamduna asuk chawni mari chatpani pambi du haiduna adumakhum madu tabada angang singado khangning manaba warakta pali haibaduda urak wapal changduna sagol marung panbra oithi thine upai leitraba masa singna mama mapada ningai to phono masa makta kihanduna dhamka tawduna nangi sagol maramadu kanana pirakpano nangi natuna du kanano natrabdi nangi sagol asiga nanga punna thangna kaktuna hatkini haina kayarak ki halabaso phonona kana matada haidokpa yade haidokunu haina pakhumpi mahoksa ayet apan leitana sagol macha aduga
ꯆꯤꯡꯌꯥꯗ ꯆꯠꯄ ꯈꯣꯠꯄ ꯑꯀꯤꯕ ꯐꯥꯎꯔꯛꯂꯦ ꯃꯥꯒꯤ ꯁꯒꯣꯜ ꯃꯆꯥ ꯑꯗꯨ ꯃꯨꯟꯗꯨꯅ ꯄꯨꯅꯕ ꯍꯣꯠꯅꯕ ꯊꯥꯡ ꯇꯦꯟꯅ ꯊꯤꯟꯒꯦ ꯍꯥꯠꯀꯦ ꯇꯧꯕ ꯊꯧꯔꯤꯅ ꯃꯈꯧꯔꯤꯗ ꯄꯨꯜꯂꯒ ꯄꯨꯟꯅꯕ ꯍꯣꯠꯅꯕ ꯀꯌꯥ ꯑꯃ ꯊꯦꯡꯅꯔꯛꯄꯗꯒꯤ ꯐꯣꯅꯣ ꯍꯨꯏꯁꯥ ꯌꯦꯡꯂꯒ ꯆꯤꯡꯌꯥꯗ ꯁꯒꯣꯜ ꯃꯆꯥ ꯑꯗꯨꯕꯨ ꯁꯖꯤꯛ ꯄꯤꯖꯅꯕ ꯍꯣꯠꯅꯖꯩ ꯇꯥꯏꯕꯪꯄꯥꯟ ꯑꯁꯤ ꯑꯐꯕ ꯂꯩꯔꯕꯗꯤ ꯐꯠꯇꯕꯁꯨ ꯑꯁꯨꯝ ꯂꯩꯒꯅꯤ ꯑꯐꯕ ꯀꯥꯡꯕꯨ ꯑꯃꯅ ꯐꯣꯅꯣꯗ ꯍꯥꯏꯕꯤꯅꯤ ꯉꯁꯤꯗꯤ ꯐꯣꯅꯣ ꯅꯪ ꯆꯤꯡꯌꯥꯗ ꯆꯠꯂꯨꯅꯨ ꯑꯁꯣꯝꯒꯤ ꯃꯈꯥꯒꯤ ꯀꯥꯡꯖꯩꯕꯨꯡꯗ ꯆꯠꯂꯨ ꯅꯪꯒꯤ ꯁꯒꯣꯜ ꯃꯨꯟꯒꯅꯤ ꯈꯣꯠꯀꯅꯤ ꯍꯥꯏꯅ ꯍꯧꯕꯅꯤ ꯑꯁꯨꯝꯅ ꯐꯣꯅꯣꯕꯨ ꯀꯜꯂꯛꯄ ꯃꯤ ꯃꯁꯤꯡ ꯅꯣꯡꯃ ꯅꯣꯡꯃꯒꯤ ꯑꯁꯨꯝ ꯍꯦꯟꯒꯠꯂꯛꯏ ꯂꯥꯏ ꯆꯪꯕ ꯍꯤꯌꯥꯏ ꯆꯦꯜꯂꯕ ꯍꯤꯔꯥꯃꯅꯤ ꯃꯨꯛꯇꯥꯒꯤ ꯃꯒꯨꯟ ꯌꯥꯎꯔꯕ ꯁꯒꯣꯜ ꯃꯆꯥ ꯑꯗꯨꯕꯨ ꯎꯕꯗ ꯑꯎꯕ ꯃꯤꯄꯨꯝ ꯈꯨꯗꯤꯡ ꯃꯤꯐꯝ ꯍꯣꯡꯗꯅ ꯌꯦꯡꯅꯩ ꯐꯣꯅꯣꯒ ꯃꯥꯒꯤ ꯁꯒꯣꯜ ꯃꯆꯥ ꯑꯗꯨꯒ ꯆꯠꯈꯤꯕ ꯂꯝꯕꯤꯗ ꯊꯦꯡꯅꯕ ꯑꯉꯥꯡ ꯑꯍꯟ ꯃꯇꯨꯡ ꯏꯟꯅꯗꯨꯅ ꯌꯦꯡꯅꯤꯡꯕ ꯄꯣꯛꯏ ꯃꯃꯥ ꯃꯄꯥꯅ ꯄꯥꯈꯣꯟ ꯊꯥꯔꯛꯄ ꯑꯉꯥꯡ ꯀꯌꯥ ꯐꯣꯅꯣꯒꯤ ꯃꯇꯨꯡ ꯏꯟꯅꯕꯗ ꯃꯌꯨꯝ ꯃꯌꯨꯝꯗ ꯄꯥꯈꯣꯟ ꯊꯥꯈꯤꯕ ꯍꯜꯂꯛꯇꯦ ꯊꯤꯅꯕꯅ ꯃꯔꯣꯜ ꯑꯃ ꯑꯉꯥꯡ ꯅꯤꯡꯉꯥꯏ ꯇꯧꯕꯅ ꯈꯥꯡꯕ ꯉꯝꯗꯕ ꯀꯥꯡꯕꯨ ꯑꯃ ꯐꯖꯕ ꯐꯨꯔꯤꯠ ꯐꯤ ꯂꯩꯕꯤꯌꯨ ꯈꯣꯡꯎꯞ ꯂꯩꯕꯤꯌꯨ ꯈꯪꯒ꯭ꯔꯥꯎ ꯂꯩꯕꯤꯌꯨ ꯍꯥꯏꯅ ꯅꯤꯡꯉꯥꯏ ꯇꯧꯅꯈꯤꯗ꯭ꯔꯦ ꯐꯣꯅꯣꯒꯤ ꯑꯗꯨꯒꯨꯝꯕ ꯁꯒꯣꯜ ꯃꯔꯨꯝ ꯄꯤꯌꯨ ꯁꯒꯣꯜ ꯃꯆꯥ ꯄꯤꯌꯨ ꯃꯁꯤ ꯉꯥꯛꯇ ꯉꯥꯏꯈ꯭ꯔꯦ ꯐꯣꯅꯣꯒꯤ ꯃꯃꯥ ꯃꯄꯥꯒꯤ ꯅꯛꯅꯕ ꯃꯔꯤ ꯃꯇꯥꯁꯤꯡ ꯐꯥꯎꯕ ꯁꯒꯣꯜꯁꯤ ꯍꯌꯦꯡ ꯃꯆꯥ ꯄꯣꯛꯂꯕꯗꯤ ꯃꯆꯥ ꯑꯃꯇꯪ ꯈꯥꯏꯗꯕ ꯌꯥꯗꯦ ꯄꯤꯗꯕ ꯌꯥꯗꯦ ꯃꯍꯥꯅꯤ ꯈꯨꯟ ꯂꯩꯀꯥꯏ ꯑꯅꯛꯄ ꯈꯔꯗꯪ ꯃꯁꯛ ꯃꯃꯤꯡ ꯇꯥꯟꯅꯔꯝꯕ ꯑꯗꯨ ꯉꯁꯤꯗꯤ ꯐꯣꯅꯣꯒꯤ ꯃꯃꯤꯡ ꯃꯤꯄꯨꯝ ꯈꯨꯗꯤꯡ ꯂꯩꯕꯥꯛ ꯁꯤꯟꯕ ꯊꯨꯡꯅ ꯁꯦꯒꯥ ꯀꯥꯏꯈ꯭ꯔꯦ ꯃꯁꯛ ꯈꯪꯗ꯭ꯔꯤꯕ ꯑꯊꯥꯞ ꯑꯊꯥꯞꯄꯗ ꯂꯩꯕ ꯃꯤꯄꯨꯝ ꯈꯨꯗꯤꯡꯅ ꯐꯣꯅꯣꯒꯤ ꯋꯥꯔꯤ ꯉꯥꯛꯇ ꯋꯥꯔꯤꯅꯈ꯭ꯔꯦ ꯀꯥꯆꯤꯟ ꯀꯣꯌꯥ ꯂꯣꯏꯖꯤꯡ ꯂꯣꯌꯥ ꯁꯔꯥ ꯁꯅ ꯐꯣꯅꯣꯒꯤ ꯁꯒꯣꯜ ꯃꯆꯥ ꯎꯗꯕ ꯈꯪꯗꯕ ꯌꯥꯎꯔꯛꯇꯦ ꯅꯨꯡꯁꯤꯕꯒꯤ ꯂꯩꯅꯝꯅ ꯅꯨꯡꯁꯤꯠꯀꯤ ꯍꯨꯝꯂꯤꯕ ꯃꯥꯏꯀꯩꯗ ꯍꯨꯝꯗꯨꯅ ꯄꯨꯈꯤꯕꯒꯨꯝ ꯉꯁꯤꯗꯤ ꯂꯩꯕꯥꯛ ꯑꯗꯨꯗ ꯄꯥꯜꯂꯤꯕ ꯅꯤꯡꯊꯧꯒꯤ ꯊꯧꯉꯥꯛꯄ ꯊꯕꯛ ꯁꯨꯕ ꯈꯣꯡꯃꯤ ꯂꯥꯟꯃꯤꯒꯤ ꯃꯅꯥꯀꯣꯡꯗ ꯌꯧꯔꯛꯂꯦ ꯃꯅꯥꯏ ꯃꯁꯦꯟ ꯐꯝꯅꯥꯏꯕ ꯐꯝꯅꯥꯏꯕꯤ ꯏꯅꯤꯡꯊꯧꯒꯤ ꯊꯧꯒꯜ ꯐꯪꯂꯤꯕ ꯀꯌꯥꯒꯤ ꯋꯥꯔꯤꯗ ꯅꯤꯡꯊꯧꯒꯤ ꯃꯅꯥꯀꯣꯡ ꯌꯧꯔꯛꯂꯦ ꯅꯤꯡꯊꯧ ꯀꯣꯅꯨꯡꯗ ꯋꯥꯔꯤꯅꯕ ꯃꯍꯥꯔꯥꯅꯤꯁꯨ ꯇꯥꯔꯦ ꯃꯍꯥꯔꯥꯅꯤ ꯁꯒꯣꯜ ꯑꯗꯨ ꯌꯦꯡꯅꯤꯡꯕꯅ ꯏꯈꯧ ꯂꯥꯡꯕ ꯄꯣꯛꯏ ꯅꯤꯡꯊꯧꯗ ꯍꯪꯒꯠꯂꯦ ꯏꯅꯤꯡꯊꯧ ꯂꯩꯕꯥꯛ ꯄ꯭ꯔꯖꯥ ꯃꯤꯌꯥꯝꯅ ꯉꯥꯡꯅꯔꯛꯂꯤꯕ ꯍꯟꯗꯛꯀꯤ ꯁꯒꯣꯜ ꯑꯃꯒꯤ ꯋꯥꯔꯤꯁꯤ ꯅꯅꯥꯏ ꯅꯨꯕꯤ ꯑꯩꯗꯤ ꯇꯥꯔꯨꯕꯗ ꯁꯒꯣꯜ ꯑꯗꯨꯕꯨ ꯌꯦꯡꯅꯤꯡꯕꯅ ꯂꯣꯏꯔꯤ ꯃꯍꯥꯔꯥꯅꯤ ꯍꯣꯏꯅꯦ ꯁꯒꯣꯜ ꯑꯗꯨꯕꯨ ꯅꯪꯉꯣꯟꯗ ꯁꯣꯏꯗꯅ ꯌꯦꯡꯍꯟꯒꯅꯤ ꯑꯗꯨꯕꯨ ꯍꯥꯟꯅꯅ ꯏꯅꯥꯏꯁꯤꯡ ꯊꯥꯔꯒ ꯃꯗꯨꯕꯨ ꯑꯆꯨꯝꯕ꯭ꯔꯥ ꯆꯨꯝꯗꯕ꯭ꯔꯥ ꯍꯥꯏꯕꯗꯨꯗꯤ ꯌꯦꯡꯍꯜꯂꯨꯈꯤꯕ ꯇꯥꯏ ꯑꯗꯨꯕꯨ ꯃꯈꯣꯏꯒꯤꯗꯨꯕꯨ ꯊꯥꯖꯕ ꯋꯥꯔꯅꯤ ꯃꯔꯨꯝꯗꯒꯤ ꯑꯣꯟꯕ ꯁꯒꯣꯜ ꯃꯔꯨꯝ ꯑꯗꯨꯅ ꯀꯌꯥꯝ ꯆꯥꯎꯕꯖꯥꯠꯅꯣ ꯂꯩꯕꯥꯛ ꯄꯨꯡꯖꯥꯎ ꯊꯤꯟꯈ꯭ꯔꯦ ꯐꯣꯅꯣꯒꯤ ꯁꯒꯣꯜ ꯃꯔꯨꯝꯗꯒꯤ ꯃꯆꯥ ꯑꯣꯜꯂꯦ ꯍꯥꯏꯅ ꯖꯒꯠ ꯁꯪꯁꯥꯔ ꯑꯁꯤꯗ ꯑꯃꯨꯛꯇ ꯇꯥꯟꯅꯗ꯭ꯔꯤꯕ ꯋꯥꯐꯝꯅꯤ ꯅꯤꯡꯊꯧꯒꯤ ꯁꯒꯣꯜ ꯁꯪꯗ ꯁꯒꯣꯜ ꯂꯤꯁꯤꯡꯒꯤ ꯃꯊꯛꯇ ꯂꯩꯔꯤꯕꯅꯤ ꯁꯒꯣꯜ ꯑꯃꯠꯇ ꯃꯔꯨꯝ ꯀꯣꯛꯇꯦ ꯃꯆꯥ ꯑꯣꯏꯅ ꯄꯣꯛꯄ ꯉꯥꯛꯇꯅꯤ ꯍꯌꯦꯡꯃꯛ ꯃꯅꯥꯏ ꯃꯔꯤ ꯃꯉꯥ ꯐꯣꯅꯣꯒꯤ ꯈꯨꯡꯒꯪ ꯑꯗꯨꯗ ꯊꯥꯔꯨꯕ ꯇꯥꯔꯤ ꯍꯥꯏꯗꯨꯅ ꯅꯤꯡꯊꯧꯅ ꯌꯥꯊꯪ ꯇꯧꯈꯤ ꯅꯤꯡꯊꯧꯒꯤ ꯌꯥꯊꯪ ꯃꯇꯨꯡ ꯏꯟꯅ ꯃꯅꯥꯏꯁꯤꯡ ꯑꯗꯨ ꯐꯣꯅꯣꯒꯤ ꯌꯨꯝꯗ ꯂꯥꯛꯂꯝꯃꯤ ꯃꯇꯝ ꯑꯗꯨꯗ ꯐꯣꯅꯣꯗꯤ ꯂꯝꯍꯥꯡꯗ ꯁꯒꯣꯜ ꯄꯨꯗꯨꯅ ꯆꯠꯈꯤꯕ ꯇꯟꯖꯥꯅꯤ ꯅꯤꯡꯊꯧ ꯃꯅꯥꯏꯁꯤꯡ ꯂꯥꯛꯄ ꯎꯕ ꯑꯗꯨꯗ ꯃꯃꯥꯗꯨꯅ ꯅꯤꯡꯊꯧ ꯃꯅꯥꯏꯁꯤꯡꯕꯨ ꯀꯔꯤ ꯊꯕꯛ ꯂꯩꯕꯅꯣ ꯏꯆꯥꯒꯤ ꯃꯃꯤꯡ ꯍꯪꯗꯨꯅ ꯊꯤꯔꯛꯂꯤꯕꯁꯤꯕꯣ ꯑꯩꯈꯣꯏ ꯏꯅꯤꯡꯊꯧꯅ ꯊꯥꯔꯛꯄꯅꯤ ꯀꯔꯤꯁꯨ ꯅꯨꯡꯁꯥ ꯊꯤꯕꯤꯒꯅꯨ ꯐꯣꯅꯣꯒꯤ ꯁꯒꯣꯜ ꯑꯗꯨꯒꯤ ꯃꯔꯝꯗ ꯏꯅꯤꯡꯊꯧꯁꯨ ꯂꯣꯏꯅ ꯇꯥꯔꯦ ꯂꯩꯕꯥꯛ ꯁꯔꯥ ꯁꯟꯅ ꯈꯪꯅꯔꯦ ꯎꯗꯕ ꯃꯤ ꯌꯥꯎꯁꯤꯜꯂꯛꯇ꯭ꯔꯦ ꯍꯥꯏꯅꯤ ꯏꯅꯤꯡꯊꯧꯒ ꯃꯍꯥꯔꯥꯅꯤꯒꯅ ꯏꯆꯥꯅꯨꯄꯥꯒꯤ ꯁꯒꯣꯜ ꯑꯗꯨ ꯌꯦꯡꯅꯤꯡꯂ ꯃꯥꯜꯂꯦ ꯂꯩꯕꯥꯛ ꯑꯃꯒꯤ ꯅꯤꯡꯊꯧꯅꯤꯅ ꯃꯁꯤꯗ ꯂꯥꯛꯇꯨꯅ ꯌꯦꯡꯕꯁꯨ ꯈꯔ ꯈꯨꯗꯣꯡ ꯆꯥꯗꯕꯅ ꯁꯒꯣꯜ ꯑꯗꯨꯕꯨ ꯄꯨꯔꯒ ꯀꯣꯅꯨꯡꯗ ꯂꯥꯛꯅꯕ ꯍꯥꯏꯕꯤꯔꯛꯄꯅꯦ ꯅꯤꯡꯊꯧꯅ ꯑꯣ ꯑꯗꯨꯗꯤ ꯅꯤꯡꯊꯧ ꯃꯅꯥꯏ ꯑꯉꯝꯕꯁꯤꯡ ꯏꯆꯥꯅꯨꯄꯥꯗꯨ ꯂꯥꯛꯅꯕ ꯄꯥꯎ ꯄꯤꯔꯒꯦ ꯁꯤ
ꯍꯛꯁꯤꯗ ꯉꯥꯏꯍꯥꯛ ꯐꯝꯕꯤꯌꯨ. ꯑꯩꯈꯣꯏ ꯍꯧꯖꯤꯛꯃꯛ ꯇꯟꯍꯟꯒꯗꯕ ꯅꯠꯇꯦ. ꯂꯥꯞꯄꯅꯤꯅ ꯅꯨꯃꯤꯠ 4-5ꯅꯤꯗꯤ ꯆꯪꯏ. ꯉꯁꯤꯗꯤ ꯏꯃꯥ ꯈꯣꯏꯗ ꯄꯣꯊꯥꯔꯒ ꯍꯌꯦꯡ ꯉꯟꯅ ꯁꯒꯣꯜ ꯑꯗꯨ ꯄꯨꯔꯒ ꯆꯠꯈꯤꯒꯦ. ꯇꯥꯍꯥꯕꯤꯔꯨꯅꯨꯗ. ꯃꯥꯒꯤ ꯀꯥꯔꯛꯄ ꯃꯇꯝ ꯑꯗꯨꯗ ꯃꯔꯥꯏꯅ ꯀꯥꯖꯔꯛꯀꯅꯤ. ꯁꯪꯒꯣꯏ ꯃꯆꯤ ꯑꯗꯨꯗ ꯅꯤꯡꯊꯧ ꯃꯅꯥꯏꯁꯤꯡ ꯑꯗꯨ ꯐꯝꯕꯣꯏ ꯍꯤꯞꯄꯣꯏ ꯂꯝꯁꯥꯡ ꯂꯥꯛꯄꯒꯤ ꯄꯣꯊꯥꯈ꯭ꯔꯦ. ꯂꯩꯀꯥꯏꯒꯤ ꯅꯍꯥ ꯑꯍꯟꯅ ꯇꯨꯃꯤꯟ ꯆꯦꯞꯊꯗꯨꯅ ꯌꯦꯡꯅꯩ. ꯅꯤꯡꯊꯧ ꯃꯅꯥꯏꯒꯗꯨ ꯄꯨꯟꯁꯤꯗ ꯑꯃꯨꯛꯇ ꯎꯕ ꯅꯠꯇꯦ. ꯅꯤꯡꯊꯧ ꯃꯅꯥꯏꯁꯤꯡꯅ ꯍꯥꯏꯕ ꯑꯗꯨꯗ ꯃꯤꯄꯨꯝ ꯈꯨꯗꯤꯡ ꯀꯤꯅꯔꯤꯕ ꯃꯇꯝ ꯑꯃꯅꯤ. ꯌꯥꯆꯪꯕ ꯃꯇꯝ ꯑꯣꯏꯔꯛꯂꯦ. ꯐꯣꯅꯣ ꯃꯥꯒꯤ ꯁꯒꯣꯜ ꯃꯆꯥ ꯑꯗꯨ ꯃꯥꯡ ꯊꯥꯗꯨꯅ ꯌꯨꯝꯗ ꯍꯜꯂꯛꯏ. ꯀꯣꯟꯊꯣꯡ ꯍꯦꯛ ꯆꯪꯂꯛꯄꯗ ꯁꯒꯣꯜ 4-5 ꯂꯩꯔꯤꯕ ꯑꯗꯨ ꯎꯕꯗ ꯅꯤꯡꯊꯧ ꯃꯅꯥꯏꯁꯤꯡ ꯑꯗꯨ ꯂꯥꯛꯂ ꯃꯥꯜꯂꯦ ꯍꯥꯏꯕ ꯚꯥꯞ ꯇꯥꯏ. ꯁꯪꯒꯣꯏ ꯃꯆꯤ ꯍꯦꯛ ꯂꯩꯁꯤꯜꯂꯛꯄꯗ ꯁꯒꯣꯜ ꯃꯆꯥ ꯑꯗꯨꯕꯨ ꯎꯕꯗ ꯅꯤꯡꯊꯧ ꯃꯅꯥꯏꯁꯤꯡ ꯑꯗꯨ ꯍꯣꯠꯆꯤꯟꯗꯨꯅ ꯌꯦꯡꯅꯩ. ꯁꯒꯣꯜ ꯃꯆꯥ ꯑꯗꯨ ꯎꯕꯗ ꯃꯅꯥꯏꯁꯤꯡ ꯑꯗꯨ ꯄꯨꯝꯁꯨꯝ ꯁꯨꯝꯍꯠꯈ꯭ꯔꯦ. 이마이 머밋 마나 마침바 마콩 머머이 예문에 뭐시부 누숑도 예문에 우보다 아무것도 왓발레이티 하이완이다. 에이디 마시 라이 사고 라이보다 와이닝이네. 에이디 미방수 홍님들 에이 번호 나 기사고 올라시디 온톡나 먹을래나 파자크레다. 아시금 사고 올라시디 상사라시다 아니수나 레랑가니 타자데보. ꯀꯔꯤ ꯊꯕꯛꯀꯤ ꯂꯥꯛꯄꯤꯕꯅꯣ? ꯅꯤꯡꯊꯧ ꯃꯅꯥꯏꯁꯤꯡ ꯑꯣꯏꯕꯤꯔꯕ꯭ꯔꯥ? 번호 ꯅꯪꯒꯤ ꯁꯒꯣꯜꯁꯦ ꯏꯅꯤꯡꯊꯧꯅ ꯀꯣꯅꯨꯡꯗ ꯄꯨꯔꯛꯇꯕ ꯌꯥꯗꯦꯗꯅ ꯑꯩꯈꯣꯏꯁꯤꯡ ꯑꯁꯤ ꯂꯥꯛꯄꯅꯤ. ꯅꯪꯒꯤ ꯁꯒꯣꯜ ꯑꯁꯦ ꯃꯁꯤꯅ ꯂꯥꯡꯂꯤꯕ ꯈꯨꯂꯥꯡ ꯑꯁꯤꯗꯤ ꯃꯤꯅ ꯊꯑꯣꯏꯅ ꯁꯦꯝꯂꯒ ꯂꯥꯡꯍꯟꯕꯒ ꯆꯞ ꯃꯥꯟꯅꯈ꯭ꯔꯦꯅꯤ ꯐꯣꯅꯣ. ꯃꯤꯄꯨꯝ ꯈꯨꯗꯤꯡꯃꯛ ꯎꯅꯕꯗ ꯂꯣꯏꯅ ꯉꯥꯎꯅꯒꯅꯤꯀꯣ. ꯆꯦꯆꯦ ꯅꯣꯡꯃꯁꯤꯃꯁꯨꯇꯣ ꯅꯪꯒꯤ ꯁꯒꯣꯜ ꯑꯁꯦ ꯂꯩꯕꯥꯛ ꯑꯁꯤꯒꯤ ꯅꯤꯡꯊꯧꯅ ꯌꯦꯡꯅꯤꯡꯉꯤꯗꯅ ꯂꯧꯔꯨꯅꯕ ꯑꯩꯈꯣꯏꯁꯤꯕꯨ ꯊꯥꯔꯛꯂꯤꯕꯅꯤ. ꯑꯩꯒꯤ ꯁꯒꯣꯜꯗꯤ ꯌꯦꯡꯕ ꯌꯥꯏ, ꯑꯗꯨꯒ ꯄꯨꯕ ꯈꯣꯠꯄꯗꯤ ꯌꯥꯔꯣꯏ. ꯄꯥꯎꯁꯤ ꯇꯥꯕꯗ ꯅꯤꯡꯊꯧꯅ ꯌꯥꯊꯪ ꯑꯃꯨꯛꯀ ꯍꯟꯅ ꯇꯥꯎꯊꯈ꯭ꯔꯦ. ꯍꯌꯦꯡꯃꯛ ꯁꯒꯣꯜ ꯇꯣꯡꯕ ꯂꯥꯟꯃꯤ 4-5 ꯆꯠꯇꯨꯅ ꯐꯣꯅꯣꯒꯤ ꯈꯨꯡꯒꯪ ꯇꯥꯅ ꯆꯠꯂꯒ ꯁꯒꯣꯜ ꯃꯆꯥ ꯑꯗꯨꯕꯨ ꯀꯣꯅꯨꯡꯗ ꯄꯨꯔꯛꯇꯕ ꯌꯥꯗꯦ ꯍꯥꯏꯗꯨꯅ. ꯐꯣꯅꯣꯒꯤ ꯁꯒꯣꯜ ꯃꯆꯥꯒꯤ ꯋꯥꯔꯤ ꯇꯥꯔꯕꯅꯤꯅ ꯃꯅꯥꯏ ꯑꯌꯥꯝꯕ ꯐꯣꯅꯣꯒꯤ ꯈꯨꯡꯒꯪ ꯑꯗꯨꯗ ꯆꯠꯅꯤꯡꯕ ꯄꯣꯛꯏ. ꯑꯩꯁꯨ ꯆꯠꯀꯅꯤ ꯍꯥꯏꯗꯨꯅ ꯀꯣꯏꯂꯥꯡ ꯂꯥꯡꯅꯩ. ꯑꯗꯨꯕꯨ ꯏꯅꯤꯡꯊꯧꯅ ꯃꯤ 4-5 ꯆꯠꯂꯨ ꯍꯥꯏꯔꯕꯅꯤꯅ ꯃꯈꯣꯏ 4-5ꯗꯪ ꯆꯠꯄꯗ ꯇꯥꯔꯦ. ꯑꯁꯨꯝꯅ ꯃꯊꯪꯒꯤ ꯑꯌꯨꯛ ꯌꯧꯔꯛꯄ ꯑꯗꯨꯗ ꯃꯝꯂꯤꯕꯗꯒꯤ ꯍꯧꯅ ꯈꯣꯡꯁꯥꯟꯕ ꯍꯧꯈ꯭ꯔꯦ. ꯂꯥꯞꯈ꯭ꯔꯕ ꯐꯣꯅꯣꯒꯤ ꯈꯨꯡꯒꯪ ꯑꯗꯨꯕꯨ ꯌꯧꯅꯕ ꯆꯠꯄꯗ ꯅꯨꯃꯤꯠ 4-5ꯅꯤ ꯆꯪꯕ ꯂꯝꯅꯤ. ꯐꯅ ꯊꯥꯞꯅ ꯂꯥꯛꯂꯦ. खरा चलगा हंग खरा चल अमुक हंग सगोनसु वाबना लोइनारे मनाई सिंग अदसु वारे चाना थकनबा पुरकपा सिंग अदु लोइसिल्लकदोरे लुचिंगबा मनाई तोचादो नुंसा थिरकले थेंगनबदा हंग फोनोगी मयुम कयाम वाले कदोमदा सगोल अदु उब्रा वाली यामना वाली मसी ngaktani अमुक्त उद्रब निंथौगी मनाई सिंग अदु लाकपा उबदा थोक्तुना येंगने ngangai mahai फोनो हंगे फोनो फाबा लाकना माल फोनो की सगोल निंथौना कोनुंगदा पोरो हायरा माल खरा मन हायने नुंगाइतेदा फोनो की सगोल अदु निंथौना मुनबी खरनी अमना हाय सगोल लौखरबसो मतिक चाना सना लुपा मपुन पिरक्तुना फोनो की ममा मपा लाइरबा ओइररो पंगांग दंगांगने पंगाइदा हायने नुमित हुमनी सुजिलगले फोनो की खुल्लदु योगदबा थोइना लापक्त्रे मथंग पाउ पिनरे फोनो की युम थीबा निंथौ की मनाई लाकलबनी फोनो अदु नुंसीने लोरहौरो हाइबीबसु उंगाइ पाउसी फोनो की ममा मपा की मनादा तारे ममा मपा नेमक नुंसा थी इबुंगा निंथौ मनाई सिंग लाकले हयेंदी सोइदना थुंगलरनी कमदौनी इमा सगोल मचा येंग ब्लाक पोइरमगनी
ꯀꯔꯤꯁꯨ ꯇꯧꯔꯣꯏꯗ ꯀꯔꯤꯅꯣꯅꯦ ꯅꯤꯡꯊꯧ ꯃꯅꯥꯏꯁꯤꯡ ꯂꯥꯛꯂꯒ ꯀꯔꯤꯕꯨ ꯊꯣꯛꯂꯒꯕ ꯅꯤꯡꯊꯧ ꯃꯅꯥꯏꯁꯤꯡ ꯑꯗꯨ ꯐꯣꯅꯣꯒꯤ ꯈꯨꯡꯒꯪꯗ ꯍꯦꯛ ꯊꯨꯡꯂꯕꯒ ꯐꯣꯅꯣꯒꯤ ꯃꯌꯨꯝ ꯀꯣꯏꯊꯤ ꯊꯤꯔꯛꯂꯦ ꯐꯣꯅꯣꯒꯤ ꯌꯨꯝꯗ ꯆꯪꯂꯛꯇꯨꯅ ꯐꯣꯅꯣꯒꯤ ꯃꯃꯥ ꯃꯄꯥꯒ ꯎꯅꯔꯝꯃꯤ ꯉꯁꯤꯗꯤ ꯑꯩꯈꯣꯏ ꯑꯍꯤꯡ ꯑꯁꯤꯕꯨ ꯌꯥꯔꯦꯛꯂꯒ ꯍꯌꯦꯡꯗꯤ ꯀꯣꯅꯨꯡ ꯇꯥꯅ ꯑꯗꯨꯃꯛ ꯆꯠꯈ꯭ꯔꯒꯗꯕꯅꯤ ꯅꯍꯥꯛꯀꯤ ꯁꯒꯣꯜ ꯑꯁꯦ ꯀꯣꯅꯨꯡꯗ ꯄꯨꯗꯕ ꯌꯥꯗ꯭ꯔꯦ ꯐꯣꯅꯣ ꯅꯤꯡꯊꯧꯒꯤ ꯌꯥꯊꯪꯅꯤ ꯅꯤꯡꯊꯧꯅ ꯅꯍꯥꯛꯄꯨ ꯃꯅꯥ ꯆꯥꯎꯅ ꯄꯤꯔꯛꯄꯁꯨ ꯌꯥꯔꯤꯕꯅꯤ ꯑꯩꯒꯤ ꯁꯒꯣꯜꯗꯤ ꯄꯨꯕ ꯁꯨꯛꯌꯥ ꯌꯥꯔꯣꯏ ꯅꯤꯡꯊꯧꯒꯤ ꯌꯥꯊꯪꯅꯤ ꯐꯣꯅꯣ ꯅꯍꯥꯛ ꯋꯥꯈꯜ ꯃꯨꯟꯅ ꯇꯧ ꯅꯍꯥꯛꯅ ꯌꯥꯗ꯭ꯔꯕꯗꯤ ꯅꯤꯡꯊꯧꯒꯤ ꯆꯩꯔꯥꯛ ꯐꯪꯒꯅꯤꯀꯣ ꯐꯅ ꯀꯟꯅ ꯉꯥꯡꯅꯔꯦ ꯐꯣꯅꯣꯅ ꯁꯒꯣꯜ ꯄꯤꯊꯣꯛꯄꯒꯤ ꯋꯥꯗꯤ ꯁꯨꯛꯌꯥ ꯌꯥꯗ꯭ꯔꯦ ꯐꯣꯅꯣ ꯃꯁꯥ ꯌꯥꯎꯅ ꯀꯣꯅꯨꯡꯗ ꯆꯠꯀꯗꯕꯅꯤ ꯍꯥꯏꯔꯕꯁꯨ ꯐꯣꯅꯣꯅ ꯌꯥꯕ ꯂꯩꯇ꯭ꯔꯦ ꯉꯥꯡꯅꯔꯤꯕ ꯑꯗꯨ ꯇꯥꯕꯗ ꯃꯃꯥ ꯃꯄꯥꯗꯤ ꯅꯨꯡꯁꯥ ꯊꯤꯔꯦ ꯐꯔꯦ ꯑꯗꯨꯕꯨ ꯍꯌꯦꯡꯗꯤ ꯑꯩꯈꯣꯏ ꯆꯠꯈ꯭ꯔꯒꯗꯕꯅꯤ ꯅꯍꯥꯛ ꯅꯁꯥꯅ ꯁꯒꯣꯜ ꯃꯆꯥꯗꯣ ꯃꯁꯤꯕꯨ ꯄꯨꯔꯒ ꯂꯥꯛꯇꯕ ꯌꯥꯔꯣꯏꯀꯣ ꯑꯍꯤꯡ ꯑꯗꯨꯃ ꯅꯤꯡꯊꯧ ꯃꯅꯥꯏꯁꯤꯡ ꯑꯗꯨ ꯐꯣꯅꯣꯒꯤ ꯁꯪꯒꯣꯏꯗ ꯑꯍꯤꯡ ꯂꯦꯛꯂꯝꯂꯒ ꯀꯣꯅꯨꯡ ꯇꯥꯅ ꯍꯟꯈ꯭ꯔꯦ ꯍꯪꯒꯠ ꯍꯟꯗꯥ ꯆꯠꯄꯗ ꯅꯨꯃꯤꯠ 8 ꯆꯪꯈ꯭ꯔꯦ ꯅꯤꯡꯊꯧꯗ ꯄꯥꯎ ꯄꯤꯔꯔꯦ ꯏꯅꯤꯡꯊꯧ ꯐꯣꯅꯣꯒꯤ ꯁꯒꯣꯜ ꯑꯗꯨꯗꯤ ꯑꯉꯛꯄꯅꯤ ꯃꯄꯥ ꯂꯩꯇꯅ ꯐꯖꯩ ꯏꯅꯤꯡꯊꯧ ꯍꯥꯏ ꯁꯒꯣꯜ ꯃꯆꯥ ꯑꯗꯨꯕꯨ ꯄꯨꯔꯛꯇ꯭ꯔꯕꯗꯤ ꯀꯔꯤ ꯇꯧꯔꯦ 이닝ꯊꯧ 이붕어 라이기 사골 막니 하이바 야라바 사골 사골 아두가 빠비나바 마파 아마따 라이테 이닝ꯊꯧ ꯑꯩ ꯅꯈꯣꯏꯗ ꯍꯪꯂꯤꯕ ꯋꯥꯍꯪꯁꯤ ꯀꯔꯤꯅꯣ ꯅꯈꯣꯏ ꯈꯪꯂꯕ꯭ꯔꯥ ꯑꯦꯍꯦ ꯅꯠꯇ꯭ꯔꯥ ꯁꯦꯟꯗ꯭ꯔꯥꯟꯅꯕ꯭ꯔꯣ ꯁꯒꯣꯜ ꯑꯗꯣ ꯀꯗꯥꯏꯗ ꯂꯩꯍꯧꯔꯦ ꯑꯩ ꯅꯈꯣꯏꯗꯅꯤꯅꯦ ꯍꯪꯉꯤꯁꯦ ꯄꯨꯔꯛꯂꯕ꯭ꯔꯣ ꯅꯠꯇ꯭ꯔꯒꯅ ꯂꯝꯕꯤꯗꯒ ꯂꯥꯛꯍꯧꯔꯤꯕ꯭ꯔꯣ 이닝ꯊꯧ ꯑꯩꯈꯣꯏ ꯚꯥꯞ ꯑꯃ ꯇꯧꯔꯨꯔꯦ ꯁꯒꯣꯜꯗꯨ ꯐꯣꯅꯣꯅ ꯄꯤꯔꯛꯎ ꯌꯥꯗꯦ ꯅꯤꯡꯊꯧ ꯅꯤꯡꯊꯧꯒꯤ ꯆꯔꯥꯛ ꯐꯪꯒꯅꯤ ꯍꯥꯏꯅ ꯀꯤꯍꯜꯂꯦ ꯌꯥꯕ ꯀꯧꯕ ꯂꯩꯇꯦ ꯅꯤꯡꯊꯧ ꯀꯔꯝ ꯇꯧꯖꯧ ꯍꯥꯏꯕꯒꯦ ꯅꯤꯡꯊꯧ ꯅꯈꯣꯏ ꯁꯒꯣꯜ ꯑꯗꯨꯕꯨꯗꯤ ꯐꯖꯅ ꯎꯔꯛꯂꯦꯗꯅ ꯎꯖꯔꯛꯂꯦ ꯅꯤꯡꯊꯧ ꯁꯒꯣꯜ ꯑꯗꯨꯒꯤ ꯁꯑꯣꯡ ꯃꯨꯔꯇꯤ ꯑꯗꯨ ꯅꯅꯥ ꯑꯩꯈꯣꯏꯅ ꯇꯝꯐꯝ ꯈꯪꯗꯦ ꯐꯖꯕꯗ ꯍꯥꯏꯅꯤꯡꯉꯥꯏ ꯂꯩꯇꯦ ꯅꯤꯡꯊꯧ ꯑꯆꯥ ꯁꯒꯣꯜ ꯄꯨꯔꯛꯎ ꯍꯥꯏꯔꯒ ꯁꯒꯣꯜ ꯐꯖꯕꯒꯤ ꯋꯥꯔꯤ ꯉꯥꯛ ꯇꯝꯂꯤꯕ ꯑꯁꯤꯕꯨ ꯀꯔꯤꯅꯣ ꯁꯒꯣꯜ ꯄꯨꯔꯛꯅꯕ ꯍꯨꯀꯨꯝ ꯇꯧꯔꯒ ꯁꯒꯣꯜ ꯑꯗꯨꯕꯨ ꯐꯖꯕ꯭ꯔꯥ ꯐꯖꯗꯕ꯭ꯔꯥ ꯌꯦꯡꯂꯨꯅꯕ ꯊꯥꯕꯒ ꯆꯞ ꯃꯥꯟꯅꯔꯦꯅꯦ ꯍꯩ ꯅꯈꯣꯏꯗ ꯑꯗꯨꯕꯨ ꯇꯝꯅꯅꯕ ꯑꯩꯒꯤ ꯊꯥꯕ ꯅꯠꯇꯦꯅꯦ ꯂꯩꯕꯥꯛ ꯑꯃꯒꯤ ꯅꯤꯡꯊꯧ ꯑꯃꯒꯤ ꯍꯨꯀꯨꯝ ꯏꯟꯗ꯭ꯔꯕꯗꯤ ꯑꯉꯥꯡ ꯑꯗꯨ ꯁꯣꯏꯗꯅ ꯑꯀꯟꯕ ꯗꯟꯗꯤ ꯐꯪꯒꯅꯤ ꯈꯪ ꯑꯉꯥꯡ ꯑꯗꯣ ꯀꯌꯥꯝ ꯆꯥꯎꯔꯦ ꯃꯍꯥꯛꯅ ꯅꯤꯡꯉꯥꯏ ꯇꯧꯗꯨꯅ ꯂꯩꯔꯕꯗꯤ ꯃꯈꯜ ꯃꯈꯜꯒꯤ ꯎꯄꯥꯏ ꯇꯧꯕ ꯇꯥꯏ 이닝ꯊꯧ ꯄꯥꯈꯪ ꯃꯆꯥ ꯄꯨꯡꯀꯛ ꯐꯥꯔꯦ ꯃꯥꯅ ꯍꯥꯏꯕꯕꯨ ꯁꯒꯣꯜ ꯃꯆꯥ ꯑꯗꯨ ꯌꯦꯡꯕꯗꯤ ꯂꯧꯒꯦ ꯄꯨꯒꯦ ꯍꯥꯏꯕꯗꯤ ꯌꯥꯔꯣꯏ ꯃꯁꯤ ꯈꯛꯇꯅꯦ 이닝ꯊꯧ 이닝ꯊꯧ ꯃꯔꯤꯡꯖꯨꯝ ꯃꯃꯩꯒꯤ ꯆꯃꯔ ꯑꯁ 이닝ꯊꯧ ꯌꯥꯔꯦ ꯇꯣꯛꯂꯣ ꯍꯣꯏꯅ ꯍꯥꯏꯕꯗꯤ ꯁꯒꯣꯜ ꯄꯨꯔꯛꯇ꯭ꯔꯤꯕ ꯀꯔꯤꯒꯤꯅꯣ ꯍꯪꯕꯅꯤꯅꯦ ꯅꯈꯣꯏ ꯐꯣꯅꯣꯒꯤ ꯃꯅꯥꯛꯇ ꯆꯠꯂꯨꯔꯒ ꯂꯣꯏꯅ ꯃꯊꯥ ꯕꯦꯔꯥ ꯂꯩꯔꯦꯅꯤ ꯅꯈꯣꯏ 시쭌 ꯑꯉꯥꯡ ꯑꯗꯨꯅ ꯌꯥꯗꯦ 이닝ꯊꯧ ꯑꯉꯥꯡ ꯍꯥꯏꯕꯗꯤ 사골 마포 이닝ꯊꯧ ꯍꯣꯏꯅꯦ ꯑꯉꯥꯡ ꯑꯗꯨ ꯁꯣꯏꯗꯅ ꯑꯣꯏꯔꯝꯒꯅꯤ ꯐꯣꯅꯣ ꯑꯗꯨꯅ ꯃꯤꯌꯥꯝꯅ ꯃꯃꯤꯡ ꯁꯦꯒꯥꯛ ꯀꯥꯏꯅ ꯄꯟꯅꯔꯤꯕ ꯑꯗꯨꯕꯨ ꯅꯤꯡꯊꯧ ꯑꯃꯅ ꯍꯥꯏꯔꯛꯄꯅꯤ ꯍꯥꯏꯕ ꯐꯥꯎꯕꯗꯤ ꯃꯍꯥꯛꯁꯨ ꯈꯪꯕꯗꯤ ꯌꯥꯏꯗꯅ ꯑꯗꯨꯒꯤ ꯃꯍꯨꯠ ꯊꯧ ꯏꯁꯥ ꯁꯥꯗꯕ ꯑꯩꯒꯤ ꯋꯥꯕ ꯍꯩ ꯍꯌꯦꯡꯃꯛ ꯅꯣꯡ ꯍꯦꯛ ꯉꯥꯟꯕꯒ ꯑꯌꯥꯡꯕ ꯁꯒꯣꯜ ꯃꯔꯤ ꯇꯣꯉꯥꯟꯅ ꯈꯟꯗꯣꯛꯂꯗꯨꯅ ꯊꯨꯅ ꯌꯥꯡꯅ ꯐꯣꯅꯣꯒꯤ ꯈꯨꯡꯒꯪ ꯑꯗꯨꯗ ꯆꯠꯀꯗꯕꯅꯤ ꯑꯗꯨꯒ ꯃꯃꯥ ꯃꯄꯥꯗꯨꯁꯨ ꯍꯥꯏꯔꯝ ꯅꯍꯥꯛꯀꯤ ꯅꯆꯥꯅ ꯂꯝ ꯍꯦꯟꯗꯨꯅ ꯂꯩꯄꯥꯛ ꯑꯃꯒꯤ ꯍꯨꯀꯨꯝ ꯏꯟꯗ꯭ꯔꯕꯗꯤ ꯑꯋꯥꯕꯗ ꯁꯟꯅꯪꯒꯅꯤ ꯍꯥꯏꯗꯨꯅ ꯑꯉꯝꯕꯅꯤ ꯉꯝꯃꯤ ꯍꯥꯏꯗꯨꯅ ꯑꯗꯨꯈꯛꯅ ꯑꯀꯟꯕ ꯌꯥꯊꯪ ꯇꯧꯊꯕꯤꯅꯨ ꯐꯣꯅꯣꯗꯤ ꯃꯥꯒꯤ ꯅꯨꯡꯁꯤꯖꯅ ꯊꯝꯖꯔꯤꯕ ꯁꯒꯣꯜꯅꯤ ꯊꯦꯝ ꯅꯧꯗꯨꯅ ꯃꯄꯨꯛꯅꯤꯡ ꯍꯔꯥꯎꯍꯜꯂꯒ
mahak masana sagol adu purakpa yagani khali. Nongan baga manai sing adu sagol dolai thaugdana phonogi yumda chatnaba khongsan somdana phonogi mama mapadi nungsa thibana loi. Ibungo, ningthau manai sing aduna konong yauraga sagol piyu yadre haiduna iningthau da soidana tamlarani. Leibaki ningthau sauraklat ibungo nangi sagol si ningthau na pamduna konong da pura u haibani. Makoina luna sana nungaina thambigani. Ningthau na haibi indrabadi pining badandi pirakani do. Ima, aina asuk tang yamna wana konjaduna olakpa sagonbu lauge haib. Aidi sukpi piro ima. Ningthau manai mayam laklaga nangbu haduna pukrabadi karam tawni. Paning phajasina ima. Aidi ai sagolga sukta thadok na ngamloi haijini ima. Manatana atay ama layroi. Nangidamakta khanbaday koidi thawai si wabana loi. Phono de thawa suksa sadana hanagum chingyada labuk lamhangda sajik pijaba tokti. Ningthau manai sing adu amuk hanna lakpidrabadi phagani da haina mama mapana lining. Numit humni marini matungda ningthau manai sing adu phonogi yumda amuk thunglare. Phonogi sagol kadai da satki? Phono di magi sagol aduga lamhangda satki. Iningthau na kari karamba sanaya thang takpirakbage. Ningthau manai sing adu mama mapan hariba adu thawoina taramdi. Phonogi leifam hangduna koithi thirakle. Laptakna phono magi sagol aduga lamhang adu leiba adu uraklam. Thuna yangna phonogi manakta yaure. Hey, phono haibangang. Iningthaugi athang nahak na hiktoklaga nahaki khudong thiba nangani. Nahak khangdabra. Aigi sagol lamcha matang leijabada lebaki ningthauna karigi sauriba. Nangbu konongda phadana puraga akanba chairak piradringaida harau na yajau he angang. Iningthau ado yamna sahurabani. Kadai sagol ado piro. Manaya mana phonogi khuttagi thauri adu phatching. Phonona kanna khangi. Manaya ani hum changduna phonogi khuttagi thauri adu manbiki. Sagol masa adana wangna chongkhattuna ningthau manai sing adabu kaukturam. Phaba ngamde. Phonona Atangbi yumda chelo. Sasatuna yumda chelo Atangbi. Sagol machadu khudup thaduna chienki. Sagol aduna chienki baga phono so sagol adu tanaki. Sagol adu hek chelakpaga sangoida mamit mana thegatuna yengduna le. Phonogi mama mapana nungsa thiba helak. Asa karino ningthau manai sing aduna isabu phaduna pukraga sagol asidi puba ngamdadana chelak oiramba tare karam tawni sadu ningthaugi sairak pangba soidre. Tanja adamaktada phono mang tharaduna ningthau manai sing aduga changlai. Hey, phonogi mama mapani magtarabra. Nakhoi animak munnato. Nasana pana lam helabadi sibagi chairak phawba nang masoidi khang. Nasabu themo bhap tahalo. Phani angambasa aikhoi isabu themlaga sagolasya iningthauda kasage aikhoi gidi isanu pa si khaktani ngahakta lengsin bikho ningthaugi manai masel ngaktani sana thaknaba kari su leisade aikhoi di lairaba singsalaga hinjariba punsini aikhoi na kari su pamde nangi nasan pase hana amukta bhap tahalo. Phani aikhoi soihanjaroido phono isadi gyantai hainaribani nangi sagolsi ningthauna lauge haibasu nati iningthauna thawai tana yengingduna sagolse konongda amukta pura u haibo oiramgani leibak amagi ningthauga muknaba tawheidiye amuk maraina thinjarakani lauge hairabasu sagolgi mamal matik chana pirakani.
ꯑꯩꯅ ꯑꯩꯒꯤ ꯁꯒꯣꯜꯁꯤ ꯀꯅꯥꯗꯁꯨ ꯄꯤꯔꯣ ꯑꯩꯅ ꯌꯥꯝꯅ ꯋꯥꯅ ꯇꯨꯝꯕ ꯆꯥꯕ ꯈꯪꯗꯅ ꯃꯔꯨꯝꯗꯒꯤ ꯃꯆꯥ ꯑꯣꯟꯅ ꯑꯩꯅ ꯀꯣꯟꯖꯈꯤꯕꯅꯤ ꯑꯩꯕꯨ ꯑꯄꯪꯕꯅꯤ ꯈꯟꯕ꯭ꯔꯥ ꯑꯩꯗꯤ ꯑꯣꯏꯗꯕ ꯉꯥꯡꯗꯦ ꯑꯩꯉꯣꯟꯗ ꯙꯝꯀꯥ ꯇꯧꯔꯛꯀꯅꯨ ꯂꯩꯕꯥꯛ ꯑꯁꯤꯒꯤ ꯃꯤ ꯂꯣꯏꯅꯃꯛ ꯑꯩꯒꯤ ꯁꯒꯣꯜ ꯌꯦꯡꯕ ꯂꯥꯛꯏ ꯀꯅꯥꯁꯨ ꯂꯧꯒꯦ ꯍꯥꯏꯗꯦꯅ ꯅꯤꯡꯊꯧꯒꯤ ꯃꯅꯥꯏ ꯅꯈꯣꯏꯗꯤ ꯌꯥꯝꯅ ꯐꯠꯇꯦ ꯑꯩꯒꯤ ꯁꯒꯣꯜꯕꯨ ꯃꯨꯟꯗꯨꯅ ꯎꯅꯕ ꯍꯣꯠꯅꯔꯤ ꯑꯩ ꯌꯥꯝꯅ ꯁꯥꯎꯅꯤꯡꯉꯤ ꯑꯩ ꯑꯉꯥꯡ ꯅꯤꯡꯊꯧ ꯍꯥꯏꯕꯁꯦ ꯈ꯭ꯋꯥꯏꯗꯒꯤ ꯆꯥꯎꯕ ꯃꯤꯁꯛ ꯅꯪ ꯈꯪꯗ꯭ꯔꯣ ꯑꯩꯈꯣꯏꯕꯨ ꯁꯥꯎꯍꯟꯒꯅꯨ ꯑꯐꯕ ꯑꯣꯏꯔꯣꯏ ꯅꯍꯥꯛꯀꯤ ꯃꯁꯤꯃꯗꯤ ꯈꯪꯖꯤꯜꯂꯨ ꯑꯍꯟꯅ ꯑꯉꯥꯡꯗ ꯀꯤꯍꯜꯂꯤꯕ ꯀꯔꯤꯒꯤꯅꯣ ꯑꯉꯥꯡꯗꯤ ꯂꯨꯅ ꯇꯧꯕꯤꯒꯗꯕꯅꯤ ꯈ꯭ꯋꯥꯏꯗꯒꯤ ꯆꯥꯎꯕ ꯏꯅꯤꯡꯊꯧꯅꯤ ꯍꯥꯏꯔꯒ ꯑꯩꯒꯤ ꯁꯒꯣꯜ ꯃꯆꯥꯁꯤ ꯄꯥꯝꯂꯤꯕ ꯀꯔꯤꯒꯤꯅꯣ ꯁꯤꯗꯤ ꯑꯉꯥꯡ ꯑꯩꯈꯣꯏꯒꯤ ꯁꯥꯟꯅꯄꯣꯠ ꯐꯣꯅꯣ ꯅꯍꯥꯛ ꯅꯁꯥꯅ ꯁꯒꯣꯜ ꯑꯁꯤꯕꯨ ꯄꯨꯔꯒ ꯀꯣꯅꯨꯡꯗ ꯂꯥꯛꯀꯅꯤ ꯍꯥꯏꯕ ꯃꯗꯨꯗ ꯍꯥꯏꯌꯨ ꯅꯪꯕꯨ ꯑꯩꯈꯣꯏꯅ ꯐꯥꯔꯒ ꯄꯨꯕꯤꯔꯣꯏ ꯅꯠꯇ꯭ꯔꯕꯗꯤ ꯅꯪꯕꯨ ꯄꯨꯟꯗꯨꯅ ꯄꯨꯒꯅꯤ ꯑꯩꯒꯤ ꯏꯃꯥꯟꯅꯕ ꯃꯌꯥꯝꯅ ꯑꯩꯒꯤ ꯁꯒꯣꯜ ꯃꯔꯝꯁꯤ ꯀꯗꯥꯏꯗꯒꯤ ꯐꯪꯕꯅꯣ ꯍꯥꯏꯕ ꯐꯥꯎꯕ ꯇꯥꯛꯄ ꯌꯥꯗꯗꯅ ꯇꯥꯛꯇ꯭ꯔꯤꯕꯅꯤ ꯅꯈꯣꯏ ꯃꯔꯤ ꯃꯉꯥꯅ ꯀꯨꯀꯦꯠ ꯁꯦꯠꯆꯤꯟꯗꯨꯅ ꯐꯤꯖꯣꯜ ꯃꯆꯨ ꯃꯔꯥꯡ ꯈꯔ ꯁꯦꯠꯂꯒ ꯑꯩꯈꯣꯏ ꯏꯅꯤꯡꯊꯧꯒꯤ ꯃꯅꯥꯏꯅꯤ ꯁꯒꯣꯜ ꯄꯤꯌꯨ ꯍꯥꯏꯔꯤꯕ ꯅꯤꯡꯊꯧ ꯍꯥꯏꯕꯗꯨꯕꯨ ꯀꯅꯥꯅꯣ ꯃꯁꯛꯁꯨ ꯈꯪꯅꯕ ꯅꯠꯇꯦ ꯑꯩ ꯑꯄꯪꯕ ꯅꯤꯡꯊꯧ ꯍꯥꯏꯕꯗꯤ ꯂꯩꯕꯥꯛꯀꯤ ꯃꯄꯨꯅꯤ ꯒꯙꯥ ꯑꯩꯅ ꯁꯒꯣꯜꯒꯤ ꯃꯄꯨꯅꯤ ꯁꯒꯣꯜꯁꯤ ꯃꯄꯨ ꯑꯩꯒꯤ ꯅꯠꯇ꯭ꯔꯥ ꯐꯣꯅꯣ ꯅꯪꯅ ꯑꯩꯈꯣꯏꯕꯨ ꯃꯇꯝ ꯃꯥꯡꯍꯟꯕ ꯋꯥꯍꯟꯕ ꯈꯪꯒꯅꯤꯗꯅ ꯅꯤꯡꯊꯧ ꯃꯅꯥꯏꯒꯤ ꯇꯧꯕ ꯉꯝꯕ ꯁꯛꯇꯤ ꯌꯦꯡꯍꯟꯕꯗ ꯇꯥꯔꯦꯗꯅ ꯅꯍꯥꯛ ꯍꯧꯖꯤꯛꯇꯤ ꯅꯈꯣꯏꯅ ꯁꯒꯣꯜ ꯑꯁꯤ ꯐꯥꯔꯒ ꯄꯨꯕ ꯉꯝꯒꯅꯤ ꯍꯥꯏꯔꯕꯗꯤ ꯐꯥꯔꯒ ꯄꯨꯖꯈ꯭ꯔꯣ ꯑꯗꯨꯒ ꯊꯥꯡ ꯇꯦꯟ ꯄꯥꯏꯕꯗꯤ ꯌꯥꯔꯣꯏ ꯑꯩꯒꯤ ꯁꯒꯣꯜ ꯑꯁꯤꯗ ꯑꯁꯣꯛꯄꯟ ꯍꯦꯛ ꯌꯥꯎꯕꯗ ꯑꯩꯅ ꯅꯈꯣꯏꯕꯨ ꯂꯦꯝꯅ ꯊꯥꯔꯣꯏ ꯐꯣꯅꯣꯒꯤ ꯑꯀꯟꯕ ꯋꯥꯉꯥꯡ ꯑꯗꯨꯅ ꯃꯅꯥꯏ ꯃꯔꯤ ꯃꯉꯥ ꯑꯗꯨ ꯃꯐꯤ ꯁꯦꯝꯗꯨꯅ ꯁꯒꯣꯜ ꯑꯗꯨꯕꯨ ꯐꯥꯅꯕ ꯍꯣꯠꯅꯩ ꯁꯤꯡꯈ꯭ꯔꯕ ꯃꯤꯗꯒꯤ ꯍꯦꯟꯅ ꯚꯥꯞ ꯇꯥꯈ꯭ꯔꯕ ꯁꯒꯣꯜ ꯑꯗꯨꯅ ꯁꯔꯩ ꯁꯔꯥ ꯇꯧꯕꯗ ꯐꯥꯕ ꯁꯨꯡꯉꯝ ꯉꯝꯂꯝꯗꯦ ꯍꯣꯠꯅꯕ ꯌꯥꯕ ꯍꯣꯠꯅꯔꯦ ꯁꯒꯣꯜ ꯑꯗꯨꯒꯤ ꯈꯨꯀꯥꯎꯗ ꯃꯈꯣꯏ ꯑꯅꯥꯕ ꯐꯥꯎꯕ ꯅꯠꯇꯅ ꯀꯔꯤꯁꯨ ꯎꯄꯥꯏ ꯂꯩꯇꯦ ꯍꯨꯃꯥꯡ ꯑꯣꯔꯣ ꯑꯣꯔꯣ ꯇꯥꯅꯔꯦ ꯁꯣꯔ ꯊꯕꯦꯠ ꯊꯕꯦꯠ ꯍꯣꯟꯗꯨꯅ ꯋꯥꯕꯅ ꯄꯣꯞ ꯇꯥꯔꯦ ꯐꯣꯅꯣꯒꯤ ꯃꯃꯥ ꯃꯄꯥꯗꯨ ꯀꯨꯝꯍꯩ ꯌꯦꯡꯕꯗ ꯏꯁꯤ ꯁꯤꯅ ꯅꯣꯛꯅꯤꯡ ꯐꯣꯡꯅ ꯅꯣꯛꯎꯕꯗꯤ ꯀꯤꯔꯗꯨꯅ ꯃꯆꯤꯟ ꯈꯨꯝꯂꯗꯨꯅ ꯅꯣꯛꯏ ꯑꯩꯒꯤꯗꯤ ꯁꯒꯣꯜꯁꯤ ꯄꯨꯖꯈ꯭ꯔꯣ ꯍꯥꯏꯔꯦꯗꯅ ꯅꯈꯣꯏꯅ ꯉꯝꯗ꯭ꯔꯕꯅꯤꯅ ꯄꯨꯕ ꯌꯥꯔꯣꯏ ꯑꯩꯒꯤ ꯁꯒꯣꯜ ꯃꯆꯥꯁꯦ ꯋꯥꯕꯅ ꯂꯣꯏꯔꯝꯂꯅꯤ ꯑꯇꯥꯡꯕꯤ ꯂꯥꯛꯑꯣ ꯁꯤꯗ ꯀꯨꯜꯂꯨ ꯁꯒꯣꯜ ꯃꯆꯥ ꯑꯗꯨ ꯅꯤꯡꯊꯤꯅ ꯀꯨꯜꯂꯤ ꯎꯕꯗ ꯉꯛꯉꯛꯑꯦ ꯅꯤꯡꯊꯧ ꯃꯅꯥꯏꯁꯤꯡ ꯑꯗꯨ ꯃꯔꯨꯞꯁꯤꯡ ꯀꯥꯟꯅꯔꯔꯣꯏ ꯑꯩꯈꯣꯏ ꯂꯥꯛꯑꯣ ꯆꯠꯂꯁꯤ ꯏꯅꯤꯡꯊꯧꯗ ꯍꯪꯀꯠꯂꯨꯔꯁꯤ ꯅꯝ ꯍꯥꯗꯨꯅ ꯁꯒꯣꯜ ꯑꯁꯦ ꯃꯍꯥꯛꯄꯨ ꯄꯨꯕ ꯌꯥꯔꯣꯏ ꯐꯣꯅꯣꯒ ꯌꯥꯅꯗ꯭ꯔꯤꯕ ꯃꯈꯩ ꯁꯒꯣꯜ ꯂꯧꯕ ꯊꯥꯕꯤꯔꯅꯨ ꯍꯥꯏꯔꯨꯔꯁꯤ ꯂꯥꯛꯑꯣ ꯃꯔꯨꯞꯁꯤꯡ ꯆꯠꯅꯕ ꯇꯧꯔꯁꯤ ꯅꯤꯡꯊꯧ ꯃꯅꯥꯏꯁꯤꯡ ꯑꯗꯨ ꯆꯠꯈ꯭ꯔꯦ ꯐꯣꯅꯣꯒꯤ ꯃꯃꯥ ꯃꯄꯥꯅ ꯃꯆꯥꯒꯤ ꯃꯇꯧ ꯑꯗꯨꯗ ꯈꯔ ꯊꯧꯅꯥ ꯂꯥꯛꯆꯔꯛ ꯍꯣꯏꯗ ꯅꯤꯡꯊꯧꯒꯤ ꯃꯅꯥꯏꯅꯤ ꯍꯥꯏꯗꯨꯅꯕꯨ ꯏꯔꯥꯏ ꯂꯥꯏꯅ ꯄꯤꯊꯣꯛꯄ ꯌꯥꯕ꯭ꯔꯥ ꯏꯁꯥꯅ ꯇꯧꯔꯤꯕꯁꯤ ꯆꯨꯝꯃꯤ ꯃꯆꯥꯒꯤ ꯃꯊꯧꯅꯥ ꯂꯩꯕ ꯋꯥꯉꯥꯡ ꯇꯥꯕꯗ ꯃꯃꯥ ꯃꯄꯥꯅ ꯐꯣꯅꯣꯕꯨ ꯇꯔꯥꯏ ꯇꯔꯥꯏꯅ ꯂꯧꯕ ꯉꯝꯗꯦ ꯃꯇꯝ ꯑꯃꯗ ꯐꯣꯅꯣꯒꯤ ꯑꯄꯪ ꯃꯥꯅ ꯃꯇꯧ ꯑꯗꯨꯗ ꯀꯔꯤꯁꯨ ꯑꯣꯏꯗꯅ ꯈꯜꯂꯝꯕ ꯑꯗꯨ ꯉꯁꯤꯗꯤ ꯃꯆꯥꯅꯨꯄꯥꯁꯤ ꯅꯨꯄꯥ ꯊꯣꯛꯄ ꯃꯤ ꯑꯃ ꯑꯣꯏꯅ ꯎꯕ ꯍꯧꯔꯛꯂꯦ ꯊꯪꯅꯕ ꯀꯩꯔꯣꯏ ꯂꯩꯀꯥꯏꯒꯤ ꯃꯤꯁꯤꯡꯅ ꯉꯥꯡꯅꯕꯗꯒꯤ ꯃꯤꯄꯨꯝ ꯂꯣꯏꯅ ꯇꯥꯟꯅꯔꯦ ꯐꯣꯅꯣꯒꯤ ꯁꯒꯣꯜ ꯑꯗꯨꯕꯨ ꯅꯤꯡꯊꯧ ꯃꯅꯥꯏ ꯃꯔꯤ ꯃꯉꯥꯅ ꯐꯥꯕ ꯉꯝꯗꯦ ꯎꯄꯥꯏ ꯂꯩꯇꯗꯅ ꯍꯟꯈ꯭ꯔꯦ ꯍꯥꯏꯅꯩꯅꯦ ꯀꯔꯤꯒꯤꯅꯣꯅꯦ ꯅꯤꯡꯊꯧꯅ ꯐꯣꯅꯣꯒꯤ ꯁꯒꯣꯜ ꯑꯗꯨꯕꯨ ꯄꯨꯔꯛꯎ ꯍꯥꯏꯔꯤꯕꯗꯤ ꯅꯠꯇꯦꯅꯦ ꯑꯉꯥꯡ ꯑꯗꯨꯅ ꯁꯒꯣꯜ ꯃꯆꯥ ꯑꯃꯇꯪ ꯂꯣꯏꯖꯕ ꯑꯗꯨꯗ ꯏꯅꯤꯡꯊꯧ ꯃꯥꯅ ꯀꯔꯤꯒꯤ ꯅꯠꯇꯦꯅꯦ ꯃꯥꯅ ꯀꯜꯂꯤꯕ ꯑꯗꯨꯕꯨ ꯀꯔꯤꯒꯤꯅꯣꯕ ꯑꯗꯨꯕꯨ ꯑꯩ ꯑꯣꯏꯔꯗꯤ ꯄꯤꯈꯤꯅꯤ ꯁꯅꯥ ꯂꯨꯄꯥ ꯄꯤꯔꯛꯂꯗꯤ ꯌꯥꯏ ꯍꯥꯏꯕꯗ ꯅꯤꯡꯊꯧꯅ ꯃꯔꯥꯏꯅ ꯍꯔꯥꯎ ꯍꯔꯥꯎ ꯄꯤꯖꯔꯛꯀꯅꯤꯗꯅ ꯄꯪ ꯇꯧꯔꯤꯅꯤ
ꯂꯩꯕꯥꯛ ꯑꯃꯒꯤ ꯅꯤꯡꯊꯧꯒ ꯃꯨꯛꯅꯔꯒ ꯑꯋꯥꯐꯝꯗ ꯇꯥꯅꯕꯅꯤ ꯄꯨꯅꯣꯒꯤ ꯃꯃꯥ ꯃꯄꯥꯁꯨ ꯄꯪꯉꯤꯗ ꯃꯆꯥꯅꯨꯄꯥꯗꯨꯗ ꯚꯥꯞ ꯒ꯭ꯌꯥꯟ ꯇꯥꯍꯜꯂꯒ ꯍꯦ ꯄꯪꯕ ꯅꯪꯒꯤ ꯁꯒꯣꯜꯁꯤ ꯆꯥꯕ ꯌꯥꯕ꯭ꯔꯥ ꯅꯤꯡꯊꯧꯗ ꯃꯃꯜ ꯆꯥꯎꯅ ꯍꯥꯏꯕꯗ ꯄꯤꯔꯛꯀꯅꯤ ꯄꯤꯊꯣꯛꯁꯤ ꯍꯥꯏꯅ ꯍꯥꯏꯕꯗ ꯀꯩꯗꯧꯕꯒꯤ ꯌꯥꯔꯣꯏꯗꯧꯔꯤꯕꯅꯣ ꯃꯃꯥ ꯃꯄꯥꯗꯣ ꯐꯥꯈ꯭ꯔꯒ ꯐꯒꯗꯧꯅꯤ ꯍꯧꯖꯤꯛ ꯅꯤꯡꯊꯧꯒꯤ ꯃꯅꯥꯏꯁꯤꯡ ꯑꯅꯤꯔꯛ ꯁꯨꯔꯦ ꯂꯥꯛꯂꯝ ꯊꯣꯕ ꯑꯃꯗꯤ ꯁꯣꯏꯗꯅ ꯂꯥꯛꯑꯅꯤꯀꯣ ꯏꯆꯥꯅꯨꯄꯥꯅ ꯃꯔꯨꯝ ꯑꯃꯗ ꯄꯤꯌꯨ ꯀꯗꯥꯏꯗꯒꯤ ꯐꯪꯉꯤ ꯀꯅꯥꯅ ꯄꯤꯔꯛꯄꯅꯣ ꯍꯥꯏꯔꯤꯕꯕꯨ ꯍꯥꯏꯗꯣꯛꯄ ꯌꯥꯗꯦ ꯁꯨꯃꯥꯏꯅ ꯍꯦꯛ ꯍꯥꯏꯔꯛꯀꯨꯝꯕ ꯍꯧꯖꯤꯛꯇꯤ ꯃꯣꯏ ꯅꯨꯡꯉꯥꯏꯔꯅꯤ ꯁꯒꯣꯜ ꯃꯆꯥ ꯑꯃꯒꯤ ꯍꯥꯛꯇꯛꯇ ꯃꯈꯣꯏ ꯏꯃꯨꯡꯗ ꯑꯋꯥꯐꯝꯗ ꯇꯥꯗꯣꯏꯅꯤ ꯁꯣꯝꯗꯅ ꯅꯤꯡꯊꯧ ꯑꯗꯨꯅ ꯃꯅꯥꯏꯁꯤꯡ ꯍꯜꯂꯛꯄꯒꯤ ꯄꯥꯎ ꯉꯥꯏꯔꯤ ꯌꯥꯝꯅ ꯂꯥꯡꯇꯛꯅꯅ ꯆꯔꯥꯡ ꯈꯣꯏꯔꯥꯡꯅꯅ ꯁꯒꯣꯜꯒꯤ ꯏꯈꯧ ꯂꯥꯡꯂꯤ ꯃꯅꯥꯏꯁꯤꯡ ꯌꯧꯔꯛꯂꯦ ꯍꯥꯏꯗꯨꯅ ꯊꯣꯉꯥꯛꯄꯅ ꯄꯥꯎ ꯄꯤꯔꯔꯦ ꯃꯅꯥꯏꯁꯤꯡ ꯑꯗꯨ ꯂꯣꯏꯅ ꯆꯪꯍꯜꯂꯛꯎ ꯍꯥꯏꯗꯨꯅ ꯅꯤꯡꯊꯧ ꯃꯅꯥꯏ 4-5 ꯑꯗꯨ ꯅꯤꯡꯊꯧꯗ ꯈꯨꯗꯛ ꯀꯨꯟꯗꯨꯅ ꯈꯨꯔꯨꯝꯂꯒ ꯄꯥꯎ ꯇꯝꯖꯩ ꯏꯅꯤꯡꯊꯧ ꯑꯣꯏꯅ ꯂꯦꯡꯂꯒ ꯁꯒꯣꯜ ꯑꯗꯨꯕꯨ ꯌꯦꯡꯕ ꯂꯥꯛꯄꯤꯅꯕ ꯐꯣꯅꯣꯅ ꯍꯥꯏꯖꯔꯛꯏ ꯀꯔꯤ ꯍꯥꯏꯕ ꯅꯤꯡꯊꯧ ꯑꯃꯗ ꯁꯒꯣꯜ ꯃꯆꯥ ꯑꯃꯒꯤꯗꯃꯛ ꯌꯦꯡꯕ ꯂꯥꯛꯎ ꯍꯥꯏꯔꯛꯄ ꯍꯣꯏ ꯅꯈꯣꯏ 4-5ꯅ ꯁꯒꯣꯜ ꯃꯆꯥ ꯑꯗꯨꯕꯨ ꯐꯥꯗꯨꯅ ꯄꯨꯔꯛꯇ꯭ꯔꯤꯕ ꯃꯔꯝ ꯀꯔꯤꯒꯤꯅꯣ 이닝ꯊꯧ ꯁꯒꯣꯜ ꯑꯗꯨꯕꯨ ꯐꯥꯗꯨꯅ ꯄꯨꯅꯕ ꯐꯅ ꯀꯟꯅ ꯑꯩꯈꯣꯏꯁꯨ ꯍꯣꯠꯅꯖꯕꯅꯤ ꯌꯦꯡꯕꯤꯌꯨ ꯏꯁꯥꯗ ꯇꯥꯔꯤꯕ ꯗꯥꯛꯐꯝ ꯃꯌꯥꯝꯁꯦ ꯑꯃꯨꯛꯇ ꯌꯦꯡꯕꯤꯌꯨ 이닝ꯊꯧ ꯐꯣꯅꯣꯒꯤ ꯁꯒꯣꯜ ꯑꯁꯤ ꯃꯇꯤꯛ ꯃꯊꯧꯅꯥꯁꯨ ꯂꯩꯕꯣꯏ ꯑꯩꯁꯨ ꯃꯍꯥꯛꯀꯤ ꯁꯒꯣꯜ ꯑꯁꯤꯕꯨ ꯌꯦꯡꯂꯨꯗꯕ ꯌꯥꯗ꯭ꯔꯦ ꯑꯩ ꯏꯅꯥꯏꯆꯥ ꯐꯔꯦ ꯍꯟꯗꯛꯇꯤ ꯅꯈꯣꯏꯕꯨ ꯊꯥꯔꯨꯕꯒꯤ ꯀꯥꯟꯅꯗ꯭ꯔꯦ ꯅꯤꯡꯊꯧ ꯏꯁꯥꯃꯛ ꯐꯣꯅꯣꯒꯤ ꯈꯨꯡꯒꯪ ꯑꯗꯨꯗ ꯑꯩ ꯏꯁꯥꯃꯛ ꯆꯠꯂꯒꯅꯤ ꯑꯩ ꯅꯈꯣꯏ ꯊꯧꯔꯥꯡ ꯇꯧꯔꯣ ꯁꯒꯣꯜ ꯂꯥꯟꯃꯤ ꯁꯃꯨ ꯂꯥꯟꯃꯤ ꯑꯗꯨꯒ ꯈꯣꯡ ꯂꯥꯟꯃꯤ ꯃꯁꯤꯡ 100-100ꯗꯒꯤ ꯇꯥꯕ ꯌꯥꯗꯦꯀꯣ ꯅꯤꯡꯊꯧ ꯌꯥꯊꯪ ꯃꯇꯨꯡ ꯏꯟꯅ ꯁꯒꯣꯜ ꯇꯣꯡꯕ 10ꯅ ꯃꯥꯏꯀꯩ ꯆꯠꯇꯨꯅ ꯄꯥꯎꯊꯥꯡ ꯂꯥꯎꯈ꯭ꯔꯦ ꯂꯩꯕꯥꯛ ꯑꯗꯨꯒꯤ ꯄ꯭ꯔꯖꯥ ꯄꯨꯝꯕ ꯂꯣꯏꯅ ꯇꯥꯟꯅꯈ꯭ꯔꯦ ꯍꯌꯦꯡ 이닝ꯊꯧꯅ ꯐꯣꯅꯣꯒꯤ ꯈꯨꯜꯗ ꯆꯠꯀꯗꯧꯔꯤ ꯋꯥ ꯂꯥꯎꯅꯔꯦ ꯃꯤ ꯍꯥꯏꯕ ꯑꯁꯤꯗꯤ ꯉꯥꯡꯅꯕꯒꯤ ꯄꯦꯟꯕ ꯅꯥꯏꯗꯦ ꯃꯍꯩ ꯄꯪꯍꯥꯏꯗ ꯍꯥꯏꯅꯩ ꯂꯩꯕꯥꯛꯀꯤ ꯅꯤꯡꯊꯧ ꯏꯀꯥꯏꯔ ꯃꯥꯜꯂꯦ ꯃꯅꯥꯏꯁꯤꯡ 2ꯔꯛ ꯊꯥꯔꯨꯕꯗ ꯐꯣꯅꯣꯅ ꯁꯒꯣꯜ ꯄꯤꯔꯛꯇꯕꯗꯒꯤ ꯅꯤꯡꯊꯧ ꯃꯁꯥꯃꯛ ꯆꯠꯂꯒ ꯐꯣꯅꯣꯅ ꯁꯒꯣꯜ ꯄꯤꯌꯨ ꯅꯤꯕ ꯆꯠꯀꯗꯧꯔꯤꯕ ꯃꯥꯜꯂꯦ ꯑꯃꯅ ꯍꯥꯏ ꯅꯤꯡꯊꯧ ꯁꯥꯎꯔꯦ ꯂꯥꯞꯈ꯭ꯔꯕ ꯂꯝ ꯑꯗꯨꯗ ꯂꯩꯕꯥꯛ ꯑꯃꯒꯤ ꯅꯤꯡꯊꯧꯅ ꯅꯨꯃꯤꯠ 4-5 ꯆꯪꯅ ꯈꯣꯡꯁꯥꯟꯒꯅꯤ ꯃꯁꯤꯕꯨ ꯑꯉꯛꯄ ꯋꯥ ꯅꯠꯇ꯭ꯔꯅꯤ ꯁꯣꯏꯗ꯭ꯔꯦ ꯍꯟꯗꯛꯇꯤ ꯐꯣꯅꯣ ꯑꯉꯥꯡ ꯑꯣꯟꯕ ꯍꯥꯏꯅ ꯄꯉꯥꯡꯗ ꯉꯥꯡꯅꯩ ꯐꯣꯅꯣꯒꯤ ꯃꯃꯥ ꯃꯄꯥ ꯐꯣꯅꯣ ꯄꯥꯎ ꯑꯁꯤ ꯇꯥꯔꯦ ꯐꯣꯅꯣꯒꯤ ꯃꯃꯥ ꯃꯄꯥꯗꯤ ꯄꯥꯈꯠꯄꯅ ꯊꯛ ꯅꯤꯛꯈ꯭ꯔꯦ ꯐꯣꯅꯣ ꯍꯌꯦꯡꯃꯛ 이닝ꯊꯧꯗꯣ ꯑꯩꯈꯣꯏꯒꯤ ꯈꯨꯡꯒꯪꯒꯤꯗꯃꯛ ꯈꯣꯡꯁꯥꯜꯂꯛꯂꯒꯅꯤ ꯅꯤꯡꯊꯧ ꯃꯁꯥꯃꯛ ꯂꯥꯛꯂꯕꯅꯤꯅ ꯅꯪꯒꯤ ꯎꯄꯥꯏ ꯂꯩꯔꯔꯣꯏ ꯏꯃꯥ ꯀꯔꯤꯒꯤ ꯂꯣꯠꯀꯗꯧꯔꯤꯕꯅꯣ ꯅꯤꯡꯊꯧ ꯃꯁꯥꯃꯛ ꯌꯦꯡꯕ ꯂꯥꯛꯆꯔꯤꯕꯅꯤ ꯄꯥꯈꯠꯀꯅꯣ ꯏꯃꯥ ꯑꯩꯒꯤ ꯁꯒꯣꯜꯒꯤ ꯃꯒꯨꯟ ꯇꯥꯕꯗ ꯅꯤꯡꯊꯧ ꯑꯗꯣ ꯌꯦꯡꯅꯤꯡꯕ ꯑꯣꯏꯔꯝꯒꯅꯤ ꯏꯃꯥ ꯀꯔꯤꯃꯇ ꯅꯨꯡꯁꯥ ꯊꯤꯔꯨꯅꯨ ꯑꯍꯤꯡ ꯑꯃꯠꯇꯗ ꯑꯗꯨꯛ ꯌꯥꯝꯈ꯭ꯔꯕ ꯊꯧꯔꯥꯡ ꯂꯥꯡꯂꯦ ꯆꯠꯀꯗꯕ ꯁꯒꯣꯜ ꯁꯃꯨ ꯅꯤꯡꯊꯧ ꯆꯠꯄꯗ ꯏꯅꯒꯗꯕ ꯈꯣꯡꯃꯤ ꯂꯥꯟꯃꯤ ꯂꯝꯕꯤꯗ ꯉꯥꯏꯍꯥꯛ ꯄꯟꯕꯗ ꯆꯥꯅ ꯊꯛꯅꯕ ꯂꯣꯏꯅꯃꯛ ꯁꯤꯟꯕ ꯂꯣꯏꯔꯦ ꯀꯣꯅꯨꯡꯗ ꯂꯩꯍꯧꯒꯗꯕ ꯆꯠꯀꯗꯕ ꯃꯤ ꯃꯁꯤꯡ ꯄꯥꯈ꯭ꯔꯦ ꯆꯠꯀꯦ ꯉꯥꯛꯇꯅꯤ ꯂꯩꯍꯧꯒꯦ ꯍꯥꯏꯕ ꯑꯃꯠꯇ ꯌꯥꯎꯗ꯭ꯔꯦ ꯀꯣꯅꯨꯡ ꯉꯥꯛꯍꯧꯅꯕ ꯂꯥꯟꯃꯤ ꯐꯥꯎꯕ ꯃꯁꯤꯡ ꯐꯅ ꯌꯥꯝꯅ ꯍꯟꯊꯔꯝꯃꯤ ꯅꯤꯡꯊꯧꯒꯤ ꯃꯆꯥꯅꯨꯄꯤ ꯔꯥꯖꯀꯟꯌꯥ ꯐꯣꯅꯣꯒꯤ ꯈꯨꯡꯒꯪ ꯑꯗꯨꯗ ꯆꯠꯄ ꯌꯥꯎꯒꯗꯧꯔꯤ ꯁꯒꯣꯜ ꯃꯆꯥ ꯑꯗꯨꯒꯤ ꯋꯥꯔꯤ ꯇꯥꯕꯗ ꯌꯦꯡꯅꯤꯡꯕꯅ ꯉꯥꯎꯗꯨꯅ ꯂꯩꯔꯝꯕꯤ ꯔꯥꯖꯀꯟꯌꯥ ꯑꯗꯣ ꯃꯄꯥꯕꯨꯡꯒ ꯂꯣꯏꯅꯅ ꯁꯥꯡꯂꯕ ꯈꯣꯡꯆꯠ ꯑꯃ ꯆꯠꯀꯅꯤ ꯑꯗꯨꯒ ꯁꯒꯣꯜ ꯑꯗꯨꯕꯨ ꯎꯕ ꯐꯪꯒꯅꯤ ꯈꯜꯂꯨꯕꯗ ꯃꯊꯨꯝ ꯃꯔꯥꯡ ꯍꯧꯈ꯭ꯔꯦ ꯂꯩꯖꯕ ꯐꯤꯔꯣꯜ ꯂꯩꯇꯦꯡꯗꯨꯅ ꯁꯅꯥ ꯂꯨꯄꯥ ꯍꯤꯔꯥ ꯃꯅꯤ ꯃꯨꯛꯇꯥ ꯀꯌꯥꯅ ꯂꯩꯇꯦꯡꯂꯗꯨꯅ ꯌꯥꯝꯅ ꯀꯦꯅ ꯆꯠꯅꯕ ꯊꯧꯔꯥꯡ ꯇꯧꯈ꯭ꯔꯦ ꯃꯍꯥꯔꯥꯅꯤꯗꯤ ꯌꯥꯎꯔꯣꯏꯗꯧꯔꯤ ꯂꯩꯕꯥꯛ ꯉꯥꯍꯧꯕꯒꯤ
ꯊꯕꯛ ꯄꯨꯍꯧꯒꯗꯧꯔꯤ ꯅꯣꯡ ꯉꯥꯜꯂꯛꯄꯗ ꯖꯇ꯭ꯔꯥ ꯇꯧꯕꯒꯤ ꯑꯐꯕ ꯄꯨꯡꯐꯝꯗ ꯗꯨꯞ ꯊꯥꯎꯃꯩ ꯊꯥꯗꯨꯅ ꯅꯤꯡꯊꯧꯅ ꯈꯣꯡꯁꯥꯟꯕ ꯍꯧꯔꯝꯗꯥꯏꯒꯤ ꯕꯖꯥꯏ ꯕꯦꯡꯒꯨꯟ ꯈꯣꯡꯗꯨꯅ ꯑꯉꯛꯄ ꯑꯣꯏꯈ꯭ꯔꯦ ꯅꯤꯡꯊꯧ ꯔꯥꯖꯀꯟꯌꯥ ꯄꯨꯟꯅ ꯁꯒꯣꯜ ꯒꯥꯔꯤ ꯑꯃꯗ ꯇꯣꯡꯗꯨꯅ ꯈꯣꯡꯁꯥꯟꯕ ꯍꯧꯔꯛꯂꯤ ꯂꯝꯕꯤꯒꯤ ꯃꯇꯥꯏ ꯃꯇꯥꯏꯗ ꯃꯥꯒꯤ ꯂꯩꯖꯕ ꯐꯤꯔꯣꯜ ꯁꯦꯠ ꯆꯥꯗꯨꯅ ꯃꯖꯥꯏꯕꯤꯃ ꯌꯥꯎꯅ ꯅꯤꯡꯊꯧꯅ ꯂꯥꯛꯄ ꯌꯦꯡꯍꯧꯅꯕꯒꯤꯗꯃꯛ ꯃꯤꯅ ꯀ꯭ꯔꯤꯛ ꯀ꯭ꯔꯤꯛ ꯏꯅꯈ꯭ꯔꯦ ꯍꯣꯅꯣꯒꯤ ꯈꯨꯜꯒꯤ ꯃꯤ ꯄꯨꯝꯕ ꯑꯉꯥꯡ ꯑꯍꯜ ꯈꯥꯛꯇꯅ ꯅꯤꯡꯊꯧ ꯂꯥꯛꯄ ꯌꯦꯡꯍꯧꯅꯕ ꯍꯥꯏꯗꯨꯅ ꯅꯨꯃꯤꯠ ꯃꯁꯤꯡ ꯄꯥꯗꯨꯅ ꯂꯩꯅꯈ꯭ꯔꯦ ꯅꯨꯃꯤꯠ 4ꯅꯤ ꯁꯨꯕꯗ ꯌꯧꯔꯛꯀꯅꯤꯒ 5ꯅꯤ ꯁꯨꯕꯗ ꯌꯧꯔꯛꯀꯅꯤꯒ ꯂꯩꯕꯥꯛ ꯄꯨꯝꯕ ꯄꯨꯝꯂꯥꯡ ꯂꯥꯡꯅꯔꯦ ꯍꯣꯅꯣꯒꯤ ꯃꯃꯥ ꯃꯄꯥꯗꯤ ꯃꯌꯥꯝꯅ ꯂꯥꯡꯅꯕ ꯑꯗꯨ ꯇꯥꯔꯒ ꯄꯥꯈꯠꯄꯅ ꯂꯣꯏꯔꯦ ꯀꯔꯝꯕ ꯌꯥꯊꯪ ꯇꯥꯎꯊꯔꯛꯀꯕ ꯀꯔꯝꯕꯗꯟꯗꯤ ꯏꯆꯥꯗ ꯄꯤꯒꯦ ꯍꯥꯏꯒꯗꯧꯔꯦ ꯏꯆꯥꯒꯤ ꯃꯔꯥꯏꯕꯛ ꯀꯔꯝ ꯊꯣꯛꯂꯒꯕ ꯑꯗꯨꯕꯨ ꯍꯣꯅꯣꯗꯤ ꯅꯤꯡꯉꯥꯏꯗꯅ ꯃꯥꯒꯤ ꯁꯒꯣꯜ ꯑꯗꯨꯕꯨ ꯇꯛꯄꯒ ꯅꯥꯟꯕꯒ ꯍꯦꯟꯅ ꯃꯁꯛ ꯃꯆꯨ ꯊꯣꯛꯅꯕ ꯍꯣꯠꯅꯔꯦ ꯂꯩꯕꯥꯛ ꯑꯃꯒꯤ ꯅꯤꯡꯊꯧ ꯐꯥꯎꯕ ꯃꯥꯒꯤ ꯁꯒꯣꯜ ꯌꯦꯡꯕ ꯂꯥꯛꯂꯅꯤ ꯈꯜꯂꯨꯕꯗ ꯃꯇꯣꯝꯇ ꯅꯨꯡꯉꯥꯏꯖꯩ ꯃꯥꯒꯤ ꯂꯩꯖꯕ ꯐꯤꯔꯣꯜ ꯁꯨꯗꯣꯛ ꯆꯥꯝꯊꯣꯛꯄ ꯄꯨꯝꯅꯃꯛ ꯂꯣꯏꯈ꯭ꯔꯦ ꯃꯆꯥꯅꯨꯄꯥꯒꯤ ꯊꯧ ꯁꯥꯗꯅ ꯂꯩꯕꯥꯛꯀꯤ ꯅꯤꯡꯊꯧ ꯂꯥꯛꯀꯅꯤ ꯍꯥꯏꯕꯒꯤ ꯃꯐꯤ ꯃꯔꯣꯜ ꯁꯨꯗꯣꯛ ꯆꯥꯝꯊꯣꯛꯄ ꯁꯒꯣꯜ ꯇꯛꯊꯣꯛ ꯅꯥꯟꯊꯣꯛꯄ ꯂꯝꯇꯨ ꯁꯦꯡꯗꯣꯛꯄ ꯎꯔꯒ ꯅꯨꯡꯉꯥꯏꯕ ꯍꯔꯥꯎꯕ ꯄꯣꯛꯄꯗꯤ ꯂꯥꯏꯔꯗꯅ ꯃꯆꯥꯒꯤ ꯃꯔꯥꯏꯕꯛ ꯅꯤꯡꯊꯧꯅ ꯀꯔꯤ ꯍꯥꯏꯅ ꯅꯣꯡꯗꯝꯕꯤꯔꯛꯀꯗꯧꯔꯤꯕꯒꯦ ꯈꯜꯂꯨꯕꯗ ꯉꯥꯏꯍꯥꯛꯇ ꯄꯣꯊꯥꯐꯝ ꯈꯪꯗ꯭ꯔꯦ ꯂꯝꯕꯤ ꯁꯣꯔꯣꯛ ꯂꯩꯔꯛ ꯈꯨꯜꯂꯛ ꯌꯦꯡꯉꯨ ꯎꯔꯕ ꯈꯨꯗꯤꯡ ꯅꯤꯡꯊꯧ ꯂꯥꯛꯀꯅꯤ ꯍꯥꯏꯕꯒꯤ ꯃꯤꯁꯤꯡꯇꯅ ꯄ꯭ꯔꯤꯛ ꯄ꯭ꯔꯤꯛ ꯁꯧ ꯁꯥꯕ ꯃꯈꯩ ꯏꯟꯅꯔꯛ ꯂꯩꯕꯥꯛ ꯅꯤꯡꯊꯧꯅ ꯆꯍꯤ ꯆꯥ ꯀꯌꯥ ꯄꯥꯜꯂꯛꯄꯗ ꯑꯁꯨꯝꯅ ꯂꯣꯏꯖꯤꯡ ꯂꯣꯌꯥ ꯌꯧꯅ ꯈꯝ ꯊꯦꯡꯂꯕ ꯈꯨꯡꯒꯪꯗ ꯂꯥꯛꯄ ꯍꯥꯏꯕ ꯑꯁꯤ ꯍꯟꯗꯛꯀꯤ ꯑꯁꯤꯅ ꯑꯍꯥꯟꯕꯅꯤ ꯑꯗꯨꯒꯤꯁꯨ ꯃꯊꯛꯇ ꯃꯖꯥꯏꯕꯦꯝꯃ ꯁꯛꯇ ꯆꯨꯗ ꯐꯖꯕꯒꯤ ꯄꯥꯎꯅ ꯂꯩꯕꯥꯛ ꯁꯤꯟ ꯊꯨꯡꯅ ꯇꯥꯟꯅꯔꯕ ꯃꯍꯥꯛꯁꯨ ꯅꯤꯡꯊꯧꯒ ꯂꯣꯏꯅꯔꯛꯀꯅꯤ ꯍꯥꯏꯕ ꯑꯁꯤꯅꯤ ꯃꯤꯄꯨꯝ ꯈꯨꯗꯤꯡꯅ ꯑꯃꯨꯛꯀ ꯍꯦꯟꯅ ꯈꯧꯔꯥꯡꯅꯔꯤꯕ ꯑꯁꯤ ꯃꯥꯒꯤ ꯂꯩꯔꯛ ꯈꯨꯜꯂꯛ ꯌꯨꯝ ꯃꯄꯥ ꯊꯣꯡꯒꯥꯟ ꯃꯄꯥ ꯁꯤꯠ ꯁꯤꯠ ꯅꯥꯟꯅ ꯊꯝꯅꯈ꯭ꯔꯦ ꯀꯅꯥ ꯑꯃꯅ ꯊꯥꯖꯅꯗꯦ ꯑꯁꯨꯛ ꯀꯨꯏꯔꯕ ꯃꯇꯝ ꯑꯁꯤ ꯅꯣꯡꯃꯇ ꯂꯩꯕꯥꯛꯀꯤ ꯅꯤꯡꯊꯧꯅ ꯈꯣꯡꯁꯥꯜꯂꯛꯈꯤꯕ ꯌꯥꯎꯈꯤꯗ꯭ꯔꯤ ꯂꯝꯕꯤ ꯊꯣꯡ ꯐꯠꯈꯤꯗ꯭ꯔꯕ ꯂꯩꯕꯥꯛ ꯑꯗꯨꯒꯤ ꯏꯔꯣꯏ ꯂꯣꯏꯕꯗ ꯂꯩꯕ ꯈꯨꯡꯒꯪ ꯑꯃꯗ ꯂꯩꯕꯥꯛ ꯑꯃꯒꯤ ꯅꯤꯡꯊꯧꯅ ꯆꯠꯄ ꯍꯥꯏꯕ ꯑꯁꯤ ꯍꯟꯗꯛꯀꯤꯁꯤꯅ ꯑꯍꯥꯟꯕ ꯑꯣꯏꯔꯦ ꯂꯩꯕꯥꯛꯀꯤ ꯄ꯭ꯔꯖꯥ ꯄꯨꯝꯕ ꯑꯁꯣꯟ ꯑꯅꯥ ꯈꯣꯡꯇꯦꯛ ꯃꯤꯇꯥꯡ ꯑꯃꯠꯇ ꯆꯦꯊꯕ ꯇꯧꯗ꯭ꯔꯦ ꯅꯤꯡꯊꯧꯒꯤ ꯃꯆꯥꯅꯨꯄꯤ ꯃꯁꯛꯇ ꯃꯇꯧꯗ ꯍꯦꯂꯣꯏ ꯑꯇꯣꯝꯕꯤꯗꯒꯤ ꯍꯦꯟꯕꯤ ꯑꯃꯕꯨ ꯎꯍꯧꯅꯕꯒꯤꯗꯃꯛ ꯌꯦꯡꯍꯧꯅꯕꯒꯤꯗꯃꯛ ꯃꯌꯨꯝ ꯃꯌꯨꯝꯗ ꯑꯃꯠꯇ ꯂꯩꯅꯗ꯭ꯔꯦ ꯊꯣꯡꯒꯥꯟꯗ ꯁꯣꯔꯣꯛꯇ ꯂꯩꯔꯛ ꯈꯨꯜꯂꯛꯇ ꯄꯨꯝꯅꯤꯟ ꯅꯤꯟꯈ꯭ꯔꯦ ꯅꯨꯃꯤꯠ 4ꯅꯤ ꯁꯨꯔꯦ ꯅꯤꯡꯊꯧꯅ ꯈꯣꯡꯁꯥꯟꯈ꯭ꯔꯦ ꯍꯥꯏꯕ ꯅꯨꯃꯤꯠ ꯑꯗꯨꯗꯒꯤ ꯄꯥꯔꯛꯄꯗ ꯁꯒꯣꯜ ꯗꯣꯂꯥꯏ ꯇꯣꯡꯗꯨꯅ ꯂꯥꯛꯄꯅꯤꯅ ꯅꯨꯃꯤꯠ ꯈꯔꯗꯤ ꯍꯦꯟꯅ ꯆꯪꯒꯗꯧꯔꯤ ꯉꯁꯤ ꯊꯨꯡꯂꯔꯅꯤꯒ ꯍꯌꯦꯡ ꯑꯌꯨꯛꯇ ꯌꯧꯔꯛꯀꯅꯤꯒ ꯋꯥ ꯂꯥꯎꯅꯤ ꯅꯤꯡꯊꯧꯒꯤ ꯃꯅꯥꯏ ꯑꯅꯤꯅ ꯁꯒꯣꯜ ꯇꯣꯡꯗꯨꯅ ꯍꯥꯟꯅꯅ ꯏꯅꯤꯡꯊꯧ ꯌꯧꯔꯛꯂꯦ ꯍꯥꯏꯗꯨꯅ ꯃꯌꯥꯝꯗ ꯈꯪꯍꯟꯅꯕ ꯊꯨꯡꯂꯔꯦꯗꯣ ꯃꯤ ꯑꯃꯒ ꯑꯃꯒ ꯏꯟꯊꯨꯅꯔꯦ ꯉꯥꯊꯨꯅꯔꯦ ꯃꯉꯛ ꯊꯥꯡꯒꯠꯅꯕꯗ ꯃꯈꯧꯔꯤ ꯎꯇꯣꯡ ꯁꯥꯡꯗꯣꯛꯅꯈ꯭ꯔꯦ ꯔꯥꯖꯀꯟꯌꯥ ꯃꯁꯛ ꯃꯇꯧ ꯆꯪꯈꯣꯟꯕꯤ ꯎꯕꯗ ꯑꯁ ꯉꯥꯛꯇ ꯍꯥꯏꯅꯈ꯭ꯔꯦ ꯑꯗꯨꯛ ꯌꯥꯝꯈ꯭ꯔꯕ ꯅꯤꯡꯊꯧꯒꯤ ꯈꯣꯡꯂꯣꯏ ꯁꯒꯣꯜ ꯁꯥꯃꯨꯒꯤ ꯂꯩꯐꯝꯅ ꯍꯦꯟꯅ ꯑꯋꯥꯕ ꯑꯣꯏ ꯈꯨꯟꯒꯤ ꯂꯝꯍꯥꯡ ꯑꯗꯨꯗ ꯃꯄꯩ ꯑꯣꯏꯅ ꯄꯨꯂꯞ ꯄꯨꯟꯈ꯭ꯔꯦ ꯐꯣꯅꯣꯒꯤ ꯌꯨꯝꯒꯤ ꯑꯀꯣꯏꯕ ꯄꯨꯟꯅ ꯅꯤꯡꯊꯧꯒꯤ ꯈꯣꯡꯃꯤ ꯂꯥꯟꯃꯤꯅ ꯄꯨꯡꯀꯣꯏ ꯀꯣꯏꯈ꯭ꯔꯦ ꯅꯤꯡꯊꯧꯅ ꯃꯖꯥꯏꯕꯦꯝꯃ ꯂꯦꯡꯁꯤꯟꯅꯕ ꯅꯤꯡꯊꯧꯒꯤ ꯃꯅꯥꯏꯁꯤꯡꯅ ꯁꯦꯝ ꯁꯥꯈ꯭ꯔꯦ ꯐꯣꯅꯣꯅ ꯃꯥꯒꯤ ꯁꯒꯣꯜ ꯃꯅꯥꯛꯇ ꯂꯦꯞꯇꯨꯅ ꯂꯩ ꯁꯒꯣꯜ ꯑꯗꯨ ꯍꯦꯛ ꯎꯕꯗ ꯅꯤꯡꯊꯧꯒꯤ ꯃꯤꯐꯝ ꯍꯣꯡꯕ ꯉꯝꯈꯤꯗ꯭ꯔꯦ ꯃꯖꯥꯏꯕꯦꯝꯃ ꯔꯥꯖꯀꯟꯌꯥꯗꯤ ꯐꯝꯐꯝꯗꯒꯤ ꯍꯧꯒꯠꯇꯨꯅ ꯁꯒꯣꯜ ꯑꯗꯨꯕꯨ ꯅꯥꯟꯗꯨꯅ ꯁꯥꯟꯅꯕ ꯍꯧꯔꯛꯂꯦ ꯌꯦꯡꯅ ꯄꯣꯊꯥꯅꯤꯡꯗꯦ ꯌꯦꯡꯕꯒꯤ ꯄꯦꯟꯕ ꯅꯥꯏꯗ꯭ꯔꯦ ꯅꯤꯡꯊꯧꯅ ꯀꯔꯤ ꯍꯥꯏꯔꯛꯀꯅꯤ ꯅꯨꯡꯁꯥ ꯊꯤꯖꯔꯝꯕ ꯐꯣꯅꯣꯒꯤ ꯃꯃꯥ ꯃꯄꯥ ꯅꯨꯡꯁꯥ ꯊꯤꯕ ꯍꯟꯗꯣꯛꯈ꯭ꯔꯦ ꯃꯆꯥꯅꯨꯄꯥꯕꯨ ꯅꯤꯡꯊꯧꯒꯤ ꯃꯅꯥꯛꯇ ꯀꯧꯁꯤꯟꯗꯨꯅ ꯐꯝꯃꯤꯟꯅꯕ ꯎꯔꯨꯕꯗ ꯃꯃꯥ ꯃꯄꯥ ꯑꯅꯤꯗꯣ ꯉꯛꯄꯒꯤ ꯈꯝ ꯊꯦꯡꯈ꯭ꯔꯦ ꯐꯣꯅꯣꯒ ꯌꯥꯝꯅ ꯅꯛꯁꯤꯟꯅꯅ ꯋꯥꯔꯤ ꯋꯥꯇꯥꯏ ꯁꯥꯟꯅꯕ ꯌꯥꯝꯅ ꯅꯨꯡꯁꯤꯅ ꯇꯧꯕ ꯑꯗꯨ ꯎꯔꯒ
ꯑꯌꯦꯡꯕ ꯃꯤꯌꯥꯝꯅ ꯂꯥꯏꯕꯛ ꯐꯩꯗ ꯐꯣꯅꯣ ꯍꯥꯏꯕ ꯑꯉꯥꯡ ꯑꯁꯤ ꯂꯩꯕꯥꯛ ꯑꯃꯒꯤ ꯅꯤꯡꯊꯧꯒ ꯉꯥꯊꯨ ꯊꯦꯡꯊꯨꯅꯅ ꯀꯣꯅꯨꯡꯗꯒꯤ ꯄꯨꯔꯛꯄ ꯑꯃꯨꯛꯇ ꯎꯗ꯭ꯔꯤꯕ ꯐꯝꯐꯝ ꯂꯥꯡꯗ ꯐꯝꯃꯤꯟꯅꯕ ꯑꯗꯨ ꯎꯕꯗ ꯃꯤꯌꯥꯝꯁꯤꯡ ꯑꯗꯨ ꯀꯜꯂꯛꯅꯤ ꯐꯣꯅꯣꯕꯨ ꯑꯋꯥꯕꯗ ꯁꯥ ꯇꯥꯒꯗ꯭ꯔꯥ ꯆꯩ ꯉꯥꯡꯗꯨꯅ ꯇꯧꯕꯤꯒꯗ꯭ꯔꯥ ꯆꯩꯔꯥꯛ ꯐꯪꯒꯗ꯭ꯔꯥ ꯈꯜꯂꯝꯕ ꯄꯨꯝꯅꯃꯛ ꯇꯥꯏꯑꯣꯟꯅꯈ꯭ꯔꯦ ꯐꯣꯅꯣꯒ ꯌꯥꯝꯅ ꯀꯨꯞꯅ ꯋꯥꯔꯤ ꯋꯥꯇꯥꯏ ꯁꯥꯟꯅꯩ ꯁꯒꯣꯜ ꯃꯔꯨꯝ ꯑꯁꯤ ꯀꯗꯥꯏꯗꯒꯤ ꯀꯅꯥꯅ ꯄꯤꯔꯛꯄ ꯀꯔꯝꯅ ꯀꯣꯟꯕ ꯃꯆꯥ ꯑꯣꯟꯕꯒꯤ ꯋꯥꯔꯤ ꯂꯣꯏꯅ ꯁꯥꯟꯅꯔꯦ ꯁꯒꯣꯜ ꯃꯆꯥ ꯑꯗꯨ ꯎꯕꯗ ꯔꯥꯖꯀꯟꯌꯥ ꯄꯨꯡꯉꯥꯎ ꯉꯥꯎꯈ꯭ꯔꯦ ꯁꯒꯣꯜ ꯃꯅꯥꯛꯇꯒꯤ ꯁꯨꯛꯍꯦꯟ ꯍꯦꯟꯗꯣꯛꯎ ꯌꯥꯈꯤꯗ꯭ꯔꯦ ꯅꯤꯡꯊꯧ ꯃꯅꯥꯏꯁꯤꯡꯅ ꯆꯥꯅ ꯊꯛꯅꯕ ꯃꯊꯦꯜ ꯂꯨꯀꯣꯏꯁꯤꯡ ꯅꯤꯡꯊꯤꯅ ꯂꯥꯡꯏ ꯁꯟꯖꯥꯕꯨꯡ ꯂꯝꯍꯥꯡ ꯑꯗꯨꯗ ꯁꯦꯝ ꯁꯥꯕ ꯉꯧꯕ ꯇꯥꯎꯕ ꯃꯈꯜ ꯃꯈꯜꯒꯤ ꯍꯦꯟꯖꯥꯡ ꯑꯃꯠꯇ ꯋꯥꯠꯇꯅ ꯀꯣꯅꯨꯡꯗ ꯂꯥꯡꯕ ꯃꯊꯦꯜ ꯑꯗꯨꯒ ꯆꯞ ꯃꯥꯟꯅꯅ ꯂꯥꯡꯏ ꯑꯉꯧꯕ ꯑꯇꯥꯎꯕ ꯃꯅꯝꯅ ꯈꯥꯋꯥꯡ ꯃꯅꯤꯡ ꯃꯃꯥꯡ ꯐꯅ ꯊꯥꯞꯅ ꯁꯥꯠꯈ꯭ꯔꯦ ꯑꯃꯨꯛꯇ ꯄꯨꯟꯁꯤꯗ ꯇꯥꯗ꯭ꯔꯤꯕ ꯑꯦꯟꯁꯥꯡ ꯃꯅꯝ ꯑꯗꯨꯅ ꯃꯤ ꯂꯣꯏꯅ ꯆꯥꯛ ꯂꯥꯝꯕꯅ ꯃꯕꯨꯛ ꯊꯕꯠ ꯇꯠꯅꯈ꯭ꯔꯦ ꯇꯤꯜꯂꯤꯕ ꯃꯤ ꯑꯌꯥꯝꯕ ꯅꯤꯡꯊꯧ ꯃꯅꯥꯏꯁꯤꯡ ꯑꯗꯨꯒꯤ ꯃꯔꯛꯇ ꯆꯥꯕ ꯌꯥꯎꯔꯦ ꯐꯣꯅꯣꯒꯤ ꯃꯃꯥ ꯃꯄꯥꯗꯤ ꯅꯤꯡꯊꯧ ꯔꯥꯖꯀꯟꯌꯥꯒ ꯂꯣꯏꯅꯅ ꯄꯨꯟꯅ ꯆꯥꯃꯤꯟꯅꯔꯦ ꯇꯣꯉꯥꯟꯅ ꯆꯥꯖꯔꯨꯒꯦ ꯍꯥꯏꯕꯒ ꯅꯤꯡꯊꯧꯅ ꯌꯥꯕ ꯀꯧꯕ ꯇꯧꯗꯦ ꯑꯃꯨꯛꯇ ꯊꯣꯛꯈꯤꯗ꯭ꯔꯤꯕ ꯊꯧꯗꯣꯛꯅꯤ ꯂꯩꯕꯥꯛ ꯑꯃꯒꯤ ꯆꯥꯎꯈ꯭ꯔꯕ ꯅꯤꯡꯊꯧ ꯑꯃꯒ ꯈꯨꯡꯒꯪꯒꯤ ꯂꯥꯏꯔꯈ꯭ꯔꯕ ꯏꯃꯨꯡ ꯑꯃꯒ ꯃꯈꯣꯏ ꯁꯪꯒꯣꯏ ꯑꯗꯨꯗ ꯆꯥꯛꯂꯦꯟ ꯆꯥꯕ ꯍꯥꯏꯕꯁꯤ ꯃꯤꯄꯨꯝ ꯈꯨꯗꯤꯡꯃꯛ ꯆꯥꯕ ꯊꯛꯄ ꯂꯣꯏꯔꯦ ꯐꯥꯎꯕ ꯀꯥꯎꯗꯨꯅ ꯍꯟꯒꯅꯤ ꯈꯟꯅꯗꯦ ꯁꯒꯣꯜ ꯌꯦꯡꯕꯅ ꯌꯦꯡꯕ ꯃꯖꯥꯏꯕꯦꯝꯃ ꯌꯦꯡꯕꯅ ꯌꯦꯡꯕ ꯃꯖꯥꯏꯕꯦꯝꯃꯒꯤ ꯇꯥꯊꯔꯛꯄ ꯄꯥꯝꯕꯣꯝ ꯂꯥꯏꯕꯛ ꯃꯁꯤꯗ ꯁꯝꯂꯥꯡ ꯆꯕꯨꯟ ꯃꯆꯥ ꯑꯃ ꯑꯃꯨꯛ ꯍꯥꯏꯊ ꯑꯃꯨꯛ ꯍꯥꯏꯒꯠ ꯈ꯭ꯋꯥꯡꯒꯤ ꯅꯤꯡꯊꯤꯖꯕ ꯉꯛꯁꯝꯒꯤ ꯃꯐꯖ ꯑꯃꯠꯇ ꯋꯥꯠꯇꯦ ꯌꯦꯡꯕꯗ ꯑꯍꯜ ꯑꯣꯏꯔꯕ ꯃꯄꯣꯛ ꯍꯧꯔꯕ ꯀꯌꯥ ꯍꯧꯗ꯭ꯔꯕ ꯐꯥꯎꯕ ꯉꯔꯥꯡꯇꯒꯤ ꯅꯍꯥ ꯑꯃꯒꯨꯝ ꯋꯥꯈꯜ ꯇꯦꯛꯈꯠꯆꯔꯤꯕꯅꯤ ꯐꯖꯕ ꯍꯥꯏꯕ ꯑꯁꯤꯅ ꯐꯖꯕꯒꯤ ꯑꯌꯦꯡꯕ ꯄꯨꯝꯅꯃꯛꯄꯨ ꯁꯨꯝꯍꯠꯂꯤꯕꯅꯤ ꯁꯒꯣꯜ ꯃꯆꯥ ꯑꯗꯨꯕꯨ ꯐꯖꯃꯟꯗꯨꯅ ꯁꯒꯣꯜ ꯑꯗꯨꯗ ꯂꯣꯏꯅ ꯉꯥꯎꯅꯔꯤꯕꯅꯤ ꯃꯖꯥꯏꯕꯦꯝꯃ ꯔꯥꯖꯀꯟꯌꯥꯒꯤ ꯐꯖꯕ ꯀꯨꯆꯨ ꯀꯨꯃꯦꯟ ꯁꯕꯥ ꯅꯨꯡꯕꯥꯟ ꯃꯤꯠꯌꯦꯡ ꯅꯥꯌꯦꯡꯗ ꯃꯌꯨꯝꯗ ꯍꯟꯒꯅꯤ ꯀꯥꯎꯊꯣꯛꯅꯈ꯭ꯔꯦ ꯃꯇꯝ ꯑꯁꯨꯝ ꯊꯦꯡꯖꯤꯜꯂꯛꯂꯕꯅꯤꯅ ꯑꯃ ꯆꯠꯈꯤ ꯑꯅꯤ ꯆꯠꯈꯤ ꯂꯣꯏꯅ ꯍꯟꯅꯈ꯭ꯔꯦ ꯅꯤꯡꯊꯧꯅ ꯐꯣꯅꯣꯒꯤ ꯃꯃꯥ ꯃꯄꯥꯗ ꯀꯧꯁꯤꯟꯗꯨꯅ ꯅꯛꯅ ꯐꯝꯍꯜꯂꯤ ꯍꯪꯒꯣꯏꯖꯕꯅ ꯐꯣꯅꯣꯒꯤ ꯃꯃꯥ ꯃꯄꯥꯅ ꯂꯥꯞꯇꯛꯅ ꯐꯝꯖꯒꯗꯧꯕ ꯑꯗꯨ ꯅꯤꯡꯊꯧꯅ ꯌꯥꯕ ꯀꯧꯕ ꯂꯩꯇꯦ ꯏꯆꯥꯅꯨꯄꯥꯒꯤ ꯁꯒꯣꯜ ꯃꯆꯥ ꯑꯁꯦ ꯂꯩꯔꯤꯕ ꯃꯤꯄꯨꯝ ꯈꯨꯗꯤꯡꯃꯛꯅ ꯂꯣꯏꯅ ꯄꯥꯝꯅꯩ ꯅꯤꯡꯊꯧ ꯑꯩꯅꯁꯨ ꯄꯥꯝꯃꯤ ꯏꯆꯥꯅꯨꯄꯤꯅꯁꯨ ꯌꯥꯝꯅ ꯄꯥꯝꯖꯕꯅꯤ ꯍꯧꯖꯤꯛ ꯁꯒꯣꯜ ꯃꯄꯨ ꯑꯣꯏꯔꯤꯕ ꯏꯆꯥꯅꯨꯄꯥ ꯐꯣꯅꯣ ꯃꯍꯥꯛꯄꯨꯁꯨ ꯅꯤꯡꯊꯧ ꯑꯩꯅ ꯍꯥꯏꯅꯤꯡꯉꯥꯏ ꯂꯩꯇꯅ ꯅꯨꯡꯁꯤꯔꯤꯕꯅꯤ ꯁꯒꯣꯜ ꯑꯁꯦ ꯀꯣꯅꯨꯡꯗ ꯅꯤꯡꯊꯤꯅ ꯁꯦꯝꯕꯤ ꯁꯥꯕꯤꯔꯗꯨꯅ ꯌꯥꯝꯅ ꯂꯨꯅ ꯅꯥꯟꯅ ꯊꯝꯂꯕꯗꯤ ꯐꯣꯅꯣꯒꯤ ꯃꯒꯨꯟꯁꯨ ꯑꯗꯨꯃꯛ ꯍꯦꯟꯒꯠꯂꯛꯀꯗꯧꯔꯤꯕꯅꯤ ꯁꯒꯣꯜ ꯑꯁꯤꯒꯤ ꯅꯨꯡꯁꯤꯕ ꯃꯇꯧ ꯑꯁꯤꯗ ꯃꯤꯄꯨꯝ ꯈꯨꯗꯤꯡꯅ ꯄꯥꯝꯅꯕ ꯅꯣꯡꯃ ꯅꯣꯡꯃꯒꯤ ꯍꯦꯟꯒꯠꯂꯛꯂꯤ ꯁꯒꯣꯜ ꯑꯁꯤꯒꯤ ꯃꯇꯤꯛ ꯃꯒꯨꯟ ꯐꯅ ꯌꯥꯝꯅ ꯂꯩꯔꯕꯁꯨ ꯁꯒꯣꯜ ꯑꯁꯤꯗꯒꯤ ꯀꯥꯟꯅꯕꯗꯤ ꯀꯔꯤꯃꯠꯇ ꯐꯪꯕ ꯉꯝꯂꯔꯣꯏ ꯑꯗꯨꯅ ꯁꯒꯣꯜ ꯑꯁꯦ ꯁꯅꯥ ꯀꯣꯅꯨꯡꯗ ꯄꯨꯔꯒ ꯂꯩꯕꯥꯛ ꯑꯁꯤꯒꯤ ꯃꯃꯤꯡ ꯂꯩꯕ ꯂꯩꯄꯥꯛ ꯑꯃ ꯑꯣꯏꯍꯟꯒꯗꯧꯔꯤꯕꯅꯤ ꯑꯩꯈꯣꯏꯒꯤ ꯀꯣꯅꯨꯡꯒꯤ ꯂꯩꯇꯦꯡ ꯑꯃ ꯑꯣꯏꯕꯇ ꯅꯠꯇꯅ ꯂꯩꯄꯥꯛ ꯑꯇꯩꯗꯒꯤ ꯅꯤꯡꯊꯧ ꯀꯌꯥ ꯀꯌꯥꯅ ꯌꯦꯡꯕꯁꯨ ꯂꯥꯛꯀꯗꯧꯔꯤꯕꯅꯤꯗꯣ ꯅꯤꯡꯊꯧ ꯑꯣꯏꯅ ꯅꯈꯣꯏꯒꯤ ꯋꯥꯠꯇ ꯄꯥꯗꯅꯕ ꯁꯅꯥ ꯂꯨꯄꯥ ꯂꯟꯒꯩ ꯃꯇꯤꯛ ꯆꯥꯅ ꯄꯤꯔꯒꯅꯤꯗꯣ ꯀꯔꯤꯁꯨ ꯅꯨꯡꯉꯥꯏꯇꯕ ꯇꯧꯒꯅꯨ ꯃꯃꯥ ꯃꯄꯥ ꯑꯣꯏꯕ ꯅꯈꯣꯏ ꯑꯅꯤꯒꯤ ꯑꯌꯥꯕꯕꯨ ꯄꯤꯔꯕꯗꯤ ꯐꯣꯅꯣ ꯃꯍꯥꯛꯅꯁꯨ ꯍꯔꯥꯎꯅ ꯌꯥꯖꯒꯅꯤꯗ ꯃꯔꯥꯏꯅ ꯏꯅꯤꯡꯊꯧ ꯅꯅꯥꯏ ꯑꯩꯈꯣꯏꯒꯤꯗꯤ ꯇꯥꯛꯄꯤꯔꯤꯕꯗꯣ ꯌꯥꯝꯅ ꯂꯥꯏꯕꯛ ꯐꯕꯅꯤ ꯏꯆꯥ ꯅꯨꯄꯥꯗ ꯑꯃꯨꯛꯇ ꯚꯥꯞ ꯇꯥꯅ ꯇꯥꯛꯄꯤꯌꯨ ꯐꯣꯅꯣ ꯅꯪꯕꯨ ꯋꯥꯠꯇ ꯄꯥꯗꯅ ꯅꯨꯡꯉꯥꯏꯅ ꯂꯩꯕ ꯑꯗꯨꯕꯨ ꯄꯥꯝꯗꯕ꯭ꯔꯣ ꯅꯪꯒꯤ ꯁꯒꯣꯜ ꯑꯁꯦ ꯃꯁꯤꯒꯤ ꯃꯃꯜ ꯑꯣꯏꯅ ꯅꯪꯅ ꯑꯄꯥꯝꯕ ꯁꯅꯥ ꯂꯨꯄꯥ ꯃꯅꯤꯃꯨꯛꯇ ꯅꯠꯇ꯭ꯔꯒꯅ ꯂꯝ ꯐꯥꯎꯕ ꯅꯪꯅ ꯄꯥꯝꯕꯗꯣ ꯃꯗꯨ ꯍꯥꯏꯌꯨ ꯅꯤꯡꯊꯧ ꯑꯩꯅ ꯁꯣꯏꯗꯅ ꯄꯤꯒꯅꯤꯀꯣ ꯏꯅꯤꯡꯊꯧ ꯑꯩꯗꯤ ꯁꯅꯥ ꯂꯨꯄꯥꯁꯨ ꯄꯥꯝꯖꯗꯦ
ꯑꯩꯗꯤ ꯀꯔꯤꯃꯠꯇ ꯄꯥꯝꯗꯦ ꯑꯩꯒꯤ ꯁꯒꯣꯜ ꯑꯁꯤꯗꯒ ꯄꯨꯟꯁꯤ ꯂꯦꯟꯖꯒꯦꯗꯣ ꯑꯩꯗꯤ ꯏꯅꯤꯡꯊꯧ ꯐꯣꯅꯣ ꯏꯅꯤꯡꯊꯧꯅ ꯍꯥꯏꯕ ꯏꯜꯂꯕꯗꯤ ꯅꯪꯒꯤ ꯄꯨꯟꯁꯤꯗꯣ ꯅꯤꯡꯊꯧꯒꯤ ꯃꯆꯥ ꯃꯁꯨꯒ ꯀꯔꯤꯃꯠꯇ ꯈꯦꯠꯅꯔꯣꯏ ꯐꯅ ꯌꯥꯝꯅ ꯊꯦꯝꯃꯤ ꯃꯃꯥ ꯃꯄꯥ ꯑꯅꯤ ꯆꯪꯗꯨꯅ ꯐꯣꯅꯣꯕꯨ ꯀꯌꯥꯔꯛ ꯊꯦꯝꯃꯤ ꯐꯣꯅꯣ ꯁꯨꯛꯌꯥ ꯌꯥꯗꯦ ꯅꯤꯡꯊꯧꯁꯨ ꯐꯅ ꯌꯥꯝꯅ ꯀꯟꯅ ꯍꯥꯏꯗꯨꯅ ꯐꯣꯅꯣꯕꯨ ꯌꯥꯅꯅꯕ ꯍꯥꯏꯗꯨꯅ ꯍꯣꯠꯅꯖꯕꯁꯨ ꯃꯥꯏ ꯄꯥꯛꯄ ꯉꯝꯈꯤꯗ꯭ꯔꯦ ꯃꯖꯥꯏꯕꯦꯝꯃꯗꯤ ꯉꯁꯥꯏ ꯃꯈꯩ ꯁꯥꯟꯅꯔꯤꯕ ꯋꯥꯔꯤꯗꯨ ꯃꯅꯥꯗ ꯍꯥꯞꯄꯨꯗꯦ ꯁꯒꯣꯜ ꯑꯗꯨꯕꯨ ꯅꯥꯟꯕꯒ ꯆꯨꯞꯄꯒ ꯀꯣꯟꯕꯒ ꯊꯋꯥꯏ ꯇꯥꯅ ꯁꯥꯟꯅꯔꯤ ꯃꯆꯥꯅꯨꯄꯤ ꯔꯥꯖꯀꯟꯌꯥꯅ ꯇꯧꯔꯤꯕ ꯃꯇꯧ ꯑꯗꯨ ꯎꯕꯗ ꯅꯤꯡꯊꯧ ꯍꯥꯏꯐꯝ ꯈꯪꯗꯅ ꯋꯥꯔꯦ ꯑꯔꯣꯏꯕ ꯑꯣꯏꯅ ꯅꯤꯡꯊꯧꯅ ꯐꯣꯅꯣꯗ ꯍꯥꯏ ꯐꯣꯅꯣ ꯅꯍꯥꯛꯅ ꯑꯄꯥꯝꯕꯗꯣ ꯍꯥꯏꯔꯣ ꯂꯩꯄꯥꯛ ꯑꯁꯤꯒꯤ ꯂꯩꯕꯥꯛ ꯇꯪꯈꯥꯏ ꯑꯃ ꯄꯤꯌꯨ ꯍꯥꯏꯕ꯭ꯔꯥ ꯁꯅꯥ ꯂꯨꯄꯥ ꯅꯍꯥꯛꯅ ꯑꯄꯥꯝꯕ ꯀꯌꯥꯅꯣ ꯍꯥꯏꯕꯗꯣ ꯑꯩꯉꯣꯟꯗ ꯍꯥꯏꯔꯣ ꯅꯪꯒꯤ ꯁꯒꯣꯜ ꯑꯁꯦ ꯑꯩ ꯀꯣꯅꯨꯡꯗ ꯄꯨꯔꯒꯦ ꯃꯁꯤꯡ ꯈꯪꯗꯅ ꯃꯈꯜ ꯃꯈꯜꯒꯤ ꯃꯃꯜ ꯅꯥꯏꯗ꯭ꯔꯕ ꯄꯣꯠꯁꯛ ꯄꯤꯒꯦ ꯍꯥꯏꯔꯕꯁꯨ ꯐꯣꯅꯣꯅ ꯁꯨꯛꯌꯥ ꯌꯥꯗ꯭ꯔꯦ ꯄꯥꯕꯨꯡ ꯃꯥꯅ ꯁꯒꯣꯜ ꯑꯁꯦ ꯄꯤꯌꯨ ꯌꯥꯗ꯭ꯔꯒꯅ ꯃꯉꯣꯟꯗꯒꯤ ꯁꯒꯣꯜ ꯃꯔꯨꯝ ꯑꯃ ꯄꯨꯈ꯭ꯔꯁꯤ ꯑꯍꯥ ꯐꯣꯅꯣ ꯁꯒꯣꯜ ꯑꯁꯤ ꯅꯍꯥꯛꯅ ꯄꯤꯌꯨ ꯌꯥꯗ꯭ꯔꯕꯅꯤꯅ ꯃꯔꯨꯝ ꯑꯃꯇꯪꯗꯤ ꯏꯆꯥꯅꯨꯄꯤꯒꯤ ꯄꯨꯛꯅꯤꯡ ꯅꯨꯡꯉꯥꯏꯅꯕ ꯑꯃꯇꯪꯗꯤ ꯄꯤꯌꯨꯗꯅ ꯅꯪꯕ ꯃꯇꯤꯛ ꯆꯥꯕ ꯃꯃꯜ ꯂꯩꯅ ꯄꯤꯒꯅꯤꯀꯣ ꯏꯅꯤꯡꯊꯧ ꯑꯩꯗꯤ ꯀꯗꯥꯏꯗꯒꯤ ꯁꯒꯣꯜ ꯃꯔꯨꯝꯅꯣ ꯁꯤ ꯐꯥꯎꯕ ꯑꯩꯒꯤ ꯑꯋꯥꯡꯒꯤ ꯏꯇꯣꯟ ꯑꯗꯨꯅ ꯌꯥꯝꯅ ꯇꯥꯡꯅ ꯄꯤꯕꯤꯔꯛꯄꯅꯤ ꯍꯣꯏ ꯅꯪꯒꯤ ꯏꯇꯣꯟ ꯑꯗꯨꯗꯤ ꯃꯃꯤꯡꯅ ꯀꯔꯤ ꯀꯧꯕ ꯑꯗꯨꯒ ꯀꯗꯥꯏꯋꯥꯏꯗꯒꯤ ꯃꯥꯅ ꯏꯅꯤꯡꯊꯧ ꯉꯥꯛꯄꯤꯒꯅꯤ ꯑꯩꯒꯤ ꯏꯇꯣꯟ ꯑꯗꯨꯅ ꯍꯥꯏꯗꯣꯛꯄ ꯌꯥꯗꯦ ꯍꯥꯏ ꯑꯩꯗꯤ ꯍꯥꯏꯗꯣꯛꯄ ꯁꯨꯡꯉꯝ ꯉꯝꯂꯣꯏ ꯍꯦ ꯑꯉꯥꯡ ꯏꯅꯤꯡꯊꯧꯅ ꯐꯖꯅ ꯍꯥꯏꯔꯤꯉꯩꯗ ꯌꯥꯎ ꯅꯠꯇ꯭ꯔꯕꯗꯤ ꯅꯪ ꯑꯀꯟꯕ ꯆꯩꯔꯥꯛ ꯐꯪꯒꯅꯤꯀꯣ ꯑꯩꯈꯣꯏꯒꯤ ꯅꯤꯡꯊꯧꯁꯦ ꯌꯥꯝꯅ ꯐꯕ ꯅꯤꯡꯊꯧ ꯂꯩꯕꯥꯛ ꯑꯁꯤꯒꯤ ꯅꯤꯡꯊꯧꯗ ꯊꯧꯒꯂꯣꯟ ꯈꯪꯗꯕ ꯇꯧꯒꯅꯨꯀꯣ ꯏꯅꯤꯡꯊꯧꯅ ꯁꯧꯔꯛꯂꯕꯗꯤ ꯅꯪ ꯈꯛꯇ ꯅꯠꯇꯅ ꯅꯪꯒꯤ ꯏꯃꯥ ꯄꯥꯕꯨꯡꯁꯨ ꯑꯐꯕ ꯑꯣꯏꯔꯣ ꯑꯣ ꯑꯩꯗꯤ ꯁꯒꯣꯜ ꯑꯁꯤ ꯌꯦꯡꯕꯒꯤ ꯂꯥꯛꯄ ꯑꯣꯏꯔꯕꯣꯏ ꯅꯤꯡꯉꯨꯔꯦ ꯑꯩꯒꯤ ꯁꯒꯣꯜꯕꯨ ꯀꯣꯅꯨꯡꯗ ꯄꯨꯒꯦ ꯈꯟꯗꯨꯅ ꯈꯣꯡꯃꯤ ꯂꯥꯟꯃꯤ ꯁꯒꯣꯜ ꯂꯥꯟꯃꯤ ꯁꯥꯃꯨ ꯂꯥꯟꯃꯤ ꯇꯦꯡꯒꯣꯜ ꯍꯨꯞꯅ ꯄꯨꯗꯨꯅ ꯂꯥꯛꯂꯤꯕ ꯑꯣꯏꯔꯦ ꯑꯩꯒꯤ ꯁꯒꯣꯜ ꯑꯁꯤꯅ ꯌꯥꯒꯗꯕꯁꯨ ꯂꯩꯇꯦ ꯑꯩ ꯌꯥꯎꯗꯅ ꯁꯒꯣꯜ ꯑꯁꯦ ꯃꯇꯣꯝꯇ ꯉꯥꯏꯍꯥꯛ ꯐꯥꯎꯕ ꯃꯤꯀꯨꯞ ꯑꯃ ꯂꯩꯌꯨ ꯍꯥꯏꯕ ꯌꯥꯗꯕ ꯁꯒꯣꯜ ꯏꯅꯤꯡꯊꯧ ꯑꯩ ꯁꯒꯣꯜ ꯁꯦꯟꯕꯒꯤ ꯃꯇꯝ ꯑꯣꯏꯔꯛꯂꯦ ꯃꯕꯨꯛ ꯂꯥꯝꯂꯝꯂꯅꯤ ꯁꯖꯤꯛ ꯄꯤꯖꯔꯛꯈꯤꯒꯦ ꯅꯤꯡꯊꯧ ꯅꯤꯡꯊꯧ ꯑꯗꯨ ꯇꯧꯐꯝ ꯈꯪꯗꯅ ꯎꯪꯈ꯭ꯔꯦ ꯂꯩꯕꯥꯛ ꯑꯃꯒꯤ ꯅꯤꯡꯊꯧꯅꯤ ꯀꯔꯤꯗꯤ ꯎꯄꯥꯏ ꯂꯩꯔꯤ ꯐꯣꯅꯣꯅ ꯌꯥꯗ꯭ꯔꯕꯅꯤꯅ ꯍꯟꯕꯗ ꯇꯥꯔꯦ ꯄꯥꯕꯨꯡ ꯁꯒꯣꯜ ꯑꯁꯤ ꯄꯨꯗꯅ ꯍꯟꯕ ꯌꯥꯔꯣꯏ ꯐꯣꯅꯣꯁꯨ ꯌꯥꯎꯅ ꯀꯣꯅꯨꯡꯗ ꯄꯨꯔꯁꯤ ꯑꯇꯥꯡꯕꯤ ꯂꯥꯎ ꯂꯥꯎ ꯅꯕꯨꯛ ꯂꯥꯝꯂꯝꯂꯅꯤ ꯆꯠꯂꯁꯤ ꯂꯥꯎ ꯑꯦ ꯏꯅꯤꯡꯊꯧꯒꯤ ꯑꯌꯥꯕ ꯌꯥꯎꯗꯅ ꯐꯣꯅꯣꯅ ꯆꯠꯄ ꯌꯥꯔꯣꯏ 이붕어, 이닝ꯊꯧꯅ ꯍꯥꯏꯕ ꯄꯨꯝꯕ ꯅꯪꯁꯨ ꯇꯥꯔꯦꯗꯅ. ꯁꯅꯥ ꯂꯨꯄꯥ ꯃꯇꯤꯛ ꯆꯥꯅ ꯄꯤꯔꯝꯒꯦ. ꯅꯪꯒꯤ ꯄꯨꯟꯁꯤ ꯁꯦꯝꯕꯤꯒꯦ ꯍꯥꯏꯗꯨꯅ. ꯂꯩꯕꯥꯛ ꯑꯃꯒꯤ ꯆꯥꯎꯈ꯭ꯔꯕ ꯅꯤꯡꯊꯧꯅꯤ. ꯁꯒꯣꯜ ꯑꯗꯣ ꯄꯤꯊꯣꯛꯈ꯭ꯔꯁꯤ. ꯃꯃꯥ ꯃꯄꯥꯅ ꯍꯥꯏꯕꯤꯏꯜꯂꯨ. ꯐꯣꯅꯣ ꯅꯪ ꯚꯥꯞ ꯇꯥꯎ. ꯃꯔꯝ ꯃꯣꯛꯄꯅꯤ ꯏꯆꯥꯁꯤꯗꯤ. ꯃꯤꯅ ꯌꯥꯔꯣꯏ ꯍꯥꯏꯔꯃꯛꯇꯗ ꯃꯥꯒꯤꯗꯤ ꯁꯒꯣꯜ ꯃꯁꯤꯡ ꯊꯤꯡꯉꯝꯗꯅ ꯂꯩꯔꯤꯕꯅꯤ ꯏꯃꯥ. ꯑꯩꯒꯤꯗꯤ ꯑꯃꯈꯛꯇꯅꯤ. ꯑꯩꯒꯤ ꯁꯒꯣꯜ ꯃꯆꯥ ꯑꯁꯤ ꯃꯈꯣꯏꯅ ꯃꯨꯟꯕꯁꯨ ꯉꯝꯂꯣꯏ. ꯑꯩꯅ ꯄꯤꯁꯨ ꯄꯤꯔꯣꯏ ꯏꯃꯥ. ꯃꯃꯥ ꯃꯄꯥꯅ ꯊꯦꯝꯃꯤ ꯌꯥꯗꯦ, ꯅꯤꯡꯊꯧꯅ ꯊꯦꯝꯃꯤ ꯌꯥꯗꯦ. ꯃꯅꯥꯏ ꯃꯁꯦꯟꯅ ꯀꯤꯍꯜꯂꯤ, ꯑꯗꯨ ꯁꯨꯝꯃ ꯌꯥꯗꯦ. ꯄꯨꯝꯅꯃꯛ ꯑꯗꯨꯕꯨ ꯇꯥꯔꯤ ꯔꯥꯖꯀꯟꯌꯥꯗꯤ. ꯐꯣꯅꯣ, ꯑꯗꯨ ꯑꯣꯏꯔꯕꯗꯤ ꯅꯪꯒꯤ ꯁꯒꯣꯜ ꯑꯁꯤ ꯑꯣꯜꯂꯛꯄ ꯃꯔꯨꯝ ꯑꯃꯇꯪ ꯄꯤꯌꯣ. ꯑꯁꯨꯛ ꯆꯥꯎꯈ꯭ꯔꯕ
lam masida koina chatlaga thiruba yaina aingondagi natrabadi sagol maram leiroidro aigi itona pirak itondo haidokpadi yade aina suai haidoi aidi chin thiro ꯑꯗꯨꯗꯤ ꯐꯣꯅꯣ ꯅꯪꯒꯤ ꯅꯇꯣꯟꯗꯒꯤ ꯌꯨꯝꯁꯨ ꯇꯥꯎ ꯑꯩꯈꯣꯏ ꯃꯉꯣꯟꯗ ꯆꯠꯂꯒ ꯍꯥꯏꯔꯨꯒꯦ mayum taklabadi itono to haidokbaga chap mane mahak hauji yumda su leite langpai chatki aina haijaribase asing mangak tani ꯃꯥꯒꯨꯝꯕ ꯑꯉꯥꯡ ꯃꯥꯅ ꯎꯔꯩ ꯄꯔꯩ ꯇꯧꯗꯅ ꯍꯩꯁꯤꯡꯕ ꯁꯥꯏꯅ ꯅꯤꯡꯊꯧ ꯃꯥꯒꯨꯝꯕ ꯉꯈꯥ ꯑꯃꯅ ꯂꯩꯕꯥꯛ ꯑꯁꯤꯒꯤ ꯅꯤꯡꯊꯧꯗ ꯑꯁꯨꯝꯅ ꯊꯑꯣꯏ ꯎꯁꯤꯠꯇꯕ ꯅꯌꯥꯊꯪꯗ ꯄꯤꯅꯕꯤꯌꯨ ꯅꯤꯡꯊꯧ ꯑꯉꯥꯡ ꯑꯁꯤ ꯁꯌꯦꯡ ꯄꯥꯏꯗꯨꯅ ꯂꯥꯛꯇꯨꯅ ꯗꯣꯂꯥꯏꯗ ꯆꯤꯡꯈꯠꯂꯒ ꯗꯣꯂꯥꯏ ꯆꯩꯈꯣꯛꯇ ꯄꯨꯟꯁꯤꯜꯂꯒ ꯂꯣꯏꯔꯦ ꯁꯒꯣꯜ ꯃꯆꯥ ꯑꯁꯤꯁꯨ ꯗꯣꯂꯥꯏꯗ ꯄꯨꯟꯁꯤꯜꯂꯒ ꯏꯔꯥꯏ ꯂꯥꯏꯅ ꯄꯨꯕ ꯌꯥꯏ ꯅꯤꯡꯊꯧ ꯏꯅꯤꯡꯊꯧꯅ ꯑꯁꯨꯛ ꯐꯖꯅ ꯅꯤꯡꯊꯤꯅ ꯋꯥꯍꯩ ꯑꯃꯠꯇ ꯊꯥꯗꯅ ꯊꯦꯝꯗꯨꯅ ꯍꯥꯏꯖꯔ ꯐꯥꯎꯕ ꯌꯥꯗ꯭ꯔꯕꯗꯤ ꯅꯤꯡꯊꯧꯒꯤ ꯆꯔꯥꯛ ꯆꯩꯊꯦꯡ ꯀꯌꯥꯝ ꯀꯟꯕꯒꯦ ꯍꯥꯏꯕꯗꯣ ꯈꯪꯍꯟꯕ ꯐꯩ ꯅꯍꯥꯛꯅ ꯍꯥꯏꯔꯤꯕ ꯑꯗꯨꯁꯨ ꯇꯥꯔꯦ ꯑꯗꯨꯕꯨ ꯂꯩꯕꯥꯛꯀꯤ ꯑꯆꯧꯕ ꯑꯃ ꯑꯩꯍꯥꯛꯅ ꯑꯣꯏꯔꯒ ꯉꯝꯃꯤ ꯍꯥꯏꯕ ꯃꯇꯥꯒꯨꯝ ꯑꯉꯥꯡ ꯑꯁꯤꯗ ꯅꯝꯍꯥꯔꯗꯨꯅ ꯇꯧꯕꯗ ꯂꯩꯕꯥꯛ ꯑꯁꯤꯒꯤ ꯄ꯭ꯔꯖꯥꯁꯤꯡꯅ ꯑꯩꯕꯨ ꯀꯔꯤ ꯍꯥꯏꯅꯈꯤꯒꯅꯤ ꯐꯣꯅꯣ ꯂꯥꯏꯔꯔꯕ ꯅꯨꯄꯥ ꯃꯆꯥꯗꯨꯅ ꯃꯍꯥꯛꯅ ꯃꯇꯝ ꯀꯌꯥ ꯑꯃꯕꯨ ꯍꯣꯠꯅꯔꯗꯨꯅ ꯋꯥꯅ ꯃꯔꯨꯝꯗꯒꯤ ꯀꯣꯜꯂꯗꯨꯅ ꯑꯣꯜꯂꯛꯄ ꯁꯒꯣꯜ ꯑꯗꯨꯕꯨ ꯃꯨꯟꯗꯨꯅ ꯄꯨꯕꯤꯈ꯭ꯔꯦ ꯍꯥꯏꯗꯨꯅ ꯂꯩꯕꯥꯛ ꯑꯁꯤꯒꯤ ꯄ꯭ꯔꯖꯥ ꯈꯨꯗꯤꯡꯃꯛꯅ ꯑꯩꯕꯨ ꯊꯤꯅ ꯊꯤꯅ ꯉꯥꯡꯅꯍꯧꯒꯗꯧꯔꯤꯕꯅꯤꯅꯦ ꯄ꯭ꯔꯖꯥꯅ ꯌꯥꯗ꯭ꯔꯕ ꯄ꯭ꯔꯖꯥꯅ ꯅꯤꯟꯗꯥ ꯇꯧꯔꯕꯗ ꯀꯔꯝꯕ ꯂꯩꯕꯥꯛꯀꯤ ꯅꯤꯡꯊꯧꯅ ꯇꯨꯡ ꯀꯣꯏꯅ ꯂꯩꯕꯥꯛ ꯑꯃꯕꯨ ꯃꯔꯥ ꯇꯞꯅ ꯄꯥꯟꯕ ꯉꯝꯒꯗꯧꯔꯤꯕꯒꯦ ꯐꯣꯅꯣꯅ ꯃꯍꯥꯛꯀꯤ ꯁꯒꯣꯜ ꯑꯁꯦ ꯃꯍꯥꯛ ꯃꯁꯥꯃꯛꯀꯤ ꯊꯋꯥꯏꯗꯒꯤꯁꯨ ꯍꯦꯟꯅ ꯅꯨꯡꯁꯤ ꯍꯥꯏꯕ ꯑꯁꯤ ꯑꯩꯅ ꯈꯪꯂꯦ ꯑꯗꯨꯒ ꯁꯒꯣꯜ ꯑꯁꯤꯅꯁꯨ ꯐꯣꯅꯣ ꯃꯍꯥꯛꯄꯨ ꯁꯨꯡꯊꯥ ꯊꯥꯗꯣꯛꯄ ꯌꯥꯗ꯭ꯔꯤꯕ ꯉꯝꯗ꯭ꯔꯤꯕ ꯑꯁꯤ ꯇꯔꯥꯏ ꯇꯔꯥꯏꯅ ꯄꯤꯌꯨ ꯍꯥꯏꯕ ꯃꯍꯥꯛꯅ ꯌꯥꯔꯛꯂꯣꯏ ꯏꯅꯤꯡꯊꯧ ꯑꯩꯈꯣꯏꯁꯨ ꯏꯅꯤꯡꯊꯧ ꯂꯥꯛꯀꯅꯤ ꯇꯥꯖꯕꯗ ꯍꯥꯟꯅꯅ ꯏꯆꯥꯅꯨꯄꯥꯗ ꯐꯅ ꯌꯥꯝꯅ ꯊꯦꯝꯖꯔꯕꯅꯤ ꯁꯒꯣꯜ ꯑꯁꯤ ꯏꯅꯤꯡꯊꯧꯗ ꯀꯠꯊꯣꯛꯈ꯭ꯔꯁꯤ ꯅꯪꯒꯤ ꯌꯥꯏꯐꯅꯕ ꯑꯗꯨꯒ ꯑꯩꯈꯣꯏꯒꯤ ꯄꯨꯟꯁꯤꯕꯨꯁꯨ ꯅꯨꯡꯉꯥꯏꯅ ꯍꯤꯡꯅꯕꯒꯤ ꯂꯝꯕꯤ ꯄꯤꯔꯛꯂꯅꯤ ꯍꯥꯏꯗꯅ ꯑꯗꯨꯕꯨ ꯃꯥꯅ ꯍꯣꯏ ꯍꯥꯏꯕ ꯋꯥꯍꯩꯁꯤ ꯁꯨꯛꯍꯥꯏ ꯍꯥꯏꯌꯨ ꯌꯥꯗꯦ ꯑꯉꯥꯡ ꯑꯁꯤ ꯍꯦꯛ ꯄꯣꯛꯂꯛꯄꯗꯒꯤ ꯑꯉꯥꯡ ꯑꯇꯩꯒ ꯃꯥꯟꯅꯗꯦ ꯃꯥꯒꯤ ꯑꯅꯤꯡꯕꯗꯣ ꯃꯗꯨ ꯇꯧꯕꯗ ꯑꯩꯈꯣꯏꯅ ꯃꯃꯥ ꯃꯄꯥꯅꯤ ꯍꯥꯏꯗꯅ ꯃꯥꯒꯤ ꯑꯅꯤꯡꯕꯗꯣ ꯌꯩꯊꯠꯄ ꯉꯝꯗꯦ ꯅꯅꯥꯏ ꯑꯩꯈꯣꯏꯕꯨ ꯅꯨꯡꯁꯤꯕꯤꯌꯨ ꯃꯇꯝ ꯈꯔ ꯄꯤꯅꯕꯤꯌꯨ ꯑꯩꯈꯣꯏꯅ ꯌꯥꯅꯕ ꯎꯄꯥꯏ ꯊꯤꯕ ꯌꯥꯕ ꯊꯤꯗꯨꯅ ꯏꯅꯤꯡꯊꯧꯒꯤ ꯑꯅꯤꯡꯕ ꯊꯨꯡꯍꯟꯖꯒꯦ ꯑꯩꯒꯤ ꯏꯆꯥꯅꯨꯄꯤ ꯔꯥꯁ ꯀꯩꯅꯥ ꯑꯁꯤꯁꯨ ꯁꯒꯣꯜ ꯑꯁꯤꯕꯨ ꯌꯥꯎꯗꯅ ꯀꯣꯅꯨꯡꯗ ꯍꯟꯁꯤ ꯍꯥꯏꯕ ꯌꯥꯔꯛꯂꯣꯏꯗꯕ ꯃꯥꯜꯂꯦ ꯑꯁꯨꯛ ꯃꯒꯨꯟ ꯂꯩꯕ ꯍꯤ ꯌꯥꯏ ꯆꯦꯟꯕ ꯁꯒꯣꯜ ꯑꯁꯤꯕꯨ ꯁꯪꯁꯥꯔꯒꯤ ꯑꯇꯣꯞꯄ ꯃꯐꯝ ꯀꯗꯥꯏꯗꯕꯨ ꯂꯩꯔꯝꯒꯗꯕꯅꯣ ꯂꯩꯔꯝꯂꯣꯏ ꯏꯁꯦꯡ ꯁꯦꯡꯅ ꯁꯒꯣꯜ ꯑꯁꯦ ꯀꯣꯅꯨꯡꯗ ꯀꯔꯤꯒꯨꯝꯕ ꯊꯝꯂꯕꯗꯤ ꯂꯩꯕꯥꯛ ꯑꯁꯤꯒꯤ ꯃꯒꯨꯟ ꯈꯪꯍꯦꯟ ꯍꯦꯟꯒꯠꯀꯗꯧꯔꯤꯕꯅꯤ ꯏꯆꯥꯅꯨꯄꯤ ꯑꯁꯤꯗꯤ ꯑꯩꯅ ꯊꯦꯝꯅꯧꯔꯗꯨꯅ ꯁꯒꯣꯜ ꯑꯁꯤꯕꯨ ꯀꯣꯅꯨꯡꯗ ꯁꯣꯏꯗꯅ ꯄꯨꯔꯛꯀꯅꯤ ꯍꯥꯏꯕ ꯊꯥꯖꯍꯜꯂꯒꯦ ꯑꯗꯨꯅ ꯃꯇꯝ ꯀꯨꯏꯍꯟꯗꯅ ꯊꯤꯟꯊꯗꯅ ꯃꯍꯥꯛꯄꯨ ꯚꯥꯞ ꯇꯥꯍꯜꯂꯨ ꯅꯈꯣꯏꯒꯤ ꯏꯃꯨꯡ ꯃꯅꯨꯡ ꯚꯥꯔꯤ ꯁꯝꯕꯜ ꯁꯥꯒꯩ ꯅꯥꯇꯩ ꯂꯣꯏꯅꯃꯛ ꯅꯤꯡꯊꯧ ꯑꯩꯅ ꯅꯨꯡꯉꯥꯏꯍꯟꯒꯗꯧꯔꯤꯕꯅꯤ ꯑꯗꯨꯒ ꯂꯣꯏꯅ ꯂꯣꯏꯅꯅ ꯅꯈꯣꯏꯒꯤ ꯈꯨꯡꯒꯪ ꯑꯁꯤꯕꯨꯁꯨ ꯅꯤꯡꯊꯤꯅ ꯁꯦꯝ ꯁꯥꯕꯤꯒꯅꯤ ꯑꯩꯍꯥꯛ ꯁꯒꯣꯜ ꯑꯁꯦ ꯀꯣꯅꯨꯡꯗ ꯊꯝꯅꯕ ꯃꯔꯝ ꯆꯥꯅ ꯁꯤꯜꯂꯨ ꯑꯁꯤ ꯍꯥꯏꯗꯨꯅ ꯅꯤꯡꯊꯧ ꯑꯃꯁꯨꯡ ꯃꯥꯒꯤ ꯃꯅꯥꯏ ꯃꯌꯥꯝ ꯂꯣꯏꯅꯃꯛ ꯀꯣꯅꯨꯡ ꯂꯣꯝꯗ ꯈꯣꯡꯁꯥꯟꯈ꯭ꯔꯦ ꯅꯤꯡꯊꯧ ꯃꯅꯥꯏ ꯃꯁꯦꯜ ꯈꯣꯡꯃꯤ ꯂꯥꯟꯃꯤ ꯍꯟꯈ꯭ꯔꯦ ꯂꯩꯕꯥꯛ ꯄꯨꯝꯖꯥꯎ ꯊꯤꯟꯈ꯭ꯔꯦ ꯐꯣꯅꯣꯒꯤ ꯁꯒꯣꯜ ꯂꯧꯕ ꯂꯥꯛꯄ ꯐꯣꯅꯣꯅ ꯉꯝꯗꯨꯅ ꯅꯤꯡꯊꯧꯗ ꯁꯒꯣꯜ ꯄꯤꯈꯤꯗ꯭ꯔꯦ ꯃꯅꯥꯏ ꯃꯁꯦꯜ ꯇꯦꯡꯒꯣꯜ ꯍꯨꯞꯇꯨꯅ ꯂꯥꯛꯂꯕꯅꯤ ꯐꯅ ꯀꯟꯅ ꯄꯨꯅꯕ ꯍꯣꯠꯅꯩ ꯐꯣꯅꯣꯅ ꯁꯨꯛꯌꯥ ꯌꯥꯗꯦ ꯃꯃꯥꯒ ꯃꯄꯥꯒꯅꯁꯨ ꯁꯒꯣꯜ ꯑꯗꯨ ꯄꯤꯈꯤꯅꯕ ꯐꯅ ꯀꯟꯅ ꯊꯦꯝꯃꯤ ꯍꯥꯏ ꯁꯅꯥ ꯂꯨꯄꯥ ꯃꯅꯤ ꯃꯨꯛꯇ ꯃꯃꯜ ꯌꯥꯝꯅ ꯌꯥꯝꯂꯕ ꯐꯣꯅꯣꯒꯤ ꯏꯃꯨꯡꯗ ꯄꯤꯒꯦ ꯍꯥꯏꯕꯁꯨ ꯐꯣꯅꯣꯅ ꯌꯥꯗꯦ ꯍꯥꯏꯅꯩ ꯄꯪꯈ꯭ꯔꯕ ꯖꯤꯕꯅꯤꯗ ꯃꯥꯒꯤ ꯁꯒꯣꯜ ꯑꯗꯨ ꯌꯦꯡꯕꯗ ꯐꯖꯔꯕꯁꯨ ꯅꯨꯡꯁꯤꯔꯕꯁꯨ ꯁꯒꯣꯜ ꯑꯗꯨꯗꯒꯤ ꯀꯔꯤꯕꯨ ꯐꯪꯒꯅꯤ ꯅꯤꯡꯊꯧꯅ ꯄꯨꯟꯁꯤ ꯑꯗꯨꯕꯨ ꯅꯨꯡꯉꯥꯏꯖꯅꯕ ꯃꯥꯒꯤ ꯑꯄꯥꯝꯕ ꯑꯗꯨꯗ ꯍꯥꯏꯌꯨ ꯍꯥꯏꯅ ꯍꯥꯏꯕꯤꯔ ꯐꯥꯎꯕꯗ ꯌꯥꯗꯕ ꯃꯥꯕꯨ ꯑꯄꯪꯕ
소노 주바 하이드나디 까리 하이러니 빵앙당한 lau pari tara piyo sana mohor sama piyo hairabada ningthawna hekta pirakladam makhoi oirabade soidan haigani masi madunabo sono phono haina haibidana haina leipung phambada sanjabungda thabak sufamda miyambu tillabade pangang nangangnai chahi manga taruk haukre hojikti phonogi sagol mapimak purat phadrabasu yengbada phajare chawba helaga mata moina phajaba haisingba hengalagni phonona mananga tongba upra komna hippa irai laina puba ngamne chensi hekta ma chenbini phamla si hairabasu hekta kunthai hipsi haire himini chongu hekta chongi 혼호나 따오 하이브 쿠디막 사고올 아드나 따오 로이나 캉이 쿰바 하이따바다 망아이 아우바 쿠디막 ꯉꯛꯇꯕ ꯌꯥꯎꯗꯦ ꯑꯍꯥꯡꯕ ꯂꯝꯍꯥꯡ ꯑꯗꯨꯗ ꯂꯣꯏꯅ ꯇꯝꯕꯤꯔꯦ ꯄꯔꯥ ꯃꯊꯪ ꯇꯥꯛꯄꯗ ꯂꯣꯏꯅ ꯐꯥꯕꯒ ꯆꯞ ꯃꯥꯟꯅꯈ꯭ꯔꯦ ꯉꯥꯡꯕ ꯆꯩꯕ ꯁꯥꯎꯕ ꯍꯔꯥꯎꯕ ꯃꯤꯠꯌꯦꯡ ꯅꯥꯌꯦꯡ ꯁꯤꯠ ꯅꯥꯟꯅ ꯂꯣꯏꯅ ꯈꯪꯉꯤ ꯑꯇꯥꯡꯕꯤ ꯇꯨꯅꯥꯟꯕꯤ ꯅꯪꯅꯦ ꯍꯧꯖꯤꯛ ꯁꯖꯤꯛ ꯆꯥꯔꯒ ꯂꯩꯔꯝꯃꯨꯀꯣ ꯑꯩ ꯌꯨꯝꯗ ꯀꯥꯔꯨꯒꯦ ꯑꯩꯅ ꯆꯠꯈ꯭ꯔꯤꯉꯩꯗ ꯅꯪꯕꯨ ꯃꯤꯅ ꯐꯥꯒꯦ ꯄꯨꯟꯒꯦ ꯍꯦꯛ ꯇꯧꯔꯕ ꯅꯪꯅ ꯁꯨꯛꯌꯥ ꯌꯥꯔꯅꯨꯀꯣ ꯐꯥꯒꯦ ꯍꯦꯛ ꯇꯧꯔꯛꯂꯕꯗꯤꯅꯦ ꯆꯥꯅꯅꯃꯛꯀꯤ ꯍꯦꯛꯇ ꯀꯥꯎꯊꯠꯀꯗꯕꯅꯤ ꯑꯁꯨꯝꯅ ꯁꯒꯣꯜ ꯑꯗꯨꯝ ꯃꯤꯔꯣꯜ ꯉꯥꯡꯗꯕꯗ ꯃꯉꯥꯏꯔꯦ ꯃꯤ ꯁꯒꯣꯜ ꯍꯥꯏꯕ ꯑꯗꯨ ꯑꯣꯏꯔꯦ ꯃꯉꯛ ꯅꯣꯝꯕ ꯍꯥꯏꯕ ꯃꯃꯩ ꯊꯦꯛꯀꯠꯄ ꯈꯨꯃꯥꯡ ꯀꯥꯎꯕ ꯈꯨꯗꯨꯡ ꯆꯣꯡꯈꯠꯄ ꯁꯒꯣꯜꯒꯤ ꯃꯔꯣꯜ ꯑꯣꯏꯈ꯭ꯔꯦ ꯍꯣꯅꯣꯒ ꯄꯥꯎ ꯐꯖꯅ ꯐꯥꯎꯅꯗꯨꯅ ꯋꯥꯔꯤ ꯋꯥꯇꯥꯏ ꯁꯥꯟꯅꯕꯒ ꯆꯞ ꯃꯥꯟꯅꯈ꯭ꯔꯦ ꯁꯣꯝꯗ ꯐꯣꯅꯣꯒꯤ ꯁꯒꯣꯜꯅ ꯁꯤꯡꯕ ꯅꯨꯡꯁꯤꯕ ꯐꯖꯕ ꯇꯣꯞ ꯇꯣꯞꯄ ꯃꯒꯨꯟꯒꯤ ꯋꯥꯔꯤꯅ ꯀꯣꯅꯨꯡ ꯃꯅꯨꯡꯒꯤ ꯄꯣꯊꯥꯐꯝ ꯑꯣꯏꯈ꯭ꯔꯦ ꯅꯤꯡꯊꯧ ꯐꯥꯎꯕꯅ ꯃꯍꯥꯔꯥꯅꯤ ꯔꯥꯖꯀꯟꯌꯥꯒꯤ ꯑꯄꯣꯛꯄꯤꯗ ꯁꯒꯣꯜꯒꯤ ꯋꯥꯔꯤ ꯂꯤꯗꯨꯅ ꯇꯥꯍꯜꯂꯤ ꯋꯥꯔꯤ ꯑꯗꯨ ꯇꯥꯕꯗ ꯃꯍꯥꯔꯥꯅꯤ ꯁꯒꯣꯜ ꯑꯗꯨꯕꯨ ꯎꯅꯤꯡꯕꯅ ꯉꯥꯎꯏ ꯅꯤꯡꯊꯧꯅ ꯈꯔ ꯇꯝ ꯃꯖꯥꯏꯕꯤ ꯑꯃꯅ ꯈꯔ ꯂꯤ ꯃꯍꯥꯔꯥꯅꯤꯕꯨ ꯄꯨꯡꯉꯥꯎ ꯍꯦꯛ ꯉꯥꯎꯏ ꯏꯅꯤꯡꯊꯧ ꯃꯇꯤꯛ ꯆꯥꯕ ꯑꯃ ꯍꯦꯛꯗꯣꯛꯅ ꯄꯤꯔꯒꯦ ꯍꯥꯏꯔꯕꯗꯤ ꯁꯣꯏꯗꯅ ꯌꯥꯒꯅꯤ ꯈꯜꯂꯤ ꯃꯍꯥꯔꯥꯅꯤ ꯃꯗꯨ ꯅꯠꯇꯦ ꯃꯃꯜ ꯅꯠꯇꯦ ꯐꯣꯅꯣ ꯅꯍꯥꯛꯅ ꯄꯥꯝꯃꯤ ꯍꯥꯏꯕ ꯂꯣꯏꯅ ꯄꯤꯔꯒꯦ ꯑꯩꯅ ꯍꯥꯏꯔꯤꯕꯅꯤꯅꯦ ꯑꯗꯨꯕꯨ ꯑꯉꯥꯡ ꯑꯗꯣ ꯑꯩꯅ ꯍꯥꯏꯔꯤꯕ ꯋꯥꯗꯨꯗ ꯌꯥꯕ ꯀꯧꯕ ꯂꯩꯇꯦ ꯅꯆꯥꯅꯨꯄꯤꯅ ꯁꯒꯣꯜ ꯑꯗꯨꯕꯨ ꯄꯨꯗ꯭ꯔꯕꯗꯤ ꯌꯨꯝꯗ ꯍꯜꯂꯔꯣꯏꯗꯅ ꯍꯥꯏꯔꯒ ꯂꯩꯔꯤꯕꯅꯤꯅꯦ ꯑꯩꯁꯨ ꯅꯆꯥꯅꯨꯄꯤꯒꯤ ꯃꯇꯧ ꯑꯗꯨꯕꯨ ꯎꯕꯗ ꯐꯅ ꯀꯟꯅ ꯑꯉꯥꯡ ꯑꯗꯨꯗ ꯊꯦꯝꯕꯅꯤ ꯃꯃꯥ ꯃꯄꯥꯗꯨꯅꯁꯨ ꯑꯩꯒꯤ ꯃꯤꯆꯪꯗ ꯂꯦꯞꯂꯒ ꯊꯦꯝꯂꯤꯕꯅꯤꯅꯦ ꯑꯗꯨꯕꯨ ꯑꯉꯥꯡ ꯑꯗꯨꯅ ꯁꯨꯡꯌꯥ ꯌꯥꯗ꯭ꯔꯕꯅꯤꯅ ꯀꯔꯤꯗꯤ ꯎꯄꯥꯏ ꯂꯩ ꯑꯗꯨꯝ ꯍꯜꯂꯛꯂꯦ ꯑꯗꯨꯕꯨ ꯑꯩꯈꯣꯏꯅ ꯆꯠꯂꯝꯗꯥꯏꯒꯤ ꯃꯤꯀꯨꯞ ꯑꯗꯨꯗ ꯃꯃꯥ ꯃꯄꯥꯗꯨꯅ ꯋꯥꯁꯤꯃꯗꯤ ꯍꯥꯏꯔꯛꯏ ꯃꯇꯝ ꯈꯔ ꯉꯥꯏꯕꯤꯌꯨ ꯁꯣꯏꯗꯅ ꯃꯆꯥꯅꯨꯄꯥꯒꯤ ꯁꯒꯣꯜ ꯑꯁꯤꯕꯨ ꯀꯣꯅꯨꯡꯗ ꯌꯧꯍꯜꯂꯛꯀꯅꯤ ꯍꯥꯏꯗꯅ ꯑꯉꯥꯡ ꯑꯁꯦ ꯑꯩꯈꯣꯏ ꯊꯦꯝꯕ ꯌꯥꯕ ꯊꯦꯝꯈꯤꯒꯦ ꯑꯁꯨꯝꯅ ꯍꯥꯏꯔꯒ ꯆꯦꯠꯅ ꯊꯥꯖꯕ ꯄꯤꯔꯛꯂꯤꯕꯅꯤꯅꯦ ꯃꯃꯥ ꯑꯗꯨꯕꯨ ꯑꯃꯨꯛꯁꯨ ꯊꯥꯗꯤ ꯊꯥꯖꯗꯦ ꯁꯒꯣꯜ ꯑꯗꯣ ꯑꯩꯒꯤ ꯑꯣꯏꯔꯕꯁꯨ ꯑꯩꯅ ꯄꯤꯅꯤꯡꯉꯨ ꯈꯪꯗꯦ ꯁꯒꯣꯜ ꯑꯗꯨꯗ ꯀꯔꯤꯅꯣꯃ ꯍꯥꯏꯐꯝ ꯇꯧꯐꯝ ꯈꯪꯗꯕ ꯃꯔꯥꯁꯤ ꯑꯃꯗꯤ ꯌꯥꯎꯔꯤꯕꯅꯤ ꯏꯅꯤꯡꯊꯧ ꯁꯒꯣꯜꯗꯨꯕꯨ ꯃꯔꯨꯝꯗꯒꯤ ꯑꯣꯟꯕꯅꯤ ꯍꯥꯏꯕꯁꯤꯕꯨ ꯆꯨꯝꯂꯤꯗꯔꯅꯦ ꯁꯒꯣꯜꯁꯤ ꯃꯆꯥ ꯑꯣꯏꯅ ꯄꯣꯛꯅꯩ ꯃꯔꯨꯝ ꯂꯩ ꯍꯥꯏꯕꯁꯨ ꯄꯣꯛꯄꯗꯒꯤ ꯇꯥꯗ꯭ꯔꯤ ꯑꯣꯜꯂꯝꯒꯅꯤ ꯑꯗꯨꯅꯁꯨ ꯇꯣꯞ ꯇꯣꯞꯄ ꯃꯈꯨꯜ ꯑꯃ ꯃꯍꯥꯛꯀꯤ ꯇꯣꯉꯥꯟꯅ ꯆꯦꯟꯖꯔꯤꯕꯅꯤ ꯅꯈꯣꯏꯗꯤ ꯂꯣꯏꯅ ꯌꯦꯡꯉꯨꯔꯦ ꯑꯩ ꯈꯛꯇ ꯉꯥꯏꯔꯦ ꯎꯗ꯭ꯔꯤꯕ ꯎꯕ ꯐꯪꯗꯅ ꯇꯣꯛꯂꯒꯗ꯭ꯔꯥ ꯑꯩꯕꯨ ꯏꯃꯥ ꯑꯃꯨꯛ ꯌꯦꯡꯂꯨꯁꯤꯔꯥ ꯄꯥꯕꯨꯡ ꯏꯃꯥꯒ ꯑꯩꯒ ꯅꯣꯡꯃ ꯆꯠꯂꯒ ꯌꯦꯡꯉꯨꯔꯒꯦ ꯃꯟꯇ꯭ꯔꯤ ꯈꯣꯡꯃꯤ ꯂꯥꯟꯃꯤ ꯌꯥꯎꯗꯅ ꯑꯍꯥ ꯄꯥꯕꯨꯡ ꯈꯔ ꯂꯩꯔꯒ ꯆꯠꯂꯨꯗ ꯂꯝꯗꯝ ꯑꯗꯣ ꯇꯥꯝꯅ ꯂꯩꯕꯅꯤ
ꯑꯗꯨꯒꯤꯁꯨ ꯃꯊꯛꯇ ꯑꯃꯨꯛ ꯆꯤꯡꯌꯥ ꯆꯤꯡꯈꯣꯡ ꯂꯩꯄꯥꯛ ꯑꯗꯨꯅ ꯏꯔꯣꯏ ꯂꯣꯏꯕ ꯑꯋꯥꯡ ꯉꯝꯈꯩꯅꯤꯗ ꯂꯝꯕꯤ ꯊꯣꯡ ꯐꯠꯇꯦ ꯎꯐꯨꯜ ꯋꯥꯏꯐꯨꯜ ꯊꯦꯜ ꯃꯥꯟꯅꯗꯕ ꯌꯥꯝꯅ ꯈꯨꯗꯣꯡꯁꯨ ꯆꯥꯗ꯭ꯔꯦ ꯂꯝꯗꯝ ꯑꯗꯣ ꯈꯔ ꯁꯦꯝ ꯁꯥꯗ꯭ꯔꯕꯗꯤ ꯂꯝꯗꯝ ꯑꯗꯣꯝꯒꯤ ꯄ꯭ꯔꯖꯥꯅ ꯅꯤꯡꯊꯧ ꯑꯩꯕꯨ ꯁꯣꯏꯗꯅ ꯋꯥꯔꯧꯈꯤꯒꯅꯤ ꯐꯣꯅꯣꯒꯤ ꯁꯒꯣꯜ ꯌꯦꯡꯕꯒꯤꯗꯃꯛꯇꯗꯤ ꯅꯤꯡꯊꯧ ꯃꯅꯥꯏ ꯅꯤꯡꯊꯧ ꯃꯖꯥ ꯏꯕꯦꯝꯃ ꯑꯩꯈꯣꯏ ꯃꯌꯥꯝ ꯄꯨꯂꯞ ꯍꯧꯅꯔꯗꯨꯅ ꯌꯥꯝꯅ ꯊꯋꯥꯏ ꯌꯥꯎꯅ ꯂꯥꯛꯏ ꯂꯝꯕꯤ ꯊꯣꯡ ꯅꯥꯇꯩ ꯆꯥꯗꯕ ꯃꯌꯥꯝ ꯑꯁꯤꯕꯨꯗꯤ ꯌꯦꯡꯁꯤꯟꯕꯤꯗꯦ ꯁꯦꯝꯕꯤꯗꯦ ꯍꯥꯏꯗꯨꯅ ꯋꯥꯔꯧꯈꯤꯒꯗꯧꯔꯤꯕꯅꯤ ꯍꯦꯛꯇꯃꯛ ꯍꯥꯏꯅꯈꯤꯗꯧꯔꯤꯕꯅꯤ ꯑꯗꯨꯗꯤ ꯌꯥꯝꯅ ꯊꯨꯅ ꯂꯝꯗꯝꯗꯣ ꯌꯧꯅꯅꯕ ꯂꯝꯕꯤ ꯊꯣꯡ ꯁꯦꯝꯕꯒꯤ ꯊꯕꯛ ꯇꯧꯅꯅꯕ ꯌꯥꯊꯪ ꯇꯧꯊꯈ꯭ꯔꯣ ꯂꯝꯕꯤꯗꯨ ꯐꯔꯗꯤ ꯁꯒꯣꯜꯒꯤ ꯗꯣꯂꯥꯏ ꯁꯒꯣꯜ ꯊꯧꯗꯨꯅ ꯆꯠꯄꯗ ꯌꯥꯡꯅ ꯊꯨꯅ ꯆꯠꯄꯁꯨ ꯌꯥꯔꯅꯤ ꯄꯥꯕꯨꯡ ꯍꯌꯦꯡꯃꯛ ꯍꯧꯍꯜꯂꯣ ꯈꯔ ꯄꯥꯛꯅ ꯅꯤꯡꯊꯤꯅ ꯅꯥꯟꯅ ꯀꯣ ꯄꯥꯕꯨꯡ ꯅꯠꯇ꯭ꯔꯒ ꯐꯣꯅꯣꯒꯤ ꯁꯒꯣꯜ ꯄꯤꯌꯣ ꯁꯒꯣꯜ ꯂꯧꯔꯨꯁꯣ ꯏꯃꯥ ꯑꯩꯒꯤ ꯃꯪꯗ ꯁꯒꯣꯜ ꯃꯆꯥ ꯑꯗꯨꯒ ꯑꯩꯒ ꯂꯩꯀꯣꯜꯗ ꯁꯥꯟꯅꯔꯝꯃꯤ ꯃꯪ ꯑꯣꯏꯔꯝꯕꯗꯣ ꯑꯩ ꯍꯦꯛꯇ ꯀꯞꯅꯤꯡꯉꯤ ꯅꯤꯡꯊꯧꯅ ꯌꯥꯔꯦ ꯂꯩꯕꯥꯛ ꯑꯃꯒꯤ ꯅꯤꯡꯊꯧꯅꯤ ꯄ꯭ꯔꯖꯥꯒꯤ ꯁꯦꯟꯐꯝ ꯊꯣꯛꯄ ꯃꯊꯧꯗꯥꯡꯅꯤ ꯃꯥꯏꯀꯩ ꯑꯗꯨ ꯍꯥꯟꯅ ꯂꯣꯏꯁꯤꯜꯂꯒꯦ ꯈꯟꯈ꯭ꯔꯦ ꯅꯤꯡꯊꯧꯅ ꯃꯅꯥꯏ ꯃꯟꯇ꯭ꯔꯤꯁꯤꯡꯗ ꯌꯥꯊꯪ ꯇꯧꯈ꯭ꯔꯦ ꯅꯨꯃꯤꯠ 10ꯅꯤꯒꯤ ꯃꯅꯨꯡꯗ ꯐꯣꯅꯣꯒꯤ ꯈꯨꯡꯒꯪ ꯌꯧꯅꯕ ꯂꯝꯕꯤ ꯊꯣꯡ ꯁꯦꯝꯒꯗꯕꯅꯤ ꯍꯥꯏꯅ ꯂꯝꯕꯤ ꯁꯦꯝꯕ ꯍꯧꯈ꯭ꯔꯦ ꯄꯨꯈ꯭ꯔꯤ ꯂꯩꯔꯦ ꯐꯨꯜꯂꯝꯃꯤ ꯇꯨꯔꯦꯜ ꯂꯩꯔꯦ ꯊꯣꯡ ꯁꯥꯖꯜꯂꯦ ꯅꯥꯔꯛ ꯃꯣꯡꯁꯣꯡ ꯎꯃꯪ ꯎ ꯋꯥ ꯂꯩꯔꯝꯕ ꯈꯨꯗꯤꯡꯃꯛ ꯇꯦꯝꯈꯥꯏꯈ꯭ꯔꯦ ꯆꯞ ꯇꯤꯡꯕ ꯊꯦꯛꯀꯣꯏ ꯅꯥꯀꯣꯏ ꯇꯧꯗꯕ ꯐꯖꯈ꯭ꯔꯕ ꯂꯝꯕꯤ ꯆꯨꯝꯗ꯭ꯔꯤꯡ ꯆꯨꯝꯕ ꯑꯣꯏꯈ꯭ꯔꯦ ꯑꯉꯛꯄꯅꯤ ꯇꯧꯒꯦꯇ ꯉꯝꯂꯤꯕ ꯂꯩꯕꯥꯛꯀꯤ ꯅꯤꯡꯊꯧꯅꯤ ꯁꯨꯛꯊꯥ ꯊꯥꯖꯔꯨꯗ꯭ꯔꯕ ꯑꯣꯏꯊꯣꯛꯀꯅꯤ ꯍꯥꯏꯕꯗ ꯍꯥꯏꯗꯣꯛꯄ ꯉꯝꯗ꯭ꯔꯕ ꯊꯕꯛ ꯉꯥꯛꯇꯅꯤ ꯂꯝꯕꯤꯗꯨ ꯁꯤꯠ ꯅꯥꯟꯈ꯭ꯔꯦ ꯌꯦꯡꯕꯗ ꯃꯍꯧꯁꯥ ꯍꯥꯟꯅ ꯂꯩꯔꯝꯂꯕ ꯄ꯭ꯔꯀ꯭ꯔꯤꯇꯤꯒꯤ ꯈꯨꯠꯁꯦꯝꯒ ꯆꯞ ꯃꯥꯟꯅꯈ꯭ꯔꯦ ꯂꯩꯕꯥꯛ ꯄ꯭ꯔꯖꯥ ꯄꯨꯝꯕ ꯄꯨꯡꯉꯛ ꯉꯛꯏ ꯍꯔꯥꯎꯕꯅꯁꯨ ꯂꯣꯏꯔꯦ ꯃꯈꯣꯏꯒꯤ ꯃꯥꯏꯀꯩꯁꯤ ꯐꯣꯅꯣꯒꯤ ꯍꯥꯛꯇꯛꯇꯒꯤ ꯀꯣꯅꯨꯡꯒꯤ ꯂꯝꯕꯤ ꯌꯧꯅꯕ ꯑꯅꯥꯟꯕ ꯂꯝꯕꯤ ꯐꯪꯂꯦ ꯃꯃꯥ ꯄꯣꯛꯉꯩꯒꯤ ꯀꯣꯅꯨꯡ ꯌꯧꯗ꯭ꯔꯤꯕ ꯃꯌꯥꯝ ꯑꯗꯨ ꯀꯣꯅꯨꯡ ꯀꯥꯗꯨꯅ ꯍꯩꯀꯠ ꯂꯩꯀꯠ ꯇꯝꯕꯒꯤ ꯈꯨꯗꯣꯡꯆꯥꯕ ꯐꯪꯂꯅꯤ ꯈꯟꯕꯗ ꯍꯔꯥꯎꯅ ꯐꯣꯅꯣꯒꯤ ꯈꯨꯡꯒꯪꯗꯒꯤ ꯈꯔ ꯂꯥꯞꯊꯣꯛꯅ ꯂꯩꯕ ꯄ꯭ꯔꯖꯥꯁꯤꯡꯅ ꯍꯥꯏꯅꯩ ꯃꯔꯥꯏꯕꯛ ꯐꯩ ꯐꯣꯅꯣꯒꯤ ꯈꯨꯡꯒꯪꯒꯤ ꯃꯤꯁꯤꯡ ꯑꯗꯨ ꯅꯤꯡꯊꯧꯅ ꯃꯁꯛ ꯃꯨꯟꯅ ꯈꯪꯕꯤꯕ ꯈꯨꯡꯒꯪ ꯑꯣꯏꯈ꯭ꯔꯦ ꯌꯥꯝꯅ ꯃꯑꯣꯡ ꯇꯥꯗꯅ ꯃꯄꯥꯟ ꯏꯄꯥꯟ ꯊꯣꯛꯇꯅ ꯆꯤꯡꯌꯥ ꯑꯗꯨꯗ ꯃꯄꯨꯟꯁꯤ ꯂꯦꯜꯂꯝꯕꯁꯤꯡ ꯑꯗꯨ ꯐꯖꯕ ꯑꯔꯨꯕ ꯑꯅꯥꯟꯕ ꯀꯔꯤꯅꯣ ꯈꯪꯂꯛꯂꯦ ꯂꯩꯕꯥꯛ ꯑꯗꯨꯒꯤ ꯃꯈꯥ ꯏꯊꯪ ꯊꯪꯕ ꯂꯣꯏꯂꯝꯗ ꯂꯩꯕ ꯃꯤꯁꯤꯡꯅ ꯑꯃꯨꯛ ꯉꯥꯡꯏ ꯐꯣꯅꯣꯒꯤ ꯈꯨꯡꯒꯪ ꯑꯗꯨ ꯑꯋꯥꯡ ꯃꯥꯏꯀꯩꯗ ꯂꯝꯒꯤ ꯑꯔꯣꯏꯕꯅꯤ ꯍꯥꯏ ꯂꯝꯕꯤ ꯑꯗꯨ ꯀꯌꯥꯗꯤ ꯄꯥꯛ ꯆꯥꯎꯅ ꯁꯤꯠ ꯅꯥꯟꯅ ꯅꯥꯄꯤ ꯃꯀꯥ ꯑꯃ ꯐꯥꯎꯕ ꯇꯥꯗꯅ ꯁꯦꯝꯈ꯭ꯔꯦ ꯅꯨꯡꯉꯥꯏꯖꯔꯝꯒꯅꯤꯗ ꯃꯥꯏꯀꯩ ꯑꯗꯨꯒꯤ ꯄ꯭ꯔꯖꯥꯁꯤꯡꯗꯣ ꯃꯔꯥꯏꯕꯛ ꯐꯩꯗ ꯂꯝꯕꯤꯒꯤ ꯅꯥꯛ ꯌꯦꯠꯇ ꯍꯩ ꯂꯩ ꯐꯖꯕ ꯀꯌꯥꯁꯨ ꯊꯥꯏꯁꯨ ꯍꯥꯏꯔꯦ ꯃꯔꯛ ꯃꯔꯛꯇ ꯊꯥꯎꯃꯩ ꯃꯤꯡꯁꯦꯜ ꯎꯄꯨ ꯆꯟꯕꯁꯨ ꯊꯥꯜꯂꯦ ꯂꯝꯕꯤꯁꯨ ꯅꯨꯃꯤꯗꯥꯡꯗ ꯉꯥꯟ ꯉꯥꯟꯅ ꯌꯦꯡꯕꯗ ꯂꯥꯞꯅ ꯐꯖꯕꯗ ꯃꯄꯥ ꯂꯩꯇꯦ ꯍꯥꯏꯅꯩ ꯑꯁꯨꯝꯅ ꯀꯂꯛꯅꯔꯤꯕꯅ ꯑꯉꯛꯄꯅꯤ ꯁꯦꯜ ꯈꯔ ꯄꯥꯏꯖꯕ ꯀꯥꯡꯕꯨꯅ ꯐꯣꯅꯣꯒꯤ ꯈꯨꯜꯗ ꯌꯨꯝ ꯍꯣꯡꯂꯅꯤ ꯍꯥꯏꯕ ꯐꯥꯎ ꯌꯥꯎꯏ ꯑꯣꯏꯊꯣꯛꯀꯅꯤ ꯍꯥꯏꯕꯒꯤ ꯁꯨꯛꯊꯥ ꯊꯥꯖꯗ꯭ꯔꯕ ꯁꯨꯈꯟꯁꯨ ꯈꯜꯂꯨꯗ꯭ꯔꯕ ꯃꯌꯥꯝ ꯑꯗꯨ ꯇꯧꯊꯣꯔꯛꯄ ꯎꯕꯗ ꯀꯂꯛꯅꯩ ꯑꯔꯣꯏꯕꯗ ꯐꯣꯅꯣꯒꯤ ꯄꯨꯟꯁꯤ ꯁꯒꯣꯜꯗ ꯍꯦꯛꯇ ꯇꯥꯏ ꯁꯒꯣꯜ ꯃꯆꯥꯗꯨꯒꯤ ꯃꯒꯨꯟꯅ ꯉꯁꯤ ꯑꯁꯨꯛ ꯌꯥꯝꯂꯕ ꯃꯃꯜ ꯅꯥꯏꯗ꯭ꯔꯕ ꯊꯕꯛ ꯑꯁꯤ ꯇꯧꯔꯛꯂꯤꯕꯅꯤ ꯐꯣꯅꯣꯒꯤ ꯈꯨꯡꯒꯪ ꯄꯨꯡꯂꯪ ꯂꯪꯈ꯭ꯔꯦ ꯂꯩꯔꯛ ꯈꯨꯜꯂꯛ ꯂꯩꯈꯣꯝ ꯊꯣꯛꯄ ꯂꯝꯕꯤ ꯑꯃꯠꯇ ꯂꯩꯇ꯭ꯔꯦ ꯑꯁꯤꯠ ꯑꯋꯥꯟ ꯊꯥꯗ ꯎꯐꯨꯜ ꯍꯧꯗ꯭ꯔꯦ ꯐꯣꯅꯣꯒꯤ ꯃꯃꯥ ꯃꯄꯥ ꯑꯗꯨ ꯉꯛꯄꯅ ꯈꯝ ꯊꯦꯡꯏ ꯂꯩꯕꯥꯛ ꯑꯃꯒꯤ ꯅꯤꯡꯊꯧꯅ ꯈꯣꯡꯆꯠ ꯑꯃꯨꯛꯇꯪ ꯂꯥꯛꯂꯝꯕꯗ ꯍꯣꯡꯂꯛꯂꯤꯕ ꯃꯌꯥꯝ ꯑꯗꯨ ꯎꯕꯗ ꯍꯔꯥꯎꯕꯣꯏ ꯅꯨꯡꯉꯥꯏꯕꯣꯏ ꯄꯥꯈꯠꯄꯣꯏ ꯇꯧꯖꯩ ꯏꯃꯥꯅ ꯄꯣꯛꯄꯗꯒꯤ ꯂꯩꯕꯥꯛ ꯑꯃꯒꯤ ꯅꯤꯡꯊꯧ ꯎꯖꯕ ꯐꯪꯖꯗ꯭ꯔꯤ ꯏꯁꯥꯒꯤ ꯁꯒꯣꯜꯒꯤ ꯃꯄꯥꯜꯗꯒꯤ ꯎꯖꯕ ꯐꯪꯖꯔꯦ
ꯇꯧꯔꯤꯕ ꯁꯦꯝꯂꯤꯕ ꯁꯥꯔꯤꯕ ꯃꯌꯥꯝ ꯑꯁꯦ ꯃꯥꯏꯀꯩ ꯑꯁꯣꯝꯗ ꯂꯩꯔꯤꯕ ꯈꯨꯡꯒꯪꯒꯤ ꯃꯤꯑꯣꯏ ꯄꯨꯝꯅꯃꯛꯀꯤꯅꯤ ꯆꯥꯔꯣꯜ ꯁꯨꯔꯣꯜ ꯌꯧꯅ ꯅꯨꯡꯉꯥꯏꯍꯧꯔꯒꯅꯤ ꯅꯤꯡꯊꯧꯒꯤ ꯐꯤꯖꯣꯜ ꯀꯔꯝ ꯁꯦꯠꯂꯤ ꯃꯅꯥꯏꯁꯤꯡ ꯀꯔꯝ ꯁꯦꯠꯂꯤ ꯀꯣꯅꯨꯡꯒꯤ ꯆꯥꯛ ꯏꯟꯁꯥꯡꯒꯤ ꯃꯍꯥꯎ ꯂꯣꯏꯅ ꯈꯪꯂꯦ ꯁꯤꯔꯕꯁꯨ ꯌꯥꯔꯦ ꯏꯆꯥꯒꯤ ꯍꯥꯛꯇꯛꯇ ꯑꯩꯈꯣꯏ ꯆꯪꯅ ꯁꯒꯔ ꯀꯥꯕ ꯍꯥꯏꯕꯗꯨꯒ ꯆꯞ ꯃꯥꯟꯅꯩ ꯑꯩꯈꯣꯏꯅ ꯏꯆꯥꯕꯨ ꯃꯇꯝ ꯑꯃꯗ ꯐꯨ ꯆꯩꯈꯤꯕ ꯉꯥꯡꯈꯤꯕ ꯀꯌꯥꯗꯣ ꯅꯤꯡꯁꯤꯡꯂꯒ ꯑꯣꯟꯊꯣꯛꯅ ꯅꯨꯡꯉꯥꯏꯈꯤꯗ꯭ꯔꯦ ꯑꯗꯣ ꯃꯃꯥ ꯑꯩꯉꯣꯟꯗꯒꯤꯗꯤ ꯅꯪꯅ ꯗꯣꯁ ꯄꯨꯕ ꯍꯦꯟꯒꯗꯧꯔꯤꯕꯅꯤꯀꯣ ꯐꯣꯅꯣꯗꯤ ꯄꯥꯎ ꯑꯣꯏꯅ ꯃꯤꯅ ꯉꯥꯡꯅꯕꯗꯤ ꯇꯥꯏ ꯂꯝꯕꯤ ꯐꯖꯅ ꯁꯦꯝ ꯁꯥꯕ ꯂꯝꯕꯤꯗ ꯃꯩ ꯄꯔꯦꯡ ꯄꯔꯦꯡ ꯊꯥꯟꯕ ꯅꯣꯡꯃꯇ ꯎꯗ꯭ꯔꯤ ꯅꯣꯡꯉꯥꯟꯕꯒ ꯂꯝꯍꯥꯡꯗ ꯆꯤꯡꯌꯥꯗ ꯁꯒꯣꯜ ꯑꯗꯨꯒ ꯂꯩꯔꯦ ꯅꯨꯃꯤꯠ ꯇꯥꯔꯛꯄꯗ ꯍꯜꯂꯛꯂꯦ ꯑꯅꯧ ꯑꯅꯧꯕ ꯑꯐꯕ ꯁꯖꯤꯛ ꯑꯐꯕ ꯏꯁꯤꯡ ꯊꯤꯕꯅ ꯐꯣꯅꯣꯒꯤ ꯃꯊꯧ ꯍꯧꯖꯤꯛꯇꯤ ꯐꯣꯅꯣꯒꯤ ꯁꯒꯣꯜ ꯑꯗꯨꯒꯨꯝꯕ ꯑꯃꯇꯪ ꯐꯪꯅꯅꯕꯒꯤ ꯋꯥꯈꯜꯗ ꯂꯩꯕꯥꯛ ꯑꯗꯨꯒꯤ ꯑꯉꯥꯡ ꯀꯌꯥ ꯑꯃ ꯃꯪꯅꯔꯤꯕꯅꯤ ꯂꯝꯕꯤ ꯊꯣꯡ ꯐꯖꯅꯕ ꯁꯦꯝ ꯁꯥꯕ ꯂꯣꯏꯔꯕꯒꯤ ꯇꯨꯡꯗ ꯃꯔꯛ ꯃꯔꯛꯇ ꯅꯤꯡꯊꯧꯒꯤ ꯃꯅꯥꯏ ꯑꯃ ꯑꯅꯤ ꯐꯣꯅꯣꯒꯤ ꯈꯨꯡꯒꯪ ꯑꯗꯨꯗ ꯆꯨꯝꯅ ꯑꯁꯨꯝ ꯂꯥꯛꯄ ꯍꯧꯔꯦ ꯍꯧꯖꯤꯛꯇꯤ ꯅꯣꯡꯃꯒꯤ ꯃꯅꯨꯡꯗ ꯅꯨꯃꯤꯠ ꯄꯨꯡꯇꯥ ꯇꯥꯔꯕꯁꯨ ꯌꯧꯕ ꯍꯟꯕ ꯉꯝꯂꯦ ꯈꯨꯡꯒꯪꯗ ꯂꯩꯕ ꯄ꯭ꯔꯖꯥ ꯀꯅꯥꯒꯨꯝꯕꯅ ꯑꯅꯧ ꯑꯄꯦꯟ ꯏꯅꯤꯡꯊꯧꯗ ꯀꯠꯄ ꯆꯠꯆꯕ ꯑꯗꯨ ꯍꯧꯖꯤꯛꯇꯤ ꯐꯪꯖꯔꯦ ꯃꯇꯝ ꯀꯌꯥꯒꯤ ꯃꯃꯥꯡꯗꯒꯤ ꯂꯥꯡꯐꯩ ꯆꯠꯈꯤꯕ ꯐꯣꯅꯣꯒꯤ ꯑꯋꯥꯡꯒꯤ ꯃꯇꯣꯟ ꯑꯗꯨ ꯃꯥꯒꯤ ꯊꯕꯛ ꯁꯨꯃꯤꯟꯅꯕ ꯃꯈꯣꯏ 12 ꯃꯌꯨꯝꯗ ꯍꯜꯂꯛꯏ ꯆꯤꯡꯂꯣꯟ ꯂꯥꯟꯗꯨꯅ ꯆꯠꯂꯨꯕꯅ ꯑꯅꯧꯕ ꯁꯦꯝꯂꯤ ꯁꯥꯔꯤꯕ ꯑꯗꯨ ꯑꯃꯠꯇ ꯈꯪꯍꯧꯗꯦ ꯃꯈꯣꯏꯅ ꯐꯅ ꯌꯥꯝꯅ ꯂꯥꯛꯂꯕꯁꯨ ꯃꯈꯣꯏꯒꯤ ꯈꯨꯡꯒꯪ ꯑꯗꯨꯕꯨ ꯊꯦꯡꯅꯗ꯭ꯔꯦ ꯂꯝꯕꯤ ꯂꯃꯥꯡꯅꯔꯕ꯭ꯔꯥ ꯃꯈꯣꯏꯁꯤꯕꯨ ꯂꯥꯛꯏꯕ ꯑꯁꯤꯒ ꯍꯥꯏꯔꯨꯔꯕꯗꯤ ꯌꯧꯕ ꯌꯥꯔꯕꯅꯤ ꯑꯗꯨꯕꯨ ꯎꯖꯥꯎ ꯁꯣꯔꯣꯛ ꯄꯨꯝꯑꯣꯟ ꯑꯣꯜꯂꯝꯃꯤ ꯆꯤꯡꯅꯗꯨꯅ ꯃꯈꯣꯏꯒ ꯊꯦꯡꯅꯕ ꯃꯤꯑꯣꯏꯁꯤꯡꯗ ꯍꯪꯕꯗ ꯃꯈꯣꯏꯒꯤ ꯈꯨꯜꯅꯤ ꯍꯥꯏꯕ ꯈꯪꯂꯛꯏ ꯍꯧꯖꯤꯛꯇꯤ ꯈꯨꯡꯒꯪ ꯑꯁꯤ ꯐꯣꯅꯣꯒꯤ ꯈꯨꯡꯒꯪ ꯍꯥꯏꯅ ꯃꯃꯤꯡ ꯆꯠꯈ꯭ꯔꯦ ꯂꯝꯕꯤꯗ ꯇꯥꯔꯛꯄ ꯍꯧꯔꯦ ꯐꯣꯅꯣꯒꯤ ꯁꯒꯣꯜ ꯃꯔꯨꯝ ꯑꯣꯟꯕꯒꯤ ꯋꯥꯔꯤ ꯁꯒꯣꯜ ꯑꯗꯨꯒꯤꯗꯃꯛꯇ ꯂꯩꯕꯥꯛꯀꯤ ꯅꯤꯡꯊꯧꯅ ꯐꯣꯅꯣꯒꯤ ꯌꯨꯝꯗ ꯂꯥꯛꯇꯨꯅ ꯑꯍꯤꯡ ꯂꯦꯛꯈꯤꯕꯒꯤ ꯈꯨꯡꯒꯪ ꯑꯁꯤ ꯇꯥꯅꯅꯕ ꯀꯣꯅꯨꯡꯗꯒꯤ ꯂꯝꯕꯤ ꯁꯦꯝꯂꯛꯄꯒꯤ ꯋꯥꯔꯤ ꯃꯊꯪ ꯀꯣꯟꯗꯨꯝꯗꯤ ꯇꯨꯝꯗꯅ ꯃꯪꯂꯥꯛꯅꯔꯦ ꯇꯧꯅꯔꯤꯕ ꯍꯥꯏꯅꯔꯤꯕꯁꯤꯡ ꯑꯁꯤꯕꯨ ꯃꯪꯂꯥ ꯇꯥꯏꯕꯪꯂꯥ ꯍꯥꯏꯗꯅ ꯃꯃꯤꯠꯅ ꯎꯔꯦ ꯈꯪꯂꯦ ꯂꯝꯕꯤ ꯁꯣꯔꯣꯛ ꯁꯥꯡꯅ ꯆꯨꯝꯗ꯭ꯔꯤꯡ ꯆꯠꯈꯤꯕ ꯁꯣꯔꯣꯛ ꯑꯗꯨ ꯃꯗꯨꯅ ꯀꯣꯅꯨꯡ ꯌꯧꯕ ꯐꯥꯎꯕ ꯆꯠꯂꯤꯕ ꯂꯝꯕꯤ ꯑꯗꯨꯕꯨ ꯎꯔꯕꯅꯤ ꯀꯣꯟꯗꯨꯝ ꯃꯌꯨꯝ ꯌꯧꯔꯦ ꯉꯥꯎꯈ꯭ꯔꯦ ꯃꯃꯥꯅ ꯆꯪꯂꯛꯇꯨꯅ ꯋꯥꯔꯤ ꯇꯧꯔꯤ 이마, 포노기 서골 머름 올레 하리바 시보 이마부 우러버 ꯀꯔꯤꯒꯤ ꯎꯗꯅꯤ ꯅꯛꯈ꯭ꯔꯕ ꯑꯩꯈꯣꯏꯗꯤ ꯂꯥꯏꯔꯗꯅ ꯊꯥꯞꯂꯕ ꯂꯣꯏꯁꯤꯡ ꯂꯣꯏꯌꯥ ꯀꯣꯅꯨꯡꯒꯤ ꯅꯤꯡꯊꯧ ꯃꯅꯥꯏꯁꯤꯡ ꯉꯥꯖꯥꯏꯕꯦꯝꯃ ꯔꯥꯖ ꯀꯩꯅ꯭ꯌꯥ ꯐꯥꯎꯕ ꯐꯣꯅꯣꯒꯤ ꯌꯨꯝꯗ ꯂꯥꯛꯂꯝꯂꯦ ꯑꯩꯈꯣꯏꯗꯤ ꯀꯔꯤꯃꯠꯇ ꯇꯥꯗꯦꯅ ꯆꯤꯡꯅꯨꯡ ꯑꯗꯨꯗ ꯊꯕꯛ ꯁꯨꯗꯨꯅ ꯂꯩꯔꯕꯅꯤꯅ ꯀꯔꯤꯅꯣ ꯍꯥꯏꯔꯤꯁꯤꯕꯣ 마디 서골 머름 어두디 까다이르기 러루리바 ꯑꯩꯅ ꯇꯥꯕꯗꯗꯤ ꯅꯪꯅ ꯄꯤꯈꯤꯕ ꯇꯣꯔꯕꯣꯠꯇꯨꯅꯤ ꯍꯥꯏꯅ ꯇꯥꯏꯅꯦ ꯑꯋꯥꯡꯒꯤ ꯏꯇꯣꯟ ꯑꯃꯅ ꯄꯤꯔꯛꯄꯅꯤ ꯍꯥꯏꯗꯣꯛꯄꯗꯤ ꯌꯥꯗꯦ ꯁꯤꯇꯅꯤ ꯃꯥꯅ ꯍꯥꯏꯔꯤꯕꯁꯤ ꯌꯥꯝꯅ ꯊꯨꯅ ꯐꯣꯅꯣꯒꯤ ꯌꯨꯝꯗ ꯀꯣꯟꯗꯨꯝ ꯂꯥꯛꯏ ꯐꯣꯅꯣ ꯂꯩꯔꯝꯗꯦ ꯐꯣꯅꯣꯒꯤ ꯃꯃꯥꯅ ꯐꯣꯅꯣꯗꯤ ꯃꯥꯒꯤ ꯁꯒꯣꯜ ꯑꯗꯨꯒ ꯆꯤꯡꯌꯥꯗ ꯆꯠꯂꯝꯒꯅꯤ ꯈꯨꯂꯩ ꯊꯨꯅ ꯐꯣꯅꯣꯒꯤ ꯃꯅꯥꯛ ꯇꯝꯅ ꯀꯣꯟꯗꯨꯝ ꯂꯥꯛꯂꯝ ꯊꯥꯞꯇꯛꯅ ꯎꯔꯛꯏ ꯅꯨꯄꯥ ꯃꯆꯥ ꯑꯃ ꯁꯒꯣꯜ ꯃꯊꯛꯇ ꯇꯣꯡꯂꯒ ꯂꯩꯔꯤꯕ ꯑꯗꯨ ꯃꯍꯥꯛꯀꯤ ꯃꯇꯣꯟ ꯑꯗꯨ ꯈꯨꯂꯩ ꯊꯨꯅ ꯐꯣꯅꯣꯒꯤ ꯃꯅꯥꯛ ꯇꯝꯅ ꯂꯥꯛꯏ ꯊꯥꯞꯇꯛꯅ ꯎꯔꯛꯏ ꯅꯨꯄꯥ ꯃꯆꯥ ꯑꯃ ꯁꯒꯣꯜ ꯃꯊꯛꯇ ꯇꯣꯡꯂꯒ ꯂꯩꯔꯤꯕ ꯑꯗꯨ ꯈꯨꯂꯩ ꯊꯨꯅ ꯆꯪꯁꯤꯟꯗꯨꯅ
폰호, ꯅꯪꯗꯤ ꯁꯤꯗ ꯀꯩꯗꯧꯔꯤꯕ? 이또한 ꯀꯩꯗꯧꯉꯩ ꯂꯥꯛꯏꯅꯣ? ꯍꯧꯖꯤꯛꯇ ꯂꯥꯛꯄꯗ ꯉꯥꯏꯔꯤꯕ 이또한. 이또한ꯅ ꯄꯤꯕ ꯁꯒꯣꯜ ꯃꯔꯨꯝꯗꯣ ꯑꯣꯜꯂꯦ 이또한. ꯍꯥ, ꯀꯔꯤ ꯍꯥꯏꯕ? ꯑꯩꯅ ꯄꯤꯕ? ꯍꯣꯏ, ꯃꯥꯅꯤ 이또한. 이또한ꯅ ꯄꯤꯔꯝꯕꯗꯨꯅꯦ. ꯅꯨꯃꯤꯠ 15ꯅꯤꯗ ꯆꯞ ꯆꯥꯅ ꯑꯣꯟꯕꯒꯤ ꯋꯥꯅꯤꯗ 이또한. 이또한, ꯑꯩꯗꯤ ꯅꯪꯁꯦ ꯌꯥꯝꯅ ꯅꯨꯡꯁꯤ. 이또한 ꯂꯥꯛꯂꯕꯅꯤꯅ ꯑꯩ 이또한 ꯍꯣꯏꯗ ꯑꯩꯒꯤ ꯁꯒꯣꯜꯁꯤꯒ ꯑꯗꯨꯝ ꯂꯥꯛꯀꯦꯀꯣ 이또한. 이또한 ꯍꯣꯏꯒꯤ ꯊꯕꯛ ꯇꯧꯒꯗꯕ ꯂꯩꯔꯕꯁꯨ ꯑꯩꯒ ꯑꯗꯨꯝ ꯇꯧꯊꯣꯛꯃꯤꯟꯅꯁꯦ. ꯍꯩꯃ, 폰호, ꯅꯪꯗꯤ ꯑꯣꯟꯊꯣꯛꯅ ꯆꯥꯎꯔꯝꯂꯦꯗ. 마기 마톤 아드나 와리 사나 사나 사골 아드다 밑팜 홍다바 마카이 잉 바기 삐헨 마나이데. 폰호, ꯅꯪꯒꯤ ꯁꯒꯣꯜꯁꯦ ꯌꯥꯝꯅ ꯐꯖꯩꯕꯣ. ꯑꯗꯣ ꯅꯠꯇꯦ, ꯅꯪꯕꯨ ꯌꯨꯝꯗ ꯀꯥꯈꯤꯔꯣꯏꯗ꯭ꯔꯣ? ꯑꯧ 이또한 까라도이네. 아당비 러 낭조 나북 달라버니나 쎄쎄 ꯑꯩ ꯃꯥꯡꯗ ꯆꯠꯂꯣ. ꯃꯇꯣꯟ ꯑꯗꯨꯒ ꯋꯥꯔꯤ ꯁꯥꯟꯅ ꯁꯥꯟꯅꯅ ꯂꯥꯛꯃꯤꯟꯅꯕ ꯍꯧꯔꯦ. ꯁꯒꯣꯜ ꯑꯗꯨ ꯃꯥꯡꯗ ꯆꯠꯈꯠꯁꯤ. ꯐꯣꯅꯣꯅ ꯍꯥꯏꯕꯗꯨꯃꯛ ꯇꯧꯕ ꯑꯗꯨꯗ ꯀꯣꯟꯗꯨꯝ ꯄꯨꯡꯉꯛ ꯉꯛꯏ. 마기 마톤 ꯑꯗꯨ ꯂꯩꯍꯧꯔꯦ. ꯐꯣꯅꯣꯁꯨ ꯁꯒꯣꯜ ꯑꯗꯨꯒ ꯃꯌꯨꯝ ꯌꯧꯅꯕ ꯆꯠꯈ꯭ꯔꯦ. 마기 마톤 ꯑꯗꯨꯅ ꯈꯜꯂꯤ. ꯑꯩꯅ ꯐꯣꯅꯣꯗ ꯇꯣꯔꯕꯣꯠ ꯃꯔꯨꯝ ꯑꯃꯗꯤ ꯄꯤꯔꯝꯃꯤꯀꯣ. ꯑꯗꯨꯒ ꯃꯗꯨꯕꯨ ꯑꯃꯨꯛ ꯑꯩꯅ ꯇꯣꯔꯕꯣꯠꯅꯤ ꯍꯥꯏꯗ꯭ꯔꯗꯨꯅ ꯁꯒꯣꯜ ꯃꯔꯨꯝꯅꯤ, ꯃꯥꯒꯤ ꯋꯥꯈꯜꯅ ꯊꯥꯖꯅꯕ ꯍꯥꯏꯗꯨꯅ ꯍꯦꯛꯇ ꯍꯥꯏꯖꯤꯜꯂꯨꯕ. ꯐꯣꯅꯣꯅꯗꯤ ꯇꯁꯦꯡꯅꯃꯛ ꯊꯥꯖꯅ ꯌꯥꯝꯅ ꯍꯔꯥꯎ, ꯋꯥꯕ ꯈꯪꯗꯕ ꯃꯈꯩ ꯅꯥꯄꯤ ꯐꯥꯜꯂꯗꯨꯅ ꯏꯁꯤꯡ ꯍꯣꯟꯗꯨꯅ ꯁꯒꯣꯜ ꯃꯔꯨꯝ ꯐꯪꯂꯅꯤ ꯍꯥꯏꯔꯗꯨꯅ ꯋꯥꯅ ꯍꯣꯠꯅꯖꯈꯤꯕꯅꯤ. ꯑꯩꯅ ꯅꯨꯃꯤꯠ 15ꯅꯤ, ꯅꯪ ꯅꯁꯥꯅ ꯀꯣꯜꯂꯒ ꯑꯣꯟꯒꯅꯤ, ꯂꯩꯕꯥꯛꯇ ꯊꯝꯕ ꯌꯥꯗꯦ ꯍꯥꯏꯈꯤꯕꯅꯤ. ꯃꯗꯨꯃꯛ ꯑꯃꯠꯇ ꯀꯥꯏꯗꯅ ꯐꯣꯅꯣꯅ ꯇꯧꯔꯝꯒꯅꯤ ꯑꯩ ꯈꯪ. ꯑꯗꯨꯕꯨ ꯇꯣꯔꯕꯣꯠ ꯑꯗꯨꯅ ꯁꯒꯣꯜꯗꯤ ꯀꯩꯗꯧꯅꯨꯡꯗ ꯑꯣꯜꯂꯛꯂꯣ. ꯑꯗꯨꯒ ꯉꯁꯤꯗꯤ ꯇꯁꯦꯡꯅꯃꯛ ꯐꯣꯅꯣꯅ ꯁꯒꯣꯜ ꯑꯗꯨꯕꯨ ꯆꯦꯟꯗꯨꯅ ꯂꯩꯔꯝꯂꯦ. ꯋꯥꯔꯤ ꯄꯨꯝꯅꯃꯛ ꯑꯁꯤꯕꯨ ꯈꯪꯅꯕ ꯏꯃꯥꯗ ꯍꯪꯗꯕ ꯌꯥꯗ꯭ꯔꯦ. ꯏꯃꯥ! ꯏꯃꯥ! ꯁꯤꯗ ꯇꯣꯔꯕꯣꯠ 3-4 ꯂꯩꯕ ꯑꯗꯨꯕꯨ ꯀꯗꯥꯏꯗ ꯆꯠꯈ꯭ꯔꯕꯒꯦ ꯏꯃꯥ? 이붕어, ꯀꯨꯏꯔꯦꯗ ꯅꯃꯥꯅ ꯎꯇꯤ ꯊꯣꯡꯗꯨꯅ ꯆꯥꯈꯤꯕ. ꯌꯦꯟꯁꯥꯡ ꯊꯣꯡꯅꯤꯡꯉꯥꯏ ꯂꯩꯇꯕꯅꯤ나. ꯀꯔꯤꯒꯤꯅꯣ ꯃꯗꯨ ꯍꯪꯂꯤꯕꯗꯤ? ꯑꯩꯅ ꯐꯣꯅꯣꯗ ꯄꯤꯈꯤꯕꯗꯣ ꯃꯥꯅ ꯑꯄꯥꯝꯕ ꯈꯟꯖꯈꯤꯕꯅꯤ. ꯑꯗꯨꯕꯨ ꯏꯃꯥꯕꯨ ꯐꯣꯅꯣꯒꯤ ꯁꯒꯣꯜ ꯃꯔꯨꯝ ꯃꯆꯥ ꯑꯣꯜꯂꯦ ꯍꯥꯏꯅꯒ ꯉꯥꯡꯅꯕ ꯇꯥꯈꯤꯕ꯭ꯔꯣ? ꯅꯣꯡꯉꯥꯟꯕꯒꯕꯨ ꯇꯥꯔꯦ. ꯃꯍꯩ ꯌꯦꯡꯕ ꯄꯪꯆꯠꯇ ꯆꯠꯅꯩ. ꯑꯩꯁꯨ ꯃꯌꯥꯝꯅ ꯍꯥꯏꯅꯔꯛꯄꯗꯨꯗ ꯌꯦꯡꯂꯨꯏ. ꯁꯒꯣꯜꯗꯣ ꯄꯤꯁꯛ ꯄꯤꯛꯅ ꯄꯣꯛꯄꯗ ꯉꯥꯏꯔꯝꯂꯤ. ꯉꯁꯤꯗꯕꯨ ꯆꯥꯎꯔꯛꯄꯒꯤ ꯋꯥꯅꯤ. ꯀꯔꯤꯅꯣ ꯇꯧꯔꯤꯕ ꯃꯇꯧ ꯑꯁꯤꯕꯣ? ꯅꯠꯇꯦ, ꯇꯣꯔꯕꯣꯠ ꯑꯗꯨꯕꯨ ꯂꯥꯏꯒ ꯇꯣꯡꯂꯕ ꯖꯥꯠꯂꯅꯦ? ꯇꯁꯦꯡꯅꯃꯛ ꯇꯣꯔꯕꯣꯠ ꯑꯗꯨꯗꯒꯤ ꯁꯒꯣꯜ ꯃꯆꯥ ꯑꯣꯜꯂꯛꯄ ꯃꯗꯨꯕꯨ ꯑꯣꯏꯊꯣꯛꯀꯗ꯭ꯔꯥꯅꯦ? ꯐꯔꯦ, ꯄꯨꯝꯅꯃꯛꯁꯤꯡ ꯑꯁꯤꯕꯨ ꯈꯪꯅꯅꯕ ꯑꯩ ꯐꯣꯅꯣꯗ ꯂꯣꯏꯅ ꯍꯪꯂꯒ ꯈꯪꯂꯅꯤ. ꯃꯥꯗꯤ ꯑꯆꯨꯝꯕ ꯉꯥꯡꯕ ꯑꯉꯥꯡꯅꯤꯗꯣ. ꯑꯩꯒꯤ ꯃꯤꯅꯝꯕ ꯑꯣꯏꯗꯕ ꯋꯥꯔꯤ ꯑꯗꯨꯕꯨ ꯇꯁꯦꯡꯅ ꯑꯣꯏꯊꯣꯛꯍꯜꯂꯤꯕ ꯃꯍꯥꯛ ꯑꯁꯦ ꯏꯁꯣꯔꯅ ꯑꯣꯜꯂꯛꯄ ꯁꯣꯏꯗꯅ ꯑꯣꯏꯔꯝꯒꯅꯤ. ꯅꯣꯡꯉꯥꯜꯂꯦ. ꯀꯣꯟꯗꯨꯝ ꯉꯟꯇꯥꯅ ꯐꯣꯅꯣꯒꯤ ꯃꯅꯥꯛꯇ ꯂꯥꯛꯂꯝꯃꯤ. ꯐꯣꯅꯣ! ꯑꯣ ꯐꯣꯅꯣ! ꯐꯣꯅꯣ! 이또한디 ꯑꯩꯈꯣꯏꯗ ꯂꯥꯛꯄ ꯉꯁꯤꯅ ꯑꯍꯥꯟꯕ ꯑꯣꯏꯔꯝꯅꯤ. 이또한ꯕꯨ ꯑꯩꯒꯤ ꯁꯒꯣꯜ ꯌꯦꯡꯕ ꯂꯥꯛꯏꯔꯣ? ꯉꯔꯥꯡꯗꯤ ꯐꯖꯅ ꯎꯍꯧꯗ꯭ꯔꯕ ꯃꯥꯜꯂꯦ 이또한ꯒꯤꯁꯦ. ꯍꯣꯏꯅꯦ, ꯉꯔꯥꯡꯗꯤ ꯐꯖꯅ ꯎꯍꯧꯗ꯭ꯔꯦ. ꯐꯣꯅꯣ, ꯅꯪꯒꯤ ꯁꯒꯣꯜꯁꯤꯗꯤ ꯍꯩꯃꯥ ꯑꯣꯟꯊꯣꯛꯅ ꯐꯖꯈ꯭ꯔꯦꯗ. ꯀꯅꯥꯒꯤ ꯃꯃꯤꯠ ꯃꯅꯥ, ꯃꯕꯨꯛ, ꯃꯃꯩ? ꯐꯣꯅꯣ, ꯑꯋꯥꯠꯄ ꯑꯝꯇ ꯂꯩꯇꯦ ꯍꯥꯏ ꯋꯥꯅꯤ ꯅꯪꯒꯤꯁꯦ. ꯅꯠꯇꯦ, ꯏꯀꯥꯎꯕꯨ ꯀꯥꯎꯏꯅꯦ ꯑꯩꯗꯤ. ꯅꯪꯒꯤ ꯁꯒꯣꯜ ꯃꯆꯥ ꯑꯣꯟꯕꯒꯤ ꯋꯥꯔꯤꯗꯣ ꯏꯇꯣꯟꯗ ꯑꯃꯨꯛꯇ ꯂꯤꯌꯨꯁꯦ. ꯏꯇꯣꯟꯗꯅꯦ ꯃꯔꯤꯛ ꯆꯨꯝꯅ ꯑꯃꯨꯛꯇ ꯇꯝ.
이톤, 아이디 이톤 하이바도 ꯉꯥꯛꯇꯅꯤ ꯑꯩꯅ ꯇꯧꯕꯗꯤ ꯀꯔꯤ ꯍꯥꯏꯕ ꯑꯩꯅ ꯍꯥꯏꯕ ꯑꯗꯨꯗꯤ ꯅꯪꯒꯤ ꯁꯒꯣꯜ ꯃꯆꯥꯗꯤ ꯀꯗꯥꯏꯗ ꯑꯣꯜꯂꯦ 이톤, ꯆꯤꯡꯌꯥꯒꯤ ꯑꯉꯝꯕꯒꯤ ꯂꯣꯏꯔꯝꯗꯥꯏꯗ ꯑꯣꯟꯕꯅꯤ ꯀꯔꯤ ꯀꯔꯝ ꯇꯧꯅ ꯅꯪ ꯐꯣꯅꯣ ꯅꯠꯇꯦ ꯅꯪꯕꯨ ꯅꯃꯤꯠꯃꯛꯅ ꯎꯍꯧꯕ꯭ꯔꯣ ꯎꯍꯧꯔꯤꯕꯅꯤ 이톤 ꯃꯔꯨꯝꯗꯣ ꯃꯌꯥꯏꯗ ꯁꯦꯛ ꯑꯀꯥꯏꯕꯒꯤ ꯋꯥꯅꯤ 이톤 ꯑꯗꯨꯒ ꯃꯍꯤ ꯃꯅꯥꯏ ꯄꯨꯡꯇꯩ ꯇꯩꯔꯒ ꯆꯦꯞꯅ ꯇꯥꯗꯨꯅ ꯂꯩꯔꯤꯅꯤ 이톤 ꯑꯗꯨꯗꯒꯤ ꯑꯩꯅ ꯄꯝꯂꯒ ꯌꯨꯝꯗ ꯄꯨꯔꯛꯂꯒ ꯇꯩꯊꯣꯛ ꯅꯥꯟꯊꯣꯛ ꯇꯧꯗꯨꯅ ꯅꯨꯃꯤꯗꯥꯡꯗꯣ ꯏꯇꯣꯟ ꯆꯥꯛ ꯆꯕꯨꯟ ꯃꯍꯤ ꯄꯤꯊꯛꯂꯒ ꯊꯝꯃꯤꯕꯅꯤ ꯏꯇꯣꯟ ꯑꯗꯨꯒ ꯃꯊꯪꯒꯤ ꯅꯨꯃꯤꯠꯇꯗꯤ ꯏꯃꯥꯅ ꯁꯪꯒꯣꯝ ꯊꯤꯔꯒ ꯄꯤꯊꯛꯏꯕꯅꯤꯅꯦ 이ꯇꯣꯟ ꯑꯗꯨꯗꯒꯤ ꯈꯔ ꯆꯥꯎꯔꯂꯒ ꯁꯖꯤꯛ ꯆꯥꯕ ꯑꯃꯨꯛ ꯍꯩꯔꯦ ꯑꯗꯨ 이ꯇꯣꯟ 이ꯇꯣꯟꯗꯤ ꯂꯥꯡꯐꯩꯗ ꯑꯃꯨꯛ ꯆꯠꯈꯤꯔꯣꯏꯗ꯭ꯔꯣ ꯆꯠꯈꯤꯅꯤ ꯑꯗꯨ 이ꯇꯣꯟ ꯍꯧꯖꯤꯛꯇꯤ 이ꯇꯣꯟꯒꯤ ꯃꯅꯤꯡꯗ ꯁꯒꯣꯜ ꯃꯔꯨꯝ ꯑꯃꯠꯇ ꯄꯥꯟꯗ꯭ꯔꯕ꯭ꯔꯣ ꯄꯥꯟꯗ꯭ꯔꯦ ꯏꯃꯥꯅ ꯂꯣꯏꯅ ꯎꯇꯤ ꯆꯥꯊꯣꯛꯈ꯭ꯔꯦ ꯑꯗꯨꯅꯦ 이ꯇꯣꯟ ꯑꯩꯈꯣꯏ ꯏꯃꯥꯅꯁꯨ 이ꯇꯣꯟꯅ ꯄꯤꯔꯛꯄ ꯁꯒꯣꯜ ꯃꯔꯨꯝꯗꯣ ꯎꯇꯤ ꯆꯥꯔꯁꯤ ꯍꯥꯏꯔꯤꯕꯅꯤ ꯑꯩꯅꯗꯤ ꯁꯨꯡꯌꯥ ꯌꯥꯕꯤꯗꯕ ꯀꯣꯟꯗꯨꯝꯅ ꯁꯒꯣꯜ ꯑꯗꯨ ꯃꯇꯤꯟ ꯆꯣꯕ ꯃꯈꯩ ꯌꯦꯡꯂꯤ ꯂꯥꯛꯇꯨꯅ ꯍꯦꯛꯇ ꯂꯧꯅꯤꯡꯕ ꯍꯥꯏꯕꯗꯨ ꯑꯣꯏꯈ꯭ꯔꯦ ꯐꯣꯅꯣ ꯁꯦ ꯉꯁꯤꯒꯤꯗꯤ 이ꯇꯣꯟ ꯆꯠꯂꯒꯦ ꯂꯪꯐꯩ ꯊꯕꯛ ꯁꯨꯔꯨꯕꯒꯤ 이ꯇꯣꯟ ꯋꯥꯕꯅ ꯂꯣꯏꯔꯦ ꯏꯁꯥꯁꯦ ꯑꯗꯣ ꯅꯪ ꯃꯔꯛ ꯃꯔꯛꯇꯗꯤ ꯑꯩꯈꯣꯏꯗ ꯀꯣꯏꯔꯛꯎꯀꯣ ꯆꯠꯂꯒꯦ ꯍꯥꯏ ꯐꯣꯅꯣ ꯃꯔꯛ ꯃꯔꯛꯇ ꯂꯥꯛꯄ ꯀꯥꯎꯅꯤꯀꯣ ꯅꯪ 이ꯇꯣꯟ ꯆꯠꯂꯦ ꯍꯣꯏ 이ꯇꯣꯟ ꯑꯩ ꯊꯕꯛ ꯁꯪꯂꯗꯤ ꯍꯦꯛꯇ ꯂꯥꯛꯀꯗꯣꯏꯅꯤ 이ꯇꯣꯟ ꯍꯥꯏ ꯅꯪꯒꯤ ꯁꯒꯣꯜꯗꯤ ꯌꯥꯎꯔꯛꯀꯅꯤꯀꯣ ꯐꯣꯅꯣ ꯌꯥꯎꯔꯛꯀꯅꯤ 이ꯇꯣꯟ ꯑꯩꯒꯤ ꯑꯇꯥꯡꯕꯤꯗꯤ ꯃꯇꯣꯝꯇ ꯂꯩꯍꯧꯕ ꯌꯥꯔꯣꯏꯌꯦ ꯑꯁꯨꯝꯅ ꯋꯥꯔꯤ ꯁꯥꯟꯅꯔꯝꯂꯒ ꯀꯣꯟꯗꯨꯝ ꯆꯠꯈ꯭ꯔꯦ ꯃꯌꯨꯝ ꯌꯧꯔꯒ ꯀꯣꯟꯗꯨꯝ ꯂꯥꯏ ꯑꯣꯛꯅꯔꯕ ꯃꯤꯁꯛ ꯑꯃꯒꯨꯝ ꯋꯥꯈꯜ ꯕꯤꯕꯨꯂꯥ ꯆꯨꯈ꯭ꯔꯦ ꯁꯣꯝꯗꯅ ꯃꯍꯥꯔꯥꯅꯤꯅ ꯈꯥꯡꯕ ꯉꯝꯗꯗꯨꯅ ꯐꯣꯅꯣꯒꯤ ꯌꯨꯝ ꯑꯍꯟꯕ ꯑꯃ ꯁꯥꯅꯅꯕꯒꯤꯗꯃꯛ ꯅꯤꯡꯊꯧꯒꯤ ꯃꯅꯥꯏꯁꯤꯡꯗ ꯍꯨꯀꯨꯝ ꯇꯧꯈ꯭ꯔꯦ ꯄꯟꯊꯕ ꯌꯥꯗ꯭ꯔꯦ ꯐꯣꯅꯣꯒꯤ ꯈꯨꯡꯒꯪꯗ ꯆꯠꯇꯨꯅ ꯌꯨꯝ ꯁꯥꯕꯒꯤ ꯃꯆꯥꯛ ꯄꯤꯔꯨꯗꯕ ꯌꯥꯗ꯭ꯔꯦ ꯍꯥꯏꯗꯨꯅ ꯅꯤꯡꯊꯧꯒꯤ ꯀꯣꯅꯨꯡꯗꯒꯤ ꯍꯦꯟꯅ ꯐꯖꯅ ꯁꯥꯅꯅꯕꯒꯤꯗꯃꯛ ꯌꯥꯊꯪ ꯇꯧꯈꯤ ꯅꯤꯡꯊꯧꯒꯤ ꯌꯨꯝ ꯁꯥꯕ ꯃꯈꯨꯠ ꯃꯁꯥ ꯍꯩꯕ ꯃꯤ 10-20ꯅ ꯁꯥꯒꯗꯕ ꯃꯆꯥꯛ ꯃꯈꯣꯏꯅ ꯂꯩꯔꯤꯉꯩ ꯆꯥꯅ ꯊꯛꯅꯕ ꯑꯣꯛꯅꯕ ꯄꯨꯗꯨꯅ ꯐꯣꯅꯣ ꯈꯣꯏꯗ ꯊꯨꯡꯂꯔꯦ ꯌꯥꯝꯅ ꯆꯦꯛꯁꯤꯟꯅ ꯀꯣꯅꯨꯡ ꯃꯆꯥ ꯑꯃ ꯁꯥꯈ꯭ꯔꯦ ꯄꯤꯛꯇꯛꯅ ꯔꯥꯁꯤ ꯂꯩꯅ ꯃꯈꯜ ꯃꯊꯦꯜꯒꯤ ꯂꯩꯊꯦꯠ ꯂꯩꯇꯦꯡ ꯍꯥꯞꯂꯗꯨꯅ ꯁꯥꯕ ꯂꯣꯏꯔꯦ ꯅꯥꯄꯤ ꯃꯀꯥ ꯑꯃꯠꯇ ꯍꯧꯍꯟꯗꯅ ꯏꯪꯈꯣꯜ ꯑꯀꯣꯏꯕ ꯑꯗꯨ ꯄꯨꯝꯂꯪ ꯂꯪꯈ꯭ꯔꯦ ꯀꯛꯆꯤꯡ ꯀꯗꯥꯏꯗ ꯆꯠꯂꯤ ꯂꯤꯟ ꯀꯥꯡ ꯂꯣꯏꯅ ꯎꯕ ꯃꯈꯩ ꯅꯥꯟꯈ꯭ꯔꯦ ꯂꯣꯏꯁꯤꯜꯂꯛꯄꯗ ꯆꯦꯛꯄꯟꯅ ꯀꯣꯏꯅ ꯈꯥꯔꯝꯃꯤ ꯊꯣꯡꯒꯥꯜ ꯑꯆꯧꯕ ꯑꯃ ꯌꯥꯝꯅ ꯂꯤꯡꯅ ꯄꯥꯜꯂꯝꯃꯤ ꯌꯨꯝꯒꯤ ꯑꯀꯣꯏꯕꯗ ꯆꯦꯛꯄꯜꯒꯤ ꯃꯈꯣꯡꯗ ꯀꯣꯏꯅ ꯃꯤꯡꯁꯦꯜ ꯆꯟꯕꯤ ꯂꯩꯒꯤ ꯎꯄꯨꯅ ꯌꯨꯝꯕꯤ ꯌꯨꯡꯈ꯭ꯔꯦ ꯐꯧꯒꯩ ꯊꯝꯐꯝ ꯆꯥꯅꯅꯕ ꯃꯔꯨ ꯃꯔꯥꯡ ꯄꯩꯐꯝ ꯁꯤꯡꯒꯩ ꯂꯣꯏꯅ ꯑꯃꯠꯇ ꯋꯥꯠꯇꯅ ꯀꯣꯅꯨꯡꯗ ꯂꯩꯕ ꯑꯗꯨꯒ ꯆꯞ ꯃꯥꯟꯅꯅ ꯁꯦꯝꯈ꯭ꯔꯦ ꯑꯋꯥꯠꯄ ꯀꯔꯤ ꯂꯩꯔꯤꯕ ꯍꯥꯏꯗꯨꯅ ꯃꯅꯥꯏ ꯐꯝꯅꯥꯏꯕ ꯑꯃꯅ ꯑꯃꯨꯛ ꯀꯨꯞꯅ ꯌꯦꯡꯉꯤ ꯐꯧ ꯁꯤꯡ ꯌꯦꯟ ꯍꯋꯥꯏ ꯆꯦꯡꯋꯥꯏ ꯏꯁꯤꯡ ꯃꯥꯏꯁꯤꯡ ꯂꯣꯏꯅ ꯄꯩꯔꯦ ꯃꯐꯝ ꯆꯥꯅ ꯐꯣꯅꯣꯒꯤ ꯃꯃꯥ ꯃꯄꯥꯗꯨ ꯅꯤꯡꯊꯧ ꯃꯍꯥꯔꯥꯅꯤꯒꯨꯝ ꯅꯨꯡꯉꯥꯏꯅ ꯍꯤꯡꯕ ꯐꯪꯖꯔꯦ ꯑꯃꯨꯛꯇ ꯆꯥꯕ ꯐꯪꯗ꯭ꯔꯤꯕ ꯆꯥꯛ ꯍꯦꯟꯖꯥꯡ ꯐꯤꯖꯦꯠ ꯂꯩꯇꯦꯡ ꯉꯁꯤꯃꯛ ꯍꯧꯖꯤꯛꯃꯛ ꯄꯤꯔꯛꯄꯗ ꯑꯄꯦꯟꯕ ꯍꯥꯏꯕꯗꯨ ꯌꯧꯔꯝꯃꯤ ꯁꯨꯞꯅꯒꯤ ꯅꯨꯃꯤꯠ 8ꯅꯤꯒꯤ ꯃꯅꯨꯡꯗ ꯇꯧꯈ꯭ꯔꯤꯕ ꯊꯕꯛ ꯃꯌꯥꯝ ꯑꯗꯨ ꯃꯅꯥꯛ ꯅꯛꯅ ꯊꯪꯅꯅ ꯂꯩꯕ ꯃꯤꯅ ꯈꯪꯕꯗꯒꯤ ꯀꯅꯥꯅꯁꯨ ꯈꯪꯍꯧꯗꯦ ꯀꯔꯤꯅꯣ ꯐꯣꯅꯣꯁꯤ ꯍꯟꯗꯛꯇꯤ ꯁꯨꯡꯂꯥꯛ ꯂꯥꯛꯇꯦꯗ ꯐꯣꯅꯣꯒꯤ ꯌꯨꯝꯗꯨꯕꯨ ꯃꯁꯤꯒꯤ ꯌꯨꯝꯁꯤ ꯅꯠꯇ꯭ꯔꯥꯅꯦ ꯍꯦꯔꯥ ꯃꯥꯅꯤꯗ ꯍꯩꯃꯥ ꯀꯔꯤꯅꯣ ꯃꯁꯤꯗꯤ ꯃꯇꯥ ꯑꯃ ꯑꯣꯏꯅ ꯇꯧꯔꯦꯗꯅ ꯆꯦꯛꯄꯟꯅ ꯄꯨꯡꯀꯣꯏ ꯍꯦꯛ ꯀꯣꯏꯁꯤꯜꯂꯦ ꯏꯅꯤꯡꯊꯧꯒꯤ ꯀꯣꯅꯨꯡ ꯐꯨꯛꯇꯨꯅ ꯄꯨꯔꯛꯂꯒ ꯈꯤꯜꯂꯤꯕ ꯖꯥꯠꯂ ꯃꯁꯤꯕꯨ
ꯀꯔꯤꯅꯣ ꯂꯝꯕꯤꯒ ꯂꯝꯃꯥꯡꯅꯔꯕ ꯆꯥꯠꯂꯅꯤ ꯅꯠꯇ꯭ꯔꯒꯅ ꯂꯪꯐꯩꯗ ꯃꯇꯝ ꯀꯨꯏꯅ ꯆꯠꯂꯨꯔꯕꯅꯤꯅ ꯂꯝꯂꯩꯃꯅꯒ ꯎꯛꯅꯔꯕ ꯆꯥꯠꯂꯣ ꯑꯩꯁꯤꯕꯨ ꯃꯤꯠꯁꯤꯗ ꯅꯠꯇꯕ ꯉꯥꯛꯇ ꯎꯔꯤꯕ ꯑꯁꯤꯅ ꯐꯣꯅꯣ ꯑꯃꯨꯛꯇ ꯀꯧꯗꯨꯅ ꯌꯦꯡꯒꯦ ꯐꯣꯅꯣ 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 ꯂꯩꯕ꯭ꯔꯣ 이톤! 아이 시달라예 이톤! 통화도다 항비로 이톤 아둠! 이톤 핵다 짱비로! ꯊꯣꯡ ꯍꯦꯛ ꯍꯥꯡꯕꯒ ꯇꯧꯔꯝꯂꯤꯕ ꯌꯨꯝꯒꯤ ꯐꯤꯕꯝ ꯁꯨꯃꯥꯡ ꯁꯪꯒꯣꯏ ꯍꯧꯒꯩ ꯁꯤꯡꯒꯩ ꯃꯊꯪ ꯌꯦꯡꯂꯨꯕꯗ ꯂꯦꯞꯅ ꯇꯨꯊꯔꯛꯀꯗꯧꯔꯦ ꯄꯥꯈꯠꯄ ꯊꯨꯀꯠꯄꯒꯤ ꯋꯥ ꯅꯠꯇꯦ ꯀꯣꯟꯗꯨꯝ ꯑꯗꯨ ꯕꯨꯙꯤ ꯁꯨꯛꯇꯥ ꯇꯥꯈꯤꯗ꯭ꯔꯦ ꯉꯛꯄꯒꯤ ꯊꯥꯖꯗꯕꯒꯤ ꯋꯥꯟꯊꯔꯤꯕꯅꯤ 이톤! 그니노? 이톤 꼭 나오리브로? 아이마이마이마 아씨 그니노 또리시디 이톤자 ꯄꯔꯞ ꯆꯦꯟꯁꯤꯟꯗꯨꯅ ꯃꯥꯒꯤ ꯃꯇꯣꯟ ꯑꯗꯨꯕꯨ ꯀꯣꯟꯗꯨꯅ ꯅꯤꯡꯊꯤꯖꯈ꯭ꯔꯕ ꯃꯣꯜꯂꯕ ꯐꯝꯄꯥꯛ ꯑꯃꯗ ꯐꯝꯍꯜꯂꯤ ꯉꯥꯏꯍꯥꯛ ꯒ꯭ꯌꯥꯟ ꯃꯥꯡꯂꯨꯔꯒ ꯃꯃꯤꯠ ꯄꯥꯡꯂꯛꯏ ꯐꯣꯅꯣ ꯑꯩꯅ ꯅꯍꯥꯟ ꯂꯥꯛꯂꯝꯕ ꯑꯗꯨꯗ ꯅꯈꯣꯏꯒꯤ ꯌꯨꯝꯁꯤꯕꯨ ꯑꯁꯨꯝꯅ ꯇꯧꯕ꯭ꯔꯥꯅꯦ ꯀꯔꯤꯅꯣ ꯇꯧꯔꯝꯂꯤꯕ ꯃꯇꯧ ꯑꯁꯤꯗꯤ tawde iton iton su uri badudi ꯑꯗꯨꯒ ꯃꯁꯤꯅ ꯀꯩꯗꯧꯉꯩ ꯀꯗꯥꯏꯗꯒꯤ ꯀꯗꯣꯝꯗꯒꯤ ꯄꯥꯏꯔꯛꯂꯤꯕ ꯅꯠꯇꯦ ꯑꯍꯤꯡꯗꯒ ꯄꯥꯏꯔꯛꯂꯤꯕ꯭ꯔꯣ iton isado hairang tawre kuk ngawu sumali iton gise ai kanano ma hai ahawbagi mahi patram ta puro hai 푸노 하이마이 하이브도 시달라이자래 ꯐꯣꯅꯣ ꯃꯥꯅ ꯀꯅꯥ iton pakon haina bane iton na ingonda pakon hairaga aina tawridune mahaga seton aigi pakon haina bane ꯑꯣ ꯐꯣꯅꯣ ꯏꯕꯣ ꯅꯪ ꯅꯨꯡꯉꯥꯏꯅꯤ ꯅꯪ ꯌꯥꯝꯅ ꯅꯨꯡꯉꯥꯏꯔꯛꯈꯤꯅꯤ ꯐꯣꯅꯣ ꯅꯪꯒꯤ ꯄꯨꯟꯁꯤ ꯃꯍꯩ ꯌꯥꯜꯂꯦ ꯏꯇꯣꯟ ꯄꯦꯜꯂꯦ ꯄꯨꯡꯄꯦꯟ ꯄꯦꯜꯂꯦ ꯆꯝꯖꯕ ꯃꯤꯒꯤ ꯃꯥꯡꯗꯅꯕ ꯈꯟꯖꯕ ꯐꯠꯇꯕ ꯇꯧꯗꯕ ꯅꯪꯒꯤ ꯄꯨꯟꯁꯤ ꯀꯅꯥꯅꯁꯨ ꯐꯪꯕ ꯉꯝꯂꯔꯣꯏ ꯐꯣꯅꯣ 이톤 ꯆꯠꯂꯒꯦ ꯅꯪ ꯅꯣꯡꯃ ꯂꯥꯛꯎꯀꯣ 이톤 ꯅꯈꯣꯏꯗ ꯂꯥꯛꯂꯒ ꯀꯣꯛꯁꯦ ꯏꯉꯥꯎ ꯉꯥꯎꯕꯒꯨꯝ ꯀꯔꯤꯅꯣꯃ ꯏꯇꯧ ꯇꯧꯋꯦ 이톤 ꯆꯠꯂꯒꯦ ꯐꯣꯅꯣꯒꯤ ꯑꯣꯏꯔꯛꯂꯤꯕ ꯃꯇꯧ ꯌꯨꯝꯂꯩ ꯀꯩꯔꯩ ꯂꯩꯕꯥꯛꯀꯤ ꯅꯤꯡꯊꯧ ꯐꯥꯎꯕꯅ ꯂꯥꯛꯇꯨꯅ ꯑꯋꯥꯠ ꯑꯄꯥ ꯂꯝꯕꯤ ꯊꯣꯡ ꯀꯌꯥ ꯁꯦꯝꯖꯤꯟꯕꯇ ꯅꯠꯇꯅ ꯃꯌꯨꯝ ꯐꯥꯎꯕ ꯀꯣꯅꯨꯡ ꯑꯣꯟꯈ꯭ꯔꯕ ꯑꯗꯨꯗꯗꯤ ꯀꯣꯟꯗꯨꯝꯅ ꯀꯜꯂꯛꯄꯅ ꯂꯣꯏꯔꯦ ꯑꯩꯈꯣꯏ ꯃꯅꯤꯡꯗ ꯄꯥꯜꯂꯤꯕ ꯇꯣꯔꯕꯣꯠ ꯑꯁꯤꯕꯨ ꯃꯁꯤꯕꯨ ꯇꯁꯦꯡꯅ ꯁꯒꯣꯜ ꯃꯆꯥ ꯑꯣꯟꯕ ꯉꯝꯕꯖꯥꯠ ꯑꯩꯅ ꯑꯄꯪꯕ ꯑꯉꯥꯡꯅꯤ ꯄꯪꯍꯥꯏꯗ ꯍꯥꯏꯖꯤꯜꯂꯒ ꯂꯣꯏꯔꯦ ꯈꯜꯂꯗꯨꯅ ꯁꯒꯣꯜ ꯃꯔꯨꯝꯅꯤ ꯍꯥꯏꯈꯤꯕꯅꯤꯀꯣ ꯃꯁꯤꯕꯨ ꯅꯨꯃꯤꯠ 15ꯅꯤꯔꯣꯝ ꯀꯣꯜꯂꯕꯗꯤ ꯑꯣꯟꯕ ꯉꯝꯕ ꯂꯩꯔꯝꯕꯁꯨ ꯌꯥꯕꯖꯥꯠ ꯃꯩꯍꯧꯔꯣꯟꯗꯒꯤ ꯂꯩꯔꯛꯂꯕ ꯃꯤꯑꯣꯏꯁꯤꯡꯅ ꯍꯥꯟꯅ ꯈꯪꯂꯝꯗꯕꯁꯨ ꯃꯌꯥꯕ ꯖꯥꯠ ꯍꯧꯖꯤꯛꯇꯤ ꯈꯪꯂꯦ ꯇꯣꯔꯕꯣꯠ ꯑꯁꯦ ꯃꯁꯤꯕꯨ ꯂꯩꯍꯜꯂꯒ ꯅꯨꯃꯤꯠ 15ꯅꯤꯗꯒꯤ ꯇꯥꯗꯅ ꯆꯦꯠ ꯀꯣꯜꯂꯕꯗꯤ ꯑꯗꯨꯁꯨ ꯂꯩꯕꯥꯛꯇ ꯁꯨꯡꯊꯝ ꯊꯝꯗꯅ ꯁꯒꯣꯜ ꯃꯆꯥ ꯑꯣꯜꯂꯤ ꯍꯥꯏꯕꯁꯦ ꯑꯩꯁꯨ ꯊꯥꯖꯔꯦ ꯑꯩ ꯃꯅꯤꯡꯗ ꯊꯣꯛꯂꯒ ꯑꯃꯨꯛꯇ ꯌꯦꯡꯒꯦ ꯍꯥꯟꯅꯒꯨꯝ ꯇꯣꯔꯕꯣꯠ 2-3ꯗꯤ ꯄꯥꯜꯂꯤꯗꯅ ꯃꯁꯤꯗꯤ ꯌꯥꯝꯅ ꯄꯤꯛꯏꯗ ꯐꯔꯦ ꯄꯤꯛꯂꯁꯨꯅ ꯃꯁꯤꯕꯨ ꯍꯦꯛꯇ ꯆꯥꯎꯕ ꯉꯥꯏꯕ ꯍꯥꯏꯕꯗꯨꯅꯤ ꯑꯩ ꯁꯨꯡꯍꯦꯛ ꯍꯦꯛꯇꯣꯛꯂꯔꯣꯏ ꯏꯃꯥꯗꯁꯨ ꯃꯨꯟꯅ ꯁꯤꯟꯅꯔꯒꯦ ꯀꯅꯥꯃꯠꯇ ꯃꯅꯤꯡꯗ ꯆꯪꯍꯟꯒꯅꯨ ꯃꯤꯅ ꯇꯣꯔꯕꯣꯠ ꯄꯤꯌꯨ ꯍꯥꯏꯔꯕꯁꯨ ꯄꯤꯕ ꯌꯥꯗꯦ ꯑꯗꯨꯒ 이마는 우디 샤브스야 되잖아. 꼽으시나라게. 헤빌러. ꯄꯨꯝꯅꯃꯛꯁꯤꯡ ꯑꯁꯤ ꯃꯃꯥꯗ ꯇꯝꯂꯦ ꯃꯃꯥꯅꯗꯤ ꯀꯣꯟꯗꯨꯝꯅ ꯍꯥꯏꯔꯤꯕꯗꯨ ꯀꯔꯤꯁꯨ ꯈꯜꯂꯨꯗꯦ ꯑꯗꯨꯒ ꯀꯣꯟꯗꯨꯝꯗꯤ ꯅꯨꯡꯉꯥꯏꯔꯕ ꯔꯥꯒ ꯑꯃꯗ ꯁꯥꯒꯠꯇꯨꯅ ꯍꯔꯥꯎꯗꯨꯅ ꯍꯥꯏꯔꯤꯕꯅꯤ
Hojikti, Ponogi Mama Mapa, Nungaibana, come ting. Nahan Makaiwa Kiba Mayamado, Gauk. Tabak Shuba, Singchan Batokre. Ningtong Manay Mari Mga Taraktuna, Tabak Pumba, Loin at Tokre. Ponogi Matung Inaduna, Sagwal Sienba, Sajik Bijaba, Irujaba. Puna Maksing si Manay Ama Aniduna, Loin at Tokre. Ponodi, Manakta Pamlaga, Ying Bakaktamak, Oil. Ningtogi Machamana, Mapabung the Pangjaba Nungaiba Punsi Hibado, Oilam. Madu Ubada, Mi Amatana, Pono Kalaktaba, Mi Hogdaba Yaug. Mi Hantana Yangluba, Tawe Usitana, Wangang Kamjao Hulaba, Maya Gong. Ponogi Manakta Nakshinjaba Pangnaba, Mahai, what none. Hojikti, Hanagum Sago Yingni Haidana, hit the Changba Pangler. Checkpanna, Wang na Kak. Sana Tong Pali. Tauriba Matawada, Ponovening Tau Amagum, Bevar Tongnari. Onung Amagachap Manaba Maongda, Same Saraba, Ponogi Imum. Laptak na Yingjabanatana, Kana Amatana, Maning Tamna, Changba Kot Pangamdri. Mapi Marol, Imot Mona. Ponogi Yumda, Sagol Yingbalakwa, Hangoy Nare. Objecte, Lebak Asida, Punong ani sukre. Maming da ngay re. Ningtaw ni hay da bada mangay. Ningtaw amaga chap manal. Kana man hay ne. Ningtaw gi konong asi kungang asida honglak na ba taurang lay raman. Aman hay. Hare da. Kunadu umlang lang lagani. Maray bagpayda punogi mama mapad. Macha angaw ba amagi haktakta maray bag tambal sadke. Masasu ama kaktani. Amatang pokpada maru chang bahay badani. Piklingay da, mayang manadaba matawada kangdadana, ningti nungay na, hayna bikidabagi watani. Tammangamra punsibo. Punogi punsiya singumbo erakani, kanana hay bangamgani. Punobo kalak na bangaktani. Migi nungay ba uraga, lepam kangdaba. Kalak jawa kayagi marakta, puno na, Yamna nungsina kanjariba magi maton kondumsu yauribani masing namani kunnamagi laikai amagi mi phattaba mi kharadi adumakle migi mangnaba sinba migi mapot huranbagi hainabi masidi thaina digi chatnaraglabani nongmagi namitta phonoga magi sagol aduga chingyagi lamhangi ukhamagi makhada hiptuna pothare Hariba ukasi nungtigi Pono magi sagol aduga hek potaba mafam. Pono ngahak tumtaruri. Sagol su makong marimak sat tingthoktuna hipkre. Nahan makai tanja yengduna Pono gi sagol adubu mungadabagi taurang tawduna leraklaba mi mangana. Pakta changlaktuna sagol adubu taurina punnaba kanna hone. Sagol aduna haugatpa nangdringayda makong khudung adu thaurin yatsin na buhone. Sagol aduna hauna thong. Pono mikap khangthok thol. Khanglao. Laikai ai sagon phare hai. Mi ani sangdana Ponobu machin nenchillaga phi amana machilladu punchin. Aduga u aduda punchinna thamne. Makoi mga changdana sagol adubu hunnaba hone. Sagol aduna hundana chongbada khudungi pulliba adu umna nanthokre. Mangakta thauri thunaba honarak. Sagongi leijaba pangan phudokpa horak. Humangna chokhatna kawba horaklan. Koilei leidana thauri ne namhadana unnaba honari. Sagon hinjilai kawba suba. Mananga na panba yaw Mathabakta panba yaw makutta sayengda makwang mafam marang khangdana kawba yaba pakawda kawraklam China phanglabada haugatna chenma phawba ngamnaraklam haugatli tusilli laimaida onduna lainaram sagoladuna kumang wangna chongkhatna makhoi manga dubu ama amukaw loina padrak tare
Machin kaiba yaw, mamay tatpa yaw, makhong tikpa yaw. Ling lakpa amatta ngamdre. Sagona, punogi pulliba thawridu maya chiktuna lokthoi. Punoga sagolga yumda parap halaklam. Ahang chinyagi lamhangina mi khara leiraga ningthau manai amana punogi yumda pau pire. Iningthau Maharani Mazaibi Mahumna Kullashida Lelak Naba Sem Saure Kongmi Lanmi Kana Amate Yorogloy Mang the Manai Amanina Tung the Manai Amanina Togan Torokani Tau Lambi Sarak Taru Tanana Tam Nabagdamak Kuran Chinti Mihat Mipuni Watok Tok Tanaba Mangjong Nana Pau Chin Malagli Tau Punogi khungangda miyam hupna tare. Ningthauga Maharaniga Mazaibi maga linglakani hariba pawado. Mathang I paw sandokna khidana laibak adugi mi loina tanarame pawado. Ningthauna anirak subo oina punogi yumda satkani tabada asumna haina. Aikhoigi laibak ki ningthau asi sagonda ngawba ningthau nidana. Karisu leitaba sagol adugidamakta aduk yamba janja langli wasibu ningthau asi ngawra male hainabasu yauri. Ningthaugi chatnanabagidamak thaurang loire. Mazaibi ma amadi Maharani numit pabada ngaingamdre. Laibak pumba wa launakre. Ningthauna handak punogi yumda khongleng Kongmi lanmi sagol lanmi amata loinarak loi haire. Tan sadrabadi ningthaugi konong punogi yumda oikibusu yana leiri ngangnabagi loi banaide. Numit adu mera thagi purnima numitni. Ningthau Maharani Majaibim na chatkadaba numit aduda. Lambi sorok sit nankre. Mipung khuding leijaba phirol set chaduna magi thongana thoktuna leinakre. Sagol tongba paukchianba ani ohumna hangat handa thauduna ningthau khongleng lakani pau pirare. Phonogi yumda thabak tawriba manai singna sem saduna kari asoiba angamba yauri haiduna kopna yengsil. Oren iningthau Maharani Ras Kanyana Pamnaba, Tumnaba, Luk Hananaba, Mapam Singadabu, Loina, Siem Saba Loire. Punogi Mama Mapaso, Ningtong Pirakba, Ponongi Pizet Ado, Set Balore. Ponoso, Guget Kokton, Sana Lupa, Suna Lightingre. Ningtog the Ningtog the Mangai, Untong a Ching Lemkre. Punogi Yungi Akoibada, Manam Nungshiraba, Dub Tomei, Haylaina, Togal Togre. Mahok Saga Manadaba, Yam Chikna, Ihang, Tarak, Ningtau, Kungsa Lagli. Ningtina Lighting Lava Sagolgi, Dolai Matakadada, Maharani, Majaibima, Iningtau Ohumna Lag Ibado, Mipung Kudingna, Tarang, Uba Pangjari. Unong manung da nungay na layba punsida, amuk da udriba, labuk lamhang, jingdum macha. Pukri, pat, yeng bagi pian malaytre. Nong mata udriba ngaktani. Inaw ba drisya ngaktani makoy dadi. Ningthaugi sana thongdagi, punogi thonggal pawba, miyam singaduna, pareng leplamba, onthok na yeng bada pajakri. Ningthau na peli. Punogi thongal hek yorokpada punogi mama mapa anina khuduk kunduna khurumladuna taramna okchare. Thongal hek lansilakpada Maharani de sagol haibadu kadai da leibage haiduna koyeng yenglakle. Majaibi mana mamabu sagol tamna pusinduna paibaga nanbaga amuk taibal loikre. Maharani sagol adabu hek ubada tu chap yung.
ꯇꯣꯛꯈ꯭ꯔꯦꯗ ꯃꯇꯨꯁꯤꯅ ꯁꯤꯠ ꯁꯤꯠ ꯅꯥꯜꯂꯗꯅ ꯃꯇꯨꯡ ꯑꯁꯤꯗꯅ ꯑꯔꯪꯕ ꯀꯥꯔꯤꯕ ꯂꯥꯡꯂꯤꯕ ꯈꯨꯂꯥꯡ ꯑꯉꯛꯄ ꯁꯒꯣꯜꯅꯤꯗꯅ ꯁꯤꯗꯤ ꯎꯔꯨꯕ ꯃꯤꯄꯨꯝ ꯈꯨꯗꯤꯡꯃꯛ ꯁꯒꯣꯜ ꯑꯁꯤꯗ ꯃꯤꯇꯥꯗꯕ ꯌꯥꯎꯗ꯭ꯔꯕꯅꯤ ꯃꯍꯥꯔꯥꯅꯤꯁꯨ ꯑꯗꯨꯃꯉꯥꯏ ꯁꯒꯣꯜ ꯑꯗꯨ ꯍꯦꯛꯇ ꯄꯥꯝꯖꯕꯅ ꯍꯥꯏꯅꯤꯡꯉꯥꯏ ꯂꯩꯇꯅ ꯄꯥꯝꯈ꯭ꯔꯦ ꯃꯅꯥꯏꯁꯤꯡꯅ ꯂꯨꯛ ꯍꯥꯅꯕꯒꯤ ꯂꯦꯡꯁꯤꯟꯅꯕ ꯍꯥꯏꯅ ꯍꯪꯒꯠꯆꯔꯕꯁꯨ ꯃꯍꯥꯔꯥꯅꯤ ꯃꯖꯥꯏꯕꯤꯃꯗꯤ ꯆꯥꯛ ꯏꯁꯤꯡ ꯆꯥꯒꯅꯤ ꯀꯥꯎꯈ꯭ꯔꯦ ꯆꯥꯛ ꯏꯁꯤꯡ ꯆꯥꯔꯦ ꯃꯍꯥꯔꯥꯅꯤꯅ ꯐꯣꯅꯣꯒꯤ ꯃꯃꯥ ꯃꯄꯥꯒ ꯐꯝꯃꯤꯟꯅꯗꯨꯅ ꯋꯥꯔꯤ ꯋꯥꯇꯥꯏ ꯇꯧꯔꯝꯃꯤ ꯁꯒꯣꯜ ꯑꯁꯤꯒꯤ ꯃꯔꯨꯝꯅ ꯀꯗꯥꯏꯗꯒꯤ ꯐꯪꯕ ꯀꯅꯥꯅ ꯀꯣꯟꯕ ꯀꯔꯝꯅ ꯑꯣꯜꯂꯛꯄ ꯋꯥꯔꯤ ꯀꯌꯥ ꯈꯪꯅꯤꯡꯕ ꯃꯊꯪ ꯍꯪꯅꯔꯦ ꯃꯍꯥꯔꯥꯅꯤꯅ ꯐꯣꯅꯣꯕꯨ ꯃꯍꯥꯔꯥꯅꯤꯒꯤ ꯃꯅꯥꯛꯇ ꯆꯪꯂꯛꯅꯕ ꯈꯪꯍꯜꯂꯦ ꯐꯣꯅꯣ ꯃꯍꯥꯔꯥꯅꯤꯒꯤ ꯅꯥꯀꯟꯗ ꯐꯝꯃꯤ ꯐꯣꯅꯣ ꯋꯥꯔꯤ ꯁꯥꯁꯤ ꯑꯩꯅ ꯈꯪꯅꯤꯡꯂꯤꯕꯁꯤꯡꯁꯤ ꯑꯃꯠꯇ ꯈꯥꯛꯇꯅ ꯂꯤꯌꯨ ꯀꯔꯤ ꯇꯥꯛꯄꯤꯒꯗꯕ ꯃꯍꯥꯔꯥꯅꯤ ꯐꯣꯅꯣ ꯅꯪꯒꯤ ꯁꯒꯣꯜ ꯃꯔꯨꯝꯁꯤ ꯀꯗꯥꯏꯗꯒꯤ ꯄꯨꯔꯛꯄꯅꯣ ꯑꯩꯒꯤ ꯏꯇꯣꯟ ꯑꯃꯅ ꯄꯤꯕꯤꯔꯛꯄꯅꯤ ꯅꯪꯒꯤ ꯅꯇꯣꯟ ꯑꯗꯨꯒꯤ ꯃꯌꯨꯝꯅ ꯀꯗꯥꯏꯗ ꯃꯃꯤꯡꯅ ꯀꯔꯤ ꯀꯧꯏ ꯏꯃꯥ ꯃꯍꯥꯔꯥꯅꯤ ꯃꯗꯨꯃꯗꯤ ꯍꯥꯏꯗꯣꯛꯄ ꯌꯥꯗ꯭ꯔꯦ ꯀꯔꯤꯒꯤꯅꯣ ꯅꯪꯒꯤ ꯅꯇꯣꯟ ꯑꯗꯨꯒꯤ ꯃꯃꯤꯡ ꯂꯩꯐꯝ ꯍꯥꯏꯌꯨ ꯌꯥꯗ꯭ꯔꯤꯕꯗꯤ ꯅꯪꯁꯦ ꯑꯣꯏꯗꯕ ꯉꯥꯡꯗꯦ ꯍꯥꯏꯕꯁꯨ ꯍꯥꯟꯅ ꯇꯥꯔꯦ ꯑꯗꯨꯕꯨ ꯅꯪꯒꯤ ꯏꯇꯣꯟꯅ ꯍꯥꯏꯗꯣꯛꯄ ꯌꯥꯗꯦ ꯍꯥꯏꯕꯗꯨ ꯅꯪ ꯅꯣꯡꯃꯗꯤ ꯁꯣꯏꯗꯅ ꯍꯥꯏꯗꯣꯛꯄꯒꯤ ꯃꯇꯝ ꯂꯥꯛꯈꯤꯅꯤ ꯑꯩꯅ ꯑꯩꯒꯤ ꯏꯇꯣꯜ ꯑꯗꯨꯗ ꯏꯇꯣꯟ ꯍꯥꯏꯗꯣꯛꯀꯅꯨ ꯍꯥꯏꯕꯁꯦ ꯀꯅꯥꯃꯠꯇꯗ ꯁꯨꯛꯍꯥꯏ ꯍꯥꯏꯗꯣꯛꯑꯣꯏ ꯍꯥꯏꯈꯤ ꯑꯗꯨꯅꯅꯤ ꯅꯪꯅ ꯍꯥꯏꯗꯣꯛꯑꯣ ꯌꯥꯔꯔꯣꯏ ꯐꯔꯦ ꯃꯗꯨ ꯍꯥꯏꯗꯣꯛꯇ꯭ꯔꯕꯁꯨ ꯅꯪꯒꯤ ꯁꯒꯣꯜ ꯑꯁꯤ ꯅꯤꯡꯊꯧ ꯀꯣꯅꯨꯡꯗ ꯊꯝꯂꯁꯤ ꯅꯪꯁꯨ ꯀꯣꯅꯨꯡꯗ ꯂꯩꯔꯨꯔꯁꯤ ꯅꯪꯒꯤ ꯁꯥꯒꯩ ꯅꯥꯇꯩ ꯂꯣꯏꯅ ꯑꯋꯥꯠꯄ ꯂꯩꯍꯜꯂꯣꯏ ꯃꯇꯝ ꯈꯔꯒꯤꯅꯤ ꯅꯪꯁꯨ ꯅꯪꯒꯤ ꯁꯒꯣꯜꯁꯨ ꯀꯥꯏꯅꯍꯜꯂꯣꯏ ꯌꯥꯔꯦꯗꯅ ꯍꯥ ꯌꯥꯏꯗ ꯅꯠꯇ꯭ꯔꯅꯦ ꯐꯣꯅꯣ ꯉꯥꯏꯍꯥꯛ ꯇꯨꯃꯤꯟꯅ ꯂꯩ ꯀꯔꯤꯁꯨ ꯈꯨꯝꯗꯦ ꯅꯤꯡꯊꯧꯅ ꯇꯧꯔꯛꯂꯤꯕ ꯃꯌꯥꯝ ꯑꯗꯨ ꯈꯜꯂꯨꯔꯒ ꯅꯍꯥꯟ ꯃꯈꯩ ꯌꯥꯔꯣꯏ ꯍꯥꯏꯅ ꯂꯥꯏꯅ ꯄꯥꯎꯈꯨꯝꯂꯝꯕ ꯑꯗꯨ ꯉꯁꯤꯗꯤ ꯐꯣꯅꯣ ꯏꯔꯥꯏ ꯂꯥꯏꯅ ꯌꯥꯗꯦ ꯍꯥꯏꯕ ꯈꯨꯝꯕ ꯉꯝꯗꯦ ꯃꯇꯝ ꯈꯔ ꯂꯩꯕꯤꯕꯗꯤ ꯌꯥꯅꯤꯗ ꯌꯥꯏ ꯀꯩꯅꯣ ꯑꯩꯈꯣꯏꯅ ꯅꯪꯒꯤ ꯌꯨꯝꯗ ꯂꯥꯛꯇꯨꯅ ꯁꯒꯣꯜ ꯑꯁꯤ ꯌꯦꯡꯂꯔꯤꯕꯁꯦ ꯑꯅꯤ ꯑꯍꯨꯝꯂꯛꯇꯤ ꯁꯨꯔꯦ ꯍꯧꯖꯤꯛꯃꯛ ꯅꯠꯇꯦꯗ ꯅꯪꯅ ꯂꯥꯛꯅꯤꯡꯕ ꯅꯨꯃꯤꯠ ꯑꯃꯗ ꯍꯦꯛꯇ ꯂꯥꯛꯄ ꯌꯥꯏ ꯅꯪꯅ ꯂꯥꯛꯀꯗꯕ ꯅꯨꯃꯤꯠꯇꯨꯗ ꯍꯥꯏꯔꯛꯑꯣ ꯅꯨꯃꯤꯠꯇꯨꯗ ꯅꯪꯒꯤ ꯃꯇꯨꯡ ꯏꯟꯅꯕ ꯉꯥꯛꯄꯤ ꯁꯦꯟꯕꯤꯅꯕ ꯃꯤ ꯊꯥꯔꯛꯀꯅꯤ ꯃꯁꯛꯅꯦ ꯃꯇꯧꯅꯦ ꯉꯥꯡꯊꯣꯔꯛꯄ ꯋꯥꯍꯩ ꯋꯥꯇꯥꯅꯦ ꯏꯟꯈꯠꯂꯛꯄꯒꯤ ꯇꯅꯧꯔꯕꯤ ꯃꯥꯏꯊꯣꯡ ꯃꯤꯠꯌꯦꯡ ꯁꯨꯝꯍꯠꯄꯒꯤ ꯃꯇꯧ ꯂꯥꯏꯔꯤꯛꯅ ꯊꯜꯂꯕꯤ ꯂꯩꯅꯝꯅ ꯁꯥꯠꯂꯕꯤ ꯁꯛꯀꯥꯏꯔꯛꯄꯗ ꯉꯥꯏꯔꯤꯕꯤ ꯂꯩꯔꯥꯡ ꯒꯨꯂꯥꯞ ꯀꯨꯝꯕꯤ ꯔꯥꯁꯀꯅꯤꯌꯥꯒꯤ ꯃꯥꯏꯊꯣꯡ ꯑꯄꯥꯝꯕ ꯃꯤꯍꯧꯕ ꯀꯜꯂꯛꯄꯒꯤ ꯋꯥꯈꯜ ꯃꯆꯦꯠ ꯑꯃꯠꯇ ꯌꯥꯎꯗ꯭ꯔꯕ ꯐꯣꯅꯣ ꯑꯣꯏꯕꯒꯤ ꯇꯧꯕꯅꯤ ꯑꯇꯣꯞꯄ ꯄꯥꯈꯪ ꯐꯥꯔꯛꯄ ꯀꯅꯥꯒꯨꯝꯕ ꯑꯃ ꯑꯣꯏꯔꯝꯂꯕꯗꯤ ꯃꯖꯥꯏꯕꯤ ꯑꯃꯗꯨ ꯍꯦꯛ ꯎꯕꯗ ꯄꯪꯊꯔꯒꯗꯕꯅꯤ ꯃꯗꯨꯗ ꯅꯠꯇꯦ ꯐꯣꯅꯣꯒꯤꯁꯤꯗꯤ ꯏꯅꯛ ꯅꯛꯅ ꯃꯅꯥꯛꯇ ꯀꯦꯊꯥ ꯅꯣꯛꯊꯔꯗꯨꯅ ꯃꯃꯤꯠ ꯑꯗꯨꯅ ꯅꯨꯡꯁꯤꯅ ꯌꯦꯡꯂꯒ ꯍꯥꯏꯔꯛꯄ ꯑꯗꯨꯗꯅꯤ ꯆꯝꯖꯈ꯭ꯔꯕ ꯏꯟꯈꯠꯂꯛꯄꯒꯤ ꯃꯊꯣꯠ ꯀꯥꯔꯛꯄꯒꯤ ꯋꯥꯈꯟꯗ ꯈꯪꯍꯧꯗꯦ ꯐꯣꯅꯣꯒꯤ ꯊꯃꯣꯏ ꯃꯔꯣꯜ ꯊꯣꯛꯄ ꯉꯝꯈꯤꯗ꯭ꯔꯦ ꯐꯣꯅꯣ ꯐꯅ ꯀꯨꯏꯅ ꯃꯔꯣꯜ ꯊꯣꯛꯇ꯭ꯔꯕ ꯑꯃꯒꯨꯝ ꯅꯣꯟꯊꯗꯨꯅ ꯎꯪꯗꯨꯅ ꯂꯩꯔꯝꯃꯤ ꯃꯇꯧ ꯑꯗꯨꯗ ꯃꯖꯥꯏꯕꯤ ꯑꯗꯨꯅ ꯑꯃꯨꯛꯀꯁꯨ ꯅꯍꯥꯟꯃꯨꯛꯇꯤ ꯑꯁꯨꯝꯅ ꯇꯧꯗꯕꯗꯥꯏꯅꯦ ꯉꯁꯤꯒꯤꯗꯤ ꯋꯥ ꯉꯥꯡꯗꯕ ꯅꯨꯃꯤꯠ ꯊꯣꯛꯂꯕ ꯖꯥꯠꯂꯥ ꯀꯔꯤ ꯈꯜꯂꯤꯅꯣ ꯑꯩꯉꯣꯟꯗ ꯑꯃꯨꯛꯇ ꯌꯦꯡꯂꯛꯎꯅꯦ ꯀꯔꯤꯒꯤꯅꯣ ꯇꯨꯃꯤꯟꯅ ꯂꯩꯔꯤꯕꯕꯣ ꯌꯦꯡꯗꯤ ꯌꯦꯡꯂꯛꯏꯗꯅ ꯑꯩꯁꯤꯕꯨ ꯃꯁꯛ ꯑꯃꯨꯛꯇ ꯎꯗ꯭ꯔꯤꯕ꯭ꯔꯥꯅꯦ ꯑꯩꯗꯤ ꯅꯪꯕꯨ ꯎꯈ꯭ꯔꯦ ꯊꯣꯠꯅ ꯃꯦꯡꯅ ꯉꯥꯡꯊꯣꯔꯛꯄ ꯋꯥꯍꯩ ꯑꯗꯨꯗ ꯐꯣꯅꯣꯒꯤ ꯍꯛꯆꯥꯡ ꯄꯨꯝꯕ ꯏꯊꯛ ꯏꯄꯣꯝꯅ ꯌꯩꯕꯒꯨꯝ ꯑꯅꯤꯛꯄ ꯐꯥꯎꯔꯛꯈꯤ ꯃꯖꯥꯏꯕꯤ ꯑꯃꯅ ꯑꯃꯨꯛꯇ ꯌꯦꯡꯂꯛꯎꯅꯦ ꯍꯥꯏꯕꯗꯨꯅꯔ ꯀꯔꯤꯅꯣ ꯐꯣꯅꯣ ꯃꯤꯠꯐꯝ ꯍꯣꯡꯕ ꯉꯝꯗ꯭ꯔꯤꯕ꯭ꯔꯥ ꯈꯪꯗꯦ ꯐꯣꯅꯣ ꯑꯗꯨ ꯔꯥꯁꯀꯅꯤꯌꯥ ꯑꯗꯨꯒꯤ ꯃꯥꯏꯊꯣꯡ ꯑꯗꯨꯗ ꯃꯃꯤꯠ ꯀꯨꯞꯇꯅ
yengduna laikre. Raskanya su pono ngawhallagi matagum araybi thadana nuksiba saklongi asengba maithong uthoktuna ketha nokthana misna thambal anidana pono de yengje. Masagi ningthijana awat apa laitana phajaduna leiraba maithong aduda Raskanya masagi oiba haisingba nupi oibigi sumat hanba saklonda sayolakpa adudi unthokna pukning hukre. Hat patupagi wakhal minung silaytabagi thongna sahing chabagi lichat. Thotna nobe sorarengi jagoi sabigum ningthijabi amagi mamangda pumte tetha khibagum. Majaibi magi mijeng nayeng yenglakpada amitrana thallaba ichen amana phonogi thamoi pukning wakhal loina sumkre. Taibang panda phajaba ningthijaba uraga pukning mana nungondrabadi angawbamak natrabasu ngawbaga chap manare hainaribani. Hairang metpagi haisabagi drisya uraga tin chumdraba mahak adu sigadaba kuidre hainaribani. Phonosu inkhalakpada ngariba pakhang wai pharakpada ngairi. Inkhalakpagi mapung maray pharakpada ngairibi afaba lehaugda chaurokpi Raskanyagi kalak nafam oirabi maithong mityeng sakphamda phono machin panglaba taga chap manakre. Ay lakinoma Kaidongai no haina hanglaroi. Lakningba numito nahaki apangbani. Lakhaningba aigi makhaponde. Lakani haibanina nongmadi soidana nahak konongda laklani. yamna kuina leibidi yaroi. Numit tareni khaktari oina laki. Majaibi magi ining thogi Maharani gi thogon tongnaba. Yare ko. Nahaki awat apa ningba thungdaba pumba. Pabongna leiringaida hayaurasi. Awat ba amatta leheloisi. Nangi sagolka ima pabong amasung nahaka nungaina lenbado aina khwaidagi pamjaba oirani. Asumna phonoga Raskanyaga wari watai sanabado ningthau Maharani amade phonogi mama mapana yengsinada usinada tawduna le. Pukningdadi makhoi loina nungaiba pokchari. Babong, aikoy ngasidi konongda lengnaba tawrasi. Karigina aigi ichanupi Raskanya asi phonogi sagol asibu kaya ipampambagi mao matau itawtawtre. Ngarang phonoga wari ingna sanakhiba aduna kari waribu oiriba chan natragana phonogi wahaida athiba yarokladuna ichanupi asibu sawba waruwa yaroklaba chan. Maharani nasanupi ase kuina leisi hairakadaba maluraba adugadi ngasi salasi hairakliba ase amukta hangwadana nangba. Mama Maharani so machanupigi manakta laktuna pukninggi marol hanglare. Bima, kaidauria, nangna konungda hatu muk hansi hairibadi. Ima, mathangda amuk laklasi. Handakidi chalasi. Pao si mapani thogi manakta lakladuna amuk tamlare. Kari sukumlaktida, masangamda boirambasu yayi. Phare adudi Maharani aikoi sunga simak lengnaba tawrasi. Ningthau Maharani majaibi maga kunungda amuk hankre. Phonogi mama mapasu haifam khangde. Ibungo, karigino ining thongna hatu hantribasi. Nangna Raskanyada kari hairure. Nangi hainabi ngang saktana tawraga thabat kakpidu tawruribaro. Tate sagol yengba lakanuga hairurabraiba. Ima, kari suhaidida. Ichamchamba wari ngaktani. Ayu sagol pudana kunungda nongmal au haibaduda aishu nongmal laki haikibadana ima. Oh, adoirabadi phai. Ningthaugi masanupi Raskanya sahunba yadi.
이닝ꯊꯧꯅ ꯑꯩꯈꯣꯏꯒꯤꯗꯃꯛꯇ ꯇꯧꯔꯤ ꯃꯌꯥꯝꯁꯦ ꯎꯔꯦꯗꯅ. ꯑꯩꯁꯨ ꯈꯪꯉꯤꯗ ꯏꯃꯥ. ꯁꯒꯣꯜꯗꯪꯗꯤ ꯄꯤꯕ ꯌꯥꯗꯦ ꯍꯥꯏꯕꯇꯅꯤ ꯏꯃꯥ. ꯃꯈꯣꯏꯒꯤ ꯑꯄꯥꯝꯕ ꯑꯅꯤꯡꯕꯇꯩꯗꯤ ꯑꯩꯅ ꯂꯣꯏꯅ ꯊꯨꯡꯍꯟꯒꯅꯤ. ꯑꯗꯨꯒ ꯁꯒꯣꯜꯗꯤ ꯑꯩ ꯈꯛꯇꯒꯤꯅꯤ ꯏꯃꯥ. ꯅꯤꯡꯊꯧ ꯀꯣꯅꯨꯡꯗ ꯄꯥꯎ ꯇꯥꯅꯕ ꯍꯧꯔꯦ. ꯐꯣꯅꯣ ꯃꯥꯒꯤ ꯁꯒꯣꯜꯒ ꯂꯣꯏꯅꯗꯨꯅ ꯃꯇꯝ ꯈꯔꯒꯤ ꯃꯅꯨꯡꯗ ꯁꯣꯏꯗꯅ ꯂꯥꯛꯂꯅꯤ. ꯀꯣꯅꯨꯡꯗ ꯅꯨꯃꯤꯠ ꯈꯔ ꯂꯩꯔꯗꯧꯔꯤ. ꯅꯤꯡꯊꯧꯅ ꯃꯅꯥꯏ ꯃꯁꯤꯟ ꯀꯌꯥꯗ ꯍꯔꯥꯎꯅ ꯄꯥꯎ ꯇꯝꯃꯤ. ꯍꯧꯖꯤꯛꯇꯒꯤ ꯍꯧꯅ ꯐꯣꯅꯣꯅ ꯂꯥꯛꯂꯒ ꯂꯩꯅꯕ ꯀꯥ ꯇꯨꯝꯐꯝ ꯆꯥꯐꯝ ꯃꯅꯤꯡ ꯆꯪꯕꯒꯤ ꯃꯄꯥꯟ ꯊꯣꯛꯄꯒꯤ ꯇꯣꯉꯥꯟꯅ ꯏꯅꯧ ꯅꯧꯅ ꯁꯦꯝ ꯁꯥꯕ ꯍꯧꯈ꯭ꯔꯦ. ꯂꯩꯕꯥꯛ ꯄꯨꯡꯖꯥꯎ ꯊꯤꯟꯈ꯭ꯔꯦ. ꯐꯣꯅꯣ ꯅꯤꯡꯊꯧ ꯀꯣꯅꯨꯡꯗ ꯃꯥꯒꯤ ꯁꯒꯣꯜꯒ ꯂꯣꯏꯅꯅ ꯂꯥꯛꯀꯅꯤ ꯍꯥꯏꯅ. ꯐꯣꯅꯣꯒꯤ ꯈꯨꯡꯒꯪꯗꯁꯨ ꯂꯣꯏꯅ ꯄꯥꯎ ꯑꯁꯤ ꯇꯥꯟꯅꯔꯝꯃꯤ. ꯃꯍꯥꯛꯀꯤ ꯃꯇꯣꯟ ꯀꯣꯟꯗꯨꯝ ꯑꯗꯨꯁꯨ ꯐꯣꯅꯣ ꯁꯣꯏꯗꯅ ꯁꯒꯣꯜ ꯑꯗꯨꯒ ꯀꯣꯅꯨꯡꯗꯒꯤ ꯍꯜꯂꯛꯂꯔꯣꯏ. ꯑꯗꯨꯅ ꯌꯥꯝꯅ ꯀꯜꯂꯛꯄ ꯈꯃꯟ ꯆꯥꯎꯕ ꯃꯕꯨꯛ ꯐꯠꯇꯕꯒꯤ ꯋꯥꯈꯜ ꯑꯃꯅ ꯇꯨꯝꯕ ꯆꯥꯕ ꯈꯪꯗ꯭ꯔꯦ. ꯐꯣꯅꯣꯗꯅ ꯅꯨꯡꯁꯤꯖꯕꯅꯤ, ꯊꯥꯖꯔꯨꯕꯅꯤ. ꯀꯣꯟꯗꯨꯝ ꯍꯥꯏꯕ ꯅꯨꯄꯥ ꯑꯗꯨꯗꯤ ꯊꯕꯛ ꯁꯨꯅꯤꯡꯗꯕ, ꯊꯧꯗꯥꯕ, ꯃꯤꯉꯣꯟꯗ ꯐꯩꯔꯦꯡ ꯇꯨꯔꯦꯡ ꯍꯥꯏꯖꯟꯕ, ꯃꯔꯩ ꯃꯔꯥ ꯍꯩꯕ ꯃꯤꯁꯛꯅꯤ. ꯂꯥꯡꯐꯩ ꯆꯠꯂꯕꯁꯨ ꯊꯕꯛ ꯁꯨꯛꯁꯨ ꯁꯨꯗꯅ ꯂꯩꯊꯣꯛꯄꯅ ꯑꯌꯥꯝꯕꯅꯤ. ꯁꯦꯜ ꯐꯪꯂꯛꯄꯗꯅ ꯃꯥꯅ ꯍꯦꯟꯅ ꯐꯪꯅꯤꯡꯕ ꯃꯤꯇꯥ ꯑꯃꯅꯤ. ꯐꯣꯅꯣꯒꯤ ꯄꯨꯟꯁꯤꯕꯨ ꯀꯜꯂꯛꯄ ꯃꯤꯍꯧꯕꯒꯤ ꯋꯥꯈꯜꯅ ꯑꯐ ꯐꯠꯇ ꯑꯃꯠꯇ ꯈꯪꯂꯛꯇ꯭ꯔꯦ. ꯐꯣꯅꯣꯕꯨ ꯃꯣꯏꯊꯦꯝ ꯇꯧꯔꯒ ꯁꯒꯣꯜ ꯑꯗꯨꯕꯨ ꯃꯨꯜꯂꯒ ꯂꯥꯞꯅ ꯄꯨꯈ꯭ꯔꯒꯦ ꯈꯜꯂꯛꯂꯝꯃꯤ. ꯐꯣꯅꯣꯗꯤ ꯃꯥꯅ ꯍꯥꯏꯔꯤꯉꯩ ꯌꯥꯕꯅꯤ. ꯊꯥꯖꯕꯁꯨ ꯍꯦꯛꯇ ꯊꯥꯖꯕꯅꯤ. ꯎꯄꯥꯏ ꯑꯃ ꯌꯦꯡꯂꯒ ꯐꯣꯅꯣꯕꯨ ꯑꯣꯏꯗ ꯄꯥꯗ ꯈꯔ ꯍꯥꯏꯖꯤꯜꯂꯒ ꯁꯒꯣꯜ ꯑꯗꯨꯒꯤ ꯃꯄꯨ ꯃꯍꯥꯛꯅ ꯑꯣꯏꯔꯒꯦ ꯈꯟꯈ꯭ꯔꯦ. ꯃꯗꯨ ꯑꯣꯏꯔꯕꯗꯤ ꯅꯤꯡꯊꯧꯅ ꯐꯣꯅꯣꯗ ꯊꯧꯖꯥꯜꯂꯤꯕ ꯇꯧꯔꯤꯕ ꯃꯌꯥꯝ ꯑꯗꯨ ꯃꯥꯁꯨ ꯐꯪꯂꯅꯤ ꯃꯁꯤꯅꯤ ꯈꯜꯂꯤꯕ. ꯃꯍꯧꯁꯥꯒꯨꯝ ꯐꯣꯅꯣ ꯃꯅꯤꯡ ꯇꯝꯅ ꯂꯩꯀꯥꯏꯗ ꯆꯠꯄ ꯐꯪꯗ꯭ꯔꯦ. ꯐꯤꯖꯦꯠ ꯂꯩꯇꯦꯡ ꯀꯦꯕ ꯃꯧꯕ, ꯊꯕꯛ ꯆꯠꯄꯒꯤ, ꯄꯣꯊꯥꯕꯒꯤ, ꯁꯒꯣꯜꯒ ꯆꯤꯡꯌꯥꯗ ꯆꯠꯄꯒꯤ, ꯃꯅꯥꯏꯁꯤꯡꯅ ꯈꯨꯔꯛ ꯈꯥꯡꯗꯅ ꯅꯣꯡꯃꯒꯤ ꯅꯤꯌꯝ ꯀꯥꯏꯗꯅ ꯇꯧꯔꯕꯅꯤꯅ ꯃꯥꯒꯤ ꯃꯇꯣꯟ ꯑꯗꯨꯒꯤ ꯌꯨꯝꯗ ꯆꯠꯅꯕꯒꯤ ꯃꯇꯝ ꯁꯨꯛꯐꯪ ꯐꯪꯗ꯭ꯔꯦ. ꯃꯥꯒꯤ ꯃꯇꯣꯟ ꯑꯗꯨꯅ ꯅꯣꯡꯃ ꯂꯥꯛꯂꯒ ꯃꯅꯥꯏ ꯑꯃꯗ ꯍꯥꯏꯔꯝꯃꯤ. ꯑꯋꯥꯡꯒꯤ ꯃꯇꯣꯟ ꯑꯗꯨꯅ ꯐꯣꯅꯣꯕꯨ ꯑꯃꯨꯛꯇ ꯂꯥꯛꯇꯕ ꯌꯥꯗꯦ ꯍꯥꯏꯔꯝꯃꯤ. ꯃꯅꯥꯏ ꯑꯗꯨꯅ ꯑꯃꯨꯛ ꯐꯣꯅꯣꯗ ꯇꯝꯃꯤ. ꯃꯥꯒꯤ ꯃꯇꯣꯟ ꯍꯥꯏꯕꯅꯤ ꯍꯥꯏꯗꯨꯅ ꯐꯣꯅꯣ ꯍꯔꯥꯎꯅ ꯃꯇꯣꯟ ꯑꯗꯨꯒꯤ ꯌꯨꯝꯗ ꯂꯥꯛꯆꯔꯝꯃꯤ. ꯏꯇꯣꯟ, ꯀꯔꯤ ꯇꯧꯁꯤꯒꯦ? ꯏꯇꯣꯟꯒꯤ ꯃꯅꯤꯡꯗ ꯅꯥꯄꯤ ꯑꯃꯨꯛ ꯁꯣꯡꯂꯕ꯭ꯔꯥ ꯏꯇꯣꯟ? ꯊꯕꯛ ꯁꯨꯅꯕꯗꯤ ꯃꯤ ꯃꯌꯥꯝ ꯂꯩꯔꯦ ꯏꯇꯣꯟ. ꯑꯩꯅ ꯁꯨꯍꯟꯒꯦ ꯑꯗꯨꯕꯨꯗꯤ. ꯇꯧꯒꯗꯕ ꯑꯇꯩ ꯂꯩꯔꯕꯁꯨ ꯅꯤꯡꯊꯧ ꯃꯅꯥꯏꯗ ꯍꯥꯏꯔꯒ ꯂꯣꯏꯅ ꯇꯧꯍꯟꯒꯦ ꯏꯇꯣꯟ. ꯏꯇꯣꯟꯗꯤ ꯑꯩꯅ ꯌꯥꯝꯅ ꯅꯨꯡꯁꯤ. ꯏꯇꯣꯟꯅ ꯄꯤꯔꯛꯄꯅꯤ ꯁꯒꯣꯜ ꯃꯔꯨꯝꯗꯨꯁꯨ. ꯑꯩꯅ ꯃꯤꯉꯣꯟꯗ ꯀꯅꯥꯗꯁꯨ ꯍꯥꯏꯗꯣꯛꯇꯦ ꯏꯇꯣꯟ. ꯅꯤꯡꯊꯧꯅꯁꯨ ꯑꯪꯍꯪꯗ ꯍꯪꯉꯤꯅꯤ ꯏꯇꯣꯟ. ꯑꯩꯅ ꯁꯨꯡꯍꯥꯏ ꯍꯥꯏꯗꯣꯛꯇꯕ ꯏꯇꯣꯟ. ꯏꯇꯣꯟꯅꯁꯨ ꯍꯥꯏꯗꯣꯛꯀꯅꯨ ꯍꯥꯏꯗꯅ. ꯐꯣꯅꯣꯅ ꯉꯥꯡꯂꯤꯕ ꯃꯌꯥꯝ ꯑꯗꯨ ꯇꯥꯔꯒ ꯀꯣꯟꯗꯨꯝ ꯑꯃꯨꯛꯀ ꯍꯦꯟꯅ ꯀꯜꯂꯛꯆꯈ꯭ꯔꯦ. ꯅꯤꯡꯊꯧ ꯃꯅꯥꯏꯁꯤꯡꯗ ꯍꯥꯏꯔꯒ ꯂꯣꯏꯅ ꯇꯧꯍꯟꯒꯦ ꯍꯥꯏꯕ ꯋꯥꯍꯩ ꯑꯗꯨꯗ ꯈꯪꯍꯦꯟ ꯍꯦꯜꯂꯛꯏ ꯀꯂꯛ ꯆꯥꯎ. ꯐꯣꯅꯣ, ꯏꯇꯣꯟꯅ ꯅꯪꯕꯨ ꯌꯥꯝꯅ ꯅꯨꯡꯁꯤ. 이톤, ꯑꯩꯅꯁꯨ 이톤ꯕꯨ ꯌꯥꯝꯅ ꯅꯨꯡꯁꯤꯗ. 이톤ꯅ ꯍꯥꯏꯕ ꯑꯩꯗꯤ ꯂꯣꯏꯅ ꯏꯟꯒꯅꯤ. ꯅꯪꯒꯤ ꯁꯒꯣꯜ ꯃꯔꯨꯝ ꯑꯩꯅ ꯄꯤꯕꯅꯤ. ꯑꯩꯈꯣꯏꯗ ꯄꯥꯟꯕꯅꯤ. ꯃꯥꯅꯦ, 이톤ꯅ ꯄꯤꯕꯅꯦ. ꯑꯩꯅ ꯑꯄꯥꯝꯕ ꯈꯜꯂꯝꯕꯅꯤ 이톤. 이톤ꯅ ꯍꯔꯥꯎꯅ ꯄꯤꯕꯤꯈꯤꯕ ꯃꯔꯝꯅꯦ. ꯅꯪꯒꯤ ꯁꯒꯣꯜꯁꯦ ꯑꯩꯅ ꯂꯧꯕ ꯇꯥꯔꯦ. ꯅꯪꯒꯤ ꯁꯒꯣꯜ ꯃꯔꯨꯝ ꯑꯃ ꯑꯃꯨꯛ ꯑꯩꯅ ꯄꯤꯔꯅꯤ. 이톤, ꯀꯔꯤꯒꯤꯅꯣ? 이톤ꯅ ꯅꯨꯡꯁꯤꯅ ꯄꯤꯕꯤꯈꯤꯕꯅꯤ. ꯑꯩꯁꯨ 이톤ꯅ ꯍꯥꯏꯕ ꯈꯨꯗꯤꯡ ꯂꯣꯏꯅ ꯇꯧꯖꯕꯅꯤ. 이톤, ꯁꯒꯣꯜꯁꯤꯗꯤ ꯂꯧꯒꯦ ꯍꯥꯏꯕꯤꯔꯅꯨ. ꯑꯦ, ꯑꯉꯥꯡꯅ ꯋꯥ ꯉꯥꯡꯕꯗ ꯌꯥꯝꯅ ꯍꯩꯁꯤꯡꯉꯤ. ꯁꯒꯣꯜꯁꯦ ꯅꯪꯒꯤ ꯅꯠꯇꯦ, ꯑꯩꯒꯤꯅꯤ. ꯑꯩꯅ ꯅꯪꯉꯣꯟꯗ ꯁꯒꯣꯜ ꯃꯔꯨꯝ ꯑꯗꯨ ꯄꯤꯔꯝꯗ꯭ꯔꯕꯗꯤ ꯅꯪꯒꯤ ꯁꯒꯣꯜ ꯀꯗꯥꯏꯗꯒꯤ? ꯀꯗꯥꯏꯗꯒꯤ ꯐꯪꯒꯗꯧꯔꯤꯒꯦ? ꯅꯨꯃꯤꯠ 4-5ꯅꯤꯁꯦ ꯅꯪꯒꯤꯗ ꯊꯝ. ꯑꯗꯨꯒ ꯅꯪꯅ ꯁꯒꯣꯜ ꯑꯗꯣ ꯑꯩꯈꯣꯏꯗ ꯊꯤꯜꯂꯣ. ꯈꯪꯂꯕ꯭ꯔꯥ? 이톤, 이톤 사오리브라. 이톤디 얌나 파바미니. 이톤, 아이리 사골시 야옥자부디 라이브 ngам가다바 만디. 이헤, 넌뭐 볼락바닥이 사골나 볼락브라. 거이들, 아이는 너와는 마룸마드보 비키. 앙앙 놈마 카단 와야암나 쿰락카나. 잘로,
Numit marini mangani leiraga. Tilakadaban. Soidanamag aiginak. Pono, mamitta mapi chadum sintaraga wakal thoktaba makai pumangnana mayumda hale. Thongal yoramdaida mapi singadu taithoktuna sapham amatta kaidana changlai. Wakal khanbada pono chaba thakpa tumma yadre. Ponogi maithongda harauba udre. Nungaiba pukning makala amagi punsi amatta yaudre. Raskanada pikiba soidana lakani haibagi thajabado magi matoni mafam khangdana pirakpa akan masaphuduna pono mapan thoktana manungda omduna leiba asokpa amagi chaina phangmagumle midagi hena singlaba sagon ponogi ahong maithong adu ubada mana loina khang ponogi imak maksinba saktam adu yengbada magi sagol atangbi do sajik chaw kholu amatta yakidre manai singna tami sagol si hanagum sajik ningthijana chaw yadre haidana masa ngamdabra khangdi haidana toina tamle phono di khange magi nungai tabado magi sagol de loina mami tare haiba khara leiraga unung da chakki khalambado magi maton aduna nganglak liba wahai khonpham madada pukning laita phang khangde Somdana, Hanak Quire. Karigino Ponona Lakani Hioban. Pau Amata Pirak Haidana, Raskania, Nangam. Masinda de, Lakning Munumit Amada Hectala O, Pau Amadi Pira Uhara. Jagat Pumbana, Naunari, Punogi Sagalo Bada, No Javi I Hakti, Sagolgima Puda, Jaru. Ningthong manai marakta chathok chasin tawriba sing aduda toina hangre phonona pau amatta piraktabra haidana somdade phono wakhal phumbangnana matomta ungduna leiri iton haiba numit yaudringai daibo chatla sirane aina mu halaklagana itona mu kari torpa Marumdi mana pikibani mana haiba infamdi thoi adubo mana marum oina piraklabasu aina wana konjaraga olakpani aina sumagi thabak mayam ama tawbiribani lin phaw hatpiri ai tonse mabuk yamna pharambani phattaba miga thabak suminabadagi soidana pungning walak poirangani harau na itona haibadi aisu iningdabadi natte adugo sagondi ay supi pibangamlo kunungda heng lakani haina paw pikrage thoba malani phono tumin mi tahandana hayeng kunungda laklani haina ningthogda hairunaba paw pihallam mama mapada phawba haidoklamde ningthog manai adunatana atai manai sing phawba amatta khanghandre manai ama laktuna Ningthogda paw pirakpa ado majaibi Raskaniasu tare pungak ngakre sukta thajadana khawrang nangaijarakpa ado ngaside Raskania nungaibana matamu oina tawre Raskania ungning cherang khoirang naba mathum marang hauba ado oi Sagolgi maming suatangbi ani makluena nungshi nommaki udradile Harau na mama Maharani da nungaiba pawadabu tamjare Maharani na su masan pida phono bu pokning pena harau nungai na bu hona na ba chirol tonga nong ngan phatring da phono na manai aniga kunung mai kai pang ba hokre somdana haina kiban namit humni surakpada magi matun kondumado phono laktabagi khoisaung na ba haurak Phono mahak na laktrabadi mi tare nipan nekla ma ki sagola do jingya da sajik pijaba lakpada leijaba sakti sisinnaratna namdun phadna pukhraga loy adugo tabak sufam singnung manung da lo raga loy
ꯑꯗꯨ ꯑꯣꯏꯔꯒꯗꯤ ꯑꯩꯒ ꯊꯕꯛ ꯍꯦꯛ ꯁꯨꯃꯤꯟꯅꯕ ꯂꯩꯀꯥꯏ ꯃꯤꯅꯁꯨ ꯃꯁꯛ ꯀꯌꯥ ꯈꯪꯗꯕ ꯃꯤ 7-9 ꯑꯗꯣ ꯂꯣꯟꯅ ꯄꯥꯎ ꯍꯨꯠꯂꯨꯔꯒꯦ ꯑꯩ. ꯁꯔꯧ ꯁꯤꯟꯅꯔꯤꯕ ꯃꯈꯣꯏꯒꯤ ꯃꯃꯥꯏꯁꯤꯡ ꯑꯗꯨ ꯑꯃꯨꯕ ꯐꯤꯅ ꯌꯦꯠꯁꯤꯟꯗꯨꯅ ꯆꯤꯡꯌꯥꯒꯤ ꯃꯣꯡꯁꯣꯡ ꯃꯔꯛꯇ ꯂꯣꯠꯇꯨꯅ ꯂꯩꯈ꯭ꯔꯦ. ꯃꯈꯣꯏꯅ ꯐꯅ ꯀꯨꯏꯅ ꯉꯥꯏꯔꯦ. ꯄꯣꯅꯣ ꯁꯒꯣꯜ ꯑꯗꯨꯒ ꯂꯥꯛꯄ ꯀꯧꯕ ꯂꯩꯇ꯭ꯔꯦ. ꯀꯣꯟꯗꯨꯝꯅ ꯈꯜꯂꯤ. ꯉꯥꯏꯔꯛꯂꯤꯕ ꯃꯇꯝ ꯑꯁꯤꯗꯤ ꯑꯣꯟꯊꯣꯛꯅ ꯀꯨꯏꯔꯦꯗ. ꯀꯔꯤ ꯇꯧꯔꯕꯖꯥꯠꯅꯣ? ꯅꯍꯥꯟ ꯃꯈꯩꯗꯤ ꯅꯨꯡꯇꯤꯒꯤ ꯁꯒꯣꯜ ꯆꯦꯟꯕ ꯑꯗꯨ ꯍꯦꯛ ꯂꯥꯛꯄꯅꯤꯗ ꯃꯁꯤꯒꯤ ꯃꯇꯝ ꯑꯁꯤꯗ. ꯅꯠꯇ꯭ꯔꯒꯅ ꯃꯍꯥꯛꯄꯨ ꯀꯔꯝꯕ ꯆꯤꯡꯃꯥꯏꯗ ꯀꯔꯝꯕ ꯅꯥꯀꯜꯂꯣꯝꯗꯕꯨ ꯁꯒꯣꯜ ꯆꯦꯟꯕ ꯆꯠꯈ꯭ꯔꯕꯖꯥꯠꯅꯣꯅꯦ? ꯃꯊꯪꯒꯤ ꯅꯨꯃꯤꯠꯇꯁꯨ ꯉꯥꯏꯔꯝꯃꯤ. ꯄꯣꯅꯣ ꯂꯥꯛꯇꯦ. ꯀꯣꯟꯗꯨꯝ ꯃꯊꯥ ꯁꯥꯔꯤ. ꯄꯣꯅꯣ ꯑꯗꯨꯕꯨ ꯃꯁꯥ ꯉꯝꯗ꯭ꯔꯕ ꯖꯥꯠꯂ ꯈꯜꯂꯗꯨꯅ ꯃꯍꯥꯛꯀꯤ ꯃꯌꯨꯝꯗ ꯆꯠꯂꯒ ꯍꯪꯅꯕꯒꯤꯗꯃꯛ ꯂꯥꯛꯂꯝꯃꯤ. ꯀꯅꯥ ꯀꯔꯤ ꯇꯥꯛꯄꯤꯒꯗꯕ? ꯐꯣꯅꯣꯗꯨꯕꯨ ꯀꯗꯥꯏ ꯆꯠꯈ꯭ꯔꯒꯦ? ꯃꯥꯕꯨ ꯂꯩꯇꯕ꯭ꯔꯣ? ꯐꯣꯅꯣꯗꯤ ꯂꯩꯇꯦ. ꯀꯣꯅꯨꯡꯗ ꯆꯠꯈ꯭ꯔꯦ. ꯀꯔꯤ ꯍꯥꯏꯒꯗꯕꯅꯣ? ꯑꯩꯁꯦ ꯃꯍꯥꯛꯀꯤ ꯃꯇꯣꯟ ꯅꯠꯇꯦ, ꯃꯍꯥꯛꯄꯨ ꯀꯩꯗꯧꯉꯩ ꯂꯥꯛꯀꯅꯤ ꯍꯥꯏꯕꯒꯦ? ꯃꯗꯨꯗꯤ ꯍꯥꯏꯕ ꯉꯝꯖꯗꯦꯗꯣ. ꯀꯣꯟꯗꯨꯝ ꯃꯊꯥ ꯁꯥꯅ ꯌꯨꯝꯗ ꯍꯜꯂꯛꯂꯦ. ꯀꯣꯟꯗꯨꯝꯅ ꯃꯍꯥꯛꯀꯤ ꯈꯣꯡꯑꯣꯏꯁꯤꯡ ꯑꯗꯨꯒ ꯀꯨꯞꯅ ꯋꯥꯔꯤ ꯁꯤꯟꯅꯔꯤ. ꯄꯣꯅꯣ ꯀꯣꯅꯨꯡꯗꯒꯤ ꯍꯜꯂꯛꯄ ꯄꯥꯎ ꯏ ꯀꯨꯞꯅ ꯂꯧꯁꯤ ꯍꯥꯏꯗꯨꯅ ꯈꯣꯡꯑꯣꯏꯁꯤꯡ ꯑꯗꯨꯗꯁꯨ ꯋꯥ ꯀꯌꯥ ꯑꯃ ꯃꯦꯜꯂꯤ. ꯊꯤꯟꯊꯕ ꯌꯥꯗꯦ. ꯇꯧꯒꯗꯧꯔꯤꯕ ꯊꯕꯛꯁꯤ ꯄꯥꯡꯊꯣꯛꯇꯕ ꯌꯥꯗꯕ. ꯑꯗꯨꯒ ꯃꯈꯣꯏꯒꯤ ꯑꯋꯥꯃꯟꯁꯤꯡ ꯆꯥꯎꯅ ꯄꯤꯒꯅꯤ ꯍꯥꯏꯗꯨꯅ ꯃꯈꯣꯏꯕꯨ ꯇꯠꯇꯅ ꯊꯦꯝ. ꯀꯣꯟꯗꯨꯝ ꯊꯕꯛ ꯁꯨꯕ ꯆꯠꯇꯕ ꯃꯈꯩ ꯀꯣꯟꯗꯨꯝꯒ ꯃꯍꯥꯛꯀꯤ ꯈꯣꯡꯑꯣꯏꯁꯤꯡ ꯑꯗꯨꯒ ꯐꯣꯅꯣꯕꯨ ꯍꯜꯂꯛꯄ ꯉꯥꯏꯗꯨꯅ ꯂꯩꯔꯦ. ꯁꯣꯝꯗ ꯐꯣꯅꯣ ꯀꯣꯅꯨꯡꯗ ꯊꯨꯡꯈ꯭ꯔꯦ. ꯐꯣꯅꯣ ꯂꯥꯛꯄꯒꯤ ꯄꯥꯎ ꯃꯊꯪ ꯑꯃꯅ ꯑꯃꯗ ꯄꯤꯅꯗꯨꯅ ꯁꯦꯒꯥꯛ ꯍꯦꯛꯇ ꯀꯥꯏ. ꯅꯤꯡꯊꯧ ꯃꯅꯥꯏ ꯃꯁꯦꯜ ꯀꯌꯥꯅ ꯐꯣꯅꯣꯕꯨ ꯅꯤꯡꯊꯤꯅ ꯁꯦꯕꯥ ꯁꯦꯕꯤ ꯇꯧꯏ. ꯆꯥꯅ ꯊꯛꯅꯕ ꯐꯖꯅ ꯁꯤꯟꯗꯨꯅ ꯃꯥꯒꯤ ꯇꯣꯉꯥꯟꯕ ꯀꯥꯗꯨꯗ ꯃꯥꯒꯤ ꯁꯒꯣꯜ ꯑꯗꯨꯒ ꯄꯣꯊꯥꯍꯜꯂꯦ. ꯅꯤꯡꯊꯧꯒꯤ ꯑꯌꯥꯕ ꯌꯥꯎꯗꯅ ꯐꯣꯅꯣꯒꯤ ꯀꯥꯗ ꯃꯅꯥꯏ ꯑꯃꯠꯇ ꯆꯪꯕ ꯌꯥꯍꯟꯗꯦ. ꯃꯄꯨꯡ ꯃꯔꯩ ꯆꯞ ꯆꯥꯅ ꯐꯥꯔꯕ ꯁꯒꯣꯜ ꯃꯄꯤ ꯑꯃ ꯍꯥꯏꯕꯗꯨ ꯑꯣꯏ. ꯌꯦꯡꯕꯒꯤ ꯄꯦꯟꯕ ꯅꯥꯏꯗꯦ. ꯃꯍꯥꯔꯥꯅꯤꯒ ꯔꯥꯖꯀꯟꯌꯥꯒꯗꯤ ꯐꯣꯅꯣꯒꯤ ꯀꯥꯗꯒꯤ ꯁꯨꯛꯍꯦꯟ ꯍꯦꯟꯈꯤꯗ꯭ꯔꯦ. ꯐꯣꯅꯣꯅ ꯈꯜꯂꯦ, ꯅꯤꯡꯊꯧ ꯍꯥꯏꯕꯁꯤꯗꯤ ꯌꯥꯝꯅ ꯆꯥꯎꯕ ꯑꯣꯏꯔꯦ. ꯑꯩꯕꯨ ꯅꯤꯡꯊꯧ ꯑꯃꯅ ꯑꯁꯨꯛ ꯌꯥꯝꯅ ꯆꯥꯟꯅ ꯂꯨꯅ ꯇꯧꯕꯤꯕꯁꯤꯅ ꯀꯔꯤꯒꯤꯅꯣ? ꯊꯥꯞꯈ꯭ꯔꯕ ꯑꯩꯈꯣꯏꯒꯤ ꯈꯨꯡꯒꯪ ꯇꯥꯟꯅ ꯏꯅꯤꯡꯊꯧꯅ ꯑꯩꯒꯤ ꯁꯒꯣꯜ ꯌꯦꯡꯅꯕꯒꯤꯗꯃꯛ ꯂꯥꯛꯂꯤꯕꯅꯤ. ꯀꯔꯝꯕ ꯅꯤꯡꯊꯧꯒꯤ ꯊꯧꯔꯥꯡ ꯑꯣꯏꯔꯤꯕ? ꯅꯨꯃꯤꯗꯥꯡ ꯍꯦꯛ ꯑꯣꯏꯔꯛꯄꯗ ꯅꯤꯡꯊꯧ ꯃꯍꯥꯔꯥꯅꯤ ꯔꯥꯖꯀꯟꯌꯥ ꯐꯣꯅꯣꯒꯤ ꯀꯥꯗ ꯐꯝꯃꯤꯟꯅꯗꯨꯅ ꯉꯥꯏꯍꯥꯛ ꯋꯥꯔꯤ ꯁꯥꯟꯅꯕꯒꯤ ꯇꯟꯖꯥ ꯂꯧꯔꯝꯃꯤ. ꯅꯤꯡꯊꯧꯒ ꯃꯍꯥꯔꯥꯅꯤꯒ ꯊꯣꯛꯈ꯭ꯔꯦ. ꯔꯥꯖꯀꯟꯌꯥꯗꯤ ꯑꯗꯨꯝ ꯂꯩꯍꯧꯔꯦ. ꯃꯃꯥ ꯃꯍꯥꯔꯥꯅꯤꯅ ꯃꯆꯥꯅꯨꯄꯤꯗ ꯏꯪꯒꯤꯠ ꯇꯧꯗꯨꯅ ꯊꯣꯛꯈꯤ. ꯃꯗꯨ ꯄꯨꯝꯕ ꯔꯥꯖꯀꯟꯌꯥꯗꯣ ꯚꯥꯞ ꯂꯣꯏꯅ ꯇꯥꯏ. ꯐꯣꯅꯣꯅ ꯃꯣꯟꯈ꯭ꯔꯕ ꯅꯤꯡꯊꯧꯒꯤ ꯐꯝꯐꯝꯗꯒꯤ ꯍꯦꯟꯅ ꯐꯖꯈ꯭ꯔꯕ ꯃꯣꯝꯄꯥꯛ ꯃꯣꯟꯗꯨꯝ ꯃꯊꯛꯇꯨꯗ ꯐꯝꯗꯨꯅ ꯂꯩ. ꯁꯒꯣꯜ ꯑꯗꯨꯁꯨ ꯐꯣꯅꯣꯒꯤ ꯃꯅꯥꯛꯇ ꯀꯨꯜꯂꯤ. ꯔꯥꯖꯀꯟꯌꯥꯅ ꯁꯒꯣꯜꯒꯤ ꯃꯁꯣꯡ, ꯃꯅꯥ, ꯃꯃꯩ, ꯃꯈꯨꯠ, ꯌꯦꯠ ꯑꯣꯏ ꯆꯪꯗꯨꯅ ꯄꯥꯏꯗꯨꯅ ꯅꯥꯟꯗꯨꯅ ꯁꯥꯟꯅꯩ. ꯃꯖꯥꯏꯕꯦꯝꯃ ꯔꯥꯖꯀꯟꯌꯥ ꯑꯣꯟꯊꯣꯛꯅ ꯔꯥꯁꯤ ꯂꯩꯅ ꯁꯦꯠꯂꯤ ꯆꯥꯔꯤꯕ ꯐꯤꯖꯣꯜ ꯑꯗꯨꯒ ꯁꯨꯝꯍꯠꯅꯕꯒꯤ ꯃꯁꯛ ꯑꯣꯏꯔꯕ ꯃꯥꯏꯊꯣꯡ ꯑꯗꯨꯅ ꯃꯔꯛꯇ ꯐꯣꯅꯣꯗ ꯌꯦꯡꯖꯩ. ꯑꯩꯗꯤ ꯅꯍꯥꯛꯀꯤ ꯁꯒꯣꯜ ꯑꯁꯤꯒ ꯃꯇꯝ ꯆꯨꯞꯄꯗ ꯂꯩꯃꯤꯟꯅꯖꯅꯤꯡꯉꯤ.
ꯉꯥꯏꯍꯥꯛꯅꯕꯨꯗꯤ ꯌꯥꯔꯣꯏ ꯈꯪꯉꯤꯗ ꯍꯌꯦꯡꯗꯤ ꯂꯩꯀꯣꯜꯗ ꯁꯒꯣꯜ ꯑꯁꯤꯒ ꯀꯣꯏꯕ ꯆꯠꯂꯨꯁꯤꯔꯥ ꯁꯒꯣꯜꯁꯦ ꯁꯖꯤꯛ ꯑꯍꯥꯎ ꯑꯍꯥꯎꯕ ꯄꯤꯖꯔꯨꯁꯤ ꯃꯁꯥꯅ ꯊꯠꯇꯨꯅ ꯆꯥꯖꯕꯅ ꯍꯦꯟꯅ ꯄꯥꯝꯂꯝꯒꯅꯤ ꯅꯠꯇ꯭ꯔꯅꯦ ꯀꯣꯅꯨꯡꯗꯒꯤ ꯀꯌꯥꯝ ꯂꯥꯞꯄꯦ ꯊꯥꯞꯅ ꯆꯠꯄꯗꯤ ꯌꯥꯗꯦ ꯊꯣꯏꯅ ꯂꯥꯞꯇꯦ ꯀꯔꯤꯁꯨ ꯀꯤꯔꯨꯅꯣ ꯂꯩꯀꯣꯜꯒꯤ ꯑꯀꯣꯏꯕꯗ ꯂꯥꯟꯃꯤ ꯀꯌꯥꯅ ꯉꯥꯛꯇꯨꯅ ꯂꯩꯔꯤꯕꯅꯤ ꯑꯩ ꯄꯥꯕꯨꯡꯗ ꯍꯪꯒꯠꯀꯗꯣꯏꯅꯤ ꯁꯒꯣꯜꯅ ꯆꯥꯕ ꯌꯥꯕ ꯁꯖꯤꯛꯄꯨ ꯍꯧꯔꯝꯒꯗ꯭ꯔꯅꯦ ꯌꯨꯝꯗꯗꯤ ꯆꯤꯡꯌꯥꯒꯤ ꯂꯝꯍꯥꯡ ꯑꯗꯨꯗ ꯑꯩ ꯑꯇꯥꯡꯕꯤꯅ ꯄꯥꯝꯖꯕ ꯁꯖꯤꯛ ꯃꯌꯥꯝ ꯑꯗꯣ ꯃꯈꯜ ꯁꯨꯅ ꯍꯧꯏ ꯍꯧꯔꯝꯒꯅꯤ ꯇꯔꯨ ꯇꯅꯥꯟꯕ ꯑꯃꯣꯠ ꯑꯀꯥꯏ ꯂꯩꯇ꯭ꯔꯕ ꯅꯥꯄꯤ ꯉꯥꯛꯇꯅꯤ ꯊꯑꯣꯏꯅ ꯄꯥꯕꯨꯡꯅ ꯄꯨꯝꯁꯪ ꯁꯪꯅ ꯊꯥꯍꯜꯂꯤꯕꯅꯤ ꯍꯩ ꯂꯩ ꯃꯈꯜ ꯁꯨꯅ ꯍꯧꯏ ꯂꯩ ꯐꯖ ꯐꯖꯕ ꯀꯌꯥ ꯁꯥꯠꯂꯝꯂꯅꯤ ꯑꯗꯣ ꯑꯩꯒꯤ ꯁꯒꯣꯜ ꯑꯁꯦ ꯃꯤ ꯄꯨꯝꯅꯃꯛꯅ ꯄꯥꯝꯃꯤ ꯅꯨꯡꯁꯤ ꯑꯃꯨꯛꯀ ꯍꯦꯟꯅ ꯑꯩꯒꯤꯗꯤ ꯊꯋꯥꯏꯒ ꯆꯞ ꯃꯥꯟꯅꯅ ꯈꯟꯖꯔꯤꯕꯅꯤ ꯅꯪꯒꯤ ꯁꯒꯣꯜꯁꯤ ꯃꯤꯔꯣꯜ ꯉꯥꯡꯅꯕ ꯌꯥꯏ ꯍꯥꯏꯅꯩ ꯑꯩꯗꯤ ꯑꯃꯨꯛꯇ ꯎꯗ꯭ꯔꯤ ꯌꯦꯡꯅꯤꯡꯉꯤ ꯅꯪꯅ ꯀꯔꯤ ꯇꯧꯍꯟꯅꯤꯡꯉꯤ ꯅꯪꯅ ꯍꯥꯏꯅꯤꯡꯕꯗꯣ ꯍꯥꯏꯌꯨ ꯑꯩꯒꯤ ꯑꯇꯥꯡꯕꯤꯗꯤ ꯑꯗꯨꯝ ꯇꯧꯔꯛꯀꯗꯧ ꯂꯩꯔꯦ ꯇꯧꯍꯟꯒꯦꯅ ꯑꯇꯥꯡꯕꯤ ꯔꯥꯖꯀꯟꯌꯥꯅ ꯍꯥꯏꯕ ꯈꯨꯗꯤꯡ ꯇꯧꯒꯗꯕꯅꯤꯀꯣ ꯇꯣ ꯃꯉꯛꯀ ꯅꯣꯝꯂꯤꯁꯤ ꯎꯔꯦꯗꯅ ꯔꯥꯖꯀꯟꯌꯥꯅ ꯍꯥꯏꯕ ꯈꯨꯗꯤꯡ ꯁꯒꯣꯜ ꯑꯗꯨꯅ ꯇꯧꯔꯤ ꯑꯇꯥꯡꯕꯤ ꯂꯦꯞꯈꯠꯂꯨ ꯂꯦꯞꯈꯠꯂꯝ ꯑꯩꯉꯣꯟꯗ ꯌꯦꯡꯂꯛꯎ ꯑꯩꯉꯣꯟꯗ ꯏꯜꯂꯛꯎ ꯏꯜꯂꯤ ꯑꯇꯥꯡꯕꯤ ꯈꯨꯃꯥꯡ ꯊꯥꯡꯒꯠꯂꯨ ꯑꯇꯥꯡꯕꯤ ꯅꯉꯛ ꯍꯥꯏꯌꯨ ꯅꯃꯩ ꯍꯥꯏꯌꯨ ꯅꯅꯥ ꯈꯞꯄꯨ ꯃꯊꯪ ꯃꯊꯪ ꯑꯍꯥꯏꯕ ꯑꯃꯠꯇ ꯁꯣꯏꯗꯦ ꯔꯥꯖꯀꯟꯌꯥ ꯄꯨꯡꯉꯛ ꯍꯦꯛꯇ ꯉꯛꯏ ꯑꯇꯥꯡꯕꯤ ꯋꯥꯔꯅꯤ ꯀꯨꯟꯊꯔꯣ ꯍꯦꯛꯇ ꯀꯨꯟꯊꯩ ꯑꯣ ꯑꯣꯟꯊꯣꯛꯅ ꯁꯤꯡꯈ꯭ꯔꯦꯗ ꯁꯤꯕꯨ ꯅꯪꯅ ꯇꯝꯕꯤꯔꯤꯕ ꯅꯠꯇ꯭ꯔꯣ ꯃꯥꯅꯦ ꯑꯩꯅ ꯇꯝꯕꯤꯕꯅꯤ ꯇꯝꯕꯤꯔꯕꯗꯤ ꯁꯥ ꯎꯆꯦꯛ ꯃꯔꯣꯜ ꯂꯣꯏꯅ ꯊꯣꯛꯏꯗꯨꯅꯤ ꯇꯦꯅꯋꯥꯒꯨꯝꯕ ꯆꯣꯉꯥ ꯃꯣꯏꯅꯥꯒꯨꯝꯕ ꯑꯣꯏꯔꯕꯗꯤ ꯅꯍꯥꯟꯅ ꯃꯔꯣꯜ ꯉꯥꯡꯂꯗꯕꯅꯤ ꯁꯒꯣꯜ ꯑꯣꯏꯕꯒꯤ ꯃꯔꯣꯜ ꯊꯣꯛꯆꯗꯕ ꯋꯥꯅꯤ ꯈꯪꯕꯗꯤ ꯈꯪꯗꯕ ꯑꯃꯠꯇ ꯌꯥꯎꯗ꯭ꯔꯦ ꯃꯥꯅ ꯃꯤꯉꯣꯟꯗ ꯀꯥꯎꯊꯠꯂꯨ ꯍꯦꯛꯇ ꯀꯥꯎꯊꯠꯂꯤ ꯋꯥꯏꯌꯨ ꯍꯦꯛꯇ ꯋꯥꯏꯕꯤꯅꯤ ꯃꯥꯗꯤ ꯆꯦꯟꯈ꯭ꯔꯣ ꯑꯗꯨꯝ ꯆꯦꯟꯈꯤꯅꯤ ꯑꯗꯨꯗꯤ ꯃꯥꯕꯨ ꯀꯅꯥ ꯑꯃꯠꯇꯅ ꯐꯥꯕ ꯉꯝꯂꯣꯏꯕꯣ ꯑꯩꯗꯤ ꯅꯪꯒꯤ ꯁꯒꯣꯜꯁꯦ ꯌꯥꯝꯅ ꯅꯨꯡꯁꯤ ꯑꯗꯨꯒ ꯁꯒꯣꯜ ꯃꯄꯨꯁꯨ ꯌꯥꯝꯅ ꯅꯨꯡꯁꯤꯖꯩ ꯃꯥꯕꯨ ꯇꯣꯏꯅ ꯌꯦꯡꯅꯤꯡꯂꯤꯕꯁꯤꯅ ꯀꯔꯤꯒꯤ ꯇꯨꯝꯃꯨꯔꯣ ꯑꯩꯁꯨ ꯇꯨꯝꯅꯤꯡꯉꯤ ꯑꯩꯒꯤ ꯑꯇꯥꯡꯕꯤꯁꯨ ꯇꯨꯝꯅꯤꯡꯂꯝꯂꯅꯤ ꯍꯌꯦꯡꯗꯤ ꯆꯥꯛ ꯉꯟꯅ ꯆꯥꯔꯒ ꯂꯩꯀꯣꯜꯗ ꯀꯣꯏꯕꯗꯣ ꯁꯣꯏꯕ ꯌꯥꯗꯦꯀꯣ ꯑꯩ ꯆꯠꯂꯒꯦ ꯑꯇꯥꯡꯕꯤ ꯅꯪ ꯇꯨꯝꯍꯧꯔꯣ ꯅꯨꯡꯉꯥꯏꯅ ꯁꯒꯣꯜ ꯃꯄꯨꯁꯨ ꯅꯨꯡꯉꯥꯏꯅ ꯃꯪꯃꯤꯟꯅꯔꯁꯤ ꯔꯥꯖꯀꯟꯌꯥ ꯃꯄꯥꯟꯗ ꯊꯣꯛꯈ꯭ꯔꯦ ꯀꯔꯤꯅꯣ ꯅꯨꯡꯁꯤꯕ ꯍꯥꯏꯕꯁꯦ ꯀꯔꯝꯕ ꯍꯛꯆꯥꯡ ꯀꯌꯥꯗꯒꯤ ꯅꯨꯡꯁꯤꯕ ꯃꯥꯏꯜꯆꯣꯡ ꯃꯆꯥ ꯏꯕꯦꯝꯃꯒꯤ ꯃꯔꯛ ꯃꯔꯛꯇ ꯍꯥꯏꯗꯣꯔꯛꯄ ꯋꯥꯍꯩꯁꯤꯡ ꯑꯗꯨꯕꯨ ꯄꯪꯍꯥꯏꯗ ꯍꯥꯏꯁꯤꯟꯅꯔꯤꯕꯖꯥꯠꯅꯤ ꯑꯩꯕꯨ ꯃꯣꯏꯊꯦꯝ ꯇꯧꯔꯒ ꯑꯩꯒꯤ ꯁꯒꯣꯜ ꯂꯧꯕ ꯌꯥꯅꯅꯕ ꯅꯨꯡꯁꯤꯕ ꯃꯥꯏꯜꯆꯣꯡ ꯂꯥꯛꯄꯔꯥ ꯅꯨꯃꯤꯗꯥꯡ ꯃꯃꯥ ꯃꯍꯥꯔꯥꯅꯤꯗ ꯍꯣꯅꯣꯒ ꯁꯒꯣꯜ ꯆꯦꯟꯕ ꯂꯩꯀꯣꯜꯗ ꯆꯠꯅꯕꯒꯤ ꯄꯥꯎ ꯇꯝꯃꯤ ꯃꯍꯥꯔꯥꯅꯤꯅꯁꯨ ꯅꯤꯡꯊꯧꯗ ꯋꯥꯐꯝ ꯑꯗꯨꯕꯨ ꯇꯝꯃꯤ ꯅꯤꯡꯊꯧꯅꯁꯨ ꯑꯌꯥꯕ ꯄꯤ ꯂꯥꯞꯇꯛꯅ ꯍꯣꯅꯣꯒ ꯁꯒꯣꯜꯒ ꯉꯥꯛ ꯁꯦꯟꯅꯕ ꯃꯅꯥꯏ ꯈꯔꯗ ꯌꯥꯊꯪ ꯇꯧꯈ꯭ꯔꯦ ꯆꯥꯛ ꯉꯟꯅ ꯊꯣꯡꯍꯟꯗꯨꯅ ꯍꯣꯅꯣꯒ ꯔꯥꯖꯀꯟꯌꯥꯒꯗꯨ ꯁꯒꯣꯜꯅ ꯃꯥꯡ ꯊꯥꯍꯟꯗꯨꯅ ꯂꯩꯀꯣꯜ ꯇꯝꯅ ꯆꯠꯈ꯭ꯔꯦ ꯆꯥꯎꯈ꯭ꯔꯕ ꯍꯩꯀꯣꯜ ꯂꯩꯀꯣꯜ ꯐꯖꯅ ꯁꯦꯝ ꯁꯥꯔꯕ ꯊꯦꯟ ꯃꯥꯟꯅꯅ ꯀꯛꯂꯕ ꯄꯥꯝꯕꯤ ꯄꯔꯦꯡꯒꯤ ꯃꯔꯛꯇ ꯃꯈꯜ ꯃꯆꯨꯒꯤ ꯂꯩꯅꯥ ꯁꯨꯅ ꯁꯥꯠꯈ꯭ꯔꯦ ꯃꯈꯜ ꯃꯈꯜꯒꯤ ꯍꯩ ꯄꯥꯜꯂꯤ ꯌꯦꯡꯕꯗ ꯐꯣꯅꯣꯒꯤ ꯋꯥꯈꯜ ꯄꯨꯝꯅꯧ ꯅꯧꯈ꯭ꯔꯦ ꯍꯩꯔꯥꯡ ꯂꯩꯔꯥꯡꯅ ꯊꯜꯂꯕ ꯂꯩꯀꯣꯜ ꯑꯗꯨꯗ ꯁꯖꯤꯛ ꯑꯐ ꯑꯐꯕ ꯍꯧꯔꯤꯕ ꯑꯗꯨ ꯑꯇꯥꯡꯕꯤꯅ ꯆꯥꯖꯔꯝꯃꯤ
ꯄꯣꯠꯁꯛꯅꯤ ꯅꯨꯡꯁꯤꯕ ꯑꯇꯥꯡꯕꯤ ꯅꯪꯅ ꯆꯥꯅꯤꯡꯕ ꯂꯣꯏꯅ ꯈꯜꯂ ꯈꯜꯂꯒ ꯆꯥꯎꯀꯣ ꯄꯨꯛ ꯍꯦꯛ ꯊꯟꯕꯒ ꯄꯣꯊꯥꯁꯤ ꯑꯉꯛꯄ ꯄꯣꯠꯁꯛꯅꯤ ꯅꯨꯡꯁꯤꯕ ꯈꯨꯠꯅ ꯄꯥꯏꯕꯁꯨ ꯌꯥꯗꯕ ꯃꯤꯠꯅ ꯎꯕꯁꯨ ꯉꯝꯗꯕ ꯌꯥꯎꯔꯦ ꯍꯥꯏꯕꯗꯤ ꯈꯪꯕ ꯆꯥꯎꯈ꯭ꯔꯕ ꯂꯩꯀꯣꯜ ꯑꯗꯨ ꯌꯦꯡꯂꯨꯕ ꯃꯥꯏꯀꯩ ꯈꯨꯗꯤꯡ ꯄꯨꯛꯅꯤꯡ ꯍꯨꯕ ꯉꯥꯛꯇ ꯑꯁꯨꯛ ꯌꯥꯝꯅ ꯆꯥꯎꯈ꯭ꯔꯕ ꯐꯖꯈ꯭ꯔꯕ ꯂꯩꯀꯣꯜ ꯑꯗꯨ ꯀꯅꯥꯁꯨ ꯎꯕꯤꯗꯅ ꯂꯩꯔꯤꯕꯅꯤ ꯍꯩꯒꯤ ꯃꯅꯝꯅ ꯂꯩꯒꯤ ꯃꯅꯝꯅ ꯇꯥꯏꯕꯪ ꯖꯤꯕꯒꯤ ꯄꯨꯛꯅꯤꯡ ꯇꯦꯛꯈꯠꯍꯜꯂꯤꯕꯅꯤ ꯑꯗꯨꯒꯨꯝ ꯍꯩꯀꯣꯜ ꯑꯃꯒꯤ ꯃꯅꯨꯡꯗ ꯐꯣꯅꯣꯒ ꯔꯥꯖꯀꯟꯌꯥꯒ ꯇꯞꯅ ꯇꯞꯅ ꯏꯀꯣꯏ ꯀꯣꯏꯅ ꯆꯠꯃꯤꯟꯅꯩ ꯔꯥꯖꯀꯟꯌꯥꯅ ꯐꯣꯅꯣꯗ ꯍꯥꯏꯅꯤꯡꯕ ꯄꯨꯝꯕ ꯑꯃꯠꯇ ꯈꯥꯛꯇꯅ ꯍꯥꯏꯅꯕ ꯍꯥꯏꯔꯕꯁꯨ ꯐꯣꯅꯣꯅ ꯔꯥꯖꯀꯟꯌꯥꯒꯤ ꯄꯨꯛꯅꯤꯡ ꯄꯦꯟꯅꯕ ꯋꯥꯍꯩ ꯑꯃꯠꯇ ꯐꯥꯎ ꯍꯥꯏꯔꯝꯗꯦ ꯁꯨꯞꯅꯇꯒꯤ ꯃꯖꯥꯏꯕꯤ ꯑꯃꯅ ꯍꯪꯕ ꯍꯥꯏꯕ ꯋꯥꯍꯩꯒꯤ ꯄꯥꯎꯈꯨꯝꯇꯃꯛ ꯄꯤ ꯄꯨꯡ ꯈꯔ ꯆꯠꯂꯕꯒꯤ ꯇꯨꯡꯗ ꯂꯩꯀꯣꯜꯒꯤ ꯐꯖꯈ꯭ꯔꯕ ꯃꯐꯝ ꯑꯃꯗ ꯉꯥꯏꯍꯥꯛ ꯐꯝꯈꯤꯁꯤ ꯍꯥꯏꯗꯨꯅ ꯐꯣꯅꯣꯒ ꯔꯥꯖꯀꯟꯌꯥꯒ ꯐꯝꯊꯃꯤꯟꯅꯔꯝ ꯅꯨꯃꯤꯠ 8ꯇꯒꯤ ꯍꯦꯟꯅ ꯂꯩꯕ ꯌꯥꯔꯣꯏꯗ꯭ꯔꯥ ꯀꯔꯤꯒꯤꯅꯣ ꯁꯨꯞꯅꯒꯤ ꯅꯨꯃꯤꯠ 8ꯅꯤꯇꯃꯛ ꯂꯩꯗꯣꯏꯗꯦ ꯌꯨꯝꯗꯁꯨ ꯏꯃꯥ ꯏꯄꯥꯒꯤ ꯑꯋꯥꯠꯄ ꯀꯔꯤꯁꯨ ꯂꯩꯔꯝꯂꯣꯏ ꯀꯔꯤ ꯊꯕꯛ ꯂꯩꯗꯨꯅ ꯑꯁꯨꯛ ꯀꯨꯏꯅ ꯂꯥꯛꯇ꯭ꯔꯒ ꯈꯔ ꯀꯨꯏꯅ ꯂꯩꯈꯤꯁꯤ ꯑꯩꯗꯤ ꯅꯨꯃꯤꯠ 8ꯅꯤꯇꯃꯛ ꯂꯩꯅꯤ ꯍꯥꯏꯈꯤꯕꯗꯨꯗꯤ ꯑꯃꯨꯛ ꯂꯥꯛꯀꯦ ꯂꯥꯛꯄꯗꯤ ꯂꯥꯛꯀꯅꯤ ꯉꯥꯏꯕꯗ ꯌꯥꯝꯅ ꯋꯥꯏ ꯑꯗꯣ ꯅꯪꯒꯤ ꯁꯒꯣꯜ ꯑꯁꯦ ꯄꯥꯝꯕꯗꯤ ꯌꯥꯝꯅ ꯄꯥꯝꯃꯤ ꯂꯧꯕꯁꯨ ꯌꯥꯔꯣꯏ ꯅꯪꯅ ꯍꯟꯈ꯭ꯔꯕꯁꯨ ꯁꯒꯣꯜꯁꯦ ꯅꯨꯃꯤꯠ ꯈꯔ ꯀꯣꯅꯨꯡꯗ ꯊꯝꯂꯝꯕꯗꯤ ꯌꯥꯕꯅꯤ ꯑꯩꯅ ꯅꯨꯡꯇꯤꯒꯤ ꯁꯦꯟꯕꯤꯒꯦ ꯌꯥꯔꯣꯏꯗ꯭ꯔꯥꯅꯦ ꯃꯥꯗꯤ ꯑꯩ ꯌꯥꯎꯗꯅ ꯉꯥꯏꯍꯥꯛꯇ ꯂꯩꯌꯨ ꯌꯥꯔꯣꯏꯗ ꯑꯩꯁꯨ ꯁꯒꯣꯜ ꯌꯥꯎꯗꯅ ꯃꯤꯀꯨꯞ ꯑꯃ ꯐꯥꯎꯕ ꯂꯩꯕ ꯉꯝꯃꯣꯏ ꯑꯗꯨꯅꯅꯤ ꯅꯪꯒꯤ ꯁꯒꯣꯜꯁꯤꯗꯤ ꯑꯍꯨꯕ ꯃꯤꯄꯨꯝ ꯈꯨꯗꯤꯡꯅ ꯄꯥꯝꯗꯕ ꯀꯜꯂꯛꯇꯕ ꯌꯥꯎꯗꯦ ꯃꯥꯒꯤ ꯄꯨꯟꯁꯤꯁꯦ ꯌꯥꯝꯅ ꯀꯜꯂꯛꯏ ꯀꯔꯤꯒꯤ ꯃꯤ ꯈ꯭ꯋꯥꯏꯅ ꯄꯥꯝꯅꯕ ꯀꯜꯂꯛꯅꯔꯒ ꯀꯔꯤ ꯀꯥꯟꯅꯅꯤ ꯑꯋꯥꯕ ꯇꯥꯗꯨꯅ ꯇꯣꯛꯅꯕꯅꯤ ꯑꯩꯗꯤ ꯑꯇꯥꯡꯕꯤꯗ ꯌꯥꯎꯔꯤꯕ ꯃꯒꯨꯟ ꯃꯔꯥꯁꯦ ꯌꯥꯝꯅ ꯄꯥꯝꯖꯩ ꯑꯗꯨ ꯑꯣꯏꯔꯗꯤ ꯑꯩꯅ ꯄꯥꯝꯖꯕ ꯅꯨꯡꯁꯤꯖꯕ ꯃꯤꯁꯛ ꯑꯗꯨꯅ ꯑꯩꯕꯨ ꯅꯨꯡꯁꯤꯕꯤꯒꯅꯤ ꯄꯥꯝꯕꯤꯒꯅꯤ ꯃꯖꯥꯏꯕꯤ ꯑꯃꯒꯤ ꯑꯋꯥꯠꯄ ꯀꯔꯤꯁꯨ ꯂꯩꯇꯦ ꯁꯛꯁꯨ ꯁꯕꯥꯟ ꯃꯨꯔꯇꯤ ꯑꯃꯠꯇ ꯋꯥꯠꯇꯦꯅ ꯃꯖꯥꯏꯕꯤ ꯑꯃꯕꯨ ꯄꯥꯝꯗꯕ ꯀꯜꯂꯛꯇꯕ ꯃꯤ ꯑꯃꯇ ꯂꯩꯔꯝꯂꯣꯏ ꯃꯤ ꯂꯣꯏꯅꯃꯛꯇꯤ ꯍꯥꯏꯒꯅꯨ ꯃꯤ ꯈꯔꯗꯤ ꯑꯩꯕꯨ ꯄꯥꯝꯕꯤꯗꯕ ꯅꯨꯡꯁꯤꯕꯤꯗꯕ ꯌꯥꯎꯔꯝꯒꯅꯤ ꯈꯔꯅ ꯅꯨꯡꯁꯤꯕꯤꯕ ꯈꯔꯅ ꯄꯥꯝꯕꯤꯕ ꯈꯔꯅ ꯍꯟꯅ ꯐꯥꯎꯕ ꯌꯦꯡꯅꯤꯡꯗꯕ ꯌꯥꯎꯔꯝꯒꯅꯤ ꯃꯗꯨꯅ ꯃꯖꯥꯏꯕꯤ ꯑꯃꯅ ꯋꯥꯍꯩ ꯑꯣꯏꯅ ꯄꯪꯍꯥꯏ ꯍꯥꯏꯕꯅꯤ ꯄꯥꯕꯨꯡꯅ ꯏꯃꯥ ꯃꯍꯥꯔꯥꯅꯤꯅ ꯑꯋꯥꯡꯕ ꯊꯥꯛꯇ ꯊꯝꯂꯤꯕ ꯅꯍꯥꯛꯁꯨ ꯑꯩꯕꯨ ꯄꯥꯝꯗꯕ ꯅꯨꯡꯁꯤꯗꯕ ꯃꯤ ꯀꯥꯡꯂꯨꯞ ꯑꯗꯨꯗ ꯌꯥꯎꯔꯝꯒꯅꯤ ꯑꯩꯕꯣ ꯑꯩꯅ ꯍꯥꯟꯅ ꯈꯪꯉꯤ ꯅꯍꯥꯛꯅ ꯑꯩꯕꯨ ꯀꯔꯤꯁꯨ ꯈꯟꯗꯦ ꯑꯗꯨꯅꯕꯨ ꯑꯩꯅ ꯍꯥꯏꯖꯕ ꯇꯥꯕꯤꯗ꯭ꯔꯤꯕꯅꯤ ꯅꯪꯅ ꯍꯥꯏꯕ ꯇꯥꯕꯗꯨꯅꯕꯨ ꯑꯩꯅ ꯀꯣꯅꯨꯡ ꯑꯁꯤꯗ ꯑꯩꯒꯤ ꯄꯥꯝꯃꯨꯖꯈ꯭ꯔꯕ ꯁꯒꯣꯜ ꯑꯇꯥꯡꯕꯤꯁꯤꯒ ꯄꯨꯟꯅ ꯄꯨꯗꯨꯅ ꯂꯥꯛꯂꯤꯕꯁꯤꯗꯤ ꯑꯗꯨꯗꯤ ꯄꯥꯕꯨꯡꯅ ꯀꯟꯅ ꯍꯥꯏꯕꯗꯒꯤ ꯌꯥꯔꯛꯄꯅꯤ ꯃꯖꯥꯏꯕꯤ ꯑꯃꯅ ꯆꯠꯂꯝꯗꯥꯏꯗ ꯀꯔꯤ ꯍꯥꯏꯅꯈꯤꯕ ꯑꯩꯗꯤ ꯏꯅꯤꯡꯊꯧꯗ ꯑꯌꯥꯕ ꯄꯤꯈꯤꯗꯦ ꯁꯣꯏꯗꯅ ꯅꯣꯡꯃ ꯂꯥꯛꯀꯅꯤ ꯍꯥꯏꯈꯤꯕꯗꯣ ꯃꯖꯥꯏꯕꯤ ꯑꯃꯗ ꯅꯠꯇ꯭ꯔꯅꯦ ꯑꯗꯨꯗꯤ ꯅꯍꯥꯛꯁꯨ ꯑꯩꯕꯨ ꯅꯨꯡꯁꯤꯕꯤꯕ ꯃꯤ ꯀꯌꯥꯒꯤ ꯃꯔꯛꯇ ꯌꯥꯎꯔꯕꯒꯨꯝꯂꯦ ꯅꯠꯇ꯭ꯔꯥ ꯂꯩꯕꯥꯛ ꯑꯃꯒꯤ ꯅꯤꯡꯊꯧꯒꯤ ꯃꯖꯥꯏꯕꯤ ꯑꯃꯕꯨ ꯂꯨꯅ ꯀꯤꯅ ꯈꯟꯅꯕ ꯉꯥꯛꯇꯅꯤ ꯅꯪꯁꯨ ꯑꯩꯕꯨ ꯀꯤꯅ ꯈꯟꯕ꯭ꯔꯥꯅꯦ ꯑꯩꯗꯤ ꯂꯣꯏꯅꯃꯛꯀꯤ ꯅꯤꯡꯊꯧ ꯑꯃꯗꯤ ꯅꯤꯡꯊꯧꯒꯤ ꯀꯣꯅꯨꯡꯗ ꯂꯩꯔꯤꯕ ꯄꯨꯝꯅꯃꯛꯁꯦ ꯑꯃꯠꯇ ꯆꯤꯊꯗꯅ ꯀꯤ ꯑꯗꯨꯗꯤ ꯅꯪꯅ ꯑꯩꯕꯨꯁꯨ ꯀꯤ ꯅꯠꯇ꯭ꯔꯥ ꯀꯤꯗ꯭ꯔꯗꯤ ꯆꯥꯎꯈ꯭ꯔꯕ ꯂꯩꯕꯥꯛ ꯑꯃꯒꯤ ꯅꯤꯡꯊꯧꯒꯤ ꯃꯖꯥꯏꯕꯤ ꯑꯃꯗꯕꯨ ꯉꯥꯏꯈꯣ ꯅꯪꯅ ꯑꯩꯕꯨ ꯀꯤꯅ ꯆꯠꯂꯤꯗꯤ ꯀꯔꯤꯒꯤ ꯑꯩꯅ ꯅꯪꯉꯣꯟꯗ ꯈꯣꯠꯀꯦ ꯆꯤꯛꯀꯦ ꯍꯥꯏꯈꯤꯕꯁꯨ ꯂꯩꯇꯦ ꯃꯤ ꯑꯇꯩ ꯂꯣꯏꯅ ꯀꯤ ꯍꯥꯏꯒꯦ ꯍꯥꯏꯌꯣ ꯃꯇꯨꯡꯗ ꯑꯩꯕꯨ ꯀꯤꯌꯦꯒ ꯍꯥꯏꯔꯕꯗꯤ ꯑꯩꯗꯤ ꯅꯪꯒꯤ ꯁꯒꯣꯜꯅ ꯆꯠꯄ ꯃꯐꯝꯗ ꯆꯠꯀꯅꯤ ꯃꯥꯅ ꯂꯩꯕ ꯃꯐꯝꯗ ꯑꯩꯁꯨ ꯂꯩꯅꯤ ꯃꯁꯤꯃꯗꯤ ꯈꯪꯖꯧ ꯑꯣ ꯑꯩ ꯑꯇꯥꯡꯕꯤꯁꯦ ꯃꯕꯨꯛ ꯊꯜꯂ ꯃꯥꯜꯂꯦ
아다 꼰드나 레이또 세 마땀수 탱진그래 잘라시 군웅다 한나부 떠오르시 ꯍꯧꯖꯤꯛꯄꯨ ꯊꯦꯡꯂꯦ ꯍꯥꯏꯕ ꯅꯨꯃꯤꯠ ꯇꯥꯒꯗꯕ ꯌꯥꯝꯅ ꯋꯥꯠꯂꯤ ꯑꯇꯥꯡꯕꯤꯁꯦ ꯁꯖꯤꯛ ꯆꯥꯕꯒꯤ ꯋꯥꯗꯨꯅ ꯄꯣꯊꯥꯔꯤꯕꯅꯤ ꯍꯧꯗꯣꯛꯂꯒꯨꯝꯁꯤ ꯑꯩꯒ ꯂꯩꯀꯣꯜꯁꯤꯗ ꯃꯤ ꯀꯅꯥ ꯑꯃꯠꯇ ꯌꯥꯎꯗꯅ ꯂꯩꯕꯁꯤꯗ ꯀꯤꯔꯤꯕ꯭ꯔꯣ ꯑꯗꯨꯒꯤ ꯅꯠꯇꯦꯗ ꯅꯤꯡꯊꯧ ꯃꯍꯥꯔꯥꯅꯤꯅ ꯅꯨꯡꯁꯥ ꯊꯤꯔꯝꯒꯅꯤꯌꯦ ꯑꯗꯨꯒꯤꯗꯤ ꯀꯔꯤꯁꯨ ꯈꯜꯂꯨꯅꯨ ꯑꯩꯈꯣꯏ ꯑꯅꯤꯒꯤ ꯑꯀꯣꯏꯕꯗ ꯂꯥꯟꯃꯤꯅ ꯄꯨꯡꯀꯣꯏ ꯀꯣꯏꯅ ꯂꯩꯔꯤꯕꯅꯤ ꯃꯈꯣꯏꯅ ꯎꯔꯝꯂꯕꯗꯤ ꯃꯖꯥꯏꯕꯤꯃꯒ ꯑꯩꯒꯤ ꯑꯆꯤꯛꯄ ꯂꯩꯀꯣꯜꯁꯤꯗ ꯂꯩꯕꯁꯦ ꯀꯔꯤ ꯈꯜꯂꯝꯒꯅꯤ ꯑꯩꯗꯤ ꯄꯥꯈꯠꯂꯦ ꯄꯥꯕꯨꯡꯒꯤ ꯑꯌꯥꯕ ꯂꯧꯔꯒ ꯂꯩꯀꯣꯜꯁꯤꯗ ꯂꯥꯛꯄꯅꯤ ꯄꯥꯕꯨꯡꯅ ꯂꯩꯀꯣꯜꯁꯤꯗ ꯅꯍꯥꯛ ꯅꯇꯣꯝꯇ ꯊꯥꯗꯣꯛꯄ ꯌꯥꯗꯦ ꯑꯩꯕꯨꯁꯨ ꯆꯠꯂꯨ ꯍꯥꯏꯔꯛꯂꯕꯅꯤ ꯀꯔꯤꯒꯤꯅꯣ ꯅꯍꯥꯛꯄꯨ ꯑꯩꯒꯤ ꯁꯒꯣꯜ ꯁꯦꯟꯕ ꯆꯠꯄꯗ ꯌꯥꯎ ꯍꯥꯏꯔꯤꯕꯗꯤ ꯅꯪꯁꯦ ꯌꯥꯝꯅ ꯀꯤꯒꯜꯂꯤ ꯈꯪꯕ ꯑꯗꯨꯒꯤꯗꯤ ꯑꯩ ꯀꯔꯤꯁꯨ ꯀꯤꯕꯤꯗꯦꯗ ꯂꯩꯀꯣꯜ ꯍꯥꯏꯕꯗꯨ ꯀꯗꯥꯏꯗ ꯂꯩ ꯍꯥꯏꯕ ꯈꯪꯗꯕꯒꯤ ꯋꯥꯅꯤ ꯍꯧꯖꯤꯛꯇꯤ ꯈꯪꯂꯦ ꯍꯌꯦꯡꯗꯒꯤꯗꯤ ꯃꯖꯥꯏꯕꯤꯃ ꯌꯥꯎꯗ꯭ꯔꯕꯁꯨ ꯏꯔꯥꯏ ꯂꯥꯏꯅ ꯑꯇꯥꯡꯕꯤꯒ ꯆꯠꯆꯔꯒꯦ ꯑꯗꯨꯗꯤ ꯁꯨꯛꯌꯥ ꯌꯥꯔꯣꯏ ꯑꯩ ꯌꯥꯎꯗ꯭ꯔꯕꯗꯤ ꯂꯩꯀꯣꯜꯁꯤꯗ ꯁꯖꯤꯛ ꯄꯤꯖꯕ ꯌꯥꯔꯣꯏ ꯂꯝꯍꯥꯡ ꯇꯨꯝꯍꯥꯡ ꯑꯇꯩ ꯂꯩꯔꯝꯒꯅꯤ ꯊꯤꯗꯨꯅ ꯉꯁꯤ 4-5ꯅꯤꯗꯤ ꯃꯕꯨꯛ ꯊꯟꯅꯕ ꯄꯤꯖꯕ ꯇꯥꯔꯦꯗꯅ ꯑꯩꯕꯨ ꯌꯥꯎꯍꯟꯅꯤꯡꯗ꯭ꯔꯒ ꯌꯥꯎꯍꯟꯅꯤꯡꯗꯦ ꯍꯥꯏꯌꯨ ꯁꯦꯡꯅ ꯀꯔꯤꯒꯤ ꯑꯇꯥꯡꯕꯤꯕꯨ ꯂꯝꯍꯥꯡ ꯇꯨꯝꯍꯥꯡꯗ ꯁꯖꯤꯛ ꯄꯤꯖꯗꯣꯏꯅꯣ ꯑꯩꯗꯤ ꯅꯪꯅ ꯂꯥꯛꯀꯅꯨ ꯍꯥꯏꯔꯕꯁꯨ ꯅꯨꯡꯇꯤꯒꯤ ꯂꯥꯛꯀꯅꯤ ꯅꯪꯅ ꯑꯩꯒ ꯆꯠꯃꯤꯟꯅꯅꯤꯡꯗ꯭ꯔꯕꯁꯨ ꯑꯩ ꯏꯇꯣꯝꯇꯅ ꯑꯇꯥꯡꯕꯤ ꯄꯨꯔꯒ ꯂꯩꯀꯣꯜꯗ ꯆꯠꯀꯅꯤ ꯉꯁꯤ 4-5ꯅꯤꯗ ꯉꯥꯏꯔꯦ ꯂꯩꯒꯦ ꯂꯩꯔꯕꯗ ꯂꯩꯕꯥꯛ ꯑꯃꯒꯤ ꯅꯤꯡꯊꯧꯒꯤ ꯃꯆꯥꯅꯨꯄꯤꯅꯤ ꯃꯖꯥꯏꯕꯤꯃꯅ ꯍꯥꯏꯕꯗ ꯑꯩꯅ ꯀꯔꯤꯁꯨ ꯌꯦꯠꯄ ꯉꯝꯖꯗꯦ ꯑꯇꯥꯡꯕꯤ ꯑꯇꯥꯡꯕꯤ ꯆꯠꯂꯁꯤ ꯂꯥꯛꯑꯣ ꯐꯣꯅꯣꯒꯤ ꯈꯣꯟꯖꯦꯜ ꯇꯥꯕꯗ ꯁꯒꯣꯜ ꯑꯗꯨ ꯐꯨꯛ ꯍꯧꯒꯠꯇꯨꯅ ꯆꯦꯜꯂꯛꯏ ꯃꯗꯨ ꯎꯕꯗ ꯔꯥꯖꯀꯟꯌꯥꯅ ꯊꯋꯥꯏ ꯇꯥꯅ ꯌꯦꯡꯉꯤ ꯑꯃꯨꯛꯀ ꯍꯦꯟꯅ ꯅꯨꯡꯁꯤꯔꯛꯏ ꯁꯒꯣꯜ ꯑꯗꯨ ꯆꯠꯂꯁꯤ ꯑꯇꯥꯡꯕꯤ ꯅꯪꯒꯤ ꯃꯄꯨꯁꯦ ꯃꯕꯨꯛ ꯌꯥꯝꯅ ꯐꯠꯇꯦ ꯃꯗꯨ ꯇꯥꯕꯗ ꯁꯒꯣꯜ ꯑꯗꯨ ꯌꯥꯅꯤꯡꯗꯦ ꯍꯥꯏꯔꯤꯕ ꯃꯥꯜꯂꯦ ꯃꯉꯛꯇꯨ ꯍꯥꯏꯔꯛꯂꯝꯃꯤ ꯑꯇꯥꯡꯕꯤꯁꯦ ꯃꯥꯒꯤ ꯃꯄꯨ ꯃꯕꯨꯛ ꯐꯠꯇꯦ ꯍꯥꯏꯕ ꯌꯥꯅꯤꯡꯗꯕ ꯑꯣꯏꯔ ꯃꯥꯜꯂꯦ ꯃꯉꯛꯀꯁꯨ ꯍꯥꯏꯔꯤ ꯐꯥꯒꯤ ꯇꯧꯕꯅꯤꯗ ꯑꯇꯥꯡꯕꯤ ꯁꯥꯎꯕ꯭ꯔꯅꯦ ꯂꯩꯕꯥꯛ ꯑꯁꯤꯗ ꯂꯩꯔꯤꯕ ꯄꯥꯈꯪ ꯃꯌꯥꯝꯗꯒꯤ ꯑꯇꯥꯡꯕꯤ ꯅꯪꯒꯤ ꯃꯄꯨꯅ ꯈ꯭ꯋꯥꯏꯗꯒꯤ ꯏꯍꯦꯟ ꯍꯦꯜꯂꯤ ꯐꯕ ꯅꯨꯡꯁꯤꯕꯁꯨ ꯈ꯭ꯋꯥꯏꯗꯒꯤ ꯍꯦꯜꯂꯤ ꯑꯩ ꯁꯒꯣꯜꯒꯤꯗꯃꯛ ꯑꯩꯕꯨ ꯃꯤꯄꯨꯝ ꯈꯨꯗꯤꯡꯅ ꯅꯨꯡꯁꯤ ꯍꯥꯏꯔꯤꯕꯅꯤ ꯑꯩꯁꯨ ꯈꯪꯉꯤ ꯁꯒꯣꯜ ꯃꯄꯨꯗ ꯅꯨꯡꯁꯤ ꯄꯥꯝꯃꯤ ꯍꯥꯏꯕ ꯉꯝꯗꯕꯒꯤ ꯁꯒꯣꯜꯗ ꯑꯣꯏꯅ ꯅꯨꯡꯁꯤ ꯍꯥꯏꯖꯤꯟꯕꯅꯤ ꯈꯪꯕ꯭ꯔꯥ ꯊꯃꯣꯏ ꯄꯥꯟꯗꯕ ꯃꯤꯅꯨꯡꯁꯤ ꯈꯪꯗꯕ ꯁꯒꯣꯜꯗ ꯈꯛꯇꯃꯛ ꯅꯨꯡꯁꯤꯕ ꯑꯩꯕꯨ ꯃꯤꯅꯨꯡꯁꯤ ꯈꯪꯗꯦ ꯍꯥꯏꯕ ꯑꯩꯁꯨ ꯃꯤꯅꯤ ꯑꯩꯒꯤꯁꯨ ꯊꯃꯣꯏ ꯌꯥꯎꯔꯝꯒꯅꯤ ꯑꯗꯨꯗꯤ ꯐꯔꯦ ꯊꯃꯣꯏ ꯌꯥꯎꯔꯕꯗꯤ ꯐꯔꯦ ꯆꯠꯂꯁꯤ ꯀꯣꯅꯨꯡ ꯍꯦꯛ ꯌꯧꯕꯒ ꯃꯅꯥꯏ ꯃꯁꯦꯜ ꯃꯌꯥꯝ ꯆꯪꯗꯨꯅ ꯑꯇꯥꯡꯕꯤꯕꯨ ꯏꯔꯨꯖꯕꯤꯔꯦ ꯇꯩꯊꯣꯛꯄꯤꯔꯦ ꯅꯥꯟꯊꯣꯛꯄꯤꯔꯦ ꯃꯗꯨ ꯄꯨꯝꯕ ꯅꯤꯡꯊꯧꯒ ꯃꯍꯥꯔꯥꯅꯤꯒ ꯊꯋꯥꯏ ꯇꯥꯅ ꯌꯦꯡꯖꯩ ꯃꯍꯥꯔꯥꯅꯤ ꯃꯖꯥꯏꯕꯤ ꯑꯃꯒꯤ ꯀꯥꯗ ꯂꯥꯛꯇꯨꯅ ꯐꯣꯅꯣꯒ ꯂꯩꯀꯣꯜꯗ ꯆꯠꯂꯨꯕꯒꯤ ꯋꯥꯔꯤ ꯍꯪꯉꯤ ꯅꯠꯇꯦ ꯋꯥꯔꯤ ꯁꯥꯟꯅꯕꯕꯨ ꯅꯤꯡꯊꯤꯅ ꯁꯥꯟꯅꯕ ꯌꯥꯕ꯭ꯔꯣ ꯑꯗꯨꯒꯤꯗꯤ ꯐꯖꯅ ꯁꯥꯟꯅꯕ ꯌꯥꯏ ꯃꯆꯪ ꯑꯣꯏꯕ ꯉꯥꯛꯇ ꯅꯠꯇ꯭ꯔꯕꯗꯤ ꯑꯇꯩ ꯀꯣꯏꯊꯣꯛꯅ ꯉꯥꯡꯗꯦ ꯑꯗꯨꯗꯤ ꯁꯒꯣꯜ ꯀꯣꯅꯨꯡꯗ ꯊꯝꯕꯒꯤ ꯋꯥꯗꯨ ꯏꯄꯟ ꯄꯟꯗꯕ꯭ꯔꯥ ꯄꯪꯄꯟꯗ ꯄꯟꯕ ꯌꯥꯕ꯭ꯔꯣ ꯋꯥꯔꯤ ꯑꯃꯨꯛ ꯁꯥꯟꯅꯔꯛꯄꯗ ꯃꯔꯛꯇ ꯃꯇꯥꯡ ꯆꯥꯅ ꯍꯥꯏꯕ ꯅꯠꯇ꯭ꯔꯕꯗꯤ ꯃꯥꯒꯤ ꯁꯒꯣꯜ ꯑꯗꯣ ꯄꯥꯝꯗꯨꯅ ꯑꯩꯈꯣꯏꯅ ꯊꯣꯛ ꯇꯧꯁꯤꯟꯅꯗꯨꯅ ꯃꯥꯕꯨ ꯐꯥꯅꯅꯕ ꯍꯣꯠꯅꯕ ꯃꯥꯜꯂꯣꯏꯗ꯭ꯔꯥ ꯍꯣꯏꯅꯦ ꯑꯗꯨꯁꯨ ꯆꯨꯝꯃꯤꯅꯤ ꯅꯨꯄꯥ ꯄꯥꯈꯪ ꯑꯃꯕꯨ ꯏꯔꯥꯏ ꯂꯥꯏꯅ ꯃꯥꯒꯤ ꯊꯃꯣꯏꯕꯨ ꯖꯣꯏ ꯇꯧꯕ ꯉꯝꯅꯕ ꯃꯁꯛ ꯏꯆꯥꯅꯨꯄꯤꯗ ꯋꯥꯠꯇꯦ ꯏꯆꯥꯒꯤ ꯀꯔꯤ ꯋꯥꯠꯂꯤ ꯃꯁꯛ ꯃꯇꯧ ꯁꯕꯥ ꯅꯨꯡꯕꯥꯟ ꯆꯨꯡ ꯐꯤꯔꯥꯛ ꯋꯥꯡꯅ ꯐꯖꯕꯤꯅꯤ ꯅꯪꯒꯤ ꯍꯥꯏꯕꯕꯨ ꯅꯪꯒꯤ ꯅꯁꯥꯒꯤ ꯀꯦꯊꯕ ꯅꯧꯊꯕ ꯀꯅꯥꯒꯤ ꯄꯨꯛꯅꯤꯡ ꯃꯔꯥꯡ ꯍꯧꯍꯟꯕ ꯋꯥꯈꯜ ꯄꯨꯛꯅꯤꯡ ꯃꯌꯣꯜ ꯆꯣꯡꯍꯟꯅꯕ ꯅꯨꯄꯤ ꯑꯣꯏꯕꯒꯤ ꯊꯧꯅꯥ ꯄꯨꯊꯣꯛꯄꯗꯨꯅꯤ ꯗꯔꯀꯥꯔ ꯂꯩꯔꯤꯕ ꯑꯗꯨꯛ ꯀꯨꯏꯔꯕ ꯃꯇꯝꯗꯨ ꯂꯩꯀꯣꯜꯗ ꯅꯈꯣꯏ ꯑꯅꯤꯗꯁꯨ ꯂꯩꯔꯤꯕ ꯍꯧꯖꯤꯛ ꯐꯣꯅꯣꯒꯤ ꯅꯨꯡꯁꯤ ꯌꯦꯅꯤꯡ ꯍꯨꯜꯍꯟꯕ ꯉꯝꯗ꯭ꯔꯤꯕ꯭ꯔꯥ ꯏꯃꯥꯅ ꯄꯣꯛꯉꯩꯗꯒꯤ
ꯃꯄꯥꯟꯒꯤ ꯁꯪꯁꯥꯔꯁꯨ ꯎꯍꯟꯗ꯭ꯔꯕ ꯀꯣꯅꯨꯡ ꯃꯅꯨꯡꯗ ꯆꯍꯤ 13-14 ꯐꯥꯎꯕ ꯕꯣꯟꯗ ꯌꯣꯛꯄ ꯆꯦꯛꯂꯥꯒꯨꯝ ꯐꯥꯖꯤꯟꯗꯨꯅ ꯊꯝꯕꯤꯔꯕ ꯑꯩꯅ ꯃꯇꯝꯒꯤ ꯁꯥꯕꯤ ꯁꯥꯅꯧꯒꯤ ꯏꯊꯛ ꯏꯔꯥꯡ ꯇꯧꯕꯗꯤ ꯀꯔꯝꯅ ꯍꯩꯔꯨꯅꯤ? ꯄꯥꯈꯪ ꯀꯅꯥ ꯑꯃꯒꯁꯨ ꯋꯥꯔꯤ ꯁꯥꯅꯔꯨꯗꯦ. ꯏꯃꯥꯟꯅꯕꯤ ꯏꯇꯥꯔꯣꯏ ꯑꯃꯠꯇꯒ ꯅꯨꯡꯁꯤ ꯁꯤꯂꯣꯛꯅꯕꯒꯤ ꯋꯥꯔꯤꯁꯨ ꯇꯧꯔꯨꯗꯦ. ꯑꯩꯅ ꯁꯅꯥ ꯀꯣꯅꯨꯡ ꯂꯥꯟꯅ ꯈꯔ ꯇꯥꯝꯅ ꯆꯠꯄ ꯐꯪꯖꯔꯤꯕꯗꯤ ꯄꯥꯕꯨꯡꯒ ꯂꯣꯏꯅꯅ ꯐꯣꯅꯣꯒꯤ ꯈꯨꯡꯒꯪ ꯑꯗꯨꯗ ꯆꯠꯄꯗꯨꯅ ꯑꯍꯥꯟꯕꯅꯤ. ꯑꯗꯨꯒ ꯑꯩꯒꯤ ꯆꯍꯤ ꯂꯦꯡꯒꯥ ꯑꯣꯏꯕ ꯏꯟꯈꯠꯂꯛꯄꯗ ꯉꯥꯏꯔꯤꯕ ꯄꯥꯈꯪ ꯑꯃꯒ ꯋꯥꯔꯤ ꯁꯥꯕ ꯐꯪꯖꯕꯁꯨ ꯉꯁꯤ ꯂꯩꯀꯣꯜꯗ ꯆꯠꯂꯨꯕ ꯑꯁꯤ ꯈꯛꯇꯅꯤ. ꯄꯨꯟꯁꯤꯒꯤ इहान हानबा लमलानबा पाखंग अमगा चिकने चटमिनबा फमिनबा वारी वताई सानबा फंगजबसु ngasi खक्तनी ngasi na ahanbani जौबनगी पुनसिगी थेंगनागदबा नुंगसी नुंगोनगी parasu कोनुंगदा चाउरपिनी निंगथौगी मचानुपीनी हाइदुना मसा मथंता खंगजबसु यारोय नती नंगबो करी करी दे हाइबा होग्रे औतो तामुदना करी करी हाइखिबा लोइना काउख्रेदा अदुबु इमादा तमखिद्रो आइना समाइना दि हाइखि फोनोना भाब तारमगद्रा तारमोइद्रा हाइबदि खंग्रे आइदि फोनो नंगी सगोलसे यामना नुंगसी अदुगा सगोलसिगी मपु अदुसु नुंगसिजे कदाइदगी तमलुरि नोइसादि मदु यामना फजख्रे खरा खरा मसी मसीदगी टिकी मैसुबगुम नुंगसी मरीदो चुबा लेपकनो आई लोइना खंगे नंग हौरे मतागुम मतंग सादना आइबु नुंगसीबा पोकनबनी हाइदुना पंगाइदा हाइजिलुरगा माबु लक्नबा फगी तौबिबा मानखिनी नंगना ngamdredana imana mateng pangani mabu isagi amadi aikhoigi oidaba yade mahak tasengna ningthawoibada matik charaba misakni ngasi numit humni marini leiraga mahaki khungangda amuk hankhini khangde nangna thokpa tawraga ne thuna mo lakhangadaba khangedana असुमना ममा महारानी का मजाइबी मगा नुंगाइरब वाखल इपाकता इरोइख्रे फोनोसु खाम याररोइदबा ईश्वरना सेमलकप कुसेमदा याउजरबा चही मतंग मतंग लाकपा इथिल इनोट थेंगनरिबनी राजकन्यागी तंगौ रबी माइथो ताथरकप पाम्बोम खुजेंग चेंगलप तौब ख्वा नुपीगी ख्वाइदगी मगुन हापलिबा थबा सांगतक तौबा हाउगदबै मालबा खुदसा उरु खुदिंग फोनो नुंगदा नुंगचाकनरइबनी कयादा कनख्रबा साफुनो मतमना लाक्लबदा कांथोक्तुना चटपा ngamlaroidaba tangkak amada ngasidi